ꯑꯗꯣ ꯊꯣꯏꯕꯨ꯫ ꯑꯍꯥꯟꯕꯗ ꯉꯁꯤꯒꯤ ꯄ꯭ꯔꯣꯒ꯭ꯔꯥꯝ ꯑꯁꯤꯗ ꯂꯦꯡꯁꯤꯟꯕꯤꯔꯤꯕ ꯑꯣꯖꯥꯁꯤꯡ ꯑꯃꯗꯤ ꯇꯤꯟꯕꯤꯔꯤꯕ ꯄꯨꯝꯅꯃꯛꯄꯨ ꯑꯩꯍꯥꯛꯅ ꯏꯀꯣꯟ ꯀꯣꯟꯅ ꯈꯨꯔꯨꯝꯖꯕꯒ ꯂꯣꯏꯅꯅ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯇꯣꯄꯤꯛꯁꯦ ꯍꯧꯖꯤꯛꯀꯤ ꯑꯣꯏꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯤꯗꯤꯌꯝ ꯑꯁꯤ ꯀꯟꯕ ꯉꯝꯒꯅꯤ ꯍꯥꯏꯕꯁꯤꯒꯤ ꯃꯇꯥꯡꯗ ꯑꯩꯍꯥꯛꯅ ꯁꯄꯣꯔꯇꯔ ꯑꯃ ꯑꯣꯏꯅ ꯄꯣꯏꯟ ꯈꯔ ꯊꯝꯖꯒꯦ꯫ ꯑꯩꯅ ꯍꯥꯏꯖꯅꯤꯡꯕꯗꯤ, ꯍꯧꯖꯤꯛ ꯍꯧꯖꯤꯛ ꯃꯔꯨꯑꯣꯏꯅꯗꯤ ꯃꯅꯤꯄꯨꯔꯤ ꯃꯤꯗꯤꯌꯝ ꯍꯥꯏꯅ ꯂꯩꯔꯤꯕ ꯁ꯭ꯀꯨꯜꯁꯤꯡ, ꯃꯁꯤꯗꯩꯁꯤꯗ ꯑꯩꯈꯣꯏ ꯃꯩꯇꯩ ꯈꯨꯗꯤꯡꯃꯛꯁꯤꯅ ꯃꯅꯤꯄꯨꯔꯤ ꯃꯤꯗꯤꯌꯝꯁꯤꯗ ꯇꯝꯕꯤꯔꯒꯗꯤ ꯁꯣꯏꯗꯅ ꯃꯅꯤꯄꯨꯔꯤ ꯃꯤꯗꯤꯌꯝꯁꯤ ꯀꯟꯕ ꯉꯝꯒꯅꯤ ꯍꯥꯏꯕꯁꯤ ꯑꯩꯒꯤ ꯑꯊꯨꯕ ꯊꯥꯖꯕꯅꯤ꯫ ꯑꯩꯈꯣꯏ ꯃꯩꯇꯩ ꯑꯩꯈꯣꯏꯅ ꯃꯅꯤꯄꯨꯔꯤ ꯃꯤꯗꯤꯌꯝ ꯑꯁꯤꯗ ꯇꯝꯕꯤꯗ꯭ꯔꯒꯗꯤ ꯑꯇꯣꯞꯄ ꯖꯥꯇꯤ ꯑꯃꯠꯇꯅ ꯂꯥꯛꯑꯒ ꯑꯩꯈꯣꯏ ꯃꯅꯤꯄꯨꯔꯤ ꯃꯤꯗꯤꯌꯝꯗ ꯇꯝꯕꯤꯔꯛꯀꯗꯕ ꯅꯠꯇꯦ꯫ ꯃꯁꯤ ꯑꯩꯈꯣꯏ ꯃꯩꯇꯩ ꯑꯩꯈꯣꯏꯒꯤ ꯃꯈꯨꯠꯇꯅꯤ꯫ ꯃꯅꯤꯄꯨꯔꯤ ꯃꯤꯗꯤꯌꯝ ꯑꯃ ꯀꯟꯕ ꯍꯥꯏꯕꯁꯤ ꯃꯩꯇꯩ ꯑꯩꯈꯣꯏꯒꯤ ꯃꯈꯨꯠꯇꯅꯤ꯫ ꯃꯩꯇꯩ ꯑꯩꯈꯣꯏꯅ ꯉꯁꯤ ꯑꯇꯣꯞ ꯑꯇꯣꯞꯄ ꯁ꯭ꯀꯨꯜꯗ ꯆꯠꯂꯒ ꯑꯐꯕ ꯁ꯭ꯀꯨꯜ ꯊꯤꯔꯒ ꯃꯅꯤꯄꯨꯔꯤꯁꯤ ꯌꯥꯝꯅ ꯍꯟꯊꯔꯦ ꯍꯥꯏꯕ ꯈꯜꯂꯛꯄꯗꯒꯤ ꯑꯇꯣꯞꯄ ꯑꯐꯕ ꯁ꯭ꯀꯨꯜ ꯊꯤꯔꯒ ꯆꯠꯅꯔꯛꯄꯅꯤ꯫ ꯑꯗꯨꯕꯨ ꯑꯗꯨꯃꯥꯏꯅ ꯐꯠꯇ꯭ꯔꯦ ꯍꯥꯏꯅ ꯏꯒꯅꯣꯔ ꯇꯧꯕꯤꯔꯝꯃꯒ ꯊꯝꯃꯝꯕꯗꯤ ꯌꯥꯗꯦ꯫ ꯀꯟꯗꯣꯏꯁꯦ ꯑꯩꯈꯣꯏꯅꯅꯤ, ꯃꯩꯇꯩ ꯑꯩꯈꯣꯏꯅꯅꯤ ꯃꯅꯤꯄꯨꯔꯤ ꯃꯤꯗꯤꯌꯝꯁꯦ ꯀꯟꯗꯣꯏꯁꯦ꯫ ꯃꯅꯤꯄꯨꯔꯤ ꯃꯤꯗꯤꯌꯝ ꯐꯠꯇ꯭ꯔꯦ ꯍꯥꯏꯗꯨꯅ ꯑꯩꯈꯣꯏ ꯊꯝꯃꯝꯕꯗꯤ ꯌꯥꯝ ꯂꯥꯟꯒꯅꯤ ꯍꯥꯏꯅꯤꯡꯉꯤ꯫ ꯑꯗꯣ ꯃꯩꯇꯩ ꯑꯩꯈꯣꯏꯅ ꯑꯗꯨꯃꯥꯏꯅ ꯐꯠꯇ꯭ꯔꯦ ꯍꯥꯏꯅ ꯂꯩꯔꯤꯕ ꯁ꯭ꯀꯨꯜꯗꯨꯗ ꯇꯝꯃꯒ ꯑꯣꯏꯔꯤꯕ ꯁ꯭ꯇꯨꯗꯦꯟꯠꯁꯤꯡꯗꯨꯒꯤ ꯃꯃꯥ ꯃꯄꯥ ꯑꯣꯏꯕꯁꯤꯡꯅ ꯑꯃꯗꯤ ꯑꯣꯖꯥꯁꯤꯡꯅ ꯌꯥꯝ ꯀꯨꯞꯅ ꯑꯉꯥꯡꯗꯨ ꯍꯣꯠꯅꯕꯤꯒꯗꯕꯅꯤ꯫ ꯑꯗꯨꯒ ꯑꯉꯥꯡꯁꯤꯡꯗꯨ ꯔꯤꯖꯜ ꯐꯖꯅ ꯋꯥꯡꯅ ꯄꯨꯔꯛꯄ ꯉꯝꯅꯕ, ꯑꯗꯨ ꯑꯣꯏꯔꯒꯗꯤ ꯁ꯭ꯀꯨꯜꯗꯨꯒꯤ ꯀ꯭ꯋꯥꯂꯤꯇꯤꯗꯨꯁꯨ ꯍꯦꯟꯒꯠꯂꯛꯀꯅꯤ ꯍꯥꯏꯅꯤꯡꯉꯤ꯫ ꯁ꯭ꯀꯨꯜꯁꯤꯒꯤ ꯆꯥꯎꯈꯠꯄꯁꯦ ꯍꯦꯜꯂꯛꯀꯅꯤ꯫ ꯑꯉꯥꯡꯁꯤꯡꯗꯨꯅ ꯐꯖ ꯐꯖꯅ ꯔꯤꯖꯜ ꯄꯨꯔꯛꯇꯨꯅ, ꯃꯥꯏ ꯄꯨꯔꯛꯇꯨꯅ, ꯁ꯭ꯀꯨꯜꯁꯤꯒꯤ ꯃꯥꯏ ꯄꯨꯔꯛ ꯇꯥꯔꯒꯗꯤ ꯑꯇꯣꯞꯄ ꯁ꯭ꯇꯨꯗꯦꯟꯠꯁꯤꯡꯗ ꯑꯩꯈꯣꯏꯅ ꯃꯅꯤꯄꯨꯔꯤ ꯃꯤꯗꯤꯌꯝꯗ ꯇꯝꯕꯤꯌꯨ ꯍꯥꯏꯅ ꯀꯧꯔꯨꯕꯒꯤ ꯃꯊꯧ ꯇꯥꯔꯣꯏ꯫ ꯃꯁꯤ ꯑꯣꯜꯔꯦꯗꯤ ꯃꯁꯥꯅ ꯁꯨꯝ ꯂꯥꯛꯀꯗꯣꯏꯅꯤ, ꯁ꯭ꯀꯨꯜꯗꯨꯒꯤ ꯑꯐꯕꯗꯨ ꯌꯦꯡꯉꯒ꯫ ꯑꯗꯨ ꯁ꯭ꯀꯨꯜꯁꯤ ꯐꯠꯇ꯭ꯔꯒꯗꯤ ꯌꯥꯗꯦ꯫ ꯑꯗꯣ ꯁ꯭ꯀꯨꯜꯁꯤ ꯐꯍꯟꯕ ꯍꯥꯏꯕꯁꯤ ꯑꯩꯈꯣꯏꯒꯤ ꯃꯈꯨꯠꯇꯅꯤ꯫ ꯑꯗꯨꯅ ꯑꯩꯈꯣꯏꯅ ꯁ꯭ꯀꯨꯜꯁꯤꯗ ꯇꯝꯁꯤ, ꯇꯝꯃꯒ ꯀꯩꯗꯧꯕꯒꯤꯁꯨ ꯑꯩꯈꯣꯏ ꯂꯣꯟꯗ ꯍꯩꯔꯣꯏꯗꯣꯏꯅꯣ? ꯏꯪꯂꯤꯁ ꯉꯥꯡꯕ ꯀꯩꯗꯧꯕꯒꯤ ꯍꯩꯔꯣꯏ? ꯑꯣꯜ ꯂꯦꯡꯒ꯭ꯋꯦꯖ ꯍꯩꯕꯒꯤ ꯌꯥꯝꯅ ꯃꯊꯧ ꯇꯥꯏ꯫ ꯑꯗꯨꯕꯨ ꯏꯪꯂꯤꯁ ꯃꯤꯗꯤꯌꯝꯗ ꯇꯝꯃꯒ ꯑꯩ ꯂꯣꯟ ꯍꯩꯒꯅꯤ, ꯑꯩ ꯍꯥꯏꯕꯗꯤ ꯃꯍꯩ ꯃꯁꯤꯡ ꯍꯩꯕ ꯍꯦꯟꯒꯅꯤ ꯍꯥꯏꯕꯁꯤꯗꯤ ꯌꯥꯝ ꯂꯥꯟꯒꯅꯤ꯫ ꯃꯅꯤꯄꯨꯔꯤ ꯃꯤꯗꯤꯌꯝꯗꯁꯨ ꯁꯦꯝ ꯁꯕꯖꯦꯛ ꯄꯨꯝꯅꯃꯛ ꯌꯥꯎꯔꯤꯕꯅꯤ꯫ ꯃꯁꯤꯗ ꯏꯪꯂꯤꯁ ꯁꯕꯖꯦꯛ ꯍꯥꯏꯅ ꯂꯩꯔꯤ, ꯃꯁꯤ ꯄꯤꯛꯏꯉꯩꯗꯒꯤ ꯍꯧꯅ ꯂꯩꯔꯛꯑꯕꯅꯤ꯫ ꯑꯗꯨ ꯁꯕꯖꯦꯛꯁꯤꯗ ꯑꯣꯖꯥꯁꯤꯡꯅꯁꯨ ꯌꯥꯝ ꯀꯟꯅ ꯇꯥꯛꯄꯤꯔꯒꯗꯤ ꯀ꯭ꯂꯥꯁ ꯅꯔꯁꯔꯤꯗꯒꯤ ꯍꯧꯅ ꯀ꯭ꯂꯥꯁ 10 ꯐꯥꯎꯕ ꯇꯝꯃꯛꯄꯗꯗꯤ ꯏꯪꯂꯤꯁ ꯉꯥꯡꯕꯁꯦ ꯀ꯭ꯂꯤꯌꯔ ꯑꯣꯏꯅ ꯃꯌꯦꯛ ꯁꯦꯡꯅ ꯍꯩꯐꯝ ꯊꯣꯛꯑꯦꯅ ꯍꯥꯏꯅꯤꯡꯉꯤ꯫ ꯑꯗꯨꯒ ꯃꯁꯤꯒꯤ ꯃꯇꯥꯡꯗꯁꯨ ꯄꯦꯔꯦꯟꯁꯁꯤꯡꯒꯤꯁꯨ ꯌꯥꯝꯅ ꯑꯆꯧꯕ ꯊꯧꯗꯥꯡꯅꯤ꯫ ꯏꯪꯂꯤꯁ ꯃꯤꯗꯤꯌꯝꯗ ꯇꯝꯕ ꯁ꯭ꯇꯨꯗꯦꯟꯁꯀꯤ ꯄꯦꯔꯦꯟꯁꯁꯤꯡ ꯌꯥꯝꯅ ꯑꯉꯥꯡꯁꯤꯡ ꯌꯦꯡꯁꯤꯜꯂꯤ, ꯌꯦꯡꯁꯤꯟꯕ ꯌꯥꯝ ꯀꯜꯂꯤ꯫ ꯁ꯭ꯀꯨꯜꯗꯒꯤ ꯀꯔꯤ ꯍꯣꯝꯋꯥꯔꯛ ꯄꯤꯔꯛꯏ, ꯀꯃꯥꯏꯅ ꯇꯧꯔꯛꯏ, ꯌꯥꯝꯅ ꯆꯦꯛꯁꯤꯜꯂꯤ꯫ ꯑꯗꯣ ꯃꯅꯤꯄꯨꯔꯤ ꯃꯤꯗꯤꯌꯝꯒꯤ ꯁ꯭ꯇꯨꯗꯦꯟꯁꯁꯤꯡꯒꯤ ꯄꯦꯔꯦꯟꯁꯁꯤꯡꯗꯤ ꯈꯔ ꯋꯥꯠꯂꯤ꯫ ꯑꯗꯣ ꯄꯦꯔꯦꯟꯁꯁꯤꯡꯅꯁꯨ ꯌꯥꯝ ꯀꯟꯅ ꯍꯣꯠꯅꯍꯟꯅꯤꯡꯉꯤ ꯑꯉꯥꯡꯁꯤꯡ ꯑꯁꯤꯗ꯫ ꯑꯗꯨꯒ ꯑꯁꯨꯃꯥꯏꯅ ꯇꯧꯔꯒꯗꯤ ꯁ꯭ꯀꯨꯜꯁꯤ ꯏꯒꯅꯣꯔ ꯇꯧꯕꯒꯤ ꯃꯍꯨꯠꯇ ꯃꯃꯥ ꯃꯄꯥ ꯑꯣꯖꯥꯁꯤꯡ ꯑꯩꯈꯣꯏ ꯃꯌꯥꯝ ꯄꯨꯜꯂꯒ ꯇꯝꯕꯤꯔꯒꯗꯤ, ꯁ꯭ꯀꯨꯜꯁꯤꯗ ꯆꯪꯕꯤꯔꯒꯗꯤ ꯁꯣꯏꯗꯅ ꯅꯣꯡꯃꯗꯤ ꯑꯩꯈꯣꯏ ꯃꯅꯤꯄꯨꯔꯤ ꯃꯤꯗꯤꯌꯝꯁꯦ ꯀꯟꯕ ꯉꯝꯒꯅꯤ ꯍꯥꯏꯖꯅꯤꯡꯉꯤ꯫ ꯑꯗꯨꯒ ꯑꯃꯅ ꯁ꯭ꯀꯨꯜꯒꯤ ꯂꯣꯏꯔꯕ ꯃꯇꯨꯡꯗ ꯀꯣꯂꯦꯖ ꯂꯥꯏꯐꯇ ꯂꯥꯛꯑꯕ ꯀꯥꯟꯗ, ꯀꯣꯂꯦꯖ ꯂꯥꯏꯐ ꯌꯧꯔꯛꯄꯗ ꯑꯩꯈꯣꯏꯒꯤ ꯑꯦꯅꯤ ꯁꯕꯖꯦꯛ ꯂꯧꯔꯕꯁꯨ ꯃꯅꯤꯄꯨꯔꯤ ꯁꯕꯖꯦꯛꯁꯤ ꯏꯝꯄꯣꯔꯇꯦꯟꯁ ꯑꯣꯏꯗ꯭ꯔꯦ ꯍꯥꯏꯅ ꯂꯧꯗꯕꯁꯨ ꯌꯥꯎꯋꯤ꯫ ꯂꯧꯗꯕ ꯃꯌꯥꯝ ꯑꯃ ꯌꯥꯎꯋꯤ꯫ ꯃꯩꯇꯩ ꯃꯆꯥ ꯃꯌꯥꯝ ꯑꯃ ꯌꯥꯎꯋꯤ ꯃꯅꯤꯄꯨꯔꯤ ꯁꯕꯖꯦꯛ ꯂꯧꯗꯕ꯫ ꯁꯤ ꯏꯝꯄꯣꯔꯇꯦꯟꯁ ꯑꯣꯏꯗ꯭ꯔꯦ ꯍꯥꯏꯅ ꯊꯝꯃꯝꯕꯁꯦ, ꯃꯁꯤꯁꯨ ꯌꯥꯝ ꯂꯥꯟꯒꯅꯤ ꯍꯥꯏꯅꯤꯡꯉꯤ꯫ ꯑꯩꯈꯣꯏꯅ ꯑꯇꯣꯞꯄ ꯁꯕꯖꯦꯛꯇꯨꯅ ꯍꯦꯟꯅ ꯃꯔꯨ ꯑꯣꯏ ꯍꯥꯏꯅ ꯈꯜꯂꯒꯁꯨ ꯑꯩꯒꯤ ꯏꯃꯥꯂꯣꯟꯗꯨꯅꯦꯕ ꯑꯍꯥꯟꯕꯗꯗꯤ ꯌꯥꯝꯅ ꯃꯔꯨ ꯑꯣꯏꯔꯤꯁꯦ꯫ ꯑꯩꯒꯤ ꯏꯃꯥꯂꯣꯟꯗꯣ ꯍꯥꯟꯅ ꯂꯧꯐꯝ ꯊꯣꯛꯏ꯫ ꯑꯩꯒꯤ ꯏꯃꯥꯂꯣꯟꯗꯣ ꯈꯪꯉꯕ ꯀꯥꯟꯗꯅꯦꯕ ꯑꯇꯣꯞꯄ ꯂꯦꯡꯒ꯭ꯋꯦꯖꯁꯤ ꯇꯝꯃꯛꯀꯗꯣꯏꯁꯦ ꯑꯩꯈꯣꯏꯅ꯫ ꯑꯇꯣꯞꯄ ꯂꯦꯡꯒ꯭ꯋꯦꯖ ꯍꯩꯇꯕ ꯌꯥꯗꯦ, ꯂꯦꯡꯒ꯭ꯋꯦꯖ ꯄꯨꯝꯅꯃꯛ ꯍꯩꯐꯝ ꯊꯣꯛꯏ, ꯑꯗꯨꯕꯨ ꯑꯩꯒꯤ ꯏꯃꯥꯂꯣꯟꯁꯤꯗꯤ ꯍꯥꯟꯅ ꯍꯩꯐꯝ ꯊꯣꯛꯏ ꯍꯥꯏꯅꯤꯡꯉꯤ꯫ ꯑꯗꯨꯅ ꯌꯥꯔꯤꯕ ꯃꯈꯩꯗꯤ ꯁ꯭ꯇꯨꯗꯦꯟꯁ ꯄꯨꯝꯅꯃꯛ, ꯃꯩꯇꯩ ꯃꯆꯥ ꯈꯨꯗꯤꯡꯃꯛ ꯂꯩꯖꯔꯤꯕ ꯁꯕꯖꯦꯛꯁꯤꯡꯗꯨꯗ ꯃꯅꯤꯄꯨꯔꯤ ꯁꯕꯖꯦꯛ, ꯑꯩꯈꯣꯏꯒꯤ ꯏꯃꯥꯂꯣꯟꯒꯤ ꯁꯕꯖꯦꯛꯁꯦ ꯑꯃꯃꯝ ꯁꯣꯏꯗꯅ ꯂꯧꯍꯟꯅꯤꯡꯉꯤ꯫ ꯑꯗꯨ ꯑꯣꯏꯔꯒꯗꯤ ꯑꯩꯈꯣꯏ ꯏꯃꯥꯂꯣꯟꯁꯦ ꯃꯇꯝ ꯈꯨꯗꯤꯡꯗ ꯃꯨꯠꯂꯣꯏꯅ ꯍꯥꯏꯅꯤꯡꯉꯤ, ꯁꯣꯏꯗꯅ ꯀꯟꯕ ꯉꯝꯒꯅꯤ ꯍꯥꯏꯅ ꯍꯥꯏꯅꯤꯡꯉꯤ꯫ ꯑꯗꯨꯒ ꯑꯃꯅ ꯑꯩꯈꯣꯏ ꯃꯩꯇꯩ ꯃꯆꯥ ꯑꯃ ꯑꯣꯏꯅ ꯃꯅꯤꯄꯨꯔꯤ ꯑꯩꯈꯣꯏ ꯏꯃꯥꯂꯣꯟꯁꯤ ꯂꯣꯟꯕꯗ ꯐꯥꯎꯗ ꯃꯌꯦꯛ ꯁꯦꯡꯅ ꯂꯣꯟꯕ ꯉꯝꯗꯕ ꯌꯥꯎꯋꯦ꯫ ꯃꯩꯇꯩ ꯃꯆꯥ ꯑꯃ ꯑꯣꯏꯅ ꯃꯅꯤꯄꯨꯔꯤꯁꯤ ꯃꯌꯦꯛ ꯁꯦꯡꯅ ꯉꯥꯡꯕ ꯉꯝꯗꯕ ꯌꯥꯎꯋꯦ꯫ ꯃꯁꯤ ꯀꯩꯒꯤꯅꯣ ꯍꯥꯏꯕꯗ ꯍꯧꯖꯤꯛ ꯈꯤꯇꯪ ꯀꯩ ꯍꯥꯏꯅꯤ, ꯑꯉꯥꯡꯗꯒꯤ ꯍꯧꯔꯦ, ꯑꯁꯨꯝ ꯑꯇꯣꯞꯄ ꯂꯦꯡꯒ꯭ꯋꯦꯖꯇ ꯃꯌꯨꯝꯗ ꯋꯥꯔꯤ ꯁꯥꯟꯅꯕ ꯐꯥꯎꯕꯗ ꯑꯇꯣꯞꯄ ꯂꯦꯡꯒ꯭ꯋꯦꯖꯇ ꯁꯤꯖꯤꯟꯅꯕ, ꯑꯇꯣꯞꯄ ꯂꯦꯡꯒ꯭ꯋꯦꯖꯇ ꯁꯤꯖꯤꯟꯅꯕ꯫ ꯑꯗꯨ ꯑꯣꯏꯇꯥꯔꯒꯗꯤ ꯃꯥꯒꯤ ꯏꯃꯥꯂꯣꯟꯁꯦ ꯀꯃꯥꯏꯅ ꯍꯩꯔꯛꯀꯅꯤ? ꯑꯩꯈꯣꯏ ꯏꯃꯥꯂꯣꯟꯁꯦ ꯀꯃꯥꯏꯅ ꯀꯟꯗꯣꯏꯅꯣ? ꯏꯃꯥꯂꯣꯟ ꯀꯟꯗꯕꯗꯤ ꯌꯥꯗꯦ, ꯃꯁꯤ ꯑꯩꯈꯣꯏꯅ ꯀꯟꯗꯣꯏꯅꯤ꯫ ꯀꯩꯗꯧꯕꯒꯤꯁꯨ ꯉꯝꯃꯣꯏꯗꯕ, ꯉꯝꯒꯅꯤ ꯀꯟꯕꯁꯨ꯫ ꯑꯗꯨꯅ ꯂꯣꯟꯁꯤ ꯑꯩꯅ ꯐꯅ ꯑꯩꯒꯤ ꯏꯃꯥꯂꯣꯟꯁꯤꯗ ꯀ꯭ꯂꯤꯌꯥꯔ ꯑꯣꯏꯗ꯭ꯔꯦ ꯍꯥꯏꯔꯒꯁꯨ, ꯑꯇꯣꯞꯄꯗꯅ ꯍꯦꯟꯅ ꯃꯥ ꯉꯥꯡꯕ ꯉꯝꯃꯤ ꯍꯥꯏꯅ ꯈꯜꯂꯒꯁꯨ, ꯑꯩꯒꯤ ꯏꯃꯥꯂꯣꯟꯁꯤꯗꯤ ꯍꯩꯇꯕ ꯌꯥꯗꯦꯕ꯫ ꯑꯩꯒꯤ ꯂꯥꯏꯔꯕ, ꯑꯩꯒꯤ ꯃꯁꯛ ꯊꯤꯕ ꯑꯩꯒꯤ ꯏꯃꯥꯗꯣ, ꯍꯥꯏꯗꯤ ꯑꯇꯣꯞꯄ ꯃꯤꯒꯤ ꯐꯖꯕ, ꯃꯤꯒꯤ ꯃꯃꯥ, ꯄꯩꯁꯥ ꯄꯥꯏꯕ ꯃꯤꯒꯤ ꯃꯃꯥꯗꯣ ꯑꯩꯒꯤ ꯏꯃꯥ ꯑꯣꯏꯕ ꯌꯥꯗꯕ ꯑꯗꯨꯃꯥꯏꯅ, ꯑꯩꯒꯤ ꯏꯃꯥꯂꯣꯟꯁꯤꯁꯨ ꯑꯩ ꯄꯥꯝꯗ꯭ꯔꯦ, ꯍꯩꯇ꯭ꯔꯦ ꯍꯥꯏꯗꯨꯅ ꯃꯤꯒꯤ ꯃꯔꯣꯟꯗ ꯑꯩ ꯇꯝꯖꯕꯅꯤ, ꯃꯤꯒꯤ ꯃꯔꯣꯟꯗ ꯑꯩꯒꯤ ꯑꯣꯏꯒꯦ ꯍꯥꯏꯕꯗꯤ ꯌꯥꯗꯦ꯫ ꯑꯗꯨꯅ ꯑꯩꯅ ꯍꯥꯏꯖꯅꯤꯡꯕꯗꯤ, ꯃꯩꯇꯩ ꯈꯨꯗꯤꯡꯃꯛꯅ ꯑꯩꯈꯣꯏ ꯃꯩꯇꯩ ꯃꯁꯦꯟ ꯋꯥꯔꯤ ꯁꯥꯟꯅꯕ ꯀꯥꯟꯗꯗꯤ ꯃꯩꯇꯩꯂꯣꯟꯗ ꯁꯨꯝ ꯁꯥꯟꯅꯁꯤ, ꯃꯔꯛꯇ ꯈꯤꯇꯪ ꯌꯥꯟꯕ ꯑꯗꯨꯅ ꯄ꯭ꯔꯣꯕ꯭ꯂꯦꯝ, ꯑꯗꯨꯕꯨ ꯌꯥꯔꯤꯕ ꯃꯈꯩ ꯑꯩꯈꯣꯏꯒꯤ ꯃꯩꯇꯩ ꯃꯁꯦꯟ ꯋꯥꯔꯤ ꯁꯥꯟꯅꯕ ꯀꯥꯟꯗꯗꯤ ꯃꯩꯇꯩꯂꯣꯟ ꯑꯁꯤꯅꯁꯤ ꯍꯥꯏꯅ ꯍꯥꯏꯖꯅꯤꯡꯉꯤ꯫ ꯑꯇꯩ ꯂꯣꯟꯗꯨꯗꯤ ꯃꯇꯥꯡ ꯃꯇꯥꯡꯗꯨꯒꯤ ꯃꯇꯨꯡ ꯏꯟꯅꯅꯤ꯫ ꯑꯗꯨꯒ ꯉꯁꯥꯏꯒꯤ ꯁ꯭ꯀꯨꯜꯒꯤ ꯃꯇꯥꯡꯗꯨꯗ, ꯁ꯭ꯀꯨꯜꯁꯤ ꯌꯥꯝꯅ ꯁꯣꯠꯊꯔꯦ ꯍꯥꯏꯅ ꯑꯩꯈꯣꯏ ꯑꯇꯣꯞꯄꯅ ꯆꯪꯕꯤꯔꯕꯁꯤ ꯇꯧꯕꯤꯒꯅꯨ꯫ ꯑꯩꯅ ꯍꯥꯏꯖꯅꯤꯡꯕꯗꯤ ꯑꯁꯤꯁꯦ ꯑꯩꯈꯣꯏ ꯃꯌꯥꯝ ꯄꯨꯟꯅ ꯆꯪꯁꯤꯜꯂꯒ ꯀꯥꯟꯗ, ꯃꯌꯥꯝ ꯃꯥꯟꯅꯔꯒ, ꯋꯥꯈꯜ ꯃꯥꯟꯅꯔꯒ ꯄꯨꯟꯅ ꯍꯣꯠꯅꯃꯤꯟꯅꯔꯒ ꯑꯣꯏꯒꯗꯣꯏꯅꯤ꯫ ꯑꯗꯨꯒ ꯑꯃꯅ, ꯑꯩꯈꯣꯏꯒꯤ ꯃꯅꯤꯄꯨꯔꯤ ꯁꯕꯖꯦꯛꯇ ꯑꯦꯅꯤ ꯀ꯭ꯂꯥꯁꯇꯒꯤ, ꯐꯣꯔ ꯑꯦꯛꯖꯥꯝꯄꯜ, HSLC ꯑꯦꯛꯖꯥꯝꯗꯒꯤ ꯑꯣꯏꯔꯣ, ꯃꯅꯤꯄꯨꯔꯤ ꯁꯕꯖꯦꯛꯇ ꯍꯥꯏꯌꯦꯁ ꯃꯥꯔꯛꯀꯨꯝꯕ ꯐꯪꯉꯛꯄ ꯀꯥꯟꯗ ꯃꯈꯣꯏꯁꯦ ꯑꯦꯋꯥꯔꯗ ꯃꯆꯥ ꯑꯃꯃꯝꯇ ꯑꯣꯏꯔꯁꯨ ꯄꯤꯔꯒ ꯏꯀꯥꯏ ꯈꯨꯝꯅꯕꯤꯕ꯫ ꯑꯗꯨ ꯑꯣꯏꯔꯒꯗꯤ ꯍꯥꯏꯗꯤ ꯃꯊꯪ ꯇꯥꯔꯛꯄ ꯑꯉꯥꯡꯁꯤꯡꯅꯁꯨ ꯃꯗꯨꯒꯤ ꯁꯕꯖꯦꯛꯇꯨꯗ ꯏꯝꯄꯣꯔꯇꯦꯟꯁ, ꯍꯥꯏꯕꯗꯤ ꯈꯤꯇꯪꯇ ꯑꯣꯏꯔꯒꯁꯨ ꯃꯅꯤꯄꯨꯔꯤꯁꯦ ꯁꯤꯁꯨ ꯀꯥꯟꯅꯩ ꯍꯥꯏꯕ ꯑꯃ ꯈꯪꯉꯛꯀꯅꯦꯕ꯫ ꯑꯁꯤꯒ ꯂꯧꯔꯒꯁꯨ ꯁꯣꯏꯗꯅ ꯃꯥꯁꯨ ꯑꯗꯨꯒꯨꯝꯕ ꯑꯃ ꯀꯥꯟꯅꯩ ꯍꯥꯏꯕꯁꯤ ꯈꯪꯉꯛꯇꯅ ꯃꯥꯁꯨ ꯂꯧꯔꯛꯀꯅꯦꯕ꯫ ꯑꯩꯈꯣꯏꯅ ꯀꯩꯁꯨ ꯂꯧꯕꯤꯔꯨꯔꯣ ꯍꯥꯏꯕꯒꯤ ꯃꯊꯧ ꯇꯥꯗꯦꯕ꯫ ꯃꯁꯤ ꯍꯥꯏꯖꯅꯤꯡꯉꯤ꯫ ꯑꯗꯨꯅ ꯌꯥꯔꯤꯕ ꯃꯈꯩꯗꯤ ꯃꯅꯤꯄꯨꯔꯤ ꯁꯕꯖꯦꯛꯁꯤ ꯂꯧꯕꯤꯔꯒꯗꯤ, ꯑꯗꯒꯤꯗꯤ ꯉꯁꯥꯏ, ꯑꯗꯨꯒ ꯏꯪꯂꯤꯁ ꯃꯤꯗꯤꯌꯝ ꯃꯐꯝꯗ ꯇꯝꯃꯒꯁꯨ ꯃꯅꯤꯄꯨꯔꯤ ꯁꯕꯖꯦꯛꯄꯨ ꯂꯧꯔꯗꯤ ꯌꯥꯔꯦ ꯍꯥꯏꯕꯁꯤꯗꯤ ꯌꯥꯝ ꯂꯥꯟꯒꯅꯤ꯫ ꯑꯩꯈꯣꯏꯒꯤ ꯏꯃꯥꯂꯣꯟꯒꯤꯅꯤ ꯍꯥꯏꯅ ꯂꯩꯖꯕ ꯁ꯭ꯀꯨꯜꯁꯤꯒ ꯇꯝꯃꯒ ꯑꯩꯒꯤ ꯏꯪꯂꯤꯁ ꯉꯥꯡꯕꯗꯨ ꯇꯝꯕꯅ ꯐꯩ ꯍꯥꯏꯅ ꯈꯜꯂꯤ꯫ ꯏꯪꯂꯤꯁ ꯃꯤꯗꯤꯌꯝꯗ ꯇꯥꯛꯂꯛꯄꯒ ꯑꯩꯒꯤ ꯏꯃꯥꯂꯣꯟꯗ ꯇꯝꯃꯒ ꯑꯩꯒꯤ ꯏꯃꯥꯂꯣꯟꯗ ꯑꯣꯖꯥꯗꯨꯅ ꯑꯩꯉꯣꯟꯗ ꯍꯟꯗꯣꯛꯑꯒ ꯍꯟꯗꯣꯛꯑꯒ ꯐꯖꯅ ꯇꯥꯛꯄꯤꯕꯗꯨꯅ ꯍꯦꯟꯅ ꯈꯪꯕ ꯍꯦꯟꯒꯗ꯭ꯔꯥ ꯍꯥꯏꯅ ꯍꯥꯏꯖꯅꯤꯡꯉꯤ ꯑꯩꯒꯤ ꯑꯣꯏꯅ꯫ ꯑꯗꯨꯒ ꯂꯩꯔꯤꯕ ꯃꯩꯇꯩ ꯈꯨꯗꯤꯡꯃꯛꯅ ꯁꯨꯃꯥꯏꯅ ꯑꯩꯈꯣꯏ ꯁ꯭ꯀꯨꯜꯁꯤ ꯐꯠꯇ꯭ꯔꯦ, ꯃꯅꯤꯄꯨꯔꯤ ꯃꯤꯗꯤꯌꯝ ꯐꯠꯇ꯭ꯔꯦ ꯍꯥꯏꯕꯁꯤꯗꯤ ꯌꯥꯝ ꯂꯥꯜꯂꯤ꯫ ꯃꯅꯤꯄꯨꯔꯤ ꯃꯤꯗꯤꯌꯝ ꯀꯩꯗꯧꯕꯒꯤ ꯐꯔꯣꯏꯗꯣꯏꯅꯣ? ꯃꯅꯤꯄꯨꯔꯤ ꯃꯤꯗꯤꯌꯝꯗ ꯑꯣꯏꯔꯤꯕ ꯑꯣꯖꯥꯁꯤꯡꯗꯨꯁꯨ ꯑꯣꯖꯥꯅꯤ, ꯏꯪꯂꯤꯁ ꯃꯤꯗꯤꯌꯝꯗ ꯑꯣꯏꯔꯤꯕ ꯑꯣꯖꯥꯁꯤꯡꯁꯨ ꯑꯣꯖꯥꯅꯤ, ꯆꯞ ꯃꯥꯟꯅꯩ꯫ ꯑꯁꯤꯗꯩꯁꯤꯗ ꯑꯗꯨꯒ ꯍꯧꯖꯤꯛ ꯑꯌꯥꯝꯕꯁꯦ ꯁꯨꯃꯥꯏꯅ ꯇꯧꯅꯔꯦ, ꯃꯅꯤꯄꯨꯔꯤ ꯃꯤꯗꯤꯌꯝꯗ ꯇꯝꯃꯤꯕꯨ ꯍꯥꯏꯔꯗꯤ ꯏꯀꯥꯏꯅꯔꯦ꯫ ꯏꯪꯂꯤꯁ ꯃꯤꯗꯤꯌꯝꯗ ꯂꯩꯀꯥꯏꯗꯨꯒꯤ ꯃꯤ ꯑꯃꯅ ꯏꯪꯂꯤꯁ ꯃꯤꯗꯤꯌꯝꯗ ꯇꯝꯃꯒꯗꯤ ꯃꯥꯒꯤ ꯃꯆꯥꯅ ꯏꯪꯂꯤꯁ ꯃꯤꯗꯤꯌꯝ ꯇꯝꯃꯦ, ꯑꯩꯒꯤ ꯃꯆꯥꯅ ꯏꯪꯂꯤꯁ ꯃꯤꯗꯤꯌꯝ ꯇꯝꯗꯦ ꯍꯥꯏꯅ ꯑꯁꯨꯃꯥꯏꯅ, ꯍꯥꯏꯗꯤ ꯈꯤꯇꯪ ꯂꯦꯚꯦꯜꯁꯤ ꯃꯥꯟꯅꯅ ꯌꯦꯡꯗꯕ꯫ ꯃꯅꯤꯄꯨꯔꯤ ꯃꯤꯗꯤꯌꯝꯗꯤ ꯁ꯭ꯀꯨꯜ ꯅꯠꯇ꯭ꯔꯕ꯭ꯔꯥ? ꯃꯅꯤꯄꯨꯔꯤ ꯃꯤꯗꯤꯌꯝꯁꯨ ꯁ꯭ꯀꯨꯜꯅꯤ꯫ ꯁꯤꯗꯒꯤ ꯍꯧꯔꯛꯄ ꯁ꯭ꯇꯨꯗꯦꯟꯠꯁ ꯃꯌꯥꯝ ꯑꯃ, ꯍꯥꯏꯗꯤ ꯑꯐ ꯑꯐꯕ ꯊꯕꯛ ꯑꯆꯧ ꯑꯆꯧꯕ ꯖꯣꯕ ꯐꯪꯉꯤ, ꯄꯨꯝꯅꯃꯛꯇ ꯉꯝꯃꯤ꯫ ꯑꯗꯨ ꯑꯁꯤꯈꯩꯁꯤꯒ ꯑꯗꯨꯃꯥꯏꯅ ꯃꯥꯟꯅꯗꯅ ꯌꯦꯡꯕꯤꯕꯗꯤ ꯌꯥꯝꯅ ꯂꯥꯟꯒꯅꯤ꯫ ꯑꯗꯣ ꯑꯩꯈꯣꯏ ꯃꯌꯥꯝꯅ ꯑꯁꯤ ꯄꯨꯝꯅꯃꯛꯀꯤ ꯋꯥꯈꯜꯁꯦ, ꯍꯥꯏꯗꯤ ꯆꯞ ꯃꯥꯟꯅꯅ ꯈꯟꯃꯤꯟꯅꯔꯒ ꯐꯠꯇꯕ ꯁꯤꯒꯨꯝꯕ ꯋꯥꯈꯜꯁꯦ ꯊꯥꯗꯣꯛꯑꯒ ꯑꯩꯈꯣꯏ ꯇꯧꯗꯕ ꯌꯥꯗꯦ, ꯉꯝꯗꯕꯗꯤ ꯌꯥꯗꯦ, ꯀꯟꯗꯕꯗꯤ ꯌꯥꯗꯦ꯫ ꯏꯃꯥꯂꯣꯟꯁꯦ ꯀꯟꯗ꯭ꯔꯒꯗꯤ ꯑꯩꯈꯣꯏ ꯀꯩꯁꯨ ꯀꯥꯟꯅꯗꯦ ꯍꯤꯡꯕꯒꯤꯕ, ꯑꯩꯈꯣꯏ ꯃꯩꯇꯩ ꯑꯃ ꯑꯣꯏꯅ ꯍꯤꯡꯕ ꯀꯩꯁꯨ ꯀꯥꯟꯅꯗꯦ꯫ ꯑꯗꯨꯅ ꯁꯤ ꯍꯥꯏꯖꯅꯤꯡꯉꯤ, ꯏꯃꯥꯂꯣꯟꯁꯤ ꯀꯟꯅꯕꯒꯤꯗꯃꯛꯇ꯫ ꯑꯗꯨꯅ ꯌꯥꯔꯤꯕ ꯃꯈꯩ ꯀꯣꯂꯦꯖꯇꯕꯨ ꯑꯣꯏꯔꯣ, ꯖꯒꯥ ꯃꯐꯝꯗꯕꯨ ꯑꯣꯏꯔꯣ, ꯑꯩꯈꯣꯏꯒꯤ ꯏꯃꯥꯔꯣꯟꯁꯤꯗꯤ ꯂꯧꯅꯕ ꯍꯣꯠꯅꯁꯤ꯫ ꯃꯐꯝ ꯄꯨꯝꯅꯃꯛꯇ ꯏꯃꯥꯔꯣꯟ ꯁꯕꯖꯦꯛ ꯑꯁꯤ ꯌꯥꯎꯔꯒꯗꯤ ꯌꯥꯝ ꯐꯒꯅꯤ ꯍꯥꯏꯖꯅꯤꯡꯉꯤ꯫ ꯑꯩ ꯊꯃꯣꯏ ꯁꯦꯡꯅ ꯔꯦꯁꯄꯦꯛ ꯄꯤꯖꯔꯤ꯫ ꯑꯩ ꯏꯁꯥꯃꯛ ꯃꯩꯇꯩꯂꯣꯟ ꯆꯥꯡ ꯍꯩꯖꯗꯦꯕ, ꯑꯗꯨꯒꯤꯗꯤ ꯋꯥꯔꯣꯜ ꯐꯖꯅ ꯉꯥꯡꯖꯔꯒꯦ꯫ ꯁꯔ, ꯀꯟꯇꯤꯅ꯭ꯌꯨ ꯇꯧꯖ ꯌꯥꯏ꯫ ꯑꯠꯆꯥ, ꯑꯦꯟ ꯉꯁꯤ ꯑꯩꯈꯣꯏꯒꯤ ꯂꯩꯔꯤꯕ ꯃꯣꯁꯟꯁꯦ ꯍꯧꯖꯤꯛꯀꯤ ꯈꯨꯟꯅꯥꯏꯁꯤꯒꯤ ꯐꯤꯕꯝꯁꯤꯒ ꯃꯅꯤꯄꯨꯔꯤ ꯃꯤꯗꯤꯌꯝ ꯀꯟꯕ ꯉꯝꯒꯅꯤ꯫ ꯑꯩ ꯁꯤꯒꯤ ꯑꯩꯒꯤ ꯑꯣꯄꯣꯅꯤꯡ ꯅꯪ ꯀꯩꯅꯣ ꯇꯧ, if you want, you can, ꯃꯔꯛ ꯃꯔꯛꯇ ꯉꯝꯗ꯭ꯔꯕꯅ ꯃꯔꯛ ꯃꯔꯛꯇ ꯅꯨꯄꯤꯗꯨ ꯁꯥꯕ ꯁꯥꯕꯗ you can use it. ꯀꯩꯁꯨ ꯀꯥꯏꯗꯦ꯫ And I strongly ꯇꯞꯅ ꯍꯥꯏꯌꯨ, ꯇꯞꯅ ꯍꯥꯏꯌꯨ꯫ ꯃꯩꯇꯩꯂꯣꯟꯅ ꯉꯥꯡꯕꯗꯨꯗ just word ꯑꯃꯅꯤ ꯌꯥꯔꯛꯄꯗ ꯀꯔꯤꯝ ꯀꯥꯏꯗꯦꯕ꯫ ꯁꯥꯔ, ꯑꯩꯁꯨ ꯃꯅꯤꯄꯨꯔꯤꯗ ꯐꯖꯅ ꯉꯥꯡꯕ ꯍꯩꯖꯗꯕꯒꯤ ꯑꯣꯄꯣꯖꯤꯁꯟꯗꯗꯤ ꯀꯌꯥ ꯁꯥꯏ, ꯑꯣꯄꯣꯖꯤꯠ ꯇꯤꯝꯗꯗꯤ꯫ Yes, sir. ꯑꯠꯆꯥ, ꯄꯣꯏꯟꯠ ꯍꯥꯏꯕꯤꯒꯦ ꯍꯧꯖꯤꯛ꯫ ꯀꯩꯁꯨ ꯀꯥꯏꯗꯦ, ꯀꯩꯁꯨ ꯆꯠꯊꯕ, ꯁꯤꯗꯤ ꯀꯩꯅꯣꯒꯤ ꯑꯩꯈꯣꯏꯒꯤ ꯄꯥꯔꯁꯤꯌꯦꯂꯤꯇꯤ ꯇꯥꯏꯞꯀꯤ ꯃꯥꯟꯁꯤꯜꯂꯦ꯫ ꯃꯣꯏ ꯏꯪꯂꯤꯁ ꯃꯤꯗꯤꯌꯝꯒꯤ ꯁ꯭ꯇꯨꯗꯦꯟꯠ ꯑꯣꯏꯔꯝꯃꯗꯤ ꯀꯃꯥꯏꯅ ꯇꯧꯗꯣꯏꯕ? ꯃꯥꯗꯤ ꯄꯣꯏꯟꯠ ꯄꯤꯔꯤꯅ꯫ ꯃꯁꯤꯗꯤ ꯂꯣꯏꯔꯛꯄꯗ ꯑꯗꯨꯒꯤ ꯋꯥꯇꯦꯝ ꯑꯃꯅꯤ꯫ ꯃꯔꯝꯗꯤ ꯔꯦꯖꯤꯁꯇ꯭ꯔꯦꯁꯟ ꯇꯧꯗꯨꯅ ꯁꯕꯃꯤꯠ ꯇꯧꯔꯝꯃꯤ꯫ ꯃꯩꯇꯩ ꯃꯆꯥ ꯑꯃꯅ ꯁꯥꯇ꯭ꯔ ꯑꯣꯏꯅ ꯂꯥꯛꯏ꯫ ꯋꯦꯔꯦꯁ ꯃꯥ ꯏꯪꯂꯤꯁ ꯃꯤꯗꯤꯌꯝ ꯑꯣꯏꯔꯝꯒꯗ꯭ꯔꯥ, ꯕꯦꯡꯒꯣꯂꯤ ꯃꯤꯗꯤꯌꯝ ꯑꯣꯏꯔꯝꯒꯗ꯭ꯔꯥ, ꯐꯥꯔꯁꯤ ꯃꯤꯗꯤꯌꯝ ꯑꯣꯏꯔꯝꯒꯗ꯭ꯔꯥ, ꯅꯠꯇ꯭ꯔꯒ ꯃꯗꯨꯒꯤ ꯋꯥ ꯑꯃ ꯂꯥꯛꯀꯅꯤ꯫ ꯑꯗꯣ ꯃꯥ ꯉꯥꯡꯕ ꯉꯝꯕ ꯚꯣꯠ ꯃꯤꯛꯁ ꯇꯧꯔꯒꯗꯤ ꯉꯥꯡꯖꯩꯅ꯫ ꯉꯥꯡꯉꯣ꯫ ꯑꯗꯨꯅꯤ ꯍꯥꯏꯁꯦ꯫ ꯑꯗꯨꯒꯤ ꯍꯥꯏꯔꯣ꯫ ꯑꯣꯟꯂꯤ ꯃꯩꯇꯩꯂꯣꯟꯗꯇ ꯑꯣꯏꯔꯗꯤ ꯌꯥꯗꯦ꯫ ꯌꯥꯗꯦ, ꯃꯥ ꯍꯥꯏꯕꯗꯣ ꯃꯤꯛꯁ ꯇꯧꯅ ꯍꯥꯏꯔꯣ꯫ ꯑꯣꯖꯥ ꯌꯥꯎꯔ ꯌꯥꯎ, ꯌꯥꯎꯔ ꯌꯥꯎ꯫ ꯍꯣꯏ, ꯍꯣꯏ꯫ ꯑꯩꯁꯨ ꯈꯪꯉꯦ꯫ ꯑꯩ ꯈꯪꯉꯦ꯫ ꯑꯩꯈꯣꯏꯁꯨ ꯏꯪꯂꯤꯁ ꯃꯤꯗꯤꯌꯝ ꯁ꯭ꯇꯨꯗꯦꯟꯠ꯫ ꯑꯩꯈꯣꯏꯅ ꯍꯦꯜꯂꯗꯤ ꯌꯥꯔꯔꯣꯏ, ꯄꯩꯁꯥ ꯆꯪꯉꯣꯏ꯫ ꯁꯥꯔ, ꯄꯣꯏꯟꯠ ꯍꯥꯏꯖꯕꯤꯔꯛꯑꯒꯦ, ꯄꯣꯏꯟꯠ ꯑꯃꯗꯤ ꯃꯩꯇꯩ ꯃꯁꯦꯟꯗ ꯌꯨꯅꯤꯇꯤ ꯂꯩꯅꯗꯦ꯫ ꯁꯤ ꯍꯧꯖꯤꯛ ꯌꯨꯅꯤꯇꯤ ꯂꯩꯅ ꯑꯩꯈꯣꯏ ꯏꯟꯗꯤꯌꯟ ꯀꯔꯦꯟꯁꯤꯗ ꯃꯩꯇꯩ ꯃꯌꯦꯛ ꯍꯥꯞꯀꯦ ꯇꯧꯔꯤ꯫ ꯃꯩꯇꯩ ꯃꯌꯦꯛ ꯍꯥꯞꯆꯜꯂꯕ ꯃꯇꯝꯗ ꯃꯩꯇꯩ ꯃꯌꯦꯛꯁꯦ ꯑꯃꯅ ꯁꯤ ꯆꯨꯝꯃꯤ, ꯑꯃꯅ ꯁꯤ ꯆꯨꯝꯃꯤ ꯇꯧꯅꯈꯤꯕꯗꯒꯤ ꯃꯩꯇꯩ ꯃꯌꯦꯛ ꯍꯧꯖꯤꯛ ꯆꯥꯎꯈꯤꯗꯦ꯫ ꯑꯗꯨ ꯂꯣꯏꯔꯒ ꯑꯩꯠ ꯁꯦꯗꯨꯜꯗ ꯑꯩꯈꯣꯏ ꯃꯅꯤꯄꯨꯔꯤ ꯆꯥꯎꯔꯕꯅꯤ꯫ ꯑꯗꯨꯁꯨ ꯑꯩꯈꯣꯏ ꯃꯅꯤꯄꯨꯔꯤꯁꯦ ꯍꯧꯖꯤꯛꯐꯥꯎ ꯍꯧꯖꯤꯛ ꯔꯤꯀꯣꯛꯅꯥꯏꯖ ꯑꯣꯏꯗꯦ꯫ ꯁꯤ ꯑꯃ ꯂꯩ, ꯑꯩꯈꯣꯏ ꯌꯨꯅꯤꯇꯤ ꯂꯩꯇꯦꯕ ꯄꯨꯟꯅ꯫ ꯑꯗꯨꯒ ꯑꯁꯥꯝꯒꯤ ꯑꯣꯐꯤꯁꯤꯌꯦꯜ ꯂꯦꯡꯒ꯭ꯋꯦꯖ ꯑꯣꯏꯅ ꯃꯅꯤꯄꯨꯔꯤ ꯆꯥꯎꯒꯗꯕ ꯃꯇꯝꯗꯁꯨ ꯐꯖꯅ ꯍꯣꯠꯅꯈꯤ ꯃꯇꯝꯗ ꯑꯩꯈꯣꯏ ꯃꯤ ꯌꯨꯅꯤꯇꯤ ꯐꯖꯅ ꯂꯩꯅꯈꯤꯗꯦ꯫ ꯑꯗꯨ ꯃꯇꯝꯗ ꯌꯨꯅꯤꯇꯤ ꯐꯖꯅ ꯑꯣꯏꯔꯝꯃꯗꯤ ꯍꯧꯖꯤꯛ ꯑꯩꯈꯣꯏ ꯑꯣꯐꯤꯁꯤꯌꯦꯜ ꯂꯦꯡꯒ꯭ꯋꯦꯖ ꯑꯣꯏꯔꯝꯒꯅꯤ꯫ ꯄꯨꯂꯞ ꯄꯨꯟꯅ ꯌꯨꯅꯤꯇꯤ ꯑꯣꯏꯈꯤꯗꯦꯅ, ꯑꯗꯨꯒꯤ ꯍꯧꯖꯤꯛ ꯑꯩꯈꯣꯏ ꯑꯣꯐꯤꯁꯤꯌꯦꯜ ꯂꯦꯡꯒ꯭ꯋꯦꯖ ꯐꯪꯗ꯭ꯔꯦꯅ꯫ ꯑꯗꯨꯅꯤ, ꯑꯗꯨ ꯑꯃ ꯂꯩꯔꯦ꯫ ꯑꯗꯨ ꯂꯩꯔꯒ ꯑꯗꯨꯅ ꯍꯧꯖꯤꯛ ꯑꯩꯈꯣꯏ ꯏꯪꯂꯤꯁ ꯃꯤꯗꯤꯌꯝꯗ ꯇꯝꯃꯦ ꯍꯥꯏꯔꯗꯤ ꯃꯤꯁꯤꯡꯅ ꯔꯦꯁꯄꯦꯛ ꯄꯤꯅꯩ꯫ ꯃꯤ ꯄꯦꯔꯦꯟꯁꯁꯤꯡꯅ ꯁꯨꯝ ꯃꯁꯥꯅ ꯇꯝꯍꯟꯅꯤꯡꯗꯦ꯫ ꯑꯩ ꯏꯁꯥꯁꯨ ꯃꯅꯤꯄꯨꯔꯤ ꯃꯤꯗꯤꯌꯝ ꯇꯝꯖꯔꯝꯃꯤ꯫ ꯇꯝꯃꯝꯕꯗꯤ ꯍꯧꯖꯤꯛ ꯁꯨꯃꯥꯏꯅ ꯄ꯭ꯔꯣꯕ꯭ꯂꯦꯝ ꯐꯦꯁ ꯑꯣꯏꯔꯦꯕ ꯃꯅꯤꯄꯨꯔꯤ ꯉꯥꯡꯕꯗ꯫ ꯑꯗꯨ ꯇꯧꯋꯦ꯫ ꯑꯩ ꯑꯗꯣ ꯑꯩꯈꯣꯏ ꯏꯁꯥ ꯄꯦꯔꯦꯟꯁꯁꯤꯡꯅ ꯃꯁꯥꯒꯤ ꯃꯆꯥꯁꯤꯡꯗꯣ ꯏꯪꯂꯤꯁ ꯃꯤꯗꯤꯌꯝꯗ ꯇꯝꯍꯟꯅꯤꯡꯉꯤ꯫ ꯀꯅꯥ ꯃꯅꯤꯄꯨꯔꯤ ꯃꯤꯗꯤꯌꯝ ꯇꯝꯍꯟꯅꯤꯡꯗꯦ꯫ ꯑꯗꯨ ꯇꯝꯍꯟꯅꯤꯡꯉꯕꯗꯤ ꯑꯩ ꯍꯧꯖꯤꯛ ꯏꯁꯥꯅ ꯄ꯭ꯔꯣꯕ꯭ꯂꯦꯝ ꯐꯦꯁ ꯑꯣꯏꯔꯦ ꯃꯩꯇꯩꯂꯣꯟ ꯉꯥꯡꯕ ꯃꯇꯝꯗ꯫ ꯑꯗꯨꯅꯅꯤ ꯍꯧꯖꯤꯛ ꯏꯪꯂꯤꯁ ꯉꯥꯡꯉꯤꯁꯦ꯫ ꯑꯗꯨꯅ ꯑꯩ ꯍꯧꯖꯤꯛ ꯄ꯭ꯔꯣꯕ꯭ꯂꯦꯝ ꯐꯤꯜ ꯑꯣꯏꯁꯦ ꯑꯗꯨꯅꯤ꯫ ꯑꯗꯨꯒ ꯃꯦꯟ ꯄ꯭ꯔꯣꯕ꯭ꯂꯦꯝ ꯍꯥꯏꯕꯨ ꯃꯩꯇꯩ ꯑꯃꯅ ꯑꯩ ꯆꯨꯝꯃꯤ, ꯑꯩ ꯆꯨꯝꯃꯤ ꯁꯤ ꯂꯩꯅꯩꯕ꯫ ꯏꯪꯂꯤꯁꯇ ꯌꯦꯡꯉꯨ, ꯑꯜꯐꯥꯕꯦꯠꯇ ABCD ꯍꯥꯏꯅ ꯂꯩꯅꯤ꯫ ꯃꯅꯤꯄꯨꯔꯤ ꯃꯌꯦꯛꯇ ꯑꯄꯣꯛꯄꯤꯒꯤ ꯁꯤ ꯂꯩ, ꯁꯤꯅ ꯕꯦꯡꯒꯣꯂꯤꯒꯤ ꯁꯤ ꯂꯩ, ꯑꯗꯨ ꯈꯥꯏꯗꯣꯛꯅꯔꯦ꯫ ꯑꯗꯨ ꯈꯥꯏꯗꯣꯛꯅꯔꯛꯄꯗꯨꯅ ꯃꯩꯇꯩꯁꯦ ꯑꯃꯨꯛ ꯄꯨꯟꯅ ꯑꯃ ꯂꯩꯇꯦꯕ, ꯐꯤꯛꯁ ꯑꯃ ꯂꯩꯇꯦꯕ꯫ ꯑꯗꯨ ꯐꯤꯛꯁ ꯑꯃ ꯂꯩꯇꯕꯗꯨꯗ ꯍꯧꯖꯤꯛ ꯑꯩꯈꯣꯏ ꯂꯦꯡꯒ꯭ꯋꯦꯖꯁꯦ ꯃꯥꯡꯊꯔꯛꯏꯁꯤꯅꯤ꯫ ꯑꯗꯨ ꯃꯥꯡꯊꯔꯛꯄꯗꯨꯅ ꯄꯣꯏꯟ ꯑꯃ ꯂꯩꯔꯦ꯫ ꯑꯗꯨ ꯂꯣꯏꯔꯒ ꯑꯩꯈꯣꯏ ꯁ꯭ꯀꯨꯜꯁꯤ ꯃꯅꯤꯄꯨꯔꯤ ꯁ꯭ꯀꯨꯜ ꯑꯩ ꯃꯌꯥꯝ ꯂꯩ, ꯁꯥꯂꯦꯄꯨꯔꯁꯨ ꯂꯩ꯫ ꯁ꯭ꯀꯨꯜꯁꯤꯡꯒꯤ ꯗꯤꯕꯂꯞ ꯐꯖꯅ ꯑꯣꯏꯗꯦ꯫ ꯃꯤ ꯑꯃ ꯍꯥꯏꯕꯨ ꯄ꯭ꯔꯥꯏꯚꯦꯠ ꯁ꯭ꯀꯨꯜ ꯌꯦꯡꯉꯨ, ꯃꯣꯏ ꯐꯖꯅ ꯗꯤꯕꯂꯞ ꯆꯠꯂꯤ꯫ ꯗꯤꯕꯂꯞ ꯆꯠꯄꯅꯤꯅ ꯄꯦꯔꯦꯟꯁꯇꯨꯅ ꯃꯣꯏꯁꯤꯡ ꯏꯪꯂꯤꯁ ꯃꯤꯗꯤꯌꯝ ꯁ꯭ꯀꯨꯜꯗ ꯇꯝꯍꯟꯅꯤꯡꯉꯤ꯫ ꯑꯗꯨꯅꯤ꯫ ꯑꯗꯨꯒ ꯒꯣꯔꯃꯦꯟ ꯑꯃꯁꯨ ꯂꯩꯔꯦ, ꯒꯣꯔꯃꯦꯟꯁꯤꯡꯅꯁꯨ ꯐꯖꯅ ꯁꯞꯄꯣꯔꯠ ꯄꯤꯗꯦ ꯃꯅꯤꯄꯨꯔꯤ ꯃꯤꯗꯤꯌꯝ ꯑꯣꯏꯍꯟꯗꯦ꯫ ꯑꯗꯨꯅꯤ꯫ ꯃꯣꯏ ꯃꯁꯥꯅ ꯇꯧꯏ ꯀꯤ ꯃꯅꯤꯄꯨꯔꯤ ꯁ꯭ꯀꯨꯜ ꯄꯨꯟꯅ ꯍꯤꯡꯈꯤꯒꯦ, ꯁ꯭ꯀꯨꯜꯒꯤ ꯁ꯭ꯇꯨꯗꯦꯟ ꯇꯤꯆꯔꯁꯤꯡꯅ ꯍꯦꯜꯂꯤ ꯁꯥꯇ꯭ꯔꯈꯩ ꯑꯗꯨ ꯍꯥꯏꯔꯒ ꯇꯧꯈꯤ꯫ CMꯅꯁꯨ ꯑꯃ ꯂꯥꯎꯊꯣꯛꯈꯤ, ꯕꯤꯜ ꯑꯃ ꯑꯗꯨꯃꯥꯏꯅ ꯄꯥꯁ ꯇꯧꯈꯤ꯫ ꯑꯗꯨꯅꯤ ꯂꯩꯔꯤꯁꯦ ꯑꯃ ꯂꯩꯔꯦ꯫ ꯅꯪꯒꯤ ꯄꯣꯏꯟ ꯂꯣꯏꯔꯒ ꯅꯪꯒꯤ ꯃꯤꯅꯤꯠꯇꯣ ꯐꯪꯗꯕ ꯇꯥꯔꯗꯤ ꯍꯥꯏꯕ ꯂꯩꯇꯦ, ꯅꯪ ꯌꯥꯔꯒ ꯂꯣꯏꯁꯤꯟꯕ ꯀꯥꯏꯗꯦ꯫ ꯅꯪꯒꯤ ꯆꯥꯟꯁꯅꯤ꯫ ꯁꯥꯔ, ꯐꯔꯦ, thank you sir, ꯑꯩ ꯂꯣꯏꯁꯤꯟꯖꯔꯦ꯫ ꯇꯖꯥꯒꯤ ꯕ꯭ꯔꯥꯟꯆꯇꯒꯤ ꯃꯤꯁꯇꯔ ꯔꯣꯍꯤꯠ ꯁꯤꯡ꯫ ꯔꯣꯍꯤꯠ ꯁꯤꯡ, ꯍꯧꯕꯗ ꯍꯧꯕ ꯍꯥꯏꯕ ꯇꯥꯔꯦ, ꯑꯩꯈꯣꯏ ꯃꯤꯅꯤꯠ ꯀꯥꯎꯟ ꯇꯧꯕꯁꯦ꯫ ꯔꯣꯍꯤꯠ ꯁꯤꯡꯁꯤ PDC fifth ꯁꯦꯃꯤꯁꯇꯔꯅꯤ꯫ ꯃꯍꯥꯛꯁꯦ ꯀꯁꯥꯔ ꯀꯣꯂꯦꯖꯀꯤ ꯁꯥꯇ꯭ꯔ ꯃꯍꯩꯔꯣꯏꯅꯤ꯫ ꯃꯍꯥꯛ ꯑꯄꯣꯛꯄꯒꯤ ꯃꯤꯡꯅ ꯒꯣꯄꯤꯆꯥꯟ ꯀꯧꯏ, ꯑꯗꯨꯒ ꯃꯥꯒꯤ ꯂꯩꯐꯝꯅ ꯑꯩꯈꯣꯏꯒꯤ ꯀꯥꯖꯤꯗꯣꯟ ꯄꯥꯔꯠ 2, ꯍꯥꯏꯕꯗꯤ ꯂꯃꯟꯗꯥꯝ ꯅꯠꯇ꯭ꯔꯣ? ꯂꯃꯟꯗꯥꯝꯒꯤꯅꯤ꯫ ꯑꯩꯈꯣꯏ ꯏꯆꯥꯁꯦ꯫ ꯑꯗꯣ ꯍꯧꯖꯤꯛ ꯅꯉꯣꯟꯗ ꯑꯌꯥꯕ ꯄꯤꯔꯦ, ꯅꯪꯒꯤ ꯑꯥꯔꯒꯨꯃꯦꯟ ꯍꯧꯕ ꯌꯥꯔꯦ꯫ ꯏꯍꯥꯟ ꯍꯥꯟꯕꯃꯛꯇꯗ ꯏꯟꯇꯔ ꯀꯣꯂꯦꯖ ꯗꯤꯕꯦꯠ ꯀꯝꯄꯤꯇꯤꯁꯟ ꯑꯁꯤꯗ ꯊꯤꯡꯕꯤꯔꯤꯕ ꯑꯣꯖꯥꯁꯤꯡ ꯑꯃꯗꯤ ꯗꯥꯏꯁꯇ ꯂꯦꯡꯁꯤꯟꯕꯤꯔꯤꯕ ꯖꯖꯁꯁꯤꯡ ꯑꯃꯗꯤ ꯊꯤꯡꯕꯤꯔꯤꯕ ꯃꯌꯥꯝ ꯈꯨꯗꯤꯡꯃꯛꯄꯨ ꯏꯀꯣꯛ ꯅꯣꯟꯅ ꯈꯨꯔꯨꯝꯖꯔꯤ꯫ ꯖꯖꯁꯀꯤ ꯑꯌꯥꯕ ꯂꯧꯖꯔꯒ ꯉꯁꯤꯒꯤ ꯗꯤꯕꯦꯠꯀꯤ ꯇꯣꯄꯤꯛ, ꯍꯧꯖꯤꯛ ꯂꯩꯔꯤꯕ ꯈꯨꯟꯅꯥꯏ ꯑꯁꯤꯒꯤ ꯐꯤꯕꯝ ꯑꯁꯤꯗ ꯃꯅꯤꯄꯨꯔꯤ ꯃꯤꯗꯤꯌꯝ ꯀꯟꯕ ꯉꯝꯒꯅꯤ ꯍꯥꯏꯕꯁꯤꯒꯤ ꯁꯄꯣꯔꯠꯇ ꯂꯩꯗꯨꯅ ꯑꯩꯍꯥꯛꯅ ꯄꯣꯏꯟ ꯈꯔ ꯊꯝꯖꯒꯦ꯫ ꯏꯍꯥꯟ ꯍꯥꯟꯕꯃꯛꯇꯗ ꯑꯩꯍꯥꯛꯅ ꯍꯥꯏꯖꯅꯤꯡꯕꯗꯤ, ꯂꯣꯟ ꯍꯥꯏꯕꯁꯤ ꯀꯝꯃ꯭ꯌꯨꯅꯤꯇꯤ ꯑꯃꯒꯤ ꯑꯥꯏꯗꯦꯟꯇꯤꯇꯤꯅꯤ ꯑꯃꯗꯤ ꯂꯣꯟ ꯑꯗꯨꯒꯤ ꯆꯥꯎꯈꯠꯄ ꯍꯥꯏꯕꯁꯤ ꯂꯣꯟ ꯑꯗꯨꯕꯨ ꯃꯃꯥꯂꯣꯟ ꯑꯣꯏꯅ ꯂꯣꯜꯂꯤꯕ ꯑꯩꯈꯣꯏꯒꯤ ꯏꯇꯧꯅꯤ꯫ ꯍꯥꯏꯔꯤꯕ ꯏꯃꯥꯂꯣꯟꯒꯤ ꯑꯗꯨꯒꯨꯝꯕ ꯏꯃꯥꯂꯣꯟ ꯅꯩꯅꯔꯤꯕ ꯃꯤꯗꯤꯌꯝ ꯑꯗꯨꯕꯨ ꯑꯩꯈꯣꯏꯅ ꯀꯔꯝ ꯍꯥꯏꯅ ꯆꯥꯎꯈꯠꯍꯟꯒꯅꯤ ꯅꯠꯇ꯭ꯔꯒ ꯀꯟꯒꯅꯤ ꯍꯥꯏꯕꯁꯤꯒꯤ ꯃꯈꯥꯗ ꯄꯣꯏꯟ ꯈꯔ ꯊꯝꯖꯒꯦ꯫ ꯑꯍꯥꯟꯕꯗ ꯑꯩꯅ ꯌꯨꯅꯤꯇꯤꯕꯨ ꯑꯍꯥꯟꯕ ꯐꯥꯔꯁ ꯄ꯭ꯔꯥꯏꯌꯣꯔꯤꯇꯤ ꯄꯤꯖꯒꯦ꯫ ꯑꯍꯥꯟꯕ ꯄꯣꯏꯟ, ꯃꯁꯤꯒ ꯑꯩꯈꯣꯏꯒꯤ ꯑꯣꯄꯣꯖꯤꯁꯟꯗꯒꯤ ꯖꯤ ꯀ꯭ꯔꯤꯁꯅꯥꯅꯟꯗꯅ ꯍꯥꯏꯔꯤꯕ ꯌꯨꯅꯤꯇꯤꯒꯤ ꯄꯣꯏꯟ ꯑꯗꯨ ꯑꯩꯍꯥꯛꯅ ꯌꯥꯖꯅꯤꯡꯗꯕ ꯎꯠꯆꯔꯤ꯫ ꯃꯗꯨꯗꯤ ꯀꯔꯤꯅꯣ ꯍꯥꯏꯔꯒꯗꯤ, ꯃꯩꯇꯩ ꯑꯁꯤꯗꯤ ꯃꯃꯥꯡꯉꯩꯗꯒꯤ ꯍꯧꯅ ꯌꯥꯝꯅ ꯌꯨꯅꯤꯇꯤ ꯂꯩꯕ ꯑꯃꯗꯤ ꯏꯆꯟ ꯊꯧꯕ ꯖꯥꯇꯤ ꯑꯃꯅꯤ ꯍꯥꯏꯗꯨꯅ ꯈꯪꯅꯩ꯫ ꯑꯃꯗꯤ ꯃꯁꯤꯒꯤ ꯆꯞ ꯆꯥꯕ ꯑꯦꯛꯖꯥꯝꯄꯜ ꯑꯃ ꯄꯤꯌꯨ ꯍꯥꯏꯔꯒꯗꯤ, 1999ꯗ ꯑꯩꯈꯣꯏꯒꯤ ꯕꯤꯁꯅꯨꯄ꯭ꯔꯤꯌꯥꯒꯤ ꯃꯥꯌꯣꯛꯇ ꯍꯧꯈꯤꯕ ꯏꯍꯧꯗ ꯀꯁꯥꯔꯒꯤ DC office ꯊꯨꯒꯥꯏꯈꯤꯕ ꯑꯁꯤꯅ ꯂꯥꯏꯚ ꯑꯦꯛꯖꯥꯝꯄꯜ ꯑꯃ ꯑꯣꯏꯒꯅꯤ꯫ ꯑꯗꯨꯒ ꯃꯊꯪꯒꯤ ꯁꯦꯀꯦꯟꯗ ꯑꯩꯅ ꯃꯅꯤꯄꯨꯔꯤ ꯃꯤꯗꯤꯌꯝꯁꯤꯡꯕꯨ ꯀꯟꯖꯅꯕꯒꯤꯗꯃꯛꯇ ꯄꯤꯅꯤꯡꯕ ꯄꯣꯏꯟꯠꯇꯤ ꯏꯗꯨꯀꯦꯁꯟ ꯁꯤꯁꯇꯦꯝꯗ ꯈꯖꯤꯛꯇꯪ ꯀꯔꯦꯛꯁꯟ ꯆꯪꯕ꯭ꯔꯥ ꯍꯥꯏꯕꯁꯤꯅꯤ꯫ ꯃꯗꯨ ꯑꯩꯈꯣꯏꯅ ꯁꯦꯝꯗꯣꯛꯀꯗꯕ, ꯍꯥꯞꯆꯤꯟꯒꯗꯕ ꯀꯔꯦꯛꯁꯟꯁꯤꯡ ꯑꯗꯨꯗꯤ ꯃꯈꯥ ꯊꯣꯛꯅ ꯍꯥꯏꯗꯤ ꯔꯣꯃꯥꯟ ꯔꯣꯃꯥꯟꯗ ꯇꯤꯆꯤꯡ ꯃꯣꯗꯦꯜ ꯆꯦꯟꯖ ꯇꯧꯕ ꯑꯃꯗꯤ ꯑꯅꯧꯕ ꯇꯦꯛꯅꯤꯛꯁꯤꯡ ꯍꯥꯞꯆꯤꯟꯕ꯫ ꯃꯁꯤꯗꯤ ꯀꯔꯤꯅꯣ ꯍꯥꯏꯔꯗꯤ, ꯀꯣꯔꯁ ꯑꯣꯟꯕꯒꯤ ꯃꯇꯨꯡ ꯏꯟꯅ ꯇꯤꯆꯤꯡ ꯃꯣꯗꯦꯜꯁꯤꯡ ꯑꯃꯁꯨꯡ ꯑꯅꯧꯕ ꯇꯦꯛꯅꯤꯛꯁꯤꯡ ꯍꯥꯞꯆꯤꯟꯕꯒꯤ ꯃꯊꯧ ꯇꯥꯔꯛꯏ꯫ ꯑꯅꯤꯁꯨꯕꯗ ꯂꯩꯔꯦ ꯄꯪꯆꯨꯋꯦꯂꯤꯇꯤ ꯑꯣꯏꯕ, ꯑꯗꯨꯒ ꯑꯍꯨꯝꯁꯨꯕꯗ ꯗꯤꯁꯤꯄ꯭ꯂꯤꯟ, ꯃꯔꯤꯁꯨꯕꯗ ꯀꯣꯑꯣꯔꯗꯤꯅꯦꯁꯟ ꯑꯃ ꯊꯝꯅꯕ, ꯑꯗꯨꯒ ꯃꯉꯥꯁꯨꯕꯗ ꯀ꯭ꯋꯥꯂꯤꯇꯦꯇꯤꯚ ꯑꯦꯖꯨꯀꯦꯁꯟ ꯑꯃꯗꯤ ꯚꯦꯂꯨ ꯑꯦꯖꯨꯀꯦꯁꯟ ꯄꯤꯕ꯫ ꯑꯗꯨꯒ ꯅꯝꯕꯔ 3 ꯄꯣꯏꯟꯠꯇ ꯑꯩꯈꯣꯏꯅ ꯃꯩꯇꯩ ꯁꯃꯥꯖꯀꯤ ꯃꯩꯇꯩꯁꯤꯡꯗ ꯃꯔꯨꯑꯣꯏꯅ ꯑꯦꯋꯥꯔꯅꯦꯁ ꯄꯤꯕ ꯑꯃ ꯆꯪꯉꯤ꯫ ꯍꯥꯏꯔꯤꯕ ꯑꯦꯋꯥꯔꯅꯦꯁ ꯑꯁꯤ ꯑꯩꯈꯣꯏꯅ ꯈꯨꯡꯒꯪ ꯈꯨꯡꯒꯪꯗ ꯆꯠꯇꯨꯅ ꯗꯥꯏꯔꯦꯛ ꯑꯣꯏꯅ ꯄꯤꯕ ꯌꯥꯏ, ꯃꯦꯗꯤꯌꯥꯒꯤ ꯈꯨꯠꯊꯥꯡꯗ ꯄꯤꯕ ꯌꯥꯏ, ꯅꯠꯇ꯭ꯔꯒꯅ ꯑꯩꯈꯣꯏꯅ ꯇꯦꯂꯤꯚꯤꯖꯟꯒꯤ ꯈꯨꯠꯊꯥꯡꯗꯁꯨ ꯄꯤꯕ ꯌꯥꯏ꯫ ꯃꯁꯤ ꯑꯦꯋꯥꯔꯅꯦꯁ ꯄꯤꯕꯒꯤ ꯄꯣꯏꯟꯠ ꯑꯅꯤꯈꯛ ꯈꯟꯗꯣꯛꯆꯩ꯫ ꯑꯩꯅ ꯔꯣꯃꯥꯟꯇꯤꯛ ꯋꯥꯟꯗ ꯑꯩꯈꯣꯏꯅ ꯂꯩꯔꯦ ꯂꯣꯟꯒꯤ ꯏꯝꯄꯣꯔꯇꯦꯟꯁ ꯈꯪꯍꯟꯕ꯫ ꯍꯥꯏꯔꯤꯕ ꯑꯩꯈꯣꯏꯒꯤ ꯑꯁꯤꯒꯨꯝꯕ ꯃꯅꯤꯄꯨꯔꯤ ꯂꯣꯟ ꯑꯁꯤ ꯈ꯭ꯔꯤꯁꯇ ꯀꯨꯝꯖꯥ 1970 27ꯇ ꯀꯣꯜꯀꯇꯥ ꯌꯨꯅꯤꯚꯔꯁꯤꯇꯤꯗ ꯃꯁꯤ ꯃꯅꯤꯄꯨꯔꯤ ꯂꯣꯟ ꯑꯁꯤꯕꯨ ꯁꯕꯖꯦꯛ ꯑꯃ ꯑꯣꯏꯅ ꯈꯟꯈ꯭ꯔꯕꯅꯤ꯫ ꯍꯥꯏꯔꯤꯕ ꯑꯁꯤꯒꯨꯝꯕ ꯂꯤꯔꯕ ꯃꯁꯥꯒꯤ ꯁꯥꯍꯤꯇ꯭ꯌ ꯃꯄꯨꯡ ꯐꯥꯅ ꯂꯩꯖꯔꯕ ꯑꯃꯗꯤ ꯒ꯭ꯔꯥꯃꯔ ꯂꯩꯖꯔꯕ, ꯑꯗꯨꯒ ꯁꯥꯍꯤꯇ꯭ꯌꯒꯤ ꯃꯆꯥꯅ ꯄꯤꯛ ꯊꯟꯅ ꯂꯩꯔꯕ ꯂꯣꯟ ꯑꯁꯤ ꯑꯩꯈꯣꯏꯅ ꯀꯟꯗꯕ ꯌꯥꯗꯕꯅꯤ꯫ ꯃꯁꯤ ꯑꯩꯈꯣꯏꯅ ꯀꯟꯐꯝ ꯊꯣꯛꯏ꯫ ꯑꯩꯈꯣꯏꯒꯤ ꯍꯧꯔꯛꯄꯗꯒꯤ ꯂꯣꯏꯅꯔꯛꯂꯕ ꯂꯣꯟꯅꯤ꯫ ꯍꯥꯏꯔꯤꯕ ꯂꯣꯟ ꯑꯁꯤ ꯑꯩꯈꯣꯏꯒꯤ ꯏꯕꯨꯙꯧꯅ ꯎꯌꯥꯎꯈꯨꯜ ꯍꯥꯏꯔꯒ ꯌꯥꯒꯅꯤ ꯅꯤꯡꯖꯩ꯫ ꯃꯍꯥꯛꯅ ꯈ꯭ꯔꯤꯁꯇ ꯀꯨꯝꯖꯥ 1920ꯗꯒꯤꯅ 30 ꯐꯥꯎꯕ ꯃꯅꯨꯡꯗ ꯌꯥꯝꯅ ꯀꯟꯅ ꯂꯤꯡꯈꯠꯅꯕ ꯍꯣꯠꯅꯖꯔꯝꯃꯤ꯫ ꯃꯗꯨꯒꯤ ꯃꯇꯨꯡꯗ ꯈ꯭ꯔꯤꯁꯇ ꯀꯨꯝꯖꯥ 1956ꯇ LP school ꯀꯌꯥ ꯂꯤꯡꯈꯠꯈꯤ꯫ ꯃꯗꯨꯒꯤ ꯃꯇꯨꯡꯗ ꯈ꯭ꯔꯤꯁꯇ ꯀꯨꯝꯖꯥ 1971ꯒꯤ ꯑꯣꯛꯇꯣꯕꯔꯒꯤ ꯇꯥꯔꯤꯛ 22ꯗ ꯃꯅꯤꯄꯨꯔꯤ ꯁꯥꯍꯤꯇ꯭ꯌ ꯑꯦꯀꯥꯗꯃꯤ ꯑꯁꯥꯝ ꯁꯦꯝꯂꯕ ꯃꯇꯨꯡꯗ, ꯃꯅꯤꯄꯨꯔꯤ ꯁꯥꯍꯤꯇ꯭ꯌ ꯄꯔꯤꯁꯠ ꯑꯁꯥꯝ ꯁꯦꯝꯂꯕ ꯃꯇꯨꯡꯗ, ꯑꯩꯈꯣꯏꯒꯤ ꯁ꯭ꯀꯨꯜꯁꯤꯡ ꯑꯁꯤ ꯑꯅꯧꯕ ꯃꯌꯣꯟ ꯆꯣꯡꯕꯒꯨꯝꯅ ꯃꯥꯏ ꯄꯥꯛꯅ ꯆꯥꯎꯈꯠꯄ ꯍꯧꯔꯛꯈꯤ꯫ ꯈ꯭ꯔꯤꯁꯇ ꯀꯨꯝꯖꯥ 1971ꯗ ME school ꯀꯌꯥ ꯂꯤꯡꯈꯠꯈꯤ ꯃꯅꯤꯄꯨꯔꯤ ꯃꯤꯗꯤꯌꯝꯒꯤ, ꯑꯃꯗꯤ ꯈ꯭ꯔꯤꯁꯇ ꯀꯨꯝꯖꯥ 1966ꯇ ꯍꯥꯏ ꯁ꯭ꯀꯨꯜ ꯀꯌꯥ ꯂꯤꯡꯈꯠꯇꯨꯅ, ꯏꯍꯥꯟ ꯍꯥꯟꯕ ꯑꯣꯏꯅ ꯈ꯭ꯔꯤꯁꯇ ꯀꯨꯝꯖꯥ 1900, ꯁꯣꯔꯤ, 76 ꯍꯥꯏꯕꯅꯤꯀꯣ ꯃꯃꯥꯡꯗꯣ, ꯋꯥꯔꯧꯕ ꯇꯥꯔꯦ꯫ ꯑꯗꯨꯒ ꯏꯍꯥꯟ ꯍꯥꯟꯕ ꯑꯣꯏꯅ ꯈ꯭ꯔꯤꯁꯇ ꯀꯨꯝꯖꯥ 1998ꯗ ꯏꯍꯥꯟ ꯍꯥꯟꯕ ꯑꯣꯏꯅ ꯃꯦꯇ꯭ꯔꯤꯛ ꯄꯔꯤꯈꯥ ꯊꯥꯈꯤ꯫ ꯃꯗꯨꯗ ꯄꯥꯔꯇꯤꯁꯤꯄꯦꯠ ꯇꯧꯈꯤꯕ, ꯃꯗꯨꯗ ꯑꯦꯛꯖꯥꯝ ꯊꯥꯈꯤꯕ, HSLCꯗ ꯑꯦꯛꯖꯥꯝ ꯊꯥꯈꯤꯕ ꯁꯥꯇ꯭ꯔꯒꯤ ꯃꯁꯤꯡꯗꯨꯗꯤ 1043꯫ ꯑꯗꯨꯒ ꯃꯗꯨꯗ ꯍꯦꯛ ꯆꯍꯤ 13 ꯃꯇꯨꯡꯗ, ꯈ꯭ꯔꯤꯁꯇ ꯀꯨꯝꯖꯥ 1991ꯗ ꯊꯥꯈꯤꯕ ꯁꯥꯇ꯭ꯔꯒꯤ ꯃꯁꯤꯡꯅ 1800꯫ ꯃꯁꯤꯗ ꯈꯦꯠꯅꯔꯤꯕꯁꯤ ꯆꯍꯤ 13ꯅꯤ ꯑꯃꯁꯨꯡ ꯃꯥꯒꯤ ꯏꯟꯀ꯭ꯔꯤꯖꯤꯡ ꯄꯥꯔꯁꯦꯟꯇꯦꯖꯅ ꯑꯩꯈꯣꯏꯅ ꯄꯨꯊꯣꯛꯄ ꯃꯇꯝꯗ 72.56 ꯄꯥꯔꯁꯦꯟꯇꯦꯖꯅꯤ꯫ ꯃꯈꯥ ꯇꯥꯕ ꯑꯣꯏꯅ ꯄꯣꯏꯟ ꯅꯝꯕꯔ 2ꯗ ꯑꯩꯈꯣꯏꯅ ꯃꯤꯗꯤꯌꯥ ꯌꯣꯛꯈꯠꯄꯒꯤ ꯃꯇꯥꯡꯗ ꯑꯩꯈꯣꯏꯅ ꯑꯦꯋꯥꯔꯅꯦꯁ ꯄꯤꯕ ꯆꯪꯉꯤ꯫ ꯃꯤꯗꯤꯌꯥ ꯑꯁꯤ ꯑꯩꯈꯣꯏꯅ ꯌꯣꯛꯈꯠꯇꯕ ꯌꯥꯗꯕꯅꯤ꯫ ꯑꯩꯈꯣꯏꯅ ꯏꯟꯇꯔꯅꯦꯁꯅꯦꯜ ꯑꯣꯏꯅ ꯌꯥꯝꯅ ꯋꯥꯍꯩ ꯑꯃ ꯂꯩ, ꯃꯗꯨꯗꯤ ꯏꯃꯥ ꯂꯣꯟꯗ ꯃꯍꯩ ꯃꯁꯤꯡ ꯇꯝꯕꯤ ꯇꯥꯛꯄꯤ ꯑꯁꯤꯅ ꯁꯤꯀꯥꯒꯤ ꯑꯊꯣꯏꯕ ꯄꯥꯟꯗꯝꯅꯤ ꯍꯥꯏꯔꯤꯕ ꯑꯁꯤꯕꯨ ꯑꯩꯈꯣꯏꯅ ꯐꯣꯂꯣ ꯇꯧꯖꯗꯨꯅ ꯑꯩꯈꯣꯏꯅ ꯃꯅꯤꯄꯨꯔꯤ ꯂꯣꯟ ꯑꯁꯤꯕꯨ ꯀꯟꯕꯗ ꯗꯔꯀꯥꯔ ꯆꯪꯉꯤ꯫ ꯑꯗꯨꯒ ꯑꯩꯈꯣꯏꯅ ꯃꯅꯤꯄꯨꯔꯤ ꯂꯣꯟ ꯑꯁꯤꯕꯨ ꯑꯁꯤꯗ ꯑꯩꯈꯣꯏꯅ ꯑꯇꯣꯞꯄ ꯁꯕꯖꯦꯛꯁꯤꯡꯁꯨ ꯌꯥꯎꯅ ꯇꯝꯃꯤ ꯃꯅꯤꯄꯨꯔꯤ ꯂꯣꯟꯗ꯫ ꯑꯗꯨꯒ ꯃꯅꯤꯄꯨꯔꯤꯗ ꯂꯩꯔꯤꯕ ꯅꯣꯂꯦꯖꯁꯤꯡ ꯑꯃꯗꯤ ꯏꯪꯂꯤꯁꯇ ꯂꯩꯔꯤꯕ ꯅꯣꯂꯦꯖꯁꯤꯡ, ꯕꯦꯡꯒꯣꯂꯤꯗ ꯂꯩꯔꯤꯕ ꯅꯣꯂꯦꯖꯁꯤꯡ ꯈꯨꯗꯤꯡꯃꯛ ꯑꯃꯠꯇꯅꯤ꯫ ꯑꯗꯨꯕꯨ ꯑꯩꯈꯣꯏꯅ ꯏꯃꯥ ꯂꯣꯟꯗ ꯇꯝꯕ ꯍꯥꯏꯕꯁꯤꯅ ꯈꯪꯕꯒꯤ ꯆꯥꯡ ꯍꯦꯜꯂꯤ꯫ ꯑꯗꯨꯒ ꯑꯩꯈꯣꯏꯅ ꯀꯔꯤꯒꯨꯝꯕ ꯈꯪꯕꯒꯤ ꯆꯥꯡ ꯍꯦꯜꯂꯤ ꯑꯃꯁꯨꯡ ꯃꯁꯤꯅ ꯑꯩꯈꯣꯏꯗ ꯀꯥꯟꯅꯕ ꯀꯌꯥ ꯑꯃ ꯄꯨꯔꯛꯏ꯫ ꯑꯩꯈꯣꯏꯒꯤ ꯆꯥꯎꯈꯠ ꯈꯣꯡꯊꯥꯡ ꯄꯨꯔꯛꯏ꯫ ꯑꯩꯈꯣꯏꯒꯤ ꯃꯅꯤꯄꯨꯔꯤ ꯂꯣꯟꯁꯤꯕꯨ ꯑꯩꯈꯣꯏꯅ ꯆꯨꯡꯁꯤꯟꯅꯗꯨꯅ ꯑꯁꯨꯃꯥꯏꯅ ꯆꯥꯎꯈꯠꯍꯟꯕ ꯇꯥꯔꯒꯗꯤ ꯃꯤꯑꯣꯏ ꯀꯌꯥ ꯑꯃꯅ ꯑꯩꯈꯣꯏꯒꯤ ꯂꯣꯟꯁꯤꯕꯨ ꯇꯥꯟꯅꯒꯦ, ꯇꯝꯒꯦ ꯍꯥꯏꯅ ꯇꯥꯟꯅꯔꯛꯀꯗꯕꯅꯤ꯫ ꯑꯩꯈꯣꯏꯅ ꯃꯣꯏꯗ ꯇꯥꯟꯅꯔꯨꯒꯗꯕ ꯅꯠꯇꯦ꯫ ꯃꯔꯝ ꯑꯗꯨꯅ ꯑꯩꯈꯣꯏꯒꯤꯁꯦ ꯈꯝ ꯊꯦꯡꯕ ꯆꯥꯎꯈꯠꯍꯟꯁꯤ꯫ ꯃꯔꯤꯁꯨꯕ ꯄꯣꯏꯟ ꯑꯩꯅ ꯍꯥꯏꯖꯅꯤꯡꯕꯗꯤ NEP, new education policy. ꯃꯇꯥꯡ ꯑꯁꯤꯗ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯥꯅ ꯍꯥꯏꯈꯤꯕ ꯃꯇꯨꯡ ꯏꯟꯅ NEP 2020 ꯑꯁꯤ 2022ꯒꯤ ꯑꯗꯨꯋꯥꯏꯗ 75% ꯏꯝꯄ꯭ꯂꯤꯃꯦꯟ ꯇꯧꯔꯒꯅꯤ, ꯑꯗꯨꯒ 2023ꯒꯤ ꯑꯗꯨꯗꯅ 100% ꯏꯝꯄ꯭ꯂꯤꯃꯦꯟ ꯇꯧꯔꯒꯅꯤ ꯍꯥꯏꯈꯤ꯫ ꯃꯁꯤ ꯑꯣꯏꯔꯒꯗꯤ ꯑꯩꯈꯣꯏꯒꯤ ꯃꯅꯤꯄꯨꯔ ꯃꯤꯗꯤꯌꯥ ꯑꯁꯤ ꯀꯟꯕ ꯉꯝꯒꯅꯤ ꯍꯥꯏꯅ ꯊꯥꯖꯕ ꯑꯃ ꯄꯤꯔꯤ꯫ ꯃꯗꯨꯗꯤ ꯀꯔꯤꯅꯣ ꯍꯥꯏꯔꯒꯗꯤ, ꯍꯥꯏꯔꯤꯕ NEP ꯑꯁꯤꯒꯤ ꯃꯔꯨꯑꯣꯏꯕ ꯑꯃꯗꯤ ꯀ꯭ꯂꯥꯁ 1ꯗꯒꯤꯅ 5 ꯐꯥꯎꯕ ꯑꯁꯤ ꯃꯁꯥ ꯃꯁꯥꯒꯤ ꯑꯣꯏꯕ ꯏꯃꯥꯂꯣꯟꯗ ꯇꯝꯖꯕ, ꯑꯗꯨ ꯑꯣꯏꯔꯒꯗꯤ ꯑꯩꯈꯣꯏꯒꯤ ꯃꯅꯤꯄꯨꯔꯤ ꯃꯤꯗꯤꯌꯥ ꯑꯁꯤ ꯀꯟꯕ ꯉꯝꯒꯅꯤ ꯍꯥꯏꯕꯒꯤ ꯊꯥꯖꯕ ꯂꯩ꯫ ꯃꯊꯪꯗ SMC, school managing committee ꯁꯦꯝꯕꯒꯤ ꯃꯇꯥꯡꯗꯅꯤ꯫ ꯀꯔꯤꯒꯨꯝꯕ ꯁ꯭ꯀꯨꯜ ꯑꯃꯅ ꯆꯥꯎꯈꯠꯀꯦ ꯍꯥꯏꯕ ꯇꯥꯔꯒꯗꯤ ꯃꯥꯒꯤ ꯁ꯭ꯀꯨꯜ ꯃꯦꯅꯦꯖꯤꯡ ꯀꯃꯤꯇꯤ ꯑꯃ ꯂꯩꯐꯝ ꯊꯣꯛꯏ꯫ ꯃꯗꯨ ꯃꯈꯣꯡ ꯂꯤꯡꯕ ꯇꯥꯔꯒꯗꯤ ꯍꯥꯏꯔꯤꯕ ꯁ꯭ꯀꯨꯜ ꯑꯗꯨ ꯆꯥꯎꯈꯠꯐꯝ ꯊꯣꯛꯏ꯫ ꯃꯗꯨ ꯁꯦꯝꯕꯗ 20 ꯃꯦꯝꯕꯔꯁꯤꯡ ꯆꯪꯉꯤ꯫ ꯃꯥꯒꯤ ꯔꯨꯜ ꯃꯇꯨꯡ ꯏꯟꯅ ꯃꯗꯨꯗ ꯐꯥꯏꯚ ꯇꯤꯆꯔꯁ ꯑꯣꯏꯒꯗꯕꯅꯤ ꯑꯃꯗꯤ 15ꯅ ꯄꯦꯔꯦꯟꯠꯁꯤꯡ ꯑꯣꯏꯒꯗꯕꯅꯤ꯫ ꯑꯗꯨꯒꯤꯁꯨ ꯃꯅꯨꯡꯗ 50%ꯗꯤ ꯂꯦꯗꯤꯁ ꯑꯣꯏꯒꯗꯕꯅꯤ ꯍꯥꯏꯅ ꯍꯥꯏꯔꯤ꯫ ꯍꯥꯏꯔꯤꯕ ꯑꯗꯨ ꯄꯦꯔꯦꯟꯠꯁꯤꯡꯅ ꯚꯣꯠ ꯇꯧꯔꯒ ꯈꯟꯒꯗꯕꯅꯤ꯫ ꯃꯗꯨꯒ ꯂꯤꯗꯔꯁꯤꯡ ꯑꯐꯕ ꯊꯣꯛꯂꯒꯗꯤ ꯁ꯭ꯀꯨꯜꯗꯨꯒꯤꯗꯃꯛꯇ ꯃꯇꯝ ꯆꯥꯕ ꯃꯇꯝꯗ ꯑꯃꯗꯤ ꯃꯇꯥꯡ ꯆꯥꯕ ꯃꯇꯝꯗ ꯑꯣꯄꯣꯖꯤꯁꯟꯗꯒꯤ ꯃꯉꯥꯜ ꯆꯅꯨ ꯑꯁꯤ UGC ꯊꯥꯔꯠ ꯁꯦꯃꯤꯁꯇꯔꯒꯤ ꯖꯅꯇꯥ ꯀꯣꯂꯦꯖ ꯀꯥꯕꯨꯒꯟꯖꯀꯤꯅꯤ꯫ ꯃꯍꯥꯛꯀꯤ ꯑꯄꯣꯛꯄꯤꯒꯤ ꯃꯤꯡꯅ ꯀꯕꯤꯇꯥ ꯁꯤꯡꯍ, ꯑꯗꯨꯒ ꯃꯥꯒꯤ ꯂꯩꯐꯝꯅ ꯕꯣꯟ ꯇꯔꯥꯄꯨꯔ, ꯁꯨꯟꯗꯔꯤ ꯄꯥꯔꯠ 3ꯒꯤꯅꯤ꯫ ꯄꯤꯕꯤꯔꯝꯕꯁꯦ ꯍꯧꯖꯤꯛ ꯍꯧꯕ ꯌꯥꯔꯅꯤ꯫ ꯁ꯭ꯇꯥꯔꯠ꯫ ꯑꯍꯥꯟꯕꯗ ꯃꯌꯥꯏ ꯇꯥꯡꯕꯗ ꯂꯦꯡꯕꯤꯔꯤꯕ ꯑꯣꯖꯥꯁꯤꯡ ꯑꯃꯗꯤ ꯁ꯭ꯄꯤꯀꯔ ꯁꯥꯔꯕꯨ ꯏꯀꯥꯏ ꯈꯨꯝꯅꯕ ꯎꯠꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯂꯣꯏꯅꯅ ꯇꯤꯟꯕꯤꯔꯤꯕ ꯃꯤꯌꯥꯝꯕꯨꯁꯨ ꯏꯀꯥꯏ ꯈꯨꯝꯅꯕ ꯎꯠꯆꯔꯤ꯫ ꯑꯩꯍꯥꯛꯀꯤ ꯃꯤꯡ ꯃꯨꯇꯨꯝ ꯃꯉꯥꯇꯣꯝꯕꯤ ꯆꯅꯨ꯫ ꯑꯩꯍꯥꯛ ꯖꯅꯇꯥ ꯀꯣꯂꯦꯖ ꯀꯥꯕꯨꯉꯁꯀꯤ EDC ꯊꯥꯔꯠ ꯁꯦꯝꯒꯤ ꯃꯅꯤꯄꯨꯔꯤ ꯃꯁꯛꯇ ꯇꯝꯖꯔꯤꯕꯤ ꯃꯍꯩꯔꯣꯏ ꯑꯃꯅꯤ꯫ ꯉꯁꯤ ꯑꯥꯝꯁꯨꯅ ꯁꯤꯟꯕꯤ ꯂꯥꯡꯕꯤꯗꯨꯅ ꯄꯥꯡꯊꯣꯛꯂꯤꯕ ꯏꯟꯇꯔ ꯀꯣꯂꯦꯖ ꯗꯤꯕꯦꯠ ꯀꯝꯄꯤꯇꯤꯁꯟ ꯑꯁꯤꯗ ꯊꯝꯂꯤꯕ ꯍꯤꯔꯝ, ꯍꯧꯖꯤꯛ ꯑꯣꯏꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯤꯗꯤꯌꯥ ꯑꯁꯤ ꯀꯟꯕ ꯉꯝꯒꯅꯤ ꯍꯥꯏꯔꯤꯕ ꯇꯣꯄꯤꯛ ꯑꯁꯤ ꯑꯩꯒꯤ ꯑꯣꯏꯅꯗꯤ ꯌꯥꯅꯤꯡꯗꯦ꯫ ꯃꯁꯤ ꯑꯣꯏꯊꯣꯛꯇꯕ ꯋꯥꯐꯝꯅꯤ꯫ ꯃꯔꯝꯗꯤ ꯂꯣꯟ ꯑꯃ ꯉꯥꯛ ꯀꯟꯕ ꯍꯥꯏꯕꯁꯤ ꯂꯣꯟ ꯑꯗꯨꯕꯨ ꯉꯥꯡꯂꯤꯕ ꯃꯤꯌꯥꯝꯅ ꯑꯃꯠꯇ ꯑꯣꯏꯅ ꯂꯤꯡꯖꯦꯜ ꯃꯥꯟꯅꯅ ꯂꯣꯟ ꯑꯗꯨꯕꯨ ꯆꯥꯎꯈꯠꯅꯕ, ꯀꯟꯅꯅꯕ ꯍꯣꯠꯅꯕ ꯇꯥꯏ꯫ ꯑꯗꯨꯕꯨ ꯑꯩꯈꯣꯏꯒꯤ ꯃꯅꯤꯄꯨꯔꯤ ꯁꯃꯥꯖ ꯑꯁꯤꯒꯤ ꯑꯃꯅ ꯑꯃꯕꯨ ꯊꯥꯅꯗꯕ, ꯃꯁꯥ ꯃꯁꯥꯅ ꯇꯧꯕꯗꯨꯅ ꯍꯦꯜꯂꯤ ꯈꯟꯗꯨꯅ ꯂꯩꯔꯤꯕ ꯃꯅꯤꯄꯨꯔꯤ ꯁꯃꯥꯖ ꯑꯁꯤꯅ ꯃꯤꯗꯤꯌꯥ ꯑꯁꯤꯕꯨ ꯀꯟꯕ ꯉꯝꯒꯅꯤ ꯍꯥꯏꯔꯤꯕꯁꯦ ꯑꯣꯏꯊꯣꯛꯇꯕꯅꯤ꯫ ꯃꯁꯦ ꯏꯁꯄꯤꯀꯔ, ꯑꯩꯒꯤ ꯑꯣꯏꯅꯗꯤ ꯃꯁꯤꯒꯤ ꯋꯥꯐꯝ ꯑꯁꯦ ꯁꯨꯡꯌꯥ ꯌꯥꯅꯤꯡꯗꯦ꯫ ꯂꯥꯛꯀꯗꯕ 48ꯁꯨꯕ ꯁꯦꯗꯨꯜꯗ ꯑꯩꯈꯣꯏꯒꯤ ꯂꯣꯟ ꯑꯁꯤ ꯆꯟꯈꯤꯕ ꯀꯨꯏꯔꯕꯁꯨ, ꯑꯩꯈꯣꯏꯒꯤ ꯂꯣꯟ ꯑꯁꯤ ꯉꯁꯤ ꯐꯥꯎꯕ ꯑꯇꯣꯞꯄ ꯃꯥꯂꯦꯝꯒꯤ ꯆꯥꯎꯈꯠꯂꯕ ꯂꯣꯟꯁꯤꯡꯒ ꯊꯥꯛ ꯃꯥꯟꯅꯅ ꯆꯥꯎꯈꯠꯄ ꯉꯝꯗ꯭ꯔꯤ꯫ ꯍꯧꯖꯤꯛ ꯍꯧꯖꯤꯛ ꯆꯠꯊꯔꯤꯕ ꯏꯗꯨꯀꯦꯁꯟ ꯄꯣꯂꯤꯁꯤꯒꯤ ꯃꯅꯨꯡ ꯆꯟꯅ ꯃꯤꯇꯩꯂꯣꯟꯅ ꯃꯍꯩ ꯇꯝꯕ ꯐꯪꯂꯕ ꯃꯤꯇꯩ ꯃꯆꯥꯁꯤꯡꯅ ꯃꯃꯥꯔꯣꯟꯕꯨ ꯊꯑꯣꯏꯗꯅ ꯑꯇꯣꯞꯄ ꯃꯤꯗꯤꯌꯝꯒꯤ ꯁ꯭ꯀꯨꯜꯁꯤꯡꯗ ꯃꯆꯥꯁꯤꯡꯕꯨ ꯇꯝꯍꯜꯂꯤ꯫ ꯑꯁꯨꯝꯅ ꯑꯇꯣꯞꯄ ꯃꯤꯗꯤꯌꯝꯒꯤ ꯁ꯭ꯀꯨꯜꯁꯤꯡꯗ ꯑꯉꯥꯡꯁꯤꯡ ꯆꯠꯄꯒꯤ ꯆꯥꯡ ꯍꯦꯟꯒꯠꯂꯛꯄꯅ ꯃꯅꯤꯄꯨꯔꯤ ꯃꯤꯗꯤꯌꯝꯒꯤ ꯁ꯭ꯀꯨꯜꯁꯤꯡꯗ ꯃꯍꯩꯔꯣꯏꯁꯤꯡꯒꯤ ꯃꯁꯤꯡ ꯅꯣꯡꯃ ꯅꯣꯡꯃꯒꯤ ꯍꯟꯊꯔꯛꯄꯅ ꯁ꯭ꯀꯨꯜꯁꯤꯡ ꯑꯁꯤ ꯃꯨꯠꯈꯤꯕ ꯌꯥꯕꯒꯤ ꯐꯤꯕꯝꯗ ꯂꯩꯔꯤ꯫ ꯑꯁꯨꯝꯅ ꯃꯨꯠꯀꯗꯕꯇ ꯉꯥꯏꯔꯕ ꯃꯅꯤꯄꯨꯔꯤ ꯃꯤꯗꯤꯌꯝ ꯑꯁꯤꯕꯨ ꯀꯟꯕ ꯉꯝꯒꯅꯤ ꯍꯥꯏꯗꯨꯅ ꯑꯩꯈꯣꯏꯒꯤ ꯃꯥꯌꯣꯛꯇ ꯂꯩꯔꯤꯕ ꯑꯣꯄꯣꯖꯤꯁꯟꯁꯤꯡꯕꯨ ꯑꯩꯗꯤ ꯉꯛꯇꯕ ꯉꯝꯗꯦ꯫ ꯃꯅꯤꯄꯨꯔꯤ ꯂꯤꯇꯔꯦꯆꯔ ꯅꯠꯇꯅ ꯑꯇꯣꯞꯄ ꯑꯋꯥꯡꯕ ꯊꯥꯛꯀꯤ ꯏꯗꯨꯀꯦꯁꯟꯁꯤꯡꯗ ꯃꯅꯤꯄꯨꯔꯤꯅ ꯇꯝꯕ ꯐꯪꯗꯦ꯫ ꯃꯔꯝ ꯑꯗꯨꯅ ꯃꯅꯤꯄꯨꯔꯤ ꯃꯤꯗꯤꯌꯝ ꯂꯧꯕꯅ ꯑꯩꯈꯣꯏꯗ ꯀꯥꯟꯅꯕ ꯀꯔꯤꯃꯠꯇ ꯂꯩꯇꯦ꯫ ꯄꯦꯔꯦꯟꯠꯁꯤꯡꯅꯁꯨ ꯄꯤꯛꯂꯤꯉꯩꯗꯒꯤ ꯑꯉꯥꯡꯁꯤꯡꯕꯨ ꯏꯪꯂꯤꯁ ꯃꯤꯗꯤꯌꯝꯒꯤ ꯁ꯭ꯀꯨꯜꯁꯤꯡꯗ ꯊꯥꯕ ꯇꯥꯔꯕꯗꯤ ꯑꯋꯥꯡꯕ ꯍꯥꯌꯔ ꯏꯗꯨꯀꯦꯁꯟꯒꯤ ꯂꯥꯛꯄ ꯃꯇꯝꯗꯁꯨ ꯈꯨꯗꯣꯡꯆꯥꯕ ꯍꯦꯜꯂꯤ꯫ ꯃꯔꯝ ꯑꯗꯨꯅ ꯃꯆꯥꯁꯤꯡꯕꯨ ꯃꯅꯤꯄꯨꯔꯤ ꯃꯤꯗꯤꯌꯝꯗ ꯇꯝꯍꯟꯅꯤꯡꯗꯦ꯫ ꯑꯁꯨꯝꯅ ꯂꯥꯏꯔꯤꯛ ꯇꯝꯅꯕ ꯁꯥꯇ꯭ꯔ ꯂꯩꯔꯛꯇ꯭ꯔꯕ ꯃꯤꯗꯤꯌꯝ ꯑꯃꯕꯨ ꯀꯟꯕ ꯍꯥꯏꯕꯁꯦ ꯑꯣꯏꯊꯣꯛꯂꯣꯏꯗꯕ ꯋꯥꯐꯝꯅꯤ, ꯁ꯭ꯄꯤꯀꯔ ꯁꯥꯔ꯫ ꯃꯅꯤꯄꯨꯔꯤ ꯃꯤꯗꯤꯌꯝ ꯀꯟꯕ ꯍꯥꯏꯕ, ꯃꯤꯗꯤꯌꯝ ꯑꯃ ꯀꯟꯕ ꯍꯥꯏꯕꯁꯤ ꯃꯤꯗꯤꯌꯝ ꯑꯗꯨꯗ ꯑꯣꯏꯔꯤꯕ ꯑꯣꯖꯥꯁꯤꯡꯒꯤ ꯆꯥꯎꯔꯕ ꯊꯧꯗꯥꯡ ꯂꯩ꯫ ꯑꯗꯨꯕꯨ ꯑꯩꯈꯣꯏꯒꯤ ꯃꯤꯗꯤꯌꯝ ꯑꯁꯤꯗ ꯃꯍꯩꯔꯣꯏꯁꯤꯡ ꯇꯝꯕꯒꯤ ꯆꯥꯡ ꯍꯟꯊꯔꯛꯄꯅ ꯃꯤꯗꯤꯌꯝ ꯑꯁꯤꯒꯤ ꯑꯣꯖꯥ ꯃꯁꯤꯡꯁꯨ ꯍꯟꯊꯔꯛꯂꯤ꯫ ꯂꯣꯏꯅꯅ ꯁ꯭ꯀꯨꯜꯁꯤꯡ ꯑꯁꯤꯗ ꯑꯣꯖꯥ ꯑꯣꯏꯔꯤꯕꯁꯤꯡ ꯑꯗꯨꯅ ꯃꯁꯥ ꯃꯁꯥꯅ ꯃꯅꯤꯄꯨꯔꯤ ꯃꯤꯗꯤꯌꯝꯒꯤ ꯁ꯭ꯀꯨꯜꯁꯤꯡꯗ ꯑꯣꯖꯥ ꯑꯣꯏꯔꯕꯁꯨ ꯃꯁꯥ ꯃꯁꯥꯒꯤ ꯃꯆꯥꯁꯤꯡꯅ ꯑꯇꯣꯞꯄ ꯏꯪꯂꯤꯁ ꯃꯤꯗꯤꯌꯝꯁꯤꯡꯗ ꯇꯝꯍꯟꯕ, ꯃꯁꯤꯅ ꯃꯔꯨꯑꯣꯏꯕ ꯈꯨꯗꯝꯅꯤ ꯃꯅꯤꯄꯨꯔꯤ ꯃꯤꯗꯤꯌꯝ ꯀꯟꯕ ꯉꯝꯃꯣꯏ ꯍꯥꯏꯕꯁꯤꯒꯤ꯫ ꯆꯠꯂꯤꯕ ꯆꯍꯤ ꯑꯁꯤꯗ ꯃꯅꯤꯄꯨꯔꯤ ꯈꯨꯡꯒꯪꯁꯤꯡꯗ ꯂꯩꯔꯤꯕ ꯃꯅꯤꯄꯨꯔꯤ ꯃꯤꯗꯤꯌꯝꯒꯤ ꯁ꯭ꯀꯨꯜ, ꯀꯣꯂꯦꯖ ꯀꯌꯥ ꯑꯁꯤꯗ ꯂꯩꯔꯤꯕ ꯃꯍꯩꯔꯣꯏꯁꯤꯡꯒꯤ ꯑꯦꯟꯔꯣꯜꯃꯦꯟ ꯃꯁꯤꯡ ꯍꯥꯏꯅꯤꯡꯉꯥꯏ ꯂꯩꯇꯅ ꯍꯟꯊꯔꯛꯄꯅ ꯁ꯭ꯀꯨꯜꯁꯤꯡ ꯑꯁꯤ ꯑꯇꯣꯞꯄ ꯊꯪꯅꯕ ꯃꯤꯗꯤꯌꯝꯁꯤꯡꯒꯤ ꯁ꯭ꯀꯨꯜꯁꯤꯡꯗ ꯑꯦꯃꯦꯜꯒꯦꯃꯦꯁꯟ ꯇꯧꯔꯛꯂꯤ꯫ ꯑꯁꯨꯝꯅ ꯁ꯭ꯀꯨꯜ ꯀꯣꯂꯦꯖ ꯐꯥꯎꯕ ꯃꯨꯠꯊꯔꯛꯂꯕ ꯃꯇꯝ ꯑꯁꯤꯗ ꯃꯅꯤꯄꯨꯔꯤ ꯃꯤꯗꯤꯌꯝꯕꯨ ꯀꯟꯕ ꯉꯝꯒꯅꯤ ꯍꯥꯏꯔꯤꯕꯁꯤ ꯃꯤꯠ ꯇꯥꯡꯕꯅ ꯃꯆꯨ ꯈꯪꯗꯕꯒ ꯄꯥꯡꯈꯛ ꯑꯣꯏꯒꯅꯤ ꯍꯥꯏꯖꯅꯤꯡꯏ꯫ ꯁꯤꯒ ꯁꯥꯔ꯫ 1990ꯒꯤ ꯃꯇꯝꯗ ꯃꯅꯤꯄꯨꯔꯤ ꯃꯍꯩꯔꯣꯏꯁꯤꯡꯒꯤ ꯃꯦꯇ꯭ꯔꯤꯛ ꯊꯥꯕꯒꯤ ꯃꯁꯤꯡ ꯑꯁꯤ 45,000 ꯑꯣꯏꯔꯝꯃꯤ꯫ ꯑꯗꯨꯕꯨ 1990ꯗꯒꯤꯅ ꯆꯍꯤ 30ꯔꯣꯝꯒꯤ ꯃꯇꯨꯡꯗ ꯉꯁꯤ 2020 ꯑꯁꯤꯗ ꯃꯅꯤꯄꯨꯔꯤ ꯃꯆꯥꯁꯤꯡꯅ ꯃꯦꯇ꯭ꯔꯤꯛ ꯊꯥꯕꯒꯤ ꯆꯥꯡ ꯑꯁꯤ 100-200ꯗ ꯍꯟꯊꯔꯛꯂꯤ꯫ ꯑꯁꯨꯝꯅ 100-200-300ꯇ ꯉꯥꯏꯁꯤꯜꯂꯛꯂꯕ ꯆꯥꯡ ꯑꯁꯤꯗ ꯂꯥꯛꯀꯗꯕ ꯆꯍꯤꯁꯤꯡꯗꯗꯤ ꯃꯅꯤꯄꯨꯔꯤ ꯃꯍꯩꯔꯣꯏꯁꯤꯡ ꯑꯁꯤ ꯂꯩꯇꯕꯒ ꯆꯞ ꯃꯥꯟꯅꯔꯦ꯫ ꯑꯁꯤꯒꯨꯝꯕ ꯐꯤꯕꯝ ꯑꯁꯤꯗ ꯃꯅꯤꯄꯨꯔꯤ ꯃꯤꯗꯤꯌꯝ ꯀꯟꯕ ꯍꯥꯏꯕꯁꯦ ꯁꯨꯡꯑꯣꯏ ꯑꯣꯏꯔꯔꯣꯏꯗ꯭ꯔꯕ, ꯌꯥꯗ꯭ꯔꯕ ꯋꯥꯐꯝꯅꯤ ꯃꯁꯤ, ꯁꯥꯔ꯫ ꯉꯁꯤ ꯑꯥꯝꯁꯨꯅ ꯁꯤꯟꯕꯤ ꯂꯥꯡꯕꯤꯗꯨꯅ ꯄꯥꯡꯊꯣꯛꯂꯤꯕ ꯗꯤꯕꯦꯠ ꯀꯝꯄꯤꯇꯤꯁꯟ ꯑꯁꯤꯗ ꯊꯝꯂꯤꯕ ꯇꯣꯄꯤꯛ ꯑꯁꯤꯃꯛꯁꯨ ꯄꯣꯖꯤꯇꯤꯚ ꯁꯥꯏꯗꯇ ꯊꯝꯂꯕꯁꯨ, ꯃꯁꯤꯒꯤ ꯆꯞ ꯆꯥꯕ ꯃꯃꯤꯗꯤ ꯂꯣꯟ ꯑꯁꯤ, ꯃꯌꯦꯛ ꯑꯁꯤ ꯅꯠꯇ꯭ꯔꯒ ꯃꯤꯗꯤꯌꯝ ꯑꯁꯤ ꯀꯟꯕ ꯉꯝꯂꯔꯣꯏ ꯍꯥꯏꯕꯁꯤ ꯇꯁꯦꯡꯅ ꯈꯪꯕꯗꯒꯤ ꯉꯁꯤꯒꯤ ꯇꯣꯄꯤꯛ ꯑꯁꯤ ꯊꯝꯂꯤꯕꯅꯤ ꯍꯥꯏꯖꯅꯤꯡꯏ, ꯁ꯭ꯄꯤꯀꯔ ꯁꯥꯔ꯫ ꯑꯁꯤ ꯍꯥꯏꯔꯒ ꯑꯩꯍꯥꯛꯀꯤ ꯋꯥꯐꯝ ꯃꯊꯪꯗ ꯁꯦꯡꯒꯣꯜꯗꯨꯅ ꯂꯣꯜꯂꯒ ꯍꯥꯌꯔ ꯁꯦꯀꯦꯟꯗꯔꯤ ꯂꯥꯁ ꯏꯌꯥꯔ ꯀꯣ, ꯐꯥꯏꯅꯦꯜ ꯏꯌꯥꯔ ꯅꯠꯇ꯭ꯔꯥ? TBC ꯍꯥꯏꯗꯣꯏꯔꯥ ꯅꯪꯁꯦ? ꯇꯦꯂꯤꯁꯦ ꯍꯥꯏ꯫ ꯇꯦꯂꯤꯁꯤ ꯂꯥꯁ ꯏꯌꯥꯔꯔꯣ? ꯍꯧꯖꯤꯛ ꯃꯁꯥꯅꯁꯨ ꯍꯥꯏꯕꯅꯦ꯫ ꯇꯦꯂꯤꯁꯤ ꯐꯥꯏꯅꯦꯜ ꯌꯥꯔꯤ꯫ ꯅꯦꯍꯔꯨ ꯀꯣꯂꯦꯖ, ꯑꯗꯨꯒ ꯒꯥꯔꯖꯤꯌꯥꯟꯅ ꯃꯥꯒꯤ ꯑꯄꯣꯛꯄꯅ, ꯑꯄꯣꯛꯄꯤꯅ ꯌꯦꯡꯈꯣꯝ ꯔꯦꯅꯨꯀꯥ ꯗꯦꯕꯤ, ꯑꯗꯨꯒ ꯃꯥꯒꯤ ꯂꯩꯐꯝꯅ ꯁꯪꯒꯣꯝ ꯆꯨꯝꯕꯤ꯫ ꯍꯧꯖꯤꯛ ꯔꯣꯃꯣꯂꯥꯗ ꯑꯩꯈꯣꯏ ꯃꯇꯝ ꯄꯤꯖꯔꯦ꯫ ꯑꯍꯥꯟꯕꯗ ꯉꯁꯤꯒꯤ ꯁꯪꯂꯦꯟ ꯑꯁꯤꯗ ꯇꯤꯟꯕꯤꯔꯤꯕ ꯈ꯭ꯋꯥꯏ ꯄꯨꯝꯅꯃꯛꯄꯨ ꯁꯨꯞꯆꯠꯂꯒ ꯏꯀꯣꯛ ꯅꯣꯟꯅ ꯏꯀꯥꯏ ꯈꯨꯝꯅꯕ ꯎꯠꯆꯔꯤ꯫ ꯑꯍꯥꯟꯕꯗ ꯃꯤꯁꯇꯔ ꯁ꯭ꯄꯤꯀꯔ, ꯉꯁꯤꯒꯤ ꯍꯥꯎꯁꯀꯤ ꯃꯣꯁꯟ ꯑꯁꯤꯗ ꯂꯩꯔꯤꯕ, ꯍꯧꯖꯤꯛ ꯂꯩꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯦꯗꯤꯌꯝ ꯀꯟꯕ ꯉꯝꯒꯅꯤ ꯍꯥꯏꯕ ꯉꯁꯤꯒꯤ ꯍꯥꯎꯁꯀꯤ ꯃꯣꯁꯟ ꯑꯁꯤ ꯑꯩ ꯏꯁꯥꯃꯛꯅ ꯐꯣꯡꯅ ꯁꯄꯣꯔꯠ ꯇꯧꯕꯒ ꯂꯣꯏꯅꯅ ꯉꯁꯤ ꯃꯣꯁꯟ ꯑꯁꯤꯗ ꯃꯔꯨꯑꯣꯏꯕ ꯇꯣꯄꯤꯛ ꯈꯔ ꯊꯝꯒꯦꯅ ꯂꯥꯛꯆꯔꯤ꯫ ꯑꯗꯨꯕꯨ ꯇꯥꯏꯝꯒꯤ ꯃꯇꯨꯡ ꯏꯟꯅ ꯇꯣꯄꯤꯛ ꯑꯅꯝꯕ ꯈꯔ ꯑꯗꯨꯝ ꯊꯝꯖꯔꯒꯦ꯫ ꯑꯍꯥꯟꯕꯗ ꯉꯁꯤ ꯃꯤꯌꯥꯝꯗ ꯑꯩꯅ ꯍꯥꯏꯖꯅꯤꯡꯕꯗꯤ, ꯇꯣꯄꯤꯛ ꯑꯁꯤ ꯑꯩꯈꯣꯏꯅ ꯀꯟꯕ ꯉꯝꯒꯅꯤ꯫ ꯇꯥꯏꯕꯪ ꯄꯥꯟꯕꯗ ꯄꯣꯛꯂꯛꯏꯕ ꯑꯩꯈꯣꯏ ꯈꯨꯗꯤꯡꯃꯛꯁꯦ ꯏꯃꯥ ꯄꯨꯛꯅꯨꯡꯗꯒꯤ ꯍꯩꯔꯒ ꯀꯅꯥ ꯑꯃ ꯊꯣꯛꯂꯛꯄ ꯅꯠꯇꯦ꯫ ꯑꯩꯈꯣꯏꯅ ꯉꯝꯒꯅꯤ ꯈꯟꯈꯤꯕ ꯊꯕꯛ ꯈꯨꯗꯤꯡꯃꯛ ꯂꯣꯏꯅ ꯇꯧꯕ ꯉꯝꯕ ꯉꯥꯛꯇꯅꯤ꯫ ꯍꯥꯏꯖꯅꯤꯡꯉꯤ ꯃꯗꯨꯗꯤ ꯉꯁꯤ ꯃꯥꯂꯦꯝ ꯑꯁꯤꯗ ꯑꯩꯈꯣꯏꯗꯤ ꯅ꯭ꯌꯨ ꯖꯦꯅꯦꯔꯦꯁꯟꯅꯤ, ꯑꯗꯨꯕꯨ ꯌꯥꯝꯅ ꯉꯜꯂꯤꯉꯩꯒꯤ ꯃꯇꯝꯗꯒꯤ ꯂꯩꯔꯛꯑꯕ ꯑꯩꯈꯣꯏꯒꯤ ꯏꯄꯥ ꯏꯄꯨ, ꯃꯈꯣꯏ ꯃꯌꯥꯝ ꯑꯃꯒꯤ ꯃꯇꯝꯗꯁꯨ ꯄꯨꯂꯤꯁ ꯑꯣꯐꯤꯁꯔ, ꯖꯦꯅꯔꯦꯜ, ꯑꯗꯨꯒ ꯏꯟꯖꯤꯅꯤꯌꯔ ꯑꯣꯏꯔꯣ, ꯍꯤꯔꯝ ꯈꯨꯗꯤꯡꯃꯛꯇ ꯃꯤꯊꯣꯏ ꯃꯤꯍꯦꯟ ꯀꯌꯥ ꯑꯃ ꯂꯩꯈꯤ꯫ ꯃꯈꯣꯏꯁꯤꯡ ꯑꯁꯦ ꯒꯣꯔꯃꯦꯟ ꯁ꯭ꯀꯨꯜꯗꯒꯤ ꯂꯥꯛꯄ ꯃꯤꯑꯣꯏ ꯑꯝꯇ ꯅꯠꯇꯦ ꯍꯥꯏꯅ ꯃꯌꯦꯛ ꯁꯦꯡꯅ ꯍꯥꯏꯖꯅꯤꯡꯉꯤ꯫ ꯃꯔꯝꯗꯤ ꯒꯣꯔꯃꯦꯟ ꯁ꯭ꯀꯨꯜ ꯑꯁꯤꯅ ꯂꯩꯇ꯭ꯔꯤꯉꯩꯒꯤ ꯃꯤꯌꯥꯝꯅ ꯉꯜꯂꯤꯉꯩꯒꯤ ꯃꯇꯝꯗꯒꯤ ꯒꯣꯔꯃꯦꯟ ꯁ꯭ꯀꯨꯜꯗ ꯃꯅꯤꯄꯨꯔꯤ ꯃꯦꯗꯤꯌꯝꯗ ꯇꯝꯂꯒ ꯑꯩꯈꯣꯏ ꯃꯩꯇꯩ ꯀꯌꯥ ꯑꯃ ꯂꯥꯛꯏ ꯍꯥꯏꯅ ꯇꯁꯦꯡꯅ ꯍꯥꯏꯕ ꯉꯝꯗ꯭ꯔꯒꯁꯨ, ꯃꯔꯝꯗꯤ ꯆꯨꯝꯃꯤ, ꯑꯩꯈꯣꯏꯒꯤ ꯃꯅꯤꯄꯨꯔꯤ ꯈꯨꯟꯅꯥꯏ ꯑꯁꯤ ꯁꯥꯍꯤꯇ꯭ꯌꯅ ꯌꯨꯝꯐꯝ ꯑꯣꯏ꯫ ꯑꯗꯨꯕꯨ ꯁꯥꯍꯤꯇ꯭ꯌꯅ ꯌꯨꯝꯐꯝ ꯑꯣꯏꯔꯒꯁꯨ ꯃꯇꯝ ꯈꯔ ꯃꯥꯡꯉꯨꯕꯒꯤꯅꯤ꯫ ꯃꯔꯝꯗꯤ ꯑꯩꯕꯨ ꯄꯣꯛꯄꯤꯔꯝꯕ ꯏꯃꯥ ꯑꯗꯣ ꯑꯩꯅ ꯃꯔꯝ ꯑꯣꯏꯔꯒ ꯌꯥꯝꯅ ꯋꯥꯕꯗꯒꯤ ꯑꯋꯥꯕ ꯐꯤꯕꯝ ꯑꯃ ꯅꯪꯂꯦ ꯍꯥꯏꯅ ꯉꯁꯤ ꯃꯥꯁꯦ ꯑꯋꯥꯕ ꯐꯤꯕꯝ ꯑꯃꯗ ꯂꯩꯔꯕ ꯃꯇꯝꯗ ꯏꯃꯥ ꯑꯗꯨꯕꯨ ꯀꯟꯕꯤꯗꯣꯏꯁꯦ ꯀꯅꯥꯅꯣ? ꯃꯅꯤꯄꯨꯔꯤ ꯃꯦꯗꯤꯌꯝꯗ ꯈꯛꯇ ꯑꯩꯈꯣꯏ ꯃꯩꯇꯩ ꯃꯆꯥ ꯑꯩꯈꯣꯏ ꯈꯛꯇꯅ ꯇꯝꯒꯅꯤ, ꯇꯝꯗꯕ ꯌꯥꯗꯦ ꯍꯥꯏꯕ ꯂꯩꯇꯦ꯫ ꯑꯇꯣꯞꯄ ꯑꯩꯈꯣꯏꯒꯤ ꯁ꯭ꯀꯨꯜ ꯑꯁꯤꯅ ꯐꯕ ꯇꯥꯔꯒꯗꯤ, ꯃꯦꯗꯤꯌꯝ ꯑꯁꯤꯅ ꯐꯕ ꯇꯥꯔꯒꯗꯤ, ꯏꯪꯂꯤꯁ ꯃꯦꯗꯤꯌꯝ ꯑꯁꯥꯝꯗ ꯇꯥꯔꯤꯕ ꯃꯤꯑꯣꯏ ꯑꯁꯦ ꯂꯥꯈ 3ꯗꯒꯤꯅ ꯂꯥꯈ 4 ꯐꯥꯎꯅꯤ꯫ ꯍꯥꯏꯔꯤꯕ ꯃꯔꯛꯁꯤꯗ ꯁ꯭ꯇꯨꯗꯦꯟꯠ 50,50,000ꯃꯨꯛꯀꯤ ꯑꯉꯥꯡꯁꯤꯡ ꯁ꯭ꯇꯨꯗꯦꯟꯠ ꯑꯣꯏꯔꯝꯕ ꯌꯥꯏ꯫ ꯍꯥꯏꯔꯤꯕ ꯁ꯭ꯇꯨꯗꯦꯟꯠꯁꯤꯡ ꯑꯁꯦ ꯃꯅꯤꯄꯨꯔꯤ ꯃꯤꯗꯤꯌꯝꯗ ꯑꯌꯥꯝꯕꯅ ꯇꯝꯗꯦ ꯍꯥꯏꯅ ꯃꯌꯥꯝꯅꯗꯤ ꯎꯕꯤ꯫ ꯑꯗꯨꯕꯨ ꯇꯝꯗ꯭ꯔꯤꯕꯁꯤꯒꯤ ꯃꯔꯝ ꯀꯔꯤꯒꯤꯅꯣ? ꯆꯨꯝꯃꯤ, ꯁ꯭ꯀꯨꯜ ꯑꯌꯥꯝꯕꯅ ꯃꯨꯠꯂꯦ꯫ ꯃꯨꯠꯂꯤꯕꯁꯤꯒꯤ ꯃꯔꯝ ꯀꯔꯤꯒꯤꯅꯣ? ꯉꯁꯤ ꯑꯩꯈꯣꯏꯅ ꯁꯦꯠꯂꯤꯕ ꯐꯤꯖꯣꯜ ꯑꯁꯦ ꯃꯨꯠꯂꯦ ꯍꯥꯏꯗꯅ ꯑꯩꯅ ꯑꯁꯨꯝ ꯂꯪꯊꯣꯛꯑꯒ ꯂꯩ ꯊꯝꯕ ꯇꯥꯔꯒꯗꯤ ꯐꯤꯖꯣꯜ ꯑꯗꯨꯒꯤ ꯃꯃꯜ ꯀꯗꯥꯏꯅꯣ? ꯏꯪꯂꯤꯁ ꯃꯤꯗꯤꯌꯝ ꯈꯛꯇ ꯃꯤꯅ ꯎꯕꯤꯒꯗ꯭ꯔꯥ? ꯏꯪꯂꯤꯁ ꯃꯤꯗꯤꯌꯝ ꯈꯛꯇ ꯃꯤꯅ ꯍꯥꯏꯕꯤ, ꯃꯈꯣꯏꯗꯤ ꯔꯦꯁꯄꯦꯛ ꯊꯝꯃꯤ ꯍꯥꯏꯅ꯫ ꯃꯩꯇꯩ ꯑꯩꯈꯣꯏꯁꯦ ꯏꯅꯥꯛ ꯈꯨꯟꯕ ꯐꯨꯔꯨꯞꯇ ꯆꯟꯕ ꯅꯠꯇꯦ꯫ ꯄꯨꯛꯀꯤ ꯂꯥꯟꯕꯨ ꯁꯣꯛꯅꯒꯗ꯭ꯔꯥ, ꯏꯗꯨꯀꯦꯁꯟꯒꯤ ꯃꯉꯥꯜꯕꯨ ꯄꯤꯅꯕ ꯍꯣꯠꯅꯒꯗ꯭ꯔꯥ, ꯃꯌꯥꯝ ꯑꯁꯤꯗ ꯈꯟꯅꯕꯗ ꯑꯩꯒꯤ ꯏꯃꯥ ꯀꯗꯥꯏꯅꯣ? ꯑꯩꯕꯨ ꯄꯤꯕꯤꯕ ꯀꯗꯥꯏꯅꯣ? Education is most important ꯍꯥꯏꯔꯤꯕ ꯃꯁꯤꯒꯤ, education is most important ꯍꯥꯏꯕꯁꯤꯒꯤ ꯃꯇꯨꯡꯗ ꯑꯩꯅ ꯍꯥꯏꯅꯤꯡꯕꯗꯤ, ꯃꯦꯗꯤꯌꯝ ꯑꯃꯈꯛꯇ, ꯏꯪꯂꯤꯁ ꯃꯦꯗꯤꯌꯝꯗ ꯇꯝꯕꯗꯨꯅ ꯑꯐꯕ ꯏꯗꯨꯀꯦꯁꯟ ꯑꯃ ꯄꯤꯕ, ꯑꯗꯨꯒ ꯏꯗꯨꯀꯦꯁꯟ ꯆꯦꯝꯄꯤꯌꯟ ꯑꯃ ꯑꯣꯏꯕ ꯇꯥꯔꯒꯗꯤ, ꯉꯁꯤꯒꯤ ꯈꯨꯟꯅꯥꯏꯁꯤꯗ ꯂꯩꯔꯤꯕ ꯗꯣꯛꯇꯔ, ꯏꯟꯖꯤꯅꯤꯌꯔ, ꯑꯣꯐꯤꯁꯥꯔ ꯈꯨꯗꯤꯡꯃꯛ ꯏꯪꯂꯤꯁ ꯃꯦꯗꯤꯌꯝ ꯉꯥꯛꯇ ꯑꯣꯏꯐꯝ ꯊꯣꯛꯏ꯫ ꯉꯁꯤ ꯑꯣꯏꯔꯕ ꯃꯌꯥꯝꯒꯤ ꯃꯐꯝꯗ ꯑꯁꯦ ꯇꯪꯗꯥꯔꯕ ꯑꯩꯈꯣꯏꯒꯤ ꯈꯨꯗꯝ ꯑꯃꯅꯤ꯫ ꯏꯪꯂꯤꯁ ꯃꯦꯗꯤꯌꯝ ꯈꯛꯇ ꯑꯣꯏꯔꯕ ꯑꯣꯏꯗꯦ꯫ ꯒꯣꯔꯃꯦꯟ ꯁ꯭ꯀꯨꯜꯗꯒꯤꯁꯨ ꯃꯌꯥꯝ ꯑꯃ ꯂꯥꯛꯏ꯫ ꯉꯁꯤ ꯑꯩꯈꯣꯏꯅ ꯉꯥꯡꯅꯔꯤꯕ ꯂꯣꯟ ꯑꯁꯤ ꯃꯥꯂꯦꯝꯒꯤ ꯅꯤꯄꯥꯟꯁꯨꯕ ꯁꯦꯗꯨꯜꯗ ꯆꯟꯕ ꯈꯛꯇ ꯅꯠꯇꯅ ꯆꯥꯎꯈꯠꯂꯕ ꯂꯣꯟ 22ꯒꯤ ꯃꯅꯨꯡꯗ ꯑꯃꯅꯤ꯫ ꯌꯨꯅꯤꯚꯔꯁꯤꯇꯤꯒꯤ ꯂꯦꯚꯦꯜꯗ ꯀ꯭ꯂꯥꯁ 1 ꯇꯨ 10, 11, 12, ꯒ꯭ꯔꯦꯖꯨꯑꯦꯁꯟ ꯅꯠꯇꯕ ꯌꯨꯅꯤꯚꯔꯁꯤꯇꯤꯒꯤ ꯂꯦꯚꯦꯜꯗ MPhil, PhD ꯌꯥꯎꯅ ꯇꯝꯃꯤꯕ ꯂꯣꯟ ꯑꯁꯦ ꯑꯩꯈꯣꯏꯅ ꯂꯩꯈꯥ ꯇꯥꯔꯕ ꯏꯔꯣꯟꯅꯤꯅ ꯀꯔꯝꯅ ꯂꯧꯒꯅꯤ? ꯍꯥꯏꯔꯤꯕ PhDꯒꯤ ꯂꯦꯚꯦꯜꯗ ꯂꯩꯔꯤꯕ ꯑꯩꯈꯣꯏꯒꯤ ꯏꯔꯣꯟ ꯑꯁꯦ ꯑꯩꯈꯣꯏꯅ ꯌꯣꯛꯈꯠꯐꯝ ꯊꯣꯛꯏ꯫ ꯉꯥꯛꯄꯤꯒꯅꯤ꯫ ꯂꯣꯟ ꯈꯨꯗꯤꯡꯃꯛ ꯃꯤꯊꯤꯟ ꯌꯥꯕ ꯈꯛꯇꯅ ꯑꯌꯥꯝꯕ ꯅꯠꯇꯦ꯫ ꯒꯣꯔꯃꯦꯟ ꯁ꯭ꯀꯨꯜꯗ ꯇꯝꯃꯤꯕ ꯑꯉꯥꯡ ꯑꯌꯥꯝꯕꯁꯤꯡ, ꯃꯍꯩꯔꯣꯏ ꯑꯌꯥꯝꯕꯅ ꯀꯗꯥꯏꯗꯒꯤ ꯂꯥꯛꯏ? ꯑꯁꯨꯝ ꯌꯦꯡꯕꯤꯌꯨꯅꯦ ꯑꯗꯣꯝ ꯑꯗꯣꯝꯁꯨ꯫ ꯄꯨꯛꯀꯤ ꯂꯥꯟ ꯊꯦꯡꯅꯕ ꯃꯤꯑꯣꯏ ꯉꯥꯛꯇ ꯑꯣꯏꯔꯝꯒꯅꯤ꯫ ꯑꯦꯗꯃꯤꯁꯟ ꯇꯧꯅꯅꯕꯒꯤ ꯁꯦꯜꯁꯨ ꯑꯌꯥꯝꯕꯅ ꯃꯈꯣꯏꯗ ꯑꯗꯨꯝ ꯃꯥꯌꯣꯛꯅꯔꯝꯒꯅꯤ꯫ ꯑꯗꯨꯕꯨ ꯑꯌꯥꯝꯕꯅ ꯊꯕꯛ ꯇꯧꯔꯕ ꯈꯨꯗꯤꯡꯃꯛ ꯂꯣꯏꯅ ꯄ꯭ꯔꯥꯏꯚꯦꯠ ꯁ꯭ꯀꯨꯜꯗ ꯆꯠꯂꯤ꯫ ꯃꯌꯥꯝ ꯑꯁꯤꯗꯤ ꯃꯤꯅ ꯑꯌꯥꯝꯕ ꯑꯩꯈꯣꯏꯒꯤ ꯄꯕ꯭ꯂꯤꯛ ꯂꯧꯕ ꯀꯥꯟꯗ ꯃꯌꯥꯝꯗꯨꯗꯤ ꯃꯤꯠꯌꯦꯡ ꯊꯝꯃꯤ꯫ ꯑꯗꯨꯕꯨ ꯃꯇꯝ ꯑꯃꯗ ꯂꯩꯕꯤꯔꯝꯃꯤ ꯍꯥꯏꯔꯝꯃꯤ ꯗꯥꯛꯇꯔ ꯀꯃꯜ, ꯑꯩꯈꯣꯏꯒꯤ ꯉꯁꯤꯒꯤ ꯃꯅꯤꯄꯨꯔꯤ ꯁꯥꯍꯤꯇ꯭ꯌꯗ ꯐꯝ ꯆꯥꯎꯅ ꯀꯜꯂꯤꯕ ꯗꯥꯛꯇꯔ ꯀꯃꯜ ꯍꯥꯏꯕꯤꯔꯝꯃꯤ꯫ ꯇꯥꯛꯄꯤꯔꯛꯄ ꯀꯔꯤꯒꯨꯝꯕ ꯑꯗꯨꯝꯕ ꯋꯥꯈꯜꯂꯣꯟꯗꯣ ꯌꯣꯛꯈꯠꯀꯦ ꯍꯥꯏꯕꯗ ꯑꯩꯒꯤ ꯏꯊꯧꯅꯤꯕ꯫ ꯑꯩꯒꯤ ꯌꯨꯝꯂꯣꯟꯅꯕꯗ ꯂꯩꯔꯤꯕ ꯑꯉꯥꯡꯁꯤꯡꯗꯨꯅ ꯂꯥꯛꯑꯒ ꯑꯩꯒꯤ ꯏꯃꯥꯅ ꯉꯥꯡꯕ ꯋꯥꯍꯩꯗꯣ ꯌꯣꯛꯈꯠꯄꯤꯈ꯭ꯔꯒꯗꯕ ꯅꯠꯇꯦꯕ꯫ ꯑꯩꯒꯤ ꯏꯃꯥꯂꯣꯟꯁꯦ ꯑꯩꯅ ꯂꯣꯟꯒꯗꯕꯅꯤ, ꯃꯥꯂꯦꯝꯒꯤ ꯃꯤꯌꯥꯝ ꯑꯃꯠꯇꯅ ꯂꯣꯟꯒꯗꯕ ꯅꯠꯇꯦ꯫ ꯑꯗꯨꯒ ꯃꯌꯥꯝꯅ ꯎꯕꯤꯔꯤ, ꯒꯣꯔꯃꯦꯟ ꯁ꯭ꯀꯨꯜꯗꯒꯤ ꯂꯥꯛꯄ ꯃꯤꯑꯣꯏꯁꯤꯡꯗꯤ ꯑꯩ ꯑꯋꯥꯡꯕ ꯊꯥꯛ ꯎꯕ ꯐꯪꯖꯗꯦ꯫ ꯃꯌꯥꯝꯒꯤ ꯃꯐꯝꯗ ꯉꯁꯤ ꯈꯨꯗꯝ ꯑꯣꯏꯅ ꯊꯝꯖꯒꯦ, ꯑꯩꯒꯤ ꯃꯤꯡ ꯌꯦꯡꯈꯣꯡꯖꯅꯨ ꯔꯣꯃꯣꯂꯥ, ꯂꯩꯐꯝꯅ ꯁꯒꯣꯜꯁꯨꯕꯤꯗꯒꯤꯅꯤ꯫ ꯑꯗꯨꯒ ꯑꯩ ꯏꯁꯥꯃꯛ ꯒꯣꯔꯃꯦꯟ ꯁ꯭ꯀꯨꯜꯗꯒꯤ ꯂꯥꯛꯄꯅꯤꯀꯣ꯫ ꯑꯗꯨꯒ ꯑꯩꯈꯣꯏ ꯃꯇꯝꯗꯗꯤ ꯒꯣꯔꯃꯦꯟ ꯁ꯭ꯀꯨꯜꯁꯦ ꯀ꯭ꯂꯥꯁ 5 ꯐꯥꯎ ꯏꯪꯂꯤꯁ ꯌꯥꯎꯔꯝꯗꯦ, ꯆꯨꯝꯃꯤ꯫ ꯑꯗꯨꯕꯨ ꯃꯇꯝꯗꯨꯗꯒꯤ ꯍꯧꯅ, ꯍꯧꯖꯤꯛꯇꯤ ꯌꯥꯝ ꯆꯥꯎꯈꯠꯂꯦ꯫ ꯑꯗꯨꯕꯨ ꯃꯇꯝꯗꯨꯗꯒꯤ ꯇꯝꯃꯒ ꯂꯥꯛꯄ ꯒꯣꯔꯃꯦꯟ ꯁ꯭ꯀꯨꯜꯗꯒꯤ ꯂꯥꯛꯄ ꯑꯩꯁꯦ ꯉꯁꯤꯒꯤꯗꯤ ꯄ꯭ꯔꯣꯄꯔ ꯏꯪꯂꯤꯁ ꯉꯥꯡꯉꯒ ꯏꯟꯇꯔꯅꯦꯁꯅꯦꯜꯗ ꯑꯩꯒꯤ ꯃꯤꯡꯐꯝ ꯆꯥꯎꯅ ꯀꯜꯂꯤ꯫ ꯒ꯭ꯂꯣꯕꯦꯜ ꯃꯤꯁ ꯏꯟꯗꯤꯌꯥ ꯏꯟꯇꯔꯅꯦꯁꯅꯦꯜ ꯑꯃꯗꯤ ꯏꯟꯇꯔꯅꯦꯁꯅꯦꯜꯗ ꯁꯨꯞꯅꯒꯤ ꯍꯧꯖꯤꯛ ꯏꯟꯇꯔꯅꯦꯁꯅꯦꯜ ꯂꯦꯚꯦꯜꯗ ꯍꯧꯖꯤꯛ ꯍꯧꯖꯤꯛ ꯕ꯭ꯌꯨꯇꯤ ꯄꯦꯖꯦꯟꯇ ꯑꯩ ꯑꯣꯜꯔꯦꯗꯤ ꯗꯥꯏꯔꯦꯛ ꯁꯦꯂꯦꯛꯁꯟ ꯑꯍꯨꯝ ꯑꯣꯏꯔꯒ ꯂꯩꯔꯤꯕ꯫ ꯃꯔꯝꯗꯤ ꯃꯌꯥꯝꯒꯤ ꯃꯤꯠꯌꯦꯡꯁꯤꯅꯗꯤ ꯍꯥꯏꯐꯝ ꯊꯣꯛꯑꯦ, ꯏꯪꯂꯤꯁ ꯃꯦꯗꯤꯌꯝ ꯈꯛꯇꯅ ꯐꯝ ꯆꯥꯎꯅ ꯀꯟꯐꯝ ꯊꯣꯛꯄ ꯇꯥꯔꯒꯗꯤ ꯒꯣꯔꯃꯦꯟ ꯁ꯭ꯀꯨꯜꯗꯒꯤ ꯂꯥꯛꯄ ꯑꯩꯅ ꯏꯟꯇꯔꯅꯦꯁꯅꯦꯜ ꯂꯦꯚꯦꯜꯗ ꯑꯩꯈꯣꯏꯒꯤ ꯏꯔꯣꯟꯕꯨ ꯔꯤꯄ꯭ꯔꯖꯦꯟ ꯇꯧꯔꯤ, ꯑꯩꯈꯣꯏꯒꯤ ꯀꯜꯆꯔ ꯈꯨꯗꯤꯡꯃꯛꯁꯦ ꯔꯤꯄ꯭ꯔꯖꯦꯟ ꯇꯧꯔꯒ ꯑꯩꯅ ꯀꯔꯝꯅ ꯂꯥꯛꯏꯕꯅꯣ? ꯋꯥꯍꯪ ꯑꯁꯤ ꯃꯌꯥꯝꯒꯤ ꯃꯐꯝꯗ ꯊꯝꯖꯒꯦ꯫ ꯑꯗꯨꯒ ꯉꯁꯤꯒꯤ ꯄꯤꯕꯤꯕ ꯄꯣꯏꯟ, ꯀꯩꯅꯣ, ꯃꯤꯅꯤꯠ ꯃꯁꯤꯡꯗꯤ ꯂꯣꯏꯁꯤꯜꯂꯛꯑꯦ, ꯑꯗꯨꯕꯨ ꯑꯩꯒꯤ ꯄꯣꯏꯟꯇꯤ ꯃꯌꯥꯝ ꯑꯃ ꯂꯩꯔꯤ꯫ ꯑꯗꯨꯅ ꯃꯊꯪ ꯈꯨꯗꯣꯡꯆꯥꯕꯗ ꯑꯣꯏꯅ ꯃꯈꯥ ꯇꯥꯕ ꯑꯩ ꯊꯝꯖꯔꯒꯦ꯫ ꯑꯗꯨꯅ ꯉꯁꯤꯒꯤ ꯄꯣꯏꯟꯁꯤꯃ ꯖꯨꯔꯤꯒꯤ ꯄꯨꯛꯅꯤꯡ ꯆꯤꯡꯁꯤꯟꯖꯕ ꯂꯣꯏꯅꯅ ꯖꯨꯔꯤꯁꯤꯡꯒꯤ ꯃꯤꯁꯇꯔ ꯁ꯭ꯄꯤꯀꯔꯒꯤ ꯃꯐꯝꯗ ꯊꯝꯖꯔꯤ꯫ ꯂꯣꯏꯅꯅ ꯍꯥꯎꯁꯀꯤ ꯃꯣꯁꯟ ꯑꯁꯤ ꯃꯤꯁꯇꯔ ꯁ꯭ꯄꯤꯀꯔꯅ ꯄꯨꯛꯅꯤꯡ ꯆꯤꯡꯁꯤꯟꯅꯕ ꯃꯇꯥꯡꯁꯤꯗ ꯂꯣꯏꯁꯤꯟꯖꯔꯦ꯫ ꯊꯥꯒꯠꯆꯔꯤ꯫ A Monisha Singh. A Monisha BA third year, third semesterꯅꯤ꯫ ꯃꯍꯥꯛꯁꯤ ꯋꯨꯃꯦꯟ ꯀꯣꯂꯦꯖꯀꯤ ꯃꯍꯩꯔꯣꯏꯅꯤ꯫ ꯑꯗꯨꯒ ꯃꯥꯒꯤ ꯑꯄꯣꯛꯄꯒꯤ ꯃꯤꯡꯅ ꯅꯤꯂꯀꯥꯟꯇ꯫ ꯑꯗꯨꯒ ꯃꯍꯥꯛꯁꯦ ꯑꯩꯈꯣꯏ ꯕꯗꯔꯄꯨꯔꯗꯒꯤ, ꯌꯥꯝ ꯂꯥꯞꯅ ꯏꯕꯦꯝꯃꯁꯦ ꯕꯗꯔꯄꯨꯔ ꯃꯔꯥꯊꯥꯠꯇꯒꯤꯅꯤ꯫ ꯏꯕꯦꯝꯃ ꯍꯧꯖꯤꯛ ꯏꯕꯦꯝꯃꯗ ꯃꯇꯝ ꯄꯤꯖꯔꯦ꯫ ꯍꯧꯕ ꯇꯥꯔꯦ꯫ ꯁ꯭ꯇꯥꯔꯠ꯫ ꯈꯨꯔꯨꯝꯖꯔꯤ ꯃꯌꯥꯝ꯫ ꯑꯩꯒꯤ ꯃꯤꯡ ꯃꯅꯤꯁꯥ ꯑꯍꯩꯕꯝ, ꯂꯩꯐꯝ ꯕꯗꯔꯄꯨꯔꯗꯒꯤꯅꯤ꯫ ꯑꯩꯍꯥꯛ ꯋꯨꯃꯦꯟꯁ ꯀꯣꯂꯦꯖꯇ BA third semester ꯇꯝꯖꯩ꯫ With the permission of Mr. Speaker, sir, ꯉꯁꯤ ꯍꯥꯎꯁ ꯑꯁꯤꯅ ꯑꯦꯗꯣꯞ ꯇꯧꯅꯤ ꯍꯥꯏꯅ ꯄꯨꯈꯠꯂꯤꯕ ꯃꯣꯁꯟ ꯑꯁꯤ ꯍꯧꯖꯤꯛ ꯂꯩꯔꯤꯕ ꯈꯨꯟꯅꯥꯏ ꯑꯁꯤꯒꯤ ꯐꯤꯕꯝ ꯑꯁꯤꯗ ꯃꯅꯤꯄꯨꯔꯤ ꯃꯤꯗꯤꯌꯝ ꯀꯔꯝ ꯍꯥꯏꯅ ꯀꯟꯕ ꯉꯝꯒꯅꯤ ꯍꯥꯏꯕ ꯃꯣꯁꯟ ꯑꯁꯤ ꯂꯥꯜꯂꯤ꯫ ꯂꯥꯜꯂꯤ ꯍꯥꯏꯕꯒꯤ ꯄꯣꯏꯟꯠ ꯑꯩ ꯑꯃꯃꯝꯇꯅ ꯃꯌꯥꯝꯒꯤ ꯃꯥꯡꯗ ꯍꯥꯏꯖꯔꯛꯀꯦ꯫ ꯃꯅꯤꯄꯨꯔꯤ ꯃꯤꯗꯤꯌꯥꯁꯦ ꯑꯁꯨꯛꯀꯤ ꯃꯇꯤꯛ ꯁꯣꯛꯆꯤꯟꯈ꯭ꯔꯦ, ꯃꯁꯤ ꯀꯟꯕ ꯉꯝꯃꯣꯏ꯫ ꯃꯔꯝꯗꯤ ꯁꯥꯇ꯭ꯔ ꯂꯩꯁꯤꯜꯂꯛꯇꯕ, ꯁꯥꯇ꯭ꯔ ꯂꯩꯔꯛꯇꯕ ꯁ꯭ꯀꯨꯜ ꯑꯃꯕꯨ ꯒꯣꯚꯔꯟꯃꯦꯟꯠꯅ ꯀꯌꯥꯅꯤ ꯑꯣꯖꯥꯁꯤꯡ ꯇꯣꯂꯣꯞ ꯄꯤꯔꯒ ꯐ꯭ꯔꯤꯗ ꯊꯝꯒꯅꯤ? ꯀ꯭ꯂꯥꯁ 1ꯗꯒꯤ 5 ꯐꯥꯎꯕ ꯁꯥꯇ꯭ꯔ ꯄꯨꯟꯁꯤꯟꯕꯗ ꯁ꯭ꯇꯨꯗꯦꯟꯠꯁ 30 ꯐꯥꯎꯕ ꯁ꯭ꯀꯨꯜ ꯈꯔꯗꯃꯛ ꯌꯥꯎꯏ꯫ ꯑꯗꯨꯅ ꯃꯅꯤꯄꯨꯔꯤ ꯃꯤꯗꯤꯌꯝ ꯀꯟꯕ ꯉꯝꯃꯣꯏ꯫ ꯑꯁꯤ ꯃꯨꯠꯄꯒꯤ ꯃꯁꯛꯅꯤ, ꯃꯨꯠꯂꯅꯤ ꯃꯁꯤ꯫ ꯃꯅꯤꯄꯨꯔꯤ ꯃꯤꯗꯤꯌꯝ ꯀꯟꯗꯦ ꯍꯥꯏꯗꯤ, ꯀꯟꯗꯕ ꯌꯥꯗꯦ ꯍꯥꯏꯗꯨꯅ ꯀꯣꯏꯂꯥꯎ ꯂꯥꯎꯔꯒ ꯀꯩ ꯀꯥꯟꯅꯕ ꯐꯪꯒꯅꯤ? ꯇꯝꯒꯗꯕ ꯃꯈꯣꯏꯗꯤ ꯏꯪꯂꯤꯁ ꯃꯤꯗꯤꯌꯝꯗ ꯇꯝꯈ꯭ꯔꯒ, ꯇꯝꯒꯗꯕ ꯃꯈꯣꯏꯗꯤ ꯏꯪꯂꯤꯁ ꯃꯤꯗꯤꯌꯝꯗ ꯇꯝꯈ꯭ꯔꯒ, ꯀꯔꯝꯕ ꯃꯃꯥ ꯃꯄꯥꯅ ꯃꯅꯤꯄꯨꯔꯤ ꯃꯤꯗꯤꯌꯝ ꯌꯣꯛꯈꯠꯄ ꯌꯥꯗꯦ ꯍꯥꯏꯗꯨꯅ ꯃꯆꯥꯁꯤꯡꯕꯨ ꯏꯪꯂꯤꯁ ꯃꯤꯗꯤꯌꯝ ꯇꯧꯊꯣꯛꯍꯜꯂꯒ ꯃꯅꯤꯄꯨꯔꯤ ꯃꯤꯗꯤꯌꯝꯗ ꯑꯦꯗꯃꯤꯁꯟ ꯇꯧꯍꯟꯗꯣꯏꯅꯣ? ꯑꯣꯟꯅ ꯇꯩꯅꯕꯗ ꯄꯩꯁꯥ ꯈꯤꯇꯪ ꯄꯥꯏꯈꯠꯂꯛꯄꯗ ꯏꯪꯂꯤꯁ ꯃꯤꯗꯤꯌꯝꯗ ꯊꯥꯒꯦ ꯍꯥꯏꯅ ꯍꯣꯠꯅꯩ꯫ ꯑꯃ ꯑꯅꯤꯈꯛꯅ ꯃꯅꯤꯄꯨꯔꯤ ꯃꯤꯗꯤꯌꯝꯗ ꯇꯝꯃꯒ ꯃꯅꯤꯄꯨꯔꯤ ꯃꯤꯗꯤꯌꯝ ꯆꯥꯎꯈꯠꯀꯅꯤ ꯍꯥꯏꯕꯗꯨꯗꯤ ꯑꯣꯏꯊꯣꯛꯇꯦ꯫ ꯑꯁꯤ ꯂꯥꯜꯂꯤ, ꯁꯥꯔ꯫ ꯑꯁꯤ ꯃꯣꯁꯟꯁꯤ ꯋꯤꯗ꯭ꯔꯣ ꯇꯧꯕꯤꯌꯨ, ꯁꯥꯔ꯫ ꯍꯧꯖꯤꯛꯀꯤ ꯃꯇꯝꯁꯦ ꯃꯤ ꯃꯁꯤꯡ ꯌꯥꯝꯅ ꯃꯤꯅ ꯚꯣꯠ ꯀꯥꯕ ꯃꯇꯝꯅꯤ꯫ ꯑꯩꯈꯣꯏ ꯃꯩꯇꯩ ꯈꯨꯟꯅꯥꯏꯁꯤꯗꯤ ꯂꯤꯛꯄ ꯐꯨꯔꯨꯞꯅꯤ꯫ ꯂꯤꯛꯈ꯭ꯔꯕ ꯑꯩꯈꯣꯏꯅ ꯑꯃꯒ ꯑꯃꯒ ꯂꯤꯡꯖꯦꯜ ꯃꯥꯟꯅꯕ ꯉꯝꯗꯦ꯫ ꯂꯤꯡꯖꯦꯜ ꯃꯥꯟꯅꯔꯝꯂꯕꯗꯤ ꯉꯁꯤ ꯂꯈꯤꯄꯨꯔ ꯀꯟꯁꯇꯤꯇ꯭ꯌꯨꯁꯟꯒꯤ MLA ꯑꯇꯣꯞꯄ ꯖꯥꯇꯤꯒꯤ ꯃꯤꯅ ꯀꯩꯁꯨ ꯑꯣꯏꯔꯝꯂꯣꯏ꯫ ꯃꯩꯇꯩ ꯁꯨꯛ ꯍꯦꯟꯅ ꯇꯥꯔꯕ ꯂꯈꯤꯄꯨꯔ ꯀꯟꯁꯇꯤꯇ꯭ꯌꯨꯁꯟ ꯑꯃꯗ MLA Meitei ꯑꯃꯐꯥꯎ ꯀꯥꯍꯟꯕ ꯉꯝꯗꯦ꯫ ꯃꯔꯝꯗꯤ ꯑꯩꯈꯣꯏ ꯂꯤꯡꯖꯦꯜ ꯃꯥꯟꯅꯗꯦ꯫ ꯂꯤꯡꯖꯦꯜ ꯃꯥꯟꯅꯗꯕ ꯑꯩꯈꯣꯏꯅ ꯑꯩꯈꯣꯏ ꯈꯨꯟꯅꯥꯏ, ꯑꯩꯈꯣꯏ ꯂꯣꯟ, ꯑꯩꯈꯣꯏ ꯃꯅꯤꯄꯨꯔꯤ ꯃꯤꯗꯤꯌꯝ ꯀꯔꯝ ꯍꯥꯏꯅ ꯆꯥꯎꯈꯠꯄ ꯉꯝꯗꯧꯔꯤꯕꯅꯣ? ꯑꯣꯖꯥ ꯑꯃ ꯑꯣꯏꯅ ꯃꯍꯥꯛꯅ ꯇꯥꯛꯂꯤꯕ ꯁ꯭ꯀꯨꯜꯗꯨꯒ ꯃꯆꯥ ꯊꯥꯅꯤꯡꯗꯦ꯫ ꯑꯣꯖꯥ ꯃꯍꯥꯛ ꯂꯥꯏꯔꯤꯛ ꯇꯥꯛꯄ ꯃꯇꯤꯛ ꯆꯥꯗꯦ ꯍꯥꯏꯔꯤꯕꯔꯥ? ꯑꯗꯨꯅ ꯃꯆꯥꯕꯨ ꯃꯅꯤꯄꯨꯔ ꯁ꯭ꯀꯨꯜꯗ ꯊꯥꯗ꯭ꯔꯤꯕꯔꯥ? ꯃꯁꯥꯒꯤꯗ ꯈꯟꯕ ꯈꯨꯟꯅꯥꯏꯁꯤꯒꯤ ꯃꯌꯥꯝꯅꯤ꯫ ꯃꯁꯥꯒꯤꯗ ꯈꯜꯂꯝꯗ꯭ꯔꯗꯤ ꯉꯁꯤ ꯑꯣꯏꯔꯤꯕ ꯐꯤꯕꯝꯁꯦ ꯑꯣꯏꯔꯝꯂꯣꯏ꯫ ꯁꯃꯨꯗ꯭ꯔꯒꯤ ꯏꯔꯣꯜꯅꯨꯡꯗ ꯂꯨꯞꯈꯤꯕ ꯆꯤꯡꯖꯥꯎꯁꯤꯡꯗꯣ ꯑꯃꯨꯛ ꯍꯟꯅ ꯐꯥꯎꯒꯠꯂꯛꯇꯕꯒꯨꯝ ꯑꯩꯈꯣꯏ ꯃꯅꯤꯄꯨꯔꯤ ꯂꯣꯟꯁꯨ ꯀꯟꯕ ꯉꯝꯃꯣꯏ꯫ ꯃꯅꯤꯄꯨꯔꯤ ꯁ꯭ꯀꯨꯜꯁꯤꯡꯒꯤ ꯑꯣꯖꯥꯁꯤꯡꯒꯤ ꯈꯔꯗꯤ ꯅꯨꯡꯉꯥꯏꯕ ꯄꯥꯝꯃꯤ꯫ ꯑꯣꯖꯥ ꯈꯨꯗꯤꯡꯃꯛ ꯇꯧꯏ ꯍꯥꯏꯅ ꯍꯥꯏꯕ ꯅꯠꯇꯦ꯫ ꯊꯥꯒꯤ ꯇꯣꯂꯣꯞ ꯃꯇꯝ ꯆꯥꯅ ꯐꯪꯉꯤꯅ ꯍꯥꯏꯕꯒꯤ ꯃꯑꯣꯡꯗ ꯂꯥꯏꯔꯤꯛ ꯇꯥꯛꯑꯦ꯫ ꯂꯥꯏꯔꯤꯛ ꯄꯥꯕꯗ ꯁꯥꯖꯤꯟꯅꯒ ꯄꯥꯕ ꯉꯝꯗꯕ ꯁ꯭ꯇꯨꯗꯦꯟꯠ ꯀ꯭ꯂꯥꯁ 10ꯗ ꯐꯥꯎꯕ ꯐꯪꯅꯒꯅꯤ꯫ ꯑꯗꯨꯕꯨ ꯑꯇꯣꯞꯄ ꯃꯤꯗꯤꯌꯝꯗ ꯇꯝꯃꯤꯕ ꯁ꯭ꯇꯨꯗꯦꯟꯠꯁꯤꯡꯅ ꯐꯅ ꯁꯣꯜꯂꯁꯨ ꯃꯈꯣꯏꯒꯤ ꯇꯝꯃꯤꯕ ꯂꯣꯟ ꯑꯗꯨꯗꯤ ꯏꯪꯂꯤꯁ ꯃꯤꯗꯤꯌꯝ ꯐꯖꯅ ꯄꯥꯕ ꯏꯕ ꯉꯝꯃꯤ꯫ ꯃꯥꯕꯨꯗꯤ ꯈꯔ ꯁꯣꯜꯂꯤꯅ, ꯑꯗꯨꯅ ꯑꯣꯖꯥꯗꯣ ꯇꯥꯛꯅꯤꯡꯗꯦ꯫ ꯈꯪꯗꯦ, ꯃꯈꯣꯏꯒꯤ ꯁꯥꯇ꯭ꯔꯁꯦ ꯀꯔꯝ ꯍꯥꯏꯅ ꯁꯣꯜꯂꯤꯅꯣ? ꯃꯇꯤꯛ ꯆꯥꯕ ꯃꯤ ꯑꯃ ꯑꯣꯏꯍꯟꯒꯦ ꯍꯥꯏꯅ ꯈꯟꯗꯦ꯫ ꯑꯁꯤꯒ ꯑꯣꯖꯥꯗꯒꯤ ꯃꯔꯥꯜꯅꯤ ꯍꯥꯏꯕꯁꯨ ꯅꯠꯇꯦ꯫ ꯑꯗꯨꯕꯨ ꯑꯁꯦꯡꯕ ꯍꯥꯏꯕꯁꯤ ꯌꯥꯝꯅꯗꯤ, ꯑꯗꯨꯕꯨ ꯑꯁꯦꯡꯕ ꯌꯥꯝ, ꯋꯥꯁꯦ ꯌꯥꯝꯅꯗꯤ ꯁꯥꯎꯅꯤꯡꯕꯅꯤ꯫ ꯑꯣꯖꯥꯁꯤꯡꯕꯨ ꯍꯟꯊꯅ ꯌꯦꯡꯕ ꯅꯠꯇꯦ꯫ ꯍꯣꯡꯂꯛꯂꯤꯕ, ꯃꯥꯡꯊꯔꯛꯂꯤꯕꯁꯤꯒ ꯑꯣꯖꯥꯁꯤꯡꯒꯤꯁꯨ ꯁꯔꯨꯛ ꯌꯥꯎꯕ ꯑꯃ ꯌꯥꯎꯔꯤꯅꯤ ꯍꯥꯏꯅꯤꯡꯏ꯫ ꯊꯥꯖꯕ ꯍꯥꯏꯕꯁꯤ ꯌꯥꯝꯅ ꯇꯥꯡꯕ ꯄꯣꯠꯁꯛꯀꯨꯝꯕꯅꯤ꯫ ꯑꯗꯨꯅ ꯄꯩꯁꯥ ꯄꯥꯏꯔꯤꯕ ꯑꯃꯁꯨꯡ ꯄꯥꯏꯈꯠꯂꯤꯕ ꯃꯤꯑꯣꯏꯁꯤꯡꯅ ꯃꯆꯥꯁꯤꯡꯕꯨ ꯏꯪꯂꯤꯁ ꯃꯤꯗꯤꯌꯝꯗ ꯊꯥꯅꯕ ꯍꯣꯠꯅꯩ꯫ ꯃꯅꯤꯄꯨꯔꯤ ꯁ꯭ꯀꯨꯜꯅ ꯃꯈꯣꯏꯒꯤ ꯃꯐꯝꯗ ꯊꯥꯖꯕ ꯃꯥꯡꯍꯟꯕꯤꯔꯕꯒꯨꯝ ꯑꯣꯏꯔꯦ꯫ ꯑꯗꯨꯅ ꯃꯅꯤꯄꯨꯔꯤ ꯃꯤꯗꯤꯌꯝ ꯀꯟꯒꯅꯤ ꯍꯥꯏꯕꯒꯤ ꯋꯥꯐꯝ ꯑꯁꯤꯗꯤ 99% ꯐꯥꯎꯕꯗꯤ ꯑꯩꯒꯤ ꯃꯣꯠꯇ ꯂꯩꯖꯗꯦ꯫ ꯍꯧꯖꯤꯛꯀꯤ ꯃꯇꯝꯗ ꯁꯥꯏꯟꯁ ꯃꯦꯊꯁꯅ ꯀꯥꯟꯅꯕ ꯑꯣꯄꯣꯔꯆꯨꯅꯤꯇꯤ ꯄꯤꯕ ꯃꯇꯝꯅꯤ꯫ ꯊꯕꯛ ꯊꯥꯕꯗ ꯀ꯭ꯂꯥꯁ 10 ꯂꯦꯚꯦꯜ, 12 ꯂꯦꯚꯦꯜ ꯊꯕꯛ ꯊꯥꯔꯛꯄ ꯃꯇꯝꯗ ꯁꯕꯖꯦꯛ ꯈꯨꯗꯤꯡꯃꯛꯀꯤ ꯀꯥꯟꯅꯕ ꯐꯪꯉꯤ, ꯑꯗꯨꯕꯨ ꯃꯅꯤꯄꯨꯔꯤ ꯂꯦꯡꯒ꯭ꯋꯦꯖꯀꯤ ꯀꯥꯟꯅꯕ ꯎꯗꯦ꯫ ꯑꯣꯖꯥ ꯆꯪꯕ ꯄꯔꯤꯈꯥ ꯈꯛꯇ ꯃꯅꯤꯄꯨꯔꯤ ꯂꯦꯡꯒ꯭ꯋꯦꯖ ꯌꯥꯎꯔꯒ, ꯃꯅꯤꯄꯨꯔꯤ ꯀꯣꯏꯁꯟ ꯌꯥꯎꯔꯒ ꯃꯅꯤꯄꯨꯔꯤ ꯂꯣꯟ ꯆꯥꯎꯈꯠꯀꯅꯤ ꯍꯥꯏꯕꯁꯦ ꯑꯣꯏꯊꯣꯛꯇꯦ꯫ ꯕꯦꯒꯝꯕꯨ ꯀꯧꯊꯣꯛꯆꯔꯤ꯫ ꯃꯍꯥꯛ ꯑꯁꯦ PDC first ꯌꯥꯔꯒꯤ ꯃꯍꯩꯔꯣꯏꯅꯤ꯫ ꯃꯍꯥꯛ ꯅꯦꯍꯔꯨ ꯀꯣꯂꯦꯖꯀꯤ ꯃꯍꯩꯔꯣꯏꯅꯤ꯫ ꯃꯍꯥꯛꯀꯤ ꯂꯩꯐꯝꯅ ꯇꯣꯔꯦꯜ ꯒ꯭ꯔꯥꯝꯅꯤ꯫ ꯑꯄꯣꯛꯄꯒꯤ ꯃꯤꯡꯅ ꯁꯩꯔꯥ ꯚꯥꯅꯨ ꯗꯦꯕꯤ꯫ ꯍꯧꯖꯤꯛ ꯏꯕꯦꯝꯃ ꯁꯜꯃꯥꯟ ꯕꯦꯒꯝꯗ ꯃꯇꯝ ꯄꯤꯖꯔꯤ꯫ ꯁ꯭ꯇꯥꯔꯠ꯫ ꯑꯃꯁꯨꯒꯤ ꯏꯆꯤꯜ ꯏꯅꯥꯎꯁꯤꯡ, ꯑꯣꯖꯥ ꯂꯥꯏ ꯒꯨꯔꯨꯁꯤꯡ ꯑꯃꯗꯤ ꯍꯣꯜ ꯑꯁꯤꯗ ꯐꯝꯕꯤꯔꯤꯕ ꯈꯨꯗꯤꯡꯃꯛꯄꯨ ꯑꯩꯍꯥꯛꯅ ꯈꯨꯔꯨꯝꯖꯔꯤ꯫ ꯑꯩꯒꯤ ꯃꯤꯡ ꯁꯜꯃꯥꯟ ꯕꯦꯒꯝ ꯀꯧꯏ꯫ ꯑꯩꯍꯥꯛ TDC first ꯁꯦꯃꯤꯁꯇꯔꯒꯤ ꯁ꯭ꯇꯨꯗꯦꯟꯠ ꯑꯃꯅꯤ, ꯅꯦꯍꯔꯨ ꯀꯣꯂꯦꯖꯀꯤ꯫ ꯑꯩꯒꯤ ꯌꯨꯝꯅ ꯂꯈꯤꯄꯨꯔ ꯇꯣꯂꯦꯟꯈꯨꯜꯅꯤ꯫ ꯍꯧꯖꯤꯛ ꯂꯩꯔꯤꯕ ꯈꯨꯟꯅꯥꯏ ꯑꯁꯤꯒꯤ ꯐꯤꯕꯝ ꯑꯁꯤꯗ ꯃꯅꯤꯄꯨꯔꯤ ꯃꯦꯗꯤꯌꯝ ꯀꯟꯕ ꯉꯝꯒꯅꯤ ꯍꯥꯏꯕꯒꯤ ꯃꯇꯥꯡꯗ ꯈꯔ ꯍꯥꯏꯖꯒꯦ꯫ ꯑꯩꯈꯣꯏꯒꯤ ꯑꯍꯜ ꯂꯃꯟ ꯑꯣꯖꯥ ꯂꯥꯏ ꯒꯨꯔꯨꯁꯤꯡꯅ ꯍꯣꯠꯅꯗꯨꯅ ꯊꯝꯕꯤꯔꯝꯂꯕ ꯃꯅꯤꯄꯨꯔꯤ ꯃꯦꯗꯤꯌꯝꯗ ꯃꯍꯩ ꯇꯝꯕꯒꯤ ꯈꯨꯗꯣꯡꯆꯥꯕ ꯑꯁꯤ ꯉꯁꯤꯒꯤ ꯃꯤꯍꯧꯔꯣꯜꯅ ꯇꯝꯅꯔꯛꯇꯕ ꯑꯁꯤ ꯑꯩꯈꯣꯏꯒꯤ ꯂꯥꯏꯕꯛ ꯏꯁꯥꯅ ꯊꯤꯍꯟꯕꯅꯤ ꯍꯥꯏꯕꯗ ꯍꯥꯏꯃꯟꯕ ꯄꯣꯛꯂꯣꯏ ꯈꯜꯂꯤ꯫ ꯂꯣꯟ ꯑꯃꯕꯨ ꯇꯝꯕ ꯇꯣꯛꯅꯔꯛꯄ ꯑꯁꯤ ꯂꯣꯟ ꯑꯗꯨ ꯁꯤꯕ ꯍꯧꯔꯛꯄꯅꯤ ꯍꯥꯏꯅ ꯂꯧꯕ ꯌꯥꯏ꯫ ꯂꯣꯟ ꯃꯥꯡꯈꯤꯕ ꯇꯥꯔꯒꯗꯤ ꯖꯥꯇꯤ ꯑꯃ ꯃꯥꯡꯈꯤꯕ ꯇꯥꯕꯅꯤ, ꯃꯔꯝꯗꯤ ꯖꯥꯇꯤ ꯑꯃꯕꯨ ꯂꯣꯟꯅ ꯃꯁꯛ ꯇꯥꯛꯏ꯫ ꯍꯤꯔꯝ ꯑꯁꯤꯗ ꯄꯣꯏꯟ ꯈꯔꯗꯪ ꯊꯝꯖꯅꯤꯡꯏ, ꯃꯗꯨꯗꯤ ꯑꯍꯥꯟꯕꯗ, ꯀꯅꯥꯒꯨꯝꯕ ꯃꯃꯥ ꯃꯄꯥ ꯑꯃꯠꯇꯅ ꯃꯆꯥꯕꯨ ꯈꯪꯅ ꯈꯪꯅ ꯉꯁꯤꯒꯤ ꯃꯅꯤꯄꯨꯔꯤ ꯃꯦꯗꯤꯌꯝ ꯁ꯭ꯀꯨꯜꯗ ꯇꯝꯍꯟꯒꯦ ꯈꯜꯂꯣꯏ ꯈꯟꯖꯩ꯫ ꯃꯅꯤꯄꯨꯔꯤ ꯃꯦꯗꯤꯌꯝꯒꯤ ꯔꯤꯖꯜꯠ ꯑꯃꯗꯤ success rate as a whole ꯌꯥꯝꯅ ꯍꯟꯊꯅ ꯂꯩ꯫ ꯑꯗꯨꯒ ꯃꯅꯤꯄꯨꯔꯤ ꯃꯦꯗꯤꯌꯝ ꯁ꯭ꯀꯨꯜ ꯇꯝꯍꯟꯕꯤꯌꯨ ꯍꯥꯏꯅ ꯑꯦꯋꯥꯔꯅꯦꯁ ꯑꯣꯔ ꯃꯣꯕꯤꯂꯥꯏꯖꯦꯁꯟ ꯇꯧꯔꯒꯁꯨ ꯍꯦꯛꯇꯃꯛ ꯇꯝꯂꯛꯀꯅꯤ ꯊꯥꯖꯕ ꯉꯝꯗꯦ꯫ ꯃꯅꯤꯄꯨꯔꯤ ꯃꯦꯗꯤꯌꯝꯁꯤꯡꯒꯤ ꯁ꯭ꯀꯨꯜꯁꯤꯡꯒꯤ ꯁꯥꯇ꯭ꯔ ꯁꯥꯇ꯭ꯔꯤꯁꯤꯡꯒꯤ ꯀ꯭ꯋꯥꯂꯤꯇꯤ ꯔꯤꯖꯜꯠ ꯑꯃꯗꯤ ꯁꯛꯁꯦꯁ ꯔꯦꯠ ꯍꯦꯟꯒꯠꯍꯟꯕ ꯇꯉꯥꯏ ꯐꯗꯅ ꯆꯪꯒꯅꯤ꯫ ꯇꯥꯛꯄꯤ ꯇꯥꯛꯄꯤꯔꯤꯕ ꯑꯣꯖꯥꯁꯤꯡꯅ ꯃꯅꯤꯄꯨꯔꯤ ꯃꯦꯗꯤꯌꯝ ꯍꯤꯡꯍꯟꯗꯕ ꯌꯥꯗꯦ, ꯏꯃꯥꯂꯣꯟ ꯀꯟꯗꯕ ꯌꯥꯗꯦ ꯍꯥꯏꯕ ꯋꯥꯈꯜꯒ ꯂꯣꯏꯅꯅ ꯁꯦꯀ꯭ꯔꯤꯐꯥꯏꯁ ꯇꯧꯗꯨꯅ ꯇꯝꯕꯤꯕꯗ ꯐꯒꯠꯂꯛꯀꯅꯤ ꯑꯃꯗꯤ ꯃꯤꯌꯥꯝꯅ ꯄꯥꯝꯅꯔꯛꯀꯅꯤ ꯈꯟꯖꯩ꯫ ꯑꯅꯤꯁꯨꯕꯗ, ꯄꯦꯔꯦꯟꯠꯁ ꯃꯤꯇꯤꯡ, ꯒꯥꯔꯖꯤꯌꯟ ꯃꯤꯇꯤꯡ ꯈꯔ ꯇꯣꯏꯅ ꯇꯧꯕꯤꯗꯨꯅ ꯑꯣꯖꯥ ꯑꯃꯗꯤ ꯄꯦꯔꯦꯟꯠꯁꯤꯡꯒꯤ ꯃꯔꯛꯇ ꯑꯐꯕ ꯃꯔꯤ ꯊꯝꯕ ꯃꯊꯧ ꯇꯥꯒꯅꯤ ꯑꯃꯁꯨꯡ ꯄꯦꯔꯦꯟꯠꯁꯤꯡꯕꯨ ꯑꯦꯋꯦꯌꯔꯅꯦꯁ ꯇꯧꯕ ꯇꯉꯥꯏ ꯐꯗꯅ ꯆꯪꯒꯅꯤ꯫ ꯉꯁꯤꯒꯤ ꯃꯅꯤꯄꯨꯔꯤ ꯃꯦꯗꯤꯌꯝ ꯁ꯭ꯀꯨꯜꯁꯤꯡꯗ ꯂꯩꯔꯤꯕ ꯑꯣꯖꯥꯁꯤꯡ ꯑꯁꯤ ꯉꯁꯤꯒꯤ ꯃꯥꯂꯦꯝꯗ ꯂꯩꯔꯤꯕ ꯇꯣꯞ ꯇꯣꯞꯄ ꯃꯤꯊꯣꯏ ꯃꯤꯍꯦꯟ ꯑꯣꯏꯔꯕ ꯃꯇꯤꯛ ꯃꯒꯨꯟ ꯂꯩꯔꯕ ꯑꯣꯖꯥꯁꯤꯡ ꯉꯥꯛꯇꯅꯤ꯫ ꯑꯗꯨꯕꯨ ꯂꯥꯏꯕꯛ ꯊꯤꯕꯗꯤ ꯃꯈꯣꯏꯒꯤ ꯃꯆꯥꯁꯤꯡ ꯑꯌꯥꯝꯕꯅ ꯁ꯭ꯇꯨꯗꯦꯟꯠ ꯏꯪꯂꯤꯁ ꯁ꯭ꯀꯨꯜꯗ ꯇꯝꯍꯟꯕ ꯑꯣꯏꯅ ꯎꯏ꯫ ꯑꯣꯖꯥꯁꯤꯡꯒꯤ ꯃꯆꯥ ꯃꯁꯨꯁꯤꯡ ꯑꯁꯤ ꯃꯅꯤꯄꯨꯔꯤ ꯃꯤꯗꯤꯌꯝ ꯁ꯭ꯀꯨꯜꯁꯤꯡꯗ ꯇꯝꯍꯜꯂꯒꯗꯤ ꯃꯃꯥꯡꯗ ꯂꯩꯔꯤꯕ ꯐꯤꯕꯝꯗꯒꯤ ꯃꯥꯒꯤ ꯃꯆꯥ ꯃꯁꯨꯁꯤꯡꯗ ꯅꯠꯇꯅ ꯑꯇꯣꯞꯄ ꯁꯥꯇ꯭ꯔ ꯁꯥꯇ꯭ꯔꯤꯁꯤꯡꯒꯤ ꯐꯤꯕꯝ ꯐꯒꯠꯂꯛꯀꯅꯤ ꯍꯥꯏꯅ ꯈꯜꯂꯤ꯫ ꯃꯔꯤꯁꯨꯕꯗ, ꯃꯅꯤꯄꯨꯔꯤ ꯃꯤꯗꯤꯌꯝ ꯁ꯭ꯀꯨꯜꯁꯤꯡꯒꯤ ꯃꯦꯅꯦꯖꯤꯡ ꯀꯃꯤꯇꯤ ꯄ꯭ꯔꯦꯁꯤꯗꯦꯟꯠꯁꯤꯡꯅꯁꯨ ꯑꯆꯧꯕ ꯊꯧꯗꯥꯡ ꯂꯧꯕ ꯉꯝꯒꯅꯤ ꯈꯟꯖꯩ꯫ SMC president ꯈꯟꯕꯗꯁꯨ ꯄꯣꯂꯤꯇꯤꯀꯦꯜ ꯏꯟꯇꯔꯐꯦꯔꯦꯟꯁ ꯇꯧꯕꯤꯗꯕ ꯑꯃꯗꯤ ꯑꯐꯕ ꯋꯥꯈꯜ ꯂꯩꯕ ꯃꯤꯑꯣꯏꯕꯨ ꯈꯟꯗꯨꯅ ꯃꯅꯤꯄꯨꯔꯤ ꯃꯤꯗꯤꯌꯝ ꯁ꯭ꯀꯨꯜꯁꯤꯡꯕꯨ ꯐꯒꯠꯍꯟꯕꯗ ꯃꯇꯦꯡ ꯄꯥꯡꯒꯅꯤ ꯈꯜꯂꯤ꯫ ꯇꯔꯨꯛꯁꯨꯕꯗ, ꯃꯅꯤꯄꯨꯔꯤ ꯃꯤꯗꯤꯌꯝ ꯁ꯭ꯀꯨꯜ ꯀꯟꯅ ꯂꯨꯞ ꯑꯃ ꯃꯅꯤꯄꯨꯔꯤ ꯁ꯭ꯀꯣꯂꯔꯁꯤꯡ ꯌꯥꯎꯕ, ꯄꯕ꯭ꯂꯤꯛ ꯔꯤꯄ꯭ꯔꯦꯖꯦꯟꯇꯦꯇꯤꯚ ꯌꯥꯎꯕ, ꯍꯦꯗꯃꯥꯁꯇꯔ ꯑꯃꯗꯤ ꯍꯦꯗ ꯇꯤꯆꯔ ꯃꯅꯤꯄꯨꯔꯤ ꯃꯤꯗꯤꯌꯝ ꯁ꯭ꯀꯨꯜꯁꯤꯡꯒꯤ ꯌꯥꯎꯅ ꯂꯨꯞ ꯑꯃ ꯁꯦꯝꯗꯨꯅ ꯃꯅꯤꯄꯨꯔꯤ ꯃꯤꯗꯤꯌꯝ ꯁ꯭ꯀꯨꯜꯁꯤꯡꯕꯨ ꯐꯒꯠꯍꯟꯅꯕ ꯇꯉꯥꯏꯐꯗꯕ ꯆꯠꯅ ꯄꯊꯥꯞ ꯑꯃꯗꯤ ꯀꯥꯡꯂꯣꯟ ꯀꯌꯥ ꯁꯦꯝꯗꯨꯅ ꯑꯃꯗꯤ ꯄꯊꯥꯞ ꯑꯗꯨꯒꯤ ꯃꯈꯥꯗ ꯆꯠꯊꯗꯨꯅ ꯁꯛꯁꯦꯁ ꯔꯦꯠ ꯋꯥꯡꯈꯠꯍꯜꯂꯕꯗꯇ ꯔꯤꯖꯜꯠ ꯐꯒꯠꯍꯟꯕ ꯃꯇꯝꯗ ꯃꯤꯌꯥꯝꯅ ꯄꯥꯝꯅꯔꯛꯀꯅꯤ ꯑꯃꯁꯨꯡ ꯃꯍꯩꯔꯣꯏ ꯃꯁꯤꯡ ꯌꯥꯝꯈꯠꯂꯛꯀꯅꯤ ꯍꯥꯏꯅ ꯊꯥꯖꯕ ꯊꯝꯃꯤ꯫ ꯇꯔꯦꯠꯁꯨꯕꯗ, ꯃꯔꯨꯑꯣꯏꯕ ꯉꯁꯤꯒꯤ ꯊꯣꯛꯏꯕ ꯍꯧꯖꯤꯛꯀꯤ ꯂꯩꯔꯤꯕ ꯈꯨꯟꯅꯥꯏ ꯑꯁꯤꯗ, ꯈꯨꯟꯅꯥꯏꯒꯤ ꯐꯤꯕꯝ ꯑꯁꯤꯗ ꯃꯅꯤꯄꯨꯔꯤ ꯃꯤꯗꯤꯌꯝ ꯀꯟꯕ ꯉꯝꯒꯅꯤ ꯍꯥꯏꯕꯒꯤ ꯃꯔꯨꯑꯣꯏꯕ ꯃꯤꯟꯁꯇꯤ ꯁꯦꯟꯖꯥꯎ ꯄꯥꯏꯕꯁꯤꯡꯗꯒꯤ ꯊꯣꯛꯂꯛꯄꯅꯤ꯫ ꯏꯅꯥꯛ ꯀꯩꯔꯥꯛ ꯈꯨꯟꯕ ꯁꯦꯟꯖꯥꯎ ꯄꯥꯏꯕꯁꯤꯡꯅ ꯁꯦꯟ ꯂꯩꯔꯛꯄꯗꯒꯤ ꯑꯩꯈꯣꯏꯒꯤ ꯁꯃꯥꯖ ꯑꯁꯤꯗ ꯂꯣꯏꯅ ꯏꯅꯥꯛ ꯀꯩꯔꯥꯛ ꯈꯨꯟꯕ ꯉꯥꯛꯇ ꯅꯠꯇꯦ, ꯂꯧꯃꯤꯁꯨ ꯌꯥꯎꯏ, ꯑꯇꯣꯞꯄ ꯊꯕꯛ ꯈꯔꯁꯨ ꯁꯨꯕꯁꯨ ꯌꯥꯎꯏ꯫ ꯑꯗꯨꯕꯨ ꯁꯦꯟꯖꯥꯎ ꯄꯥꯏꯕꯁꯤꯡꯅ, ꯏꯅꯥꯛ ꯈꯨꯟꯕꯁꯤꯡꯅ ꯑꯇꯣꯞꯄ ꯁꯃꯥꯖꯇ ꯇꯤꯟꯅꯔꯛꯄ ꯃꯇꯝꯗ, ꯃꯈꯣꯏꯅ ꯁꯃꯥꯖꯇꯨꯗ ꯇꯤꯟꯅꯔꯨꯔꯕꯅꯤꯅ ꯃꯈꯣꯏꯁꯨ ꯑꯆꯧꯕ ꯃꯤꯒ ꯃꯤꯇꯧ ꯇꯝꯗꯨꯅ ꯃꯁꯥꯒꯤ ꯃꯆꯥꯁꯤꯡꯕꯨ ꯒꯣꯔꯃꯦꯟ ꯁ꯭ꯀꯨꯜꯁꯤꯡꯗ, ꯃꯅꯤꯄꯨꯔꯤ ꯃꯤꯗꯤꯌꯝ ꯁ꯭ꯀꯨꯜꯁꯤꯡꯗ ꯇꯝꯍꯟꯒꯦ ꯍꯥꯏꯅ ꯈꯟꯗꯦ꯫ ꯀꯔꯤꯒꯤꯅꯣ ꯍꯥꯏꯕ ꯑꯩꯈꯣꯏꯒꯤ ꯏꯃꯥ ꯂꯣꯟꯁꯤꯕꯨ ꯀꯟꯗꯕ ꯌꯥꯗꯦ ꯍꯥꯏꯗꯨꯅ ꯈꯟꯗꯨꯅ ꯑꯩꯈꯣꯏꯒꯤ ꯃꯆꯥꯁꯤꯡꯕꯨ ꯃꯅꯤꯄꯨꯔꯤ ꯃꯦꯗꯤꯌꯝ ꯒꯣꯔꯃꯦꯟ ꯁ꯭ꯀꯨꯜꯁꯤꯡꯗ ꯊꯥꯖꯤꯟꯕꯤꯗꯨꯅ ꯑꯩꯈꯣꯏꯒꯤ ꯏꯃꯥ ꯂꯣꯟꯁꯤꯕꯨ ꯀꯟꯗꯕ ꯌꯥꯗꯦ ꯍꯥꯏꯅ ꯈꯟꯕꯤꯌꯨ ꯍꯥꯏꯅ ꯑꯩꯅ ꯍꯥꯏꯖꯔꯤ꯫ ꯑꯁꯤ ꯑꯣꯏꯔꯒ ꯐꯤꯕꯝ ꯑꯁꯤ ꯑꯩꯈꯣꯏꯒꯤ ꯁꯣꯠꯊꯔꯤꯕ ꯐꯤꯕꯝ ꯑꯁꯤ ꯐꯒꯠꯂꯛꯀꯗꯕꯇ ꯅꯠꯇꯅ ꯃꯣꯕꯤꯂꯥꯏꯖꯦꯁꯟꯒꯤ ꯃꯍꯩꯁꯨ ꯌꯥꯜꯒꯅꯤ ꯑꯃꯗꯤ ꯏꯃꯥꯂꯣꯟꯕꯨ ꯀꯟꯕ ꯉꯝꯒꯅꯤ ꯍꯥꯏꯅ ꯊꯥꯖꯩ꯫ ꯃꯇꯥꯡ ꯑꯁꯤꯗ ꯂꯣꯏꯁꯤꯟꯖꯔꯦ꯫ ꯊꯥꯒꯠꯆꯔꯤ ꯁꯅꯥꯃꯍꯤ꯫ ꯃꯃꯤꯡ ꯍꯦꯟꯊꯣꯏꯕꯤ, ꯃꯍꯥꯛꯁꯦ EDC fifth ꯁꯦꯃꯤꯁꯇꯔꯅꯤ꯫ ꯃꯍꯥꯛ DC ꯀꯣꯂꯦꯖꯀꯤ ꯃꯍꯩꯔꯣꯏꯅꯤ꯫ ꯃꯍꯥꯛꯀꯤ ꯑꯄꯣꯛꯄꯒꯤ ꯃꯤꯡꯅ ꯑꯔꯥꯝꯕꯝ ꯃꯅꯤꯍꯥꯔ ꯑꯃꯁꯨꯡ ꯂꯩꯐꯝꯅ ꯕꯤꯝꯅꯥ ꯒꯥꯟꯙꯤ ꯄꯥꯔꯠ 2, ꯕꯤꯝꯅꯥ ꯒꯥꯟꯙꯤ ꯄꯥꯔꯠ 2 ꯂꯈꯤꯄꯨꯔꯒꯤꯅꯤ꯫ ꯏꯕꯦꯝꯃꯁꯦ ꯍꯧꯖꯤꯛ ꯏꯕꯦꯝꯃꯗ ꯃꯇꯝ ꯄꯤꯖꯔꯤ, ꯍꯧꯕ ꯌꯥꯔꯦ꯫ ꯑꯍꯥꯟꯕꯃꯛꯇꯗ ꯉꯁꯤ ꯇꯤꯜꯂꯤꯕ ꯃꯤꯌꯥꯝꯕꯨ ꯏꯀꯥꯏ ꯈꯨꯝꯅꯕ ꯎꯠꯆꯔꯤ꯫ ꯉꯁꯤꯒꯤ ꯍꯥꯎꯁꯇ ꯄꯨꯈꯠꯂꯛꯂꯤꯕ ꯃꯣꯁꯟ ꯑꯁꯤ ꯍꯧꯖꯤꯛ ꯂꯩꯔꯤꯕ ꯃꯅꯤꯄꯨꯔꯤ ꯈꯨꯟꯅꯥꯏ ꯑꯁꯤꯒꯤ ꯃꯑꯣꯡꯁꯤꯗ ꯑꯁꯥꯝꯗ ꯃꯅꯤꯄꯨꯔꯤ ꯃꯦꯗꯤꯌꯝ ꯀꯟꯕ ꯉꯝꯒꯅꯤ ꯍꯥꯏꯕꯁꯤ ꯊꯣꯏꯗꯣꯛꯅ ꯑꯔꯥꯟꯕꯅꯤ, ꯁ꯭ꯄꯤꯀꯔ ꯁꯔ꯫ ꯀꯔꯤꯒꯤꯅꯣ ꯍꯥꯏꯕꯗ ꯃꯁꯤꯗꯤ ꯑꯃꯝꯕꯗ ꯈꯨꯠ ꯍꯥꯏꯕꯒꯨꯝꯕꯅꯤ꯫ ꯑꯩ ꯏꯁꯥꯃꯛ ꯃꯅꯤꯄꯨꯔꯤ ꯃꯆꯥ ꯑꯃ, ꯃꯤꯇꯩ ꯃꯆꯥ ꯑꯃ ꯑꯣꯏꯅ ꯃꯅꯤꯄꯨꯔꯤ ꯃꯦꯗꯤꯌꯝ ꯑꯁꯤ ꯀꯜꯍꯟꯅꯤꯡꯉꯤ꯫ ꯑꯗꯨ ꯑꯣꯏꯔꯕꯁꯨ ꯃꯅꯤꯄꯨꯔꯤ ꯃꯦꯗꯤꯌꯝ ꯑꯁꯤ ꯅꯥꯀꯩ ꯃꯌꯥꯝꯗꯒꯤ ꯌꯦꯡꯂꯨꯔꯒ ꯍꯧꯖꯤꯛꯀꯤ ꯑꯣꯏꯔꯤꯕ ꯐꯤꯕꯝ ꯑꯁꯤꯒꯤ ꯃꯑꯣꯡ ꯃꯇꯧ ꯑꯁꯤ ꯌꯦꯡꯂꯨꯔꯒꯗꯤ ꯃꯅꯤꯄꯨꯔꯤ ꯃꯦꯗꯤꯌꯝ ꯑꯁꯤ ꯀꯟꯕꯒꯤ ꯃꯥꯏꯀꯩ ꯑꯃꯠꯇ ꯎꯕ ꯐꯪꯗꯦ꯫ ꯃꯌꯥꯝꯅꯁꯨ ꯁꯤꯗꯤ ꯃꯤꯠ ꯃꯃꯥꯡꯗ ꯂꯣꯏꯅ ꯂꯩꯖꯔꯕ ꯄꯣꯠꯅꯤ꯫ ꯃꯌꯥꯝꯅ ꯎꯕ ꯐꯪꯗꯦ꯫ ꯃꯁꯤꯗꯤ ꯀꯌꯥꯝ ꯃꯇꯤꯛ ꯍꯥꯏꯕꯗ ꯃꯁꯤꯗꯤ ꯀꯔꯤ, ꯑꯁꯨꯛ ꯌꯥꯝꯅ ꯎꯕ ꯐꯪꯗ꯭ꯔꯤꯕꯁꯤꯗꯕꯨ ꯀꯔꯝꯅ ꯃꯅꯤꯄꯨꯔꯤ ꯃꯦꯗꯤꯌꯝ ꯀꯟꯕ ꯉꯝꯒꯅꯤ ꯍꯥꯏꯅ ꯍꯥꯏꯔꯤꯕꯅꯣ? ꯇ꯭ꯔꯦꯖꯔꯤ ꯕꯦꯟꯆꯀꯤ ꯃꯦꯝꯕꯔꯁꯤꯡꯁꯤꯅ ꯍꯦꯟꯅ ꯉꯛꯆꯈ꯭ꯔꯦ ꯑꯩ꯫ ꯑꯍꯥꯟꯕꯗ ꯑꯁꯥꯝꯗ ꯃꯅꯤꯄꯨꯔꯤ ꯃꯦꯗꯤꯌꯝ ꯍꯧꯗꯣꯛꯈꯤꯕꯁꯤ ꯑꯁꯥꯝ ꯁꯔꯀꯥꯔꯅ ꯑꯁꯥꯝꯗ ꯃꯅꯤꯄꯨꯔꯤ ꯂꯦꯡꯒ꯭ꯋꯦꯖꯄꯨ ꯃꯅꯤꯄꯨꯔꯤꯗ LP ꯁ꯭ꯀꯨꯜꯗ ꯇꯝꯕꯒꯤ ꯑꯌꯥꯕ ꯄꯤꯈꯤꯕꯁꯤ ꯈ꯭ꯔꯤꯁꯇ 1956ꯇꯒꯤꯅꯤ꯫ ꯑꯗꯨꯒ ꯑꯄꯔ ꯄ꯭ꯔꯥꯏꯃꯔꯤꯗ ꯇꯝꯕꯒꯤ ꯑꯌꯥꯕ ꯄꯤꯈꯤꯕꯅ ꯈ꯭ꯔꯤꯁꯇ 1963ꯗꯒꯤꯅꯤ꯫ ꯃꯗꯨꯒ HSLC ꯇꯝꯕꯒꯤ ꯑꯌꯥꯕ ꯄꯤꯈꯤꯕꯅ ꯈ꯭ꯔꯤꯁꯇ 1980 1979ꯗꯒꯤꯅꯤ꯫ ꯃꯁꯤꯒꯤ ꯃꯇꯝ ꯑꯁꯤꯒꯤ ꯃꯅꯨꯡꯁꯤꯗ ꯑꯁꯥꯝꯗ ꯃꯅꯤꯄꯨꯔꯤ ꯃꯦꯗꯤꯌꯝꯅ ꯖꯪ ꯖꯪ ꯂꯥꯎꯅ ꯃꯇꯤꯛ ꯐꯅ ꯂꯩꯔꯝꯕꯁꯦ ꯈ꯭ꯔꯤꯁꯇ 1983ꯗꯒꯤ 93 ꯐꯥꯎꯒꯤ ꯃꯅꯨꯡ ꯑꯁꯤꯗꯇꯅꯤ꯫ ꯃꯁꯤꯒꯤ ꯑꯁꯨꯛ ꯌꯥꯝꯅ ꯇꯦꯜꯂꯕ ꯃꯇꯝ ꯑꯁꯦ, ꯑꯁꯤꯒꯤ ꯇꯦꯜꯂꯕ ꯃꯇꯝ ꯑꯁꯤꯗ ꯐꯗꯨꯅ ꯂꯩꯔꯝꯃꯦꯕ꯫ ꯑꯗꯨꯒ ꯃꯁꯤꯒꯤ ꯇꯨꯡꯒꯤ ꯇꯥꯔꯛꯄ ꯆꯍꯤ 10ꯗꯗꯤ ꯃꯅꯤꯄꯨꯔꯤ ꯃꯦꯗꯤꯌꯝ ꯑꯁꯤ ꯑꯗꯨꯛꯀꯤ ꯃꯇꯤꯛ ꯁꯣꯟꯊꯔꯛꯂꯦ꯫ ꯃꯅꯤꯄꯨꯔꯤꯗ ꯂꯩꯕ ꯈꯨꯟ ꯈꯨꯟꯗ, ꯂꯝ ꯂꯝꯗ ꯏꯪꯂꯤꯁ ꯃꯦꯗꯤꯌꯝ ꯃꯊꯪ ꯃꯊꯪ ꯂꯤꯡꯈꯠꯂꯛꯇꯨꯅ ꯃꯅꯤꯄꯨꯔꯤ ꯃꯦꯗꯤꯌꯝ ꯑꯀꯟꯕ ꯆꯩꯊꯦꯡ ꯑꯃ ꯄꯤꯔꯛꯂꯦꯕ꯫ ꯑꯗꯨꯒ ꯍꯧꯖꯤꯛꯀꯤ ꯃꯇꯝꯗꯗꯤ, ꯍꯧꯖꯤꯛ ꯃꯇꯝꯗꯗꯤ ꯂꯣꯋꯔ ꯄ꯭ꯔꯥꯏꯃꯥꯔꯤ ꯁ꯭ꯀꯨꯜ ꯀꯌꯥꯗ ꯃꯅꯤꯄꯨꯔꯤ, LP ꯁ꯭ꯀꯨꯜꯗ ꯃꯅꯤꯄꯨꯔꯤꯒꯤ ꯁꯥꯇ꯭ꯔ ꯑꯃꯠꯇ ꯂꯩꯇꯕꯁꯨ ꯌꯥꯎꯔꯤꯕꯅꯤ꯫ ꯃꯁꯤ ꯃꯌꯥꯝꯁꯨ ꯈꯪꯕꯤꯔꯝꯃꯅꯤ, ꯎꯕꯤꯔꯝꯃꯅꯤ, ꯇꯥꯕꯤꯔꯝꯃꯅꯤ꯫ ꯑꯗꯨꯒ ꯑꯁꯤꯗꯁꯨ ꯅꯠꯇꯅ ꯃꯅꯤꯄꯨꯔꯤ ꯃꯦꯗꯤꯌꯝꯗ ꯃꯅꯤꯄꯨꯔꯤ ꯁꯥꯇ꯭ꯔ ꯂꯩꯔꯕꯁꯨ, 10 ꯐꯥꯎꯕ ꯌꯦꯡꯗꯕ ꯁꯥꯇ꯭ꯔꯁꯨ, 10 ꯐꯥꯎꯕ ꯂꯩꯔꯕꯁꯨ ꯀꯌꯥ ꯑꯃꯅꯤ꯫ ꯃꯁꯤꯗꯕꯨ ꯃꯅꯤꯄꯨꯔꯤ ꯃꯦꯗꯤꯌꯝ ꯀꯟꯕꯅꯤ ꯍꯥꯏꯅ ꯀꯔꯝꯅ ꯈꯟꯒꯗꯧꯔꯤꯕꯅꯣ? ꯃꯁꯤꯒꯤ ꯃꯇꯥꯡ ꯑꯁꯤꯗ ꯑꯩ ꯁ꯭ꯄꯤꯀꯔ ꯁꯔꯒꯤ ꯄꯨꯛꯅꯤꯡ ꯆꯤꯡꯁꯤꯟꯖꯔꯤ꯫ ꯑꯅꯤꯁꯨꯕ ꯄꯣꯏꯟꯠꯇ, ꯃꯅꯤꯄꯨꯔꯤ ꯃꯦꯗꯤꯌꯝꯅ ꯍꯧꯖꯤꯛ ꯐꯥꯎꯗ ꯍꯤꯡꯂꯤꯕꯁꯦ ꯃꯩꯇꯩ ꯄꯥꯉꯜ ꯂꯩꯕꯅꯅꯤ ꯍꯥꯏꯖꯅꯤꯡꯉꯤ꯫ ꯃꯩꯇꯩ ꯄꯥꯉꯜ ꯂꯩꯕ ꯈꯨꯟꯁꯤꯡꯗ ꯃꯅꯤꯄꯨꯔꯤ ꯃꯦꯗꯤꯌꯝꯗ ꯍꯧꯖꯤꯛ ꯐꯥꯎꯕꯗ ꯁꯥꯇ꯭ꯔ ꯈꯔ ꯑꯣꯏꯅ ꯂꯩ꯫ ꯑꯗꯨꯕꯨ ꯃꯩꯇꯩꯁꯤꯡꯒꯤꯗꯤ ꯀꯗꯥꯏ? ꯃꯩꯇꯩꯁꯤꯡꯒꯤꯗꯤ ꯁꯥꯊꯤꯅ ꯂꯤꯛꯑꯦ꯫ ꯍꯥꯏꯕ ꯐꯥꯎꯕꯗ ꯀꯥꯟꯅꯗ꯭ꯔꯕ ꯑꯗꯨꯛꯀꯤ ꯃꯇꯤꯛ ꯃꯁꯤꯡꯁꯦ ꯂꯤꯛꯑꯕꯅꯤ꯫ ꯍꯧꯖꯤꯛ ꯃꯅꯤꯄꯨꯔꯤ ꯃꯦꯗꯤꯌꯝꯅꯤ ꯍꯥꯏꯅ ꯃꯐꯝ ꯈꯔꯗ ꯍꯤꯡꯂꯤꯕꯁꯦ ꯃꯩꯇꯩ ꯄꯥꯉꯜꯒꯤ ꯁꯥꯇ꯭ꯔ ꯉꯥꯛꯇꯅꯤ꯫ ꯄꯥꯉꯜꯁꯤꯡꯅ ꯃꯅꯤꯄꯨꯔꯤ ꯃꯦꯗꯤꯌꯝ ꯑꯁꯤꯕꯨ ꯍꯧꯖꯤꯛ ꯍꯤꯡꯍꯜꯂꯤꯕꯅꯤ꯫ ꯃꯁꯤꯒꯤ ꯃꯇꯥꯡ ꯑꯁꯤꯗ ꯅꯠꯇꯅ ꯃꯩꯇꯩ ꯑꯃꯗꯤ ꯄꯥꯉꯜ ꯍꯥꯏꯕꯁꯤ ꯄꯨꯟꯅ ꯃꯅꯤꯄꯨꯔꯤ ꯍꯥꯏꯕꯁꯤ ꯑꯁꯥꯝꯗ ꯁꯥꯊꯤꯅ ꯐꯨꯔꯨꯞꯁꯦ ꯃꯁꯤꯡ ꯂꯤꯛꯄ ꯐꯨꯔꯨꯞ ꯑꯃꯅꯤ꯫ ꯑꯩꯈꯣꯏꯒꯤ ꯄꯣꯄꯨꯂꯦꯁꯟꯁꯦ ꯆꯥꯗ 1 ꯐꯥꯎꯕ ꯌꯧꯕ ꯅꯠꯇꯦ꯫ ꯃꯁꯤꯒꯤ ꯄꯣꯄꯨꯂꯦꯁꯟꯁꯤꯗ ꯑꯩꯈꯣꯏꯅ ꯃꯅꯤꯄꯨꯔꯤ ꯃꯦꯗꯤꯌꯝ ꯑꯁꯤ ꯀꯔꯝꯅ ꯀꯟꯕ ꯉꯝꯒꯗꯧꯔꯤꯕꯅꯣ? ꯑꯁꯤꯗ ꯃꯅꯤꯄꯨꯔꯤ ꯃꯦꯗꯤꯌꯝ ꯑꯁꯤꯕꯨ ꯀꯟꯕ ꯉꯝꯒꯅꯤ ꯍꯥꯏꯅ ꯈꯜꯂꯤꯕ ꯇ꯭ꯔꯦꯖꯔꯤ ꯕꯦꯟꯆꯀꯤ ꯃꯦꯝꯕꯔꯁꯤꯡꯁꯤꯗꯤ ꯐꯨꯔꯤꯠꯇ ꯃꯥꯡꯊꯣꯡ ꯆꯣꯡꯕ ꯑꯣꯏꯅ ꯊꯣꯛꯀꯅꯤ꯫ ꯑꯍꯨꯝꯁꯨꯕ ꯑꯩꯅ ꯊꯝꯖꯅꯤꯡꯕꯗꯤ, ꯃꯅꯤꯄꯨꯔꯤ ꯃꯦꯗꯤꯌꯝ ꯑꯁꯤ ꯆꯍꯤ ꯗꯤꯀꯦꯠ 2ꯒꯤ ꯃꯃꯥꯡꯗ ꯑꯁꯥꯝ ꯁꯔꯀꯥꯔꯅ ꯌꯦꯡꯁꯤꯟꯕꯤꯗꯕ ꯑꯃꯗꯤ ꯃꯅꯤꯄꯨꯔꯤ ꯃꯦꯗꯤꯌꯝ ꯑꯁꯤꯒꯤ ꯕꯤꯜꯗꯤꯡ ꯃꯑꯣꯡ ꯆꯥꯅ ꯊꯝꯕꯤꯗꯕ, ꯃꯁꯤꯅ ꯃꯌꯥꯝꯅ ꯄ꯭ꯔꯥꯏꯚꯦꯠ ꯁ꯭ꯀꯨꯜꯗ ꯇꯝꯕ ꯍꯧꯅꯈꯤꯕꯅꯤ꯫ ꯉꯁꯥꯏꯒꯤ ꯃꯤꯑꯣꯏꯕ ꯍꯥꯏꯕꯁꯤ ꯐꯖꯕ ꯄꯥꯝꯃꯤ, ꯑꯐꯕ ꯄꯥꯝꯃꯤ, ꯃꯁꯤꯅꯁꯨ ꯄ꯭ꯔꯥꯏꯚꯦꯠ ꯃꯦꯗꯤꯌꯝꯗ ꯇꯝꯕ ꯍꯧꯈꯤꯕꯅꯤ꯫ ꯑꯗꯣ ꯄ꯭ꯔꯥꯏꯚꯦꯠ ꯁ꯭ꯀꯨꯜꯗ ꯇꯝꯕ ꯍꯧꯈꯤꯕꯒꯤ ꯐ꯭ꯂꯣ ꯑꯃꯈꯛ ꯂꯥꯛꯈꯤꯕꯁꯦ, ꯄꯕ꯭ꯂꯤꯛ ꯁ꯭ꯀꯨꯜꯗꯒꯤ ꯄ꯭ꯔꯥꯏꯚꯦꯠ ꯁ꯭ꯀꯨꯜꯗ ꯇꯝꯈꯤꯕꯒꯤ ꯐ꯭ꯂꯣ ꯑꯃ ꯂꯥꯛꯈꯤꯕꯁꯦ, ꯃꯁꯤꯒꯤ ꯐ꯭ꯂꯣꯁꯦ ꯃꯔꯛꯇ ꯊꯥꯗꯠꯂꯒ ꯍꯧꯖꯤꯛ ꯍꯥꯟꯅꯒꯤ ꯖꯪ ꯖꯪ ꯂꯥꯎꯅ ꯐꯔꯤꯕ ꯒꯨꯝꯅ ꯄꯕ꯭ꯂꯤꯛ ꯁ꯭ꯀꯨꯜꯗꯒꯤ ꯊꯣꯛꯂꯛꯑꯒ ꯄ꯭ꯔꯥꯏꯚꯦꯠ ꯁ꯭ꯀꯨꯜꯗ ꯑꯃꯨꯛꯀ ꯇꯝꯍꯜꯂꯨ ꯍꯥꯏꯕꯁꯤꯗꯤ ꯐꯅ ꯌꯥꯝꯅ ꯍꯣꯠꯅꯔꯕꯁꯨ ꯃꯁꯤꯗꯤ ꯑꯣꯏꯊꯣꯛꯂꯔꯣꯏ ꯍꯥꯏꯅ ꯊꯥꯖꯩ꯫ ꯃꯔꯝ ꯑꯗꯨꯅ ꯉꯁꯤ ꯍꯥꯎꯁꯀꯤ ꯃꯣꯁꯟ ꯑꯁꯤ ꯇꯁꯦꯡꯅ ꯑꯄꯪꯕ ꯖꯥꯇꯤ ꯑꯃꯅꯤ꯫ ꯃꯁꯥꯒꯤ ꯑꯆꯥꯎꯕ ꯅꯨꯡꯗꯥꯕ, ꯑꯆꯥꯎꯕ ꯅꯨꯡꯗꯥꯕꯅ꯫ ꯐꯔꯦ, ꯃꯇꯥꯡ ꯑꯁꯤꯗ ꯑꯩꯒꯤ ꯇꯣꯄꯤꯛ ꯑꯁꯦ ꯂꯣꯏꯖꯔꯦ꯫ ꯑꯗꯨꯅ ꯉꯁꯤꯒꯤ ꯍꯥꯎꯁꯇ ꯂꯩꯔꯤꯕ ꯃꯣꯁꯟ ꯑꯁꯤ ꯋꯤꯗ꯭ꯔꯣ ꯇꯧꯕꯤꯌꯨ, ꯁ꯭ꯄꯤꯀꯔ ꯁꯔ꯫ ꯃꯇꯥꯡꯗ ꯍꯥꯏꯖꯔꯤ꯫ Thank you. ꯊꯥꯒꯠꯆꯔꯤ꯫ ꯑꯦꯝ ꯅꯕꯅꯤꯇꯥ, ꯑꯦꯝ ꯅꯕꯅꯤꯇꯥ, ꯃꯥꯁꯨ BPC fifth ꯁꯦꯃꯤꯁꯇꯔꯅꯤ, ꯋꯨꯃꯦꯟ ꯀꯣꯂꯦꯖ ꯁꯤꯜꯆꯔꯒꯤ ꯃꯍꯩꯔꯣꯏꯅꯤ, ꯑꯄꯣꯛꯄꯤꯅ ꯄ꯭ꯔꯦꯃꯥꯄꯇꯤꯅꯤ, ꯑꯗꯨꯒ ꯃꯥꯒꯤ ꯂꯩꯐꯝꯅ ꯁꯤꯜꯆꯔ ꯔꯥꯝꯅꯒꯔ ꯀꯣꯕꯤꯅꯤ꯫ ꯏꯕꯦꯝꯃ, ꯍꯧꯖꯤꯛ ꯅꯪꯒꯤ ꯀꯩꯅꯣꯗ ꯍꯧꯕ ꯌꯥꯔꯅꯤ꯫ Start. A very good afternoon. Honourable Speaker, ꯉꯁꯤꯒꯤ ꯃꯣꯁꯟ, ꯍꯥꯎꯁ ꯑꯁꯤꯗ ꯄꯨꯈꯠꯂꯛꯂꯤꯕ ꯃꯣꯁꯟ ꯑꯁꯦ ꯍꯧꯖꯤꯛ ꯂꯩꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯦꯗꯤꯌꯝ ꯀꯟꯕ ꯉꯝꯒꯅꯤ? ꯑꯩ ꯏꯁꯥꯃꯛ ꯑꯁꯤꯒꯤ ꯃꯣꯁꯟ ꯑꯁꯤ ꯁꯄꯣꯔꯠ ꯇꯧꯖꯔꯤ꯫ ꯀꯣꯃꯦꯟ ꯇꯧꯕꯤꯔꯨ꯫ ꯂꯣꯟ ꯑꯃ ꯀꯟꯅꯕꯒꯤꯗꯃꯛꯇ ꯑꯍꯥꯟꯕꯗ ꯑꯩ ꯏꯁꯥꯃꯛ ꯊꯣꯛꯂꯛꯄꯒꯤ ꯃꯊꯧ ꯇꯥꯏ, ꯏꯁꯥꯃꯛ ꯌꯨꯅꯤꯇꯤ ꯑꯣꯏꯔꯒ ꯁꯦꯀ꯭ꯔꯤꯐꯥꯏꯁ ꯇꯧꯕꯒꯤ ꯃꯊꯧ ꯇꯥꯏ꯫ ꯌꯦꯡꯉ ꯌꯦꯡꯉ ꯑꯗꯨꯝ ꯍꯥꯏꯕꯤꯔꯣ, ꯀꯩꯁꯨ ꯀꯥꯏꯗꯦ꯫ ꯍꯧꯖꯤꯛ ꯂꯩꯔꯤꯕ ꯑꯩꯈꯣꯏꯒꯤ ꯈꯨꯟꯅꯥꯏ ꯑꯁꯤꯗ ꯑꯩꯈꯣꯏꯅ ꯂꯣꯟ ꯑꯃ ꯀꯟꯒꯅꯤ, ꯑꯩꯈꯣꯏꯒꯤ ꯃꯅꯤꯄꯨꯔꯤ ꯃꯦꯗꯤꯌꯝ ꯑꯁꯤ ꯀꯟꯕꯒꯤꯗꯃꯛꯇ ꯑꯩꯈꯣꯏ ꯏꯁꯥꯃꯛ ꯊꯣꯛꯂꯛꯄ ꯌꯨꯅꯤꯇꯤ ꯑꯃ ꯆꯪꯉꯤ꯫ ꯑꯩꯈꯣꯏ ꯑꯃꯠꯇ ꯑꯣꯏꯕꯒꯤ ꯃꯊꯧ ꯇꯥꯏ꯫ ꯑꯏꯕ ꯌꯥꯎꯔꯗꯤ ꯑꯏꯕꯗ ꯄꯥꯏꯔꯣ꯫ ꯆꯦꯗ ꯄꯥꯏꯔꯒ꯫ ꯆꯦꯗ ꯌꯥꯔꯦ, ꯊꯥꯒꯠꯆꯔꯤ꯫ ꯑꯦꯝ ꯁꯨꯁꯃꯤꯇꯥ ꯆꯅꯨ꯫ ꯃꯍꯥꯛꯁꯤ ꯗꯣꯅꯣꯗꯥ ꯀꯣꯂꯦꯖꯀꯤ ꯃꯍꯩꯔꯣꯏꯅꯤ꯫ ꯑꯄꯣꯛꯄꯒꯤ ꯃꯤꯡꯅ ꯑꯦꯝ ꯄ꯭ꯔꯦꯝꯖꯤꯠ ꯁꯤꯡꯍ꯫ ꯃꯍꯥꯛꯁꯤꯁꯨ ꯂꯩꯐꯝꯅ ꯕꯣꯔꯣꯗꯥ ꯀꯣꯂꯣꯅꯤꯗꯒꯤꯅꯤ꯫ ꯑꯗꯨꯒ ꯃꯥꯅ ꯍꯧꯕꯗ ꯁ꯭ꯇꯥꯔꯠ꯫ ꯑꯍꯥꯟꯕꯗ ꯃꯌꯥꯏ ꯇꯥꯡꯕꯨꯜ ꯑꯁꯤ ꯄ꯭ꯔꯤꯚꯤꯌꯁ ꯁ꯭ꯄꯤꯀꯔꯕꯨ ꯑꯩꯍꯥꯛꯅ ꯑꯩꯒꯤ ꯈꯨꯟꯖꯦꯜ ꯂꯣꯏꯅꯅ ꯏꯀꯣꯛ ꯅꯣꯟꯅ ꯈꯨꯔꯨꯝꯖꯔꯤ꯫ ꯂꯣꯏꯅꯅ ꯖꯨꯔꯤ ꯃꯦꯝꯕꯔꯁꯤꯡꯁꯨ ꯏꯀꯣꯛ ꯅꯣꯟꯅ ꯎꯠꯆꯔꯤ꯫ ꯑꯃꯗꯤ ꯊꯤꯟꯕꯤꯔꯤꯕ ꯈ꯭ꯋꯥꯏ ꯃꯌꯥꯝꯕꯨꯁꯨ ꯑꯩꯍꯥꯛꯅ ꯏꯀꯣꯛ ꯅꯣꯟꯅ ꯈꯨꯔꯨꯝꯖꯔꯤ꯫ ꯉꯁꯤꯒꯤ ꯗꯤꯕꯦꯠ ꯑꯁꯤꯒꯤ ꯇꯣꯄꯤꯛ, ꯍꯧꯖꯤꯛ ꯂꯩꯔꯤꯕ ꯈꯨꯟꯅꯥꯏ ꯑꯁꯤꯒꯤ ꯐꯤꯕꯝ ꯑꯁꯤꯗ ꯃꯅꯤꯄꯨꯔꯤ ꯃꯤꯗꯤꯌꯝ ꯀꯟꯕ ꯉꯝꯒꯅꯤ ꯍꯥꯏꯕ ꯇꯣꯄꯤꯛ ꯑꯁꯤꯗ ꯑꯩ ꯏꯁꯥꯒꯤ ꯄꯣꯠ ꯊꯝꯖꯒꯦ꯫ ꯑꯁꯤꯒꯤ ꯇꯣꯄꯤꯛ ꯑꯁꯤ ꯑꯩ ꯇꯁꯦꯡꯅ ꯌꯥꯖꯅꯤꯡꯗꯦ꯫ ꯃꯔꯝꯗꯤ ꯑꯍꯥꯟꯕꯗ ꯑꯣꯄꯣꯖꯤꯁꯟ ꯄꯥꯔꯇꯤ ꯄ꯭ꯔꯦꯖꯦꯟ ꯍꯥꯏꯕꯤꯈꯤꯕ, ꯑꯩꯈꯣꯏꯒꯤ ꯑꯍꯥꯟꯕꯗ ꯐꯤꯐꯊ ꯁꯦꯃꯤꯁꯇꯔ ꯑꯩꯒꯤ ꯏꯃꯥꯟꯅꯕ ꯊꯣꯛꯑꯦ꯫ ꯃꯥꯅ ꯍꯥꯏꯕꯤꯈꯤꯕ, ꯑꯩꯈꯣꯏ ꯏꯃꯥ ꯂꯣꯟꯗ ꯃꯍꯩ ꯇꯝꯕꯅ ꯑꯊꯣꯏꯕ ꯁꯤꯐꯥꯅꯦꯅ ꯍꯥꯏ꯫ ꯑꯗꯣ ꯉꯁꯤ ꯐꯥꯎꯕꯗ ꯏꯃꯥ ꯂꯣꯟ ꯃꯍꯩ ꯇꯝꯕꯅ ꯑꯊꯣꯏꯕ ꯁꯤꯐꯥꯅꯦ ꯈꯜꯂꯝꯕ ꯇꯥꯔꯒꯗꯤ ꯉꯁꯤ ꯑꯩꯈꯣꯏ ꯃꯅꯤꯄꯨꯔꯤ ꯃꯤꯗꯤꯌꯝꯁꯦ ꯑꯁꯨꯛ ꯌꯥꯝ ꯄꯨꯊꯔꯒ ꯉꯁꯤ ꯗꯤꯕꯦꯠ ꯇꯧꯔꯝꯒꯗ꯭ꯔꯕ? ꯑꯁꯤ ꯑꯩꯈꯣꯏꯅ ꯃꯁꯤ ꯈꯜꯂꯝꯕ ꯇꯥꯔꯒꯗꯤ, ꯁꯤ ꯑꯩꯈꯣꯏꯅ ꯈꯟꯗꯕꯗꯒꯤ ꯅꯠꯇ꯭ꯔꯒ ꯑꯩꯈꯣꯏꯅ ꯑꯇꯣꯞꯄ ꯃꯤꯗꯤꯌꯝꯒꯤ ꯁ꯭ꯀꯨꯜꯁꯤꯡꯅ ꯇꯥꯟꯅꯗꯨꯅ ꯂꯩꯔꯛꯄꯒꯤ ꯃꯔꯝꯅꯅꯤ ꯉꯁꯤ ꯑꯁꯤ ꯂꯣꯏꯅ ꯆꯣꯊꯔꯤꯕꯁꯦ꯫ ꯑꯗꯨꯒ ꯃꯊꯪꯗ ꯑꯩꯈꯣꯏꯒꯤ ꯇ꯭ꯔꯦꯖꯔꯤ ꯄ꯭ꯔꯖꯦꯟ ꯍꯥꯏꯕꯤꯔꯤꯕ ꯃꯤꯁ ꯕꯦꯒꯝ, ꯃꯤꯁ ꯕꯦꯒꯝꯗꯤ ꯑꯩꯈꯣꯏꯒꯤ ꯍꯧꯖꯤꯛ ꯂꯩꯔꯤꯕ ꯈꯨꯟꯅꯥꯏꯒꯤ ꯐꯤꯕꯝꯁꯤꯗ ꯀꯟꯕ ꯉꯝꯒꯅꯤ ꯍꯥꯏꯕꯒꯤ ꯃꯥꯏꯀꯩꯗ ꯂꯦꯞꯄꯤꯔꯒ ꯌꯥꯝꯅ ꯐꯖꯅ ꯃꯍꯥꯛꯅ ꯑꯩꯈꯣꯏꯒꯤ ꯃꯤꯗꯤꯌꯝꯁꯦ ꯀꯃꯥꯏꯅ ꯀꯟꯕ ꯉꯝꯃꯣꯏꯗꯧꯔꯤ ꯍꯥꯏꯅ ꯇꯥꯛꯄꯤꯔꯝꯃꯦ꯫ ꯑꯗꯨꯒ ꯑꯁꯤꯒꯤ ꯃꯇꯥꯡꯗꯗꯤ ꯑꯩ ꯍꯥꯏꯖꯔꯔꯣꯏ ꯃꯊꯪꯗ꯫ ꯑꯗꯨꯒ ꯃꯊꯪꯗ ꯅꯤꯕꯦꯗꯤꯇꯥ, ꯃꯃꯤꯡꯗꯤ ꯐꯖꯅ ꯍꯥꯏꯕ ꯉꯝꯗ꯭ꯔꯦ꯫ ꯅꯤꯕꯦꯗꯤꯇꯥ, ꯃꯍꯥꯛꯅ ꯃꯅꯤꯄꯨꯔꯤ ꯃꯤꯗꯤꯌꯝꯁꯦ ꯀꯟꯕ ꯉꯝꯒꯅꯤ ꯍꯥꯏꯕꯒꯤ ꯃꯥꯒꯤ ꯂꯦꯞꯄꯒ ꯃꯍꯥꯛ ꯃꯁꯥꯃꯛ ꯍꯧꯔꯛꯄꯗ ꯀꯩꯗꯧꯕꯒꯤ ꯃꯅꯤꯄꯨꯔꯤꯗ ꯉꯥꯡꯕ ꯉꯝꯗ꯭ꯔꯤꯕ? ꯅꯪ ꯃꯅꯤꯄꯨꯔꯤ ꯉꯥꯡꯕ ꯉꯝꯗ꯭ꯔꯒ ꯃꯅꯤꯄꯨꯔꯤ ꯀꯅꯥꯗ ꯀꯟꯕ ꯉꯝꯗꯣꯏꯅꯣ? ꯑꯩ ꯃꯅꯤꯄꯨꯔꯤ ꯉꯥꯡꯕ ꯉꯝꯗ꯭ꯔꯦ꯫ ꯑꯇꯩ ꯗꯤꯕꯦꯠꯀꯤ ꯔꯨꯜꯅꯤ, ꯅꯪ ꯁꯥꯎꯕ ꯌꯥꯗꯦ꯫ ꯑꯩ ꯇꯤꯟꯅꯗꯕ ꯈꯜꯂꯒ ꯂꯥꯛꯄ ꯅꯠꯇꯦ꯫ ꯑꯩꯅ ꯑꯃꯨꯛꯀꯤ ꯄꯣꯏꯟꯠꯇꯣ ꯈꯣꯠꯆꯅꯤꯡꯕꯗꯒꯤ ꯑꯩꯅ ꯃꯃꯤꯡ ꯄꯟꯈꯤꯕꯅꯤ꯫ ꯑꯗꯣ ꯁꯤꯗ ꯁꯥꯎꯗꯣꯛꯄ ꯌꯥꯏꯅ ꯈꯜꯂꯤ꯫ ꯀꯔꯤꯅꯣ ꯍꯥꯏꯗꯤ ꯑꯩꯅ ꯈꯟꯅꯕ ꯂꯥꯛꯄ ꯅꯠꯇꯦ, ꯗꯤꯕꯦꯠꯁꯦ ꯈꯟꯅꯃꯤꯟꯅꯁꯦ ꯍꯥꯏꯅ ꯂꯥꯛꯄꯅꯦꯕ꯫ ꯑꯗꯨꯒ ꯃꯃꯥꯡꯗ ꯑꯩꯈꯣꯏꯒꯤ ꯃꯃꯤꯡꯗꯤ ꯀꯥꯎꯊꯣꯛꯈ꯭ꯔꯦ꯫ ꯃꯤꯅꯤꯁꯇꯔꯅ ꯃꯥꯅ ꯊꯝꯕꯤꯈꯤꯕ ꯋꯥꯐꯝ, ꯌꯨꯅꯤꯚꯔꯁꯤꯇꯤꯒꯤ ꯂꯦꯚꯦꯜ ꯐꯥꯎꯕꯗ ꯑꯩꯈꯣꯏꯒꯤ ꯂꯣꯟ ꯑꯁꯤ ꯂꯩꯔꯤ ꯍꯥꯏꯔꯤ꯫ ꯑꯗꯣ ꯌꯨꯅꯤꯚꯔꯁꯤꯇꯤꯒꯤ ꯂꯦꯚꯦꯜ ꯐꯥꯎꯕꯗ, ꯂꯣꯋꯔꯗꯒꯤ ꯍꯧꯔꯒ ꯑꯄꯔ ꯌꯨꯅꯤꯚꯔꯁꯤꯇꯤ ꯂꯦꯚꯦꯜ ꯐꯥꯎꯕꯗ ꯂꯩꯕ ꯑꯣꯖꯥ ꯀꯔꯝꯕꯅ ꯃꯣꯏꯒꯤ ꯃꯆꯥꯁꯤꯡꯗꯣ ꯃꯣꯏꯒꯤ ꯇꯥꯛꯄꯤꯕ ꯇꯝꯍꯟꯒꯦꯕ ꯍꯧꯖꯤꯛ ꯐꯥꯎꯕꯗ? ꯑꯁꯨꯃꯥꯏꯅ ꯇꯧꯔꯒ ꯑꯩꯈꯣꯏ ꯃꯅꯤꯄꯨꯔꯤ ꯃꯤꯗꯤꯌꯝꯗ ꯀꯔꯝꯕ ꯃꯑꯣꯡꯗ ꯆꯠꯄ ꯉꯝꯒꯅꯤ? ꯑꯗꯨꯒ ꯁꯤꯅ ꯍꯧꯖꯤꯛ ꯍꯧꯖꯤꯛ ꯂꯥꯏꯔꯤꯛ ꯐꯤꯕꯝꯁꯤꯗ ꯑꯩꯈꯣꯏꯅ, ꯑꯩ ꯏꯁꯥꯃꯛꯁꯨ ꯑꯣꯖꯥꯅꯦ꯫ ꯍꯧꯖꯤꯛ ꯑꯩꯈꯣꯏ ꯃꯩꯇꯩ ꯖꯥꯇꯤꯗ ꯄꯩꯁꯥ ꯈꯔ ꯄꯥꯏꯔꯗꯤ ꯑꯩꯒꯤ ꯏꯆꯥꯁꯦ ꯃꯅꯤꯄꯨꯔꯤ ꯃꯤꯗꯤꯌꯝ ꯇꯝꯕꯒꯤ ꯋꯥꯈꯜꯗ ꯏꯆꯥ ꯃꯌꯥꯝ ꯊꯝꯈ꯭ꯔꯣ꯫ ꯑꯗꯨꯒ ꯀꯔꯝꯕ ꯏꯪꯂꯤꯁ ꯃꯤꯗꯤꯌꯝꯒꯤ ꯁ꯭ꯀꯨꯜꯁꯤꯡꯒꯤ ꯃꯔꯛꯇ ꯀꯔꯝꯕꯅ ꯐꯩ ꯍꯥꯏꯕ ꯈꯜꯂꯒ ꯑꯗꯨꯝ ꯆꯠꯂꯤ꯫ ꯑꯗꯨꯒ ꯁꯔꯀꯥꯔꯒꯤ ꯑꯌꯥꯝꯕ ꯊꯕꯛ ꯇꯧꯕ ꯃꯌꯥꯝ ꯑꯁꯤꯕꯨ, ꯁꯔꯀꯥꯔꯒꯤ ꯑꯌꯥꯝꯕ ꯊꯕꯛ ꯇꯧꯕ ꯃꯤꯑꯣꯏꯁꯤꯡꯗꯨ ꯑꯩꯈꯣꯏ ꯃꯅꯤꯄꯨꯔꯤ ꯃꯤꯗꯤꯌꯝꯁꯤ ꯐꯥꯔ ꯐꯥꯔꯗꯅ ꯏꯪꯂꯤꯁ ꯃꯤꯗꯤꯌꯝꯗ ꯆꯠꯂꯒ ꯃꯇꯦꯡ ꯁꯦꯝꯒꯠꯂꯦꯕ꯫ ꯍꯧꯖꯤꯛ ꯑꯩꯈꯣꯏ ꯏꯁꯥꯃꯛ ꯇꯧꯖꯔꯕꯅꯤ꯫ ꯑꯁꯤꯒꯤ ꯐꯤꯕꯝ ꯑꯁꯤꯗ ꯑꯩꯈꯣꯏ ꯃꯅꯤꯄꯨꯔꯤ ꯃꯤꯗꯤꯌꯝꯁꯦ ꯀꯔꯝꯕ ꯃꯑꯣꯡꯗ ꯀꯟꯗꯧꯔꯤꯕꯅꯣ? ꯑꯗꯨꯒ ꯂꯩꯕꯥꯛꯀꯤ ꯑꯣꯏꯕ ꯐꯤꯕꯝꯁꯤꯗꯅ ꯑꯩꯈꯣꯏ ꯃꯅꯤꯄꯨꯔꯤ ꯃꯤꯗꯤꯌꯝ ꯇꯝꯂꯒ ꯑꯩꯈꯣꯏꯒꯤ ꯁꯔꯀꯥꯔꯒꯤ ꯑꯣꯏꯕ ꯆꯍꯤꯗ ꯊꯕꯛ ꯐꯪꯕꯒꯤ ꯆꯥꯡꯁꯨ ꯍꯟꯊꯔꯛꯂꯤ꯫ ꯃꯁꯤꯅꯁꯨ ꯃꯔꯝ ꯑꯣꯏꯔꯒ ꯑꯩꯈꯣꯏ ꯃꯤꯗꯤꯌꯝ ꯑꯁꯦ ꯀꯟꯕꯒꯤ, ꯀꯩ ꯍꯥꯏꯅꯤ, ꯀꯟꯕꯁꯦ ꯃꯈꯣꯏ ꯍꯤꯔꯝ ꯃꯨꯊꯔꯛꯄꯒꯤ ꯃꯔꯝꯁꯤꯅꯤ꯫ ꯑꯗꯨꯒ ꯃꯔꯝ ꯑꯃꯅ ꯑꯩꯈꯣꯏ ꯃꯅꯤꯄꯨꯔꯤ ꯃꯤꯗꯤꯌꯝꯒꯤ ꯁ꯭ꯀꯨꯜꯁꯤꯡꯗ ꯁꯥꯇ꯭ꯔ ꯂꯩꯔꯛꯇꯕ, ꯁꯥꯇ꯭ꯔ ꯃꯥꯡꯊꯔꯛꯄꯗꯒꯤ ꯍꯧꯖꯤꯛ ꯑꯩꯈꯣꯏ ꯃꯅꯤꯄꯨꯔꯤ ꯃꯤꯗꯤꯌꯝꯒꯤ ꯁ꯭ꯀꯨꯜꯁꯤꯡꯁꯦ ꯑꯃꯒ ꯑꯃꯒ ꯄꯨꯟꯁꯤꯟꯅꯕ ꯐꯪꯉꯤꯕꯅꯦꯕ꯫ ꯑꯁꯤꯃ ꯑꯩꯈꯣꯏꯒꯤ ꯁ꯭ꯀꯨꯜꯁꯤꯡ ꯇꯝꯕꯒꯤ ꯈꯨꯗꯝ ꯑꯃꯅꯦꯕ꯫ ꯑꯁꯤ ꯍꯥꯏꯔꯒ ꯑꯩ ꯃꯇꯥꯡ ꯂꯣꯏꯁꯤꯟꯖꯔꯦ꯫ ꯀꯦ ꯄ꯭ꯔꯤꯇꯝ ꯏꯕꯨꯡꯉꯣꯁꯦ ꯇꯥꯔꯦ꯫ ꯃꯥꯁꯦ 11 ꯀ꯭ꯂꯥꯁꯀꯤꯅꯤ꯫ ꯄ꯭ꯔꯤꯇꯝ ꯅꯦꯍꯔꯨ ꯀꯣꯂꯦꯖꯀꯤ ꯃꯍꯩꯔꯣꯏꯅꯤ꯫ ꯑꯄꯣꯛꯄꯒꯤ ꯃꯤꯡꯅ ꯀꯦ ꯕꯁꯟꯇ꯫ ꯃꯍꯥꯛꯁꯦ ꯂꯩꯐꯝꯅ ꯕꯣꯔꯗꯤꯡ ꯃꯅꯤꯡ ꯂꯩꯀꯥꯏꯗꯒꯤꯅꯤ꯫ ꯏꯕꯨꯡꯉꯣ ꯄ꯭ꯔꯤꯇꯝ, ꯅꯪ ꯃꯇꯝ ꯌꯥꯔꯦ, ꯅꯉꯣꯟꯗ ꯃꯇꯝ ꯄꯤꯔꯦ꯫ ꯁ꯭ꯇꯥꯔꯠ꯫ ꯉꯁꯤꯒꯤ ꯍꯥꯎꯁ ꯑꯁꯤꯒꯤ ꯃꯣꯠꯇ ꯍꯧꯖꯤꯛ ꯂꯩꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯤꯗꯤꯌꯝ ꯀꯥꯟꯅꯕ ꯐꯪꯒꯅꯤ ꯍꯥꯏꯕꯁꯤ ꯑꯩ ꯏꯁꯥꯃꯛꯅ ꯈꯜꯂꯤ꯫ ꯃꯁꯤꯒꯤ ꯃꯔꯝꯗ ꯃꯊꯪ ꯃꯊꯪ ꯍꯥꯏꯖꯔꯛꯀꯦ꯫ ꯃꯆꯥ ꯑꯃꯅ ꯃꯃꯥꯕꯨ ꯃꯤꯔꯥꯏꯕ ꯍꯥꯏꯕꯁꯤ ꯌꯥꯝꯅ ꯂꯥꯟꯕ ꯊꯕꯛ ꯑꯃꯅꯤ꯫ ꯍꯧꯖꯤꯛꯇꯤ ꯀꯃꯤꯁꯟꯒꯤ ꯌꯨꯒꯅꯤ ꯍꯥꯏꯅ ꯏꯃꯥꯂꯣꯟ ꯊꯥꯗꯣꯛꯂꯒ ꯑꯇꯣꯞꯄ ꯃꯔꯣꯟꯕꯨ ꯃꯔꯣꯟꯒꯨꯝꯅ ꯉꯥꯡꯕꯁꯦ ꯌꯥꯝꯅ ꯂꯥꯟꯕ ꯄꯣꯠꯅꯤ, ꯃꯤꯁꯇꯔ ꯁ꯭ꯄꯤꯀꯔ꯫ ꯑꯗꯩꯕꯨ ꯃꯣꯏꯅ ꯃꯤꯒꯤ ꯃꯔꯣꯟ ꯉꯥꯡꯉꯤ ꯍꯥꯏꯅ ꯃꯤꯒꯤ ꯃꯔꯣꯟꯗꯣ ꯃꯃꯨꯠ ꯇꯥꯅ ꯉꯥꯡꯕ, ꯑꯗꯨꯁꯨ ꯅꯠꯇꯕ, ꯃꯔꯛꯇ ꯁꯨꯝ ꯍꯥꯏ ꯍꯥꯏꯔꯤꯕ ꯑꯗꯨꯒꯨꯝꯕꯅꯤ꯫ ꯑꯗꯨꯒꯤ ꯁꯔꯨꯛꯇ ꯑꯩꯈꯣꯏꯒꯤ ꯏꯃꯥ ꯂꯣꯟꯁꯤ ꯑꯣꯏꯅ ꯃꯃꯨꯠ ꯇꯥꯅ ꯉꯥꯡꯁꯦ ꯍꯥꯏꯅ ꯑꯩꯅ ꯋꯥꯐꯝ ꯑꯁꯤ ꯁ꯭ꯄꯤꯀꯔꯒꯤ ꯃꯐꯝꯗ ꯊꯝꯖꯅꯤꯡꯉꯤ꯫ ꯑꯗꯨꯒꯤꯁꯨ ꯃꯃꯥꯅ ꯃꯆꯥ ꯇꯥꯛꯄꯒ ꯑꯇꯣꯞꯄ ꯃꯃꯥꯅ ꯃꯥꯒꯤ ꯃꯇꯥꯎ ꯇꯥꯛꯄꯒ ꯌꯥꯝꯅ ꯈꯦꯠꯅꯩ꯫ ꯑꯩꯈꯣꯏꯒꯤ ꯏꯃꯥꯅ ꯇꯥꯛꯄꯗꯤ ꯃꯃꯨꯠ ꯇꯥꯅ ꯇꯥꯛꯏ꯫ ꯃꯇꯧ ꯑꯁꯤꯒꯨꯝꯅ ꯃꯤꯔꯣꯟꯗ ꯂꯥꯏꯔꯤꯛ ꯇꯝꯕꯒ ꯑꯩꯈꯣꯏꯒꯤ ꯏꯔꯣꯟꯗ ꯂꯥꯏꯔꯤꯛ ꯇꯝꯕꯒ ꯌꯥꯝꯅ ꯈꯦꯠꯅꯩ꯫ ꯑꯩꯈꯣꯏꯒꯤ ꯏꯔꯣꯟꯗ ꯂꯥꯏꯔꯤꯛ ꯇꯝꯕꯗꯨꯅ ꯍꯦꯟꯅ ꯃꯕꯨꯗꯤ ꯃꯔꯧꯁꯤꯡꯗꯣ ꯃꯄꯨꯡ ꯐꯥꯕ ꯍꯦꯟꯕꯅꯤ ꯍꯥꯏꯅ ꯋꯥꯐꯝ ꯑꯁꯤ ꯑꯩꯅ ꯃꯤꯁꯇꯔ ꯁ꯭ꯄꯤꯀꯔꯒꯤ ꯑꯣꯏꯅ ꯃꯐꯝꯗ ꯊꯝꯖꯅꯤꯡꯉꯤ꯫ ꯉꯁꯥꯏꯗ ꯑꯩꯈꯣꯏꯒꯤ ꯑꯣꯖꯥ ꯂꯥꯏꯒꯨꯔꯨꯅ ꯍꯥꯏꯈ꯭ꯔꯦ, ꯃꯗꯨꯗꯤ ꯏꯁꯥ ꯏꯁꯥꯒꯤ ꯃꯔꯣꯟꯗ ꯂꯥꯏꯔꯤꯛ ꯇꯝꯕꯁꯤ ꯌꯥꯝꯅ ꯀꯥꯟꯅꯩ ꯍꯥꯏꯕꯁꯦ, ꯑꯁꯦ ꯏꯕꯦꯝꯃꯅ ꯍꯥꯏꯈ꯭ꯔꯕꯅꯤ ꯍꯥꯏꯅ ꯃꯁꯤꯒꯤ ꯈꯨꯗꯝ ꯑꯃꯁꯨ ꯑꯩꯅ ꯄꯤꯅꯤꯡꯉꯤ꯫ ꯑꯗꯨꯗꯤ ꯔꯕꯤꯟꯗ꯭ꯔꯅꯥꯊ ꯇꯦꯒꯣꯔ ꯃꯁꯥꯒꯤ ꯃꯔꯣꯟꯗ ꯂꯥꯏꯔꯤꯛ ꯇꯝꯗꯨꯅ ꯃꯕꯨꯗꯤ ꯃꯔꯧꯁꯤ ꯆꯪ ꯈꯣꯠꯅ ꯂꯩꯈ꯭ꯔꯕ ꯃꯤ ꯑꯗꯨꯅ ꯄ꯭ꯔꯤꯊꯤꯕꯤ ꯊꯨꯡꯅ ꯐꯥꯎꯔꯤꯕꯅꯤ꯫ ꯑꯩꯈꯣꯏꯒꯤ ꯁꯥꯏꯗ ꯐꯝꯕꯤꯔꯤꯕ ꯃꯔꯨꯞꯅ ꯃꯅꯤꯄꯨꯔꯤ ꯃꯍꯩꯁꯤꯡ ꯂꯩꯔꯒ ꯀꯥꯟꯅꯗꯦ ꯍꯥꯏꯔꯒꯗꯤ, ꯃꯍꯩꯁꯪ ꯃꯨꯠꯈ꯭ꯔꯒꯗꯤ ꯑꯗꯨꯒꯤ ꯃꯊꯪ ꯃꯊꯪ ꯑꯣꯏꯅ ꯑꯩꯈꯣꯏꯕꯨ, ꯑꯩꯈꯣꯏꯒꯤ ꯇꯥꯡꯂꯕ ꯂꯣꯟ ꯂꯤꯇꯔꯦꯆꯔ ꯃꯥꯡꯊꯔꯅꯤ꯫ ꯑꯗꯨꯒꯤ ꯃꯍꯩ ꯑꯣꯏꯅ ꯑꯩꯈꯣꯏꯁꯨ ꯁꯨꯝ ꯃꯨꯠꯈ꯭ꯔꯅꯤ꯫ ꯑꯩꯈꯣꯏꯒꯤ ꯅꯨꯡꯁꯤꯔꯕ ꯑꯩꯈꯣꯏꯒꯤ ꯅꯨꯡꯁꯤꯕ ꯂꯣꯟ ꯑꯁꯤ ꯃꯥꯂꯦꯝ ꯑꯁꯤꯗ ꯑꯅꯤ ꯁꯨꯅ ꯂꯩꯈ꯭ꯔꯕ ꯏꯃꯥ ꯂꯣꯟ ꯑꯁꯤ ꯃꯆꯥ ꯃꯅꯥꯏ ꯑꯩꯈꯣꯏꯅ ꯑꯋꯥꯡꯕ ꯊꯥꯛꯇ ꯊꯥꯡꯒꯠꯇꯅ ꯑꯇꯣꯞꯄ ꯃꯤ ꯂꯥꯛꯑꯒ ꯊꯥꯡꯒꯠꯀꯅꯤ ꯍꯥꯏꯕꯁꯤ ꯌꯥꯝꯅ ꯂꯥꯟꯕ ꯋꯥꯐꯝꯅꯤ, ꯃꯤꯁꯇꯔ ꯁ꯭ꯄꯤꯀꯔ ꯁꯥꯔ꯫ ꯄꯨꯟꯁꯤꯒꯤ ꯃꯤꯀꯨꯞ ꯃꯤꯀꯨꯞ ꯈꯨꯗꯤꯡꯃꯛ ꯌꯥꯝꯅ ꯇꯥꯡꯕ ꯅꯠꯇꯦ꯫ ꯑꯁꯤꯒꯨꯝꯕ ꯇꯥꯡꯅ ꯇꯥꯡꯂꯕ ꯃꯤꯀꯨꯞ ꯈꯨꯗꯤꯡꯒꯤ ꯑꯩꯈꯣꯏꯅ ꯏꯁꯥꯒꯤ ꯑꯣꯏꯅ ꯁꯤꯖꯤꯟꯅꯔꯗꯤ ꯃꯍꯩ ꯁꯣꯏꯗꯅ ꯐꯪꯒꯅꯤ ꯍꯥꯏꯅ ꯋꯥꯐꯝ ꯑꯁꯤꯗ ꯑꯩꯅ ꯃꯤꯁꯇꯔ ꯁ꯭ꯄꯤꯀꯔꯒꯤ ꯃꯐꯝꯗ ꯊꯝꯖꯅꯤꯡꯉꯤ꯫ ꯑꯩꯈꯣꯏꯒꯤ ꯃꯇꯩ ꯈꯨꯟꯅꯥꯏꯒꯤ ꯐꯥꯎꯔꯕ ꯀꯕꯤ ꯂꯋꯥꯏꯔꯣꯜ ꯀꯃꯜꯅ ꯃꯥꯒꯤ ꯁꯩꯔꯦꯡꯗꯨꯗ ꯍꯥꯏꯔꯝꯃꯤ, ꯃꯗꯨꯗꯤ ꯍꯧꯖꯤꯛꯀꯤ ꯃꯇꯝꯗ ꯑꯩꯈꯣꯏꯒꯤ ꯏꯃꯥꯂꯣꯟꯒꯤ ꯑꯅꯧꯕ ꯌꯥꯑꯣꯟꯒꯤ ꯃꯇꯝꯅꯤ꯫ ꯑꯁꯤꯒꯤ ꯌꯥꯑꯣꯟꯒꯤ ꯃꯇꯝ ꯑꯁꯤ ꯑꯩꯈꯣꯏꯅ ꯍꯣꯠꯅꯍꯧꯗ꯭ꯔꯕꯗꯤ ꯑꯗꯨꯒꯤ ꯃꯍꯩꯗꯨ ꯌꯥꯝꯅ ꯊꯣꯏꯕ ꯐꯪꯉꯦ ꯍꯥꯏꯕꯗꯣ ꯃꯤꯁꯇꯔ ꯁ꯭ꯄꯤꯀꯔꯅꯁꯨ ꯈꯪꯖꯔꯤ ꯄꯣꯠꯅꯤ꯫ ꯑꯗꯨꯒ ꯃꯤꯌꯥꯝꯅꯁꯨ ꯈꯪꯖꯔꯤ ꯄꯣꯠꯅꯤ꯫ ꯃꯇꯝ ꯆꯥꯗꯅ ꯇꯧꯕ ꯊꯕꯛꯀꯤ ꯃꯍꯩꯗꯤ ꯀꯩꯗꯧꯅꯨꯡꯗ ꯑꯐꯕ ꯑꯣꯏꯗꯦ ꯍꯥꯏꯔꯣꯏ꯫ ꯑꯩꯈꯣꯏ ꯃꯁꯦꯟ ꯑꯃꯠꯇ ꯑꯣꯏꯕ ꯋꯥꯈꯜ ꯄꯥꯡꯒꯜꯅ ꯑꯩꯈꯣꯏꯒꯤ ꯑꯄꯣꯛꯄꯤ ꯏꯃꯥꯁꯤꯕꯨ ꯃꯤꯅ ꯃꯇꯤꯛ ꯃꯌꯥꯏ ꯌꯥꯎꯏꯍꯦ ꯍꯥꯏꯕ ꯋꯥꯐꯝ ꯑꯗꯨ ꯍꯥꯏꯅꯕ ꯍꯣꯠꯅꯃꯤꯟꯅꯁꯤ꯫ ꯑꯔꯣꯏꯕꯗ ꯀꯪꯂꯩꯄꯥꯛ ꯑꯩ ꯌꯥꯏꯐꯔꯦ꯫ ꯑꯕꯤꯖꯤꯠ ꯑꯁꯤ ꯅꯦꯍꯔꯨ ꯀꯣꯂꯦꯖꯀꯤ ꯃꯍꯩꯔꯣꯏꯅꯤ꯫ ꯑꯗꯨꯒ ꯃꯥꯒꯤ ꯑꯄꯣꯛꯄꯒꯤ ꯃꯤꯡꯅ ꯔꯥꯖꯦꯟꯗ꯭ꯔꯣꯅꯤ꯫ ꯑꯗꯨꯒ ꯃꯥꯒꯤ ꯂꯩꯐꯝꯅ ꯁꯤꯡꯒꯤꯕꯣꯜ ꯄꯥꯔꯠ 4ꯅꯤ꯫ ꯃꯉꯣꯟꯗ ꯍꯧꯖꯤꯛ ꯃꯇꯝ ꯄꯤꯖꯔꯤ꯫ ꯑꯍꯥꯟꯕꯃꯛꯇꯗ ꯉꯁꯤꯒꯤ ꯃꯌꯥꯏ ꯀꯥꯡꯕꯨ ꯂꯝꯖꯤꯡꯕꯤꯔꯤꯕ ꯑꯃꯗꯤ ꯁ꯭ꯄꯤꯀꯔꯕꯨ ꯈꯨꯔꯨꯝꯖꯕ ꯏꯀꯥꯏ ꯈꯨꯝꯅꯕ ꯈꯨꯔꯨꯝꯖꯔꯤ꯫ ꯉꯁꯤ ꯗꯤꯁꯦꯝꯕꯔꯒꯤ ꯇꯥꯡ 4, AMSU, All Assam Manipuri Student Union, AMSU, Silchar district ꯀꯃꯤꯇꯤꯅ ꯄꯥꯡꯊꯣꯛꯂꯤꯕ ꯗꯤꯕꯦꯠ ꯀꯝꯄꯤꯇꯤꯁꯟꯁꯤꯗ ꯑꯁꯤꯒ ꯍꯥꯎꯁꯇ ꯄꯨꯈꯠꯂꯤꯕ ꯃꯣꯁꯟ, ꯍꯧꯖꯤꯛ ꯂꯩꯔꯤꯕ ꯃꯅꯤꯄꯨꯔꯤ ꯈꯨꯟꯅꯥꯏ ꯑꯁꯤꯗ ꯃꯅꯤꯄꯨꯔꯤ ꯃꯦꯗꯤꯌꯝ ꯀꯟꯕ ꯉꯝꯒꯅꯤ, ꯀꯟꯕ ꯉꯝꯒꯅꯤ ꯍꯥꯏꯕꯁꯤ ꯀꯩꯅꯣ? ꯃꯅꯤꯄꯨꯔꯤ ꯃꯦꯗꯤꯌꯝ ꯀꯩꯗꯧꯔꯒꯦ? ꯁꯤꯔꯕꯣ? ꯀꯩ ꯁꯤꯔꯤꯅꯣ? ꯀꯩꯅꯣ ꯑꯃꯗꯤ ꯇꯧꯔꯦ꯫ ꯄꯣꯠ ꯑꯃꯗꯤ ꯂꯩꯔꯦꯗꯅ, ꯑꯗꯨꯅ ꯀꯟꯕ ꯉꯝꯒꯅꯤ ꯍꯥꯏꯅꯤ꯫ ꯁꯤꯔꯕ꯭ꯔꯥ, ꯁꯤꯕ꯭ꯔꯥ, ꯁꯤꯔꯕ꯭ꯔꯥ, ꯑꯃ ꯅꯠꯇ꯭ꯔꯒ ꯑꯃ ꯇꯧꯔꯦ꯫ ꯑꯗꯨꯅ ꯃꯅꯤꯄꯨꯔꯤ ꯃꯦꯗꯤꯌꯝ ꯍꯧꯖꯤꯛ ꯂꯩꯔꯤꯕ ꯐꯤꯕꯝ ꯑꯁꯤꯒ, ꯈꯨꯟꯅꯥꯏꯒꯤ ꯂꯩꯔꯤꯕ ꯐꯤꯕꯝ ꯑꯁꯤꯗ ꯍꯥꯏꯗꯤ, ꯈꯨꯟꯅꯥꯏꯁꯤ ꯀꯩꯅꯣ? ꯃꯅꯤꯄꯨꯔꯤ ꯈꯨꯟꯅꯥꯏ ꯍꯥꯏꯁꯦ ꯑꯩꯈꯣꯏ ꯑꯁꯥꯝ ꯅꯠꯇꯦ, ꯃꯅꯤꯄꯨꯔ, ꯇ꯭ꯔꯤꯄꯨꯔꯥ, ꯕꯪꯒ꯭ꯂꯥꯗꯦꯁ ꯄꯨꯝꯅꯃꯛꯅꯤ꯫ ꯕꯠ ꯑꯁꯤꯒ ꯃꯅꯤꯄꯨꯔ ꯄꯟꯗꯦ, ꯑꯁꯥꯝ ꯄꯟꯗꯦ, ꯇ꯭ꯔꯤꯄꯨꯔꯥ ꯄꯟꯗꯦ꯫ ꯑꯁꯤꯁꯦ ꯑꯁꯥꯝꯅꯤ, ꯃꯅꯤꯄꯨꯔꯗ ꯑꯣꯏꯔꯗꯤ ꯑꯁꯤꯒꯤ ꯗꯤꯕꯦꯠꯁꯦ ꯄꯥꯡꯊꯣꯛꯑꯝꯃꯣꯏ꯫ ꯑꯁꯥꯝꯗ ꯑꯣꯏꯔꯗꯤ ꯃꯨꯠꯈ꯭ꯔꯕꯗꯤ ꯑꯁꯤꯒꯤ ꯗꯤꯕꯦꯠꯁꯦ ꯄꯥꯡꯊꯣꯛꯏ꯫ ꯑꯗꯨꯅ ꯃꯅꯤꯄꯨꯔꯤ ꯃꯦꯗꯤꯌꯝ ꯀꯟꯕ ꯉꯝꯒꯅꯤꯅ ꯑꯩꯈꯣꯏꯅ ꯑꯩꯈꯣꯏꯒꯤ ꯂꯣꯟꯒꯤ ꯑꯟꯗꯣꯂꯟ ꯃꯌꯥꯝ ꯍꯧꯔꯤꯕ, ꯑꯩꯈꯣꯏꯒꯤ ꯉꯁꯤ ꯗꯤꯕꯦꯠ ꯀꯝꯄꯤꯇꯤꯁꯟ ꯍꯧꯔꯤꯕ ꯑꯁꯤꯁꯦ ꯑꯩꯈꯣꯏ ꯀꯔꯤꯝ ꯅꯠꯇꯦ꯫ ꯁꯤꯁꯦ ꯑꯩꯈꯣꯏꯒꯤ ꯃꯩꯇꯩꯒꯤ ꯆꯠꯅꯕꯤ ꯑꯃ ꯂꯩꯕꯅꯤ꯫ ꯀꯩꯅꯣ ꯍꯥꯏ ꯇꯥꯔꯒꯗꯤ, ꯃꯤꯁꯤ ꯁꯤꯔꯒꯀꯣ, ꯁꯤꯔꯕ ꯃꯇꯨꯡꯗ ꯁꯣꯔꯥꯠꯀꯤ ꯃꯅꯨꯡ ꯅꯠꯇ꯭ꯔꯒ ꯁꯟꯗꯣꯏ ꯃꯇꯨꯡꯗ ꯑꯁꯤꯕ ꯍꯪꯕ ꯆꯠꯄꯗꯣ, ꯑꯗꯨꯒ ꯆꯞ ꯃꯥꯟꯅꯩꯕ꯫ ꯑꯗꯨ ꯆꯞ ꯃꯥꯟꯅꯩ꯫ ꯑꯗꯨꯅ ꯍꯥꯏꯗꯤ ꯆꯞ ꯃꯥꯟꯅꯕ ꯄꯣꯠꯅꯤ꯫ ꯉꯁꯥꯏ ꯑꯩꯈꯣꯏꯒꯤ ꯃꯅꯤꯄꯨꯔ ꯃꯦꯗꯤꯌꯝꯗ 1956ꯇꯒꯤ ꯑꯩꯈꯣꯏ ꯃꯅꯤꯄꯨꯔꯤ ꯃꯦꯗꯤꯌꯝꯁꯦ ꯑꯩꯈꯣꯏ ꯇꯝꯃꯛꯄ ꯍꯧꯔꯦ꯫ ꯑꯗꯣ ꯑꯗꯨ ꯃꯇꯝꯗꯨꯒꯤ ꯍꯧꯔꯛꯄ ꯑꯣꯖꯥꯁꯤꯡꯅ ꯑꯗꯨꯛ ꯌꯥꯝ ꯃꯄꯥꯡꯒꯜ ꯍꯥꯏꯗꯤ ꯐꯨꯗꯣꯛꯇꯅ ꯉꯁꯥꯏ ꯑꯋꯥꯕ ꯅꯨꯡꯉꯥꯏꯕ ꯄꯨꯝꯅꯃꯛ ꯈꯥꯏꯗꯣꯛꯑꯒ ꯃꯅꯤꯄꯨꯔ ꯃꯦꯗꯤꯌꯝ ꯆꯥꯎꯈꯠꯇꯕ ꯌꯥꯗꯦ ꯍꯥꯏꯅ ꯁ꯭ꯀꯨꯜ ꯈꯨꯟ ꯈꯨꯟ, ꯃꯩꯇꯩ ꯈꯨꯟ, ꯑꯩꯈꯣꯏ ꯑꯁꯥꯝꯗ ꯍꯥꯏꯌꯦꯕ, ꯃꯩꯇꯩ ꯈꯨꯟ ꯑꯃꯠꯇꯗꯤ LP school ꯂꯩꯇꯕ ꯈꯨꯟ ꯂꯩꯕ꯭ꯔꯥ? ꯂꯣꯏ ꯂꯩꯌꯦꯕ꯫ ꯍꯧꯖꯤꯛ ꯍꯧꯖꯤꯛꯇꯤ ꯀꯗꯥꯏ ꯂꯩꯒꯦ? ꯍꯧꯖꯤꯛ ꯀꯥꯏ ꯊꯝꯃꯒꯦꯕ? ꯍꯧꯖꯤꯛ ꯂꯣꯏ ꯁꯤꯊꯔꯛꯑꯦꯕ꯫ ꯑꯗꯨ ꯀꯩꯒꯤꯅꯣ? ꯆꯍꯤ 10ꯒꯤ ꯅꯠꯇ꯭ꯔꯒ ꯆꯍꯤ 5ꯒꯤ ꯂꯩꯔꯒ ꯍꯧꯖꯤꯛ ꯑꯣꯏꯔꯤꯕ ꯑꯣꯖꯥꯁꯤꯡꯁꯤꯒꯤ ꯃꯆꯥ, ꯑꯣꯖꯥꯁꯤꯡꯁꯤ ꯂꯣꯏ ꯇꯧꯍꯟꯕꯅꯦꯕ꯫ ꯑꯗ ꯁꯥꯔ, ꯑꯩꯒꯤ ꯀꯩꯅꯣꯗ, ꯑꯣꯄꯣꯖꯤꯁꯟ ꯔꯨꯂꯤꯡ ꯄꯥꯔꯇꯤꯗ ꯂꯩꯔꯤꯕ ꯔꯣꯃꯣꯅꯥ ꯍꯥꯏꯈꯤꯕꯗꯣ, ꯍꯥꯏꯗꯤ MP ꯊꯥꯛꯇ ꯑꯩꯅ ꯃꯅꯤꯄꯨꯔꯤ ꯊꯥꯛꯇ ꯂꯩꯔꯤꯕ, ꯍꯥꯏꯗꯤ ꯑꯩꯈꯣꯏꯁꯨ ꯃꯅꯤꯄꯨꯔ ꯌꯨꯅꯤꯚꯔꯁꯤꯇꯤ ꯊꯥꯛꯇ ꯑꯩꯈꯣꯏꯒꯤ ꯗꯤꯄꯥꯔꯠꯃꯦꯟ ꯂꯩꯔꯕ, ꯑꯩꯈꯣꯏꯒꯤ ꯁꯕꯖꯦꯛ ꯂꯩꯔꯕ, ꯑꯩꯈꯣꯏꯒꯤ ꯂꯣꯟꯅꯦꯕ, ꯑꯩꯈꯣꯏ ꯃꯦꯗꯤꯌꯝꯅꯦꯕ꯫ ꯑꯗꯣ ꯃꯇꯝꯗꯣ ꯍꯧꯖꯤꯛ ꯂꯩꯔꯤꯗꯣ ꯀꯔꯤꯒꯤꯅꯣ? ꯍꯧꯖꯤꯛꯁꯨ ꯆꯠꯂꯒ ꯌꯦꯡꯉꯨ, ꯃꯅꯤꯄꯨꯔꯤ ꯃꯦꯗꯤꯌꯝꯗ ꯁꯥꯇ꯭ꯔ ꯀꯌꯥ ꯂꯩꯒꯦ? ꯁꯥꯇ꯭ꯔ 10 ꯈꯛ ꯂꯩꯔꯝꯒꯅꯤ, ꯑꯗꯨꯁꯨ ꯃꯅꯤꯄꯨꯔꯤ ꯉꯥꯛꯇ꯫ ꯑꯩꯈꯣꯏ ꯑꯁꯥꯝꯒꯤ ꯑꯃꯈꯛ ꯑꯅꯤꯈꯛ꯫ ꯑꯃꯐꯥꯎ ꯂꯩꯔꯝꯃꯣꯏ꯫ ꯀꯔꯤꯒꯤ? ꯑꯩꯈꯣꯏ ꯁꯤꯗ ꯍꯧꯖꯤꯛ LP school ꯂꯩꯇ꯭ꯔꯦ꯫ LP ꯂꯩꯇ꯭ꯔꯒ ꯃꯈꯣꯡ ꯂꯩꯇ꯭ꯔꯒ ꯃꯊꯛ ꯀꯃꯥꯏꯅ ꯂꯩꯗꯣꯏꯅꯣ? ꯆꯍꯤ 1ꯒꯤ, ꯆꯍꯤ 5ꯒꯤ ꯅꯠꯇ꯭ꯔꯒ ꯆꯍꯤ 10ꯒꯤ ꯃꯇꯨꯡꯗꯗꯤ ꯃꯅꯤꯄꯨꯔꯤ LP school ꯍꯧꯖꯤꯛꯁꯨ ꯑꯩꯈꯣꯏ ꯑꯥꯝꯁꯨꯅ ꯉꯔꯥꯡ ꯅꯍꯥꯟ ꯊꯥ ꯑꯃ ꯑꯅꯤꯒꯤ ꯃꯃꯥꯡꯗꯁꯨ ꯑꯁꯥꯝꯒꯤ ꯑꯦꯖꯨꯀꯦꯁꯟ ꯃꯤꯅꯤꯁꯇꯔꯒ ꯎꯅꯗꯅ ꯑꯦꯟꯚꯥꯏꯔꯟꯃꯦꯟ ꯇꯧꯕꯒꯤ ꯃꯇꯥꯡ ꯉꯥꯛ ꯇꯧꯔꯛꯏ꯫ ꯑꯩ ꯏꯁꯥꯃꯛ, ꯑꯩ ꯁꯤꯡꯒꯥꯄꯨꯔꯒꯤꯅꯤ, ꯑꯩ ꯃꯃꯤꯡ ꯑꯗꯨꯝ ꯑꯕꯤꯖꯤꯠ ꯀꯧꯏ, ꯃꯌꯥꯝ ꯊꯣꯏꯕ ꯍꯥꯏꯅ ꯈꯪꯅꯩ꯫ ꯑꯗꯣ ꯑꯩ ꯏꯁꯥꯃꯛꯅ ꯇꯝꯃꯛꯄ LP school, ꯑꯩꯒꯤ ꯍꯦꯛ ꯊꯣꯡꯒꯥꯟꯒꯤ 950 ꯃꯅꯤꯡ, ꯅꯝꯕꯔ ꯃꯅꯤꯡ ꯂꯩꯀꯥꯏ LP school ꯉꯁꯤꯗꯤ ꯃꯨꯠꯈ꯭ꯔꯦ꯫ ꯀꯗꯥꯏ ꯆꯠꯈ꯭ꯔꯦ? 221 ꯁꯤꯡꯒꯥꯄꯨꯔ LP ꯁ꯭ꯀꯨꯜꯗ ꯑꯦꯟꯚꯥꯏꯔꯟꯃꯦꯟ ꯇꯧꯈ꯭ꯔꯦ꯫ ꯁꯤ ꯁꯤꯊꯔꯛꯄꯒꯤ ꯃꯇꯨꯡ ꯑꯁꯤ ꯑꯁꯨꯝ ꯑꯁꯤ ꯑꯩꯈꯣꯏ ꯏꯃꯥꯡꯗ ꯑꯗꯨꯝ ꯂꯩꯔꯝꯃꯤꯁꯦ꯫ ꯁꯤ ꯁꯤꯔꯛꯀꯦ ꯍꯥꯏꯁꯦ꯫ ꯑꯗꯨꯒ ꯀꯩꯅꯣꯅ ꯉꯁꯥꯏꯒꯤ ꯑꯩ ꯏꯆꯟꯅ ꯍꯥꯏꯈꯤꯕꯗꯣ, ꯀꯩꯕ, ꯑꯃꯒ ꯍꯥꯏꯈꯤꯕꯅꯦ꯫ ꯏꯁꯥ ꯍꯥꯏꯗꯤ ꯑꯩꯈꯣꯏꯒꯤ ꯂꯣꯟ, ꯑꯩꯈꯣꯏꯒꯤ ꯃꯦꯗꯤꯌꯝ ꯀꯟꯕꯒꯤꯗꯃꯛꯇ ꯏꯁꯥꯃꯛ ꯊꯣꯛꯄ ꯃꯊꯧ ꯇꯥꯏ꯫ ꯃꯥ ꯀꯌꯥꯝ ꯌꯥꯝ ꯊꯣꯛꯂꯛꯈ꯭ꯔꯒꯦ? ꯀꯌꯥ ꯑꯃ ꯑꯩꯈꯣꯏꯒꯤ ꯂꯣꯟꯒꯤ ꯑꯟꯗꯣꯂꯟꯗ, ꯂꯣꯟꯒꯤ ꯑꯟꯗꯣꯂꯟꯗ ꯑꯩꯈꯣꯏꯒꯤ ꯃꯤꯇꯤꯡ ꯇꯧꯔꯤꯕ ꯃꯌꯥꯝꯁꯦ ꯀꯌꯥꯝ ꯌꯥꯝ ꯊꯣꯛꯈ꯭ꯔꯒꯦ? ꯀꯌꯥꯝ ꯌꯥꯝ ꯃꯤꯇꯤꯡꯗ ꯌꯥꯎꯈ꯭ꯔꯒꯦ? ꯑꯁꯤ ꯑꯩ ꯑꯩꯒꯤ ꯁ꯭ꯄꯤꯀꯔ ꯆꯠꯂ ꯊꯝꯖꯒꯦ꯫ ꯑꯗꯨꯒ ꯑꯩ ꯑꯁꯦꯡꯕ ꯍꯥꯏꯖꯧꯔꯒꯗꯤ, ꯃꯅꯤꯄꯨꯔ ꯃꯦꯗꯤꯌꯝ ꯊꯣꯛꯂꯛꯄꯁꯦ ꯑꯁꯦꯡꯕ ꯍꯥꯏꯔꯒꯗꯤ, ꯃꯅꯤꯄꯨꯔꯤ ꯃꯦꯗꯤꯌꯝꯗ ꯇꯥꯛꯏꯕ ꯍꯥꯏꯗꯤ ꯑꯣꯖꯥꯁꯤꯡꯅ ꯃꯔꯨ ꯑꯣꯏꯍꯟꯕꯅꯤ ꯍꯥꯏꯕ ꯇꯥꯏ꯫ ꯀꯩꯁꯨꯝ ꯅꯠꯇꯦ꯫ ꯆꯥꯛꯅ, ꯑꯗꯩ ꯑꯩ ꯑꯁꯦꯡꯕ ꯑꯩꯒꯤ ꯀꯣꯠ ꯂꯦꯡꯒ꯭ꯋꯦꯖ ꯍꯥꯏꯔꯒꯗꯤ ꯃꯊꯤꯕꯣꯡ ꯍꯥꯏꯇꯥꯔꯦ꯫ ꯃꯊꯤꯕꯣꯡꯅ ꯒꯣꯔꯃꯦꯟꯒꯤ ꯆꯥꯒ, ꯑꯗꯨꯒ ꯀꯩꯅꯣꯅ, ꯋꯥ ꯉꯥꯡꯕ ꯄ꯭ꯔꯥꯏꯚꯦꯠꯀꯤ ꯉꯥꯡꯕ, ꯑꯗꯩ ꯃꯆꯥꯁꯤꯡꯗꯣ ꯏꯪꯂꯤꯁ ꯑꯣꯏꯅ ꯉꯥꯡꯕ꯫ ꯑꯩꯅ ꯇꯝꯃꯤꯕ, ꯑꯩꯅ ꯇꯥꯛꯏꯕ ꯁ꯭ꯀꯨꯜꯗꯨꯒ, ꯑꯩꯅ ꯇꯥꯛꯏꯕ, ꯑꯩꯅ ꯇꯝꯃꯤꯕ, ꯀꯩꯅꯣ ꯇꯧꯔꯤꯕ, ꯑꯣꯖꯥ ꯑꯣꯏꯔꯤꯕ ꯁ꯭ꯀꯨꯜꯗꯨꯒ ꯑꯩꯒꯤ ꯏꯆꯥꯗꯣ ꯊꯥꯗ꯭ꯔꯒ, ꯑꯩꯒꯤ ꯏꯆꯥꯅ ꯃꯅꯤꯄꯨꯔꯤ, ꯑꯇꯣꯞꯄ ꯃꯦꯗꯤꯌꯝꯗ ꯊꯥꯔꯒ, ꯑꯩꯅ ꯑꯇꯣꯞꯄ ꯁ꯭ꯀꯨꯜ, ꯑꯇꯣꯞꯄ ꯀꯩꯅꯣꯒꯤ ꯃꯤꯁꯤꯡꯗꯨꯒ, ꯑꯩꯒꯤ ꯏꯆꯥ, ꯍꯥꯏꯗꯤ ꯅꯣꯏꯒꯤ ꯁ꯭ꯀꯨꯜꯒꯤ ꯃꯆꯥꯁꯤꯡꯗꯣ ꯀꯩꯅꯣꯝꯗ ꯂꯧꯔꯣ, ꯍꯥꯏꯗꯤ ꯑꯩꯈꯣꯏꯒꯤ ꯁ꯭ꯀꯨꯜꯗ ꯊꯥꯔꯛꯑꯣ ꯍꯥꯏꯇꯥꯔꯗꯤ, ꯀꯔꯝꯕ ꯃꯃꯥ ꯃꯄꯥꯅ ꯊꯥꯔꯛꯇꯣꯏꯁꯦ? ꯑꯗꯣ ꯃꯥꯅ ꯊꯥꯔꯛꯇꯣꯏꯁꯦ, ꯗꯥꯏꯁꯇ ꯐꯝꯃꯤꯕ, ꯑꯦꯁꯥ ꯑꯩꯈꯣꯏꯒꯤ ꯃꯩꯇꯩꯒꯤ ꯗꯥꯏꯁꯇ ꯐꯝꯃꯤꯕ, ꯅꯠꯇ꯭ꯔꯒ ꯗꯥꯏꯁꯇ ꯐꯝꯕ, ꯅꯠꯇ꯭ꯔꯒ ꯁ꯭ꯀꯨꯜ ꯃꯅꯤꯄꯨꯔꯤ ꯃꯦꯗꯤꯌꯝꯒꯤ, ꯃꯦꯗꯤꯌꯝ ꯁ꯭ꯀꯨꯜꯗ ꯑꯣꯖꯥ ꯑꯣꯏꯕꯁꯤꯡꯁꯦ ꯀꯩꯗꯧꯅꯨꯡꯗ ꯃꯣꯏ ꯃꯃꯥ ꯃꯄꯥ ꯅꯨꯡꯁꯨ ꯅꯨꯡꯁꯤꯗꯕ꯫ ꯃꯣꯏ ꯅꯨꯡꯁꯤꯗꯦ, ꯇꯣꯛꯑꯣ꯫ ꯃꯣꯏ ꯅꯨꯡꯁꯤꯗꯦ꯫ ꯃꯣꯏ ꯅꯨꯡꯁꯤꯗꯦ꯫ ꯃꯣꯏ ꯅꯨꯡꯁꯤꯔ ꯀꯩꯒꯤ ꯃꯅꯤꯄꯨꯔꯤ ꯃꯦꯗꯤꯌꯝ ꯐꯝꯃꯤꯕ? ꯃꯣꯏꯅ ꯀꯩꯒꯤ ꯃꯃꯥ ꯅꯨꯡꯁꯤꯔꯒ ꯗꯥꯏꯁꯇ ꯐꯝꯃꯒ ꯑꯣꯖꯥ ꯃꯥꯡꯒ ꯀꯔꯤꯒꯤ ꯃꯃꯥ ꯃꯆꯥꯁꯤꯡꯗꯣ ꯀꯩꯒꯤ ꯃꯅꯤꯄꯨꯔꯤ ꯃꯦꯗꯤꯌꯝꯗ ꯊꯥꯔꯤꯕ? ꯑꯩ ꯍꯥꯏꯅꯤꯡꯉꯤꯁꯤ ꯖꯁ ꯃꯥ ꯅꯨꯡꯁꯤꯗꯣ ꯃꯅꯤꯄꯨꯔꯤ ꯃꯦꯗꯤꯌꯝ ꯅꯨꯡꯁꯤꯕ ꯅꯠꯇꯦ, ꯂꯣꯟ ꯅꯨꯡꯁꯤꯕ ꯅꯠꯇꯦ, ꯃꯥ ꯅꯨꯡꯁꯤꯗꯣ ꯇꯣꯂꯣꯞꯇꯣ꯫ ꯀꯩꯒꯤ ꯅꯨꯡꯁꯤꯕ? ꯃꯆꯥꯗꯣ ꯍꯤꯡꯅꯕꯒꯤꯗꯃꯛꯇ ꯑꯇꯣꯞꯄ ꯄ꯭ꯔꯥꯏꯚꯦꯠ ꯁ꯭ꯀꯨꯜ ꯊꯥꯔꯒ, ꯃꯆꯥꯗꯨꯅ ꯄ꯭ꯔꯥꯏꯚꯦꯠ ꯁ꯭ꯀꯨꯜꯗ ꯊꯥꯔꯒ ꯑꯩꯈꯣꯏꯅ ꯃꯅꯤꯄꯨꯔꯤ ꯃꯦꯗꯤꯌꯝ ꯇꯝꯃꯨꯔꯦ, ꯑꯗꯨꯗꯤ ꯒꯚꯔꯟꯃꯦꯟꯠꯅ ꯑꯗꯨ ꯍꯧꯖꯤꯛꯀꯤ ꯃꯇꯝꯗ ꯑꯋꯥ ꯑꯅꯥ ꯃꯅꯤꯄꯨꯔꯤ ꯃꯦꯗꯤꯌꯝ ꯁꯤꯊꯔꯛꯄꯒꯤ ꯃꯔꯝꯅ ꯃꯇꯝ ꯑꯃꯗ ꯁꯥꯇ꯭ꯔ 100 ꯂꯩꯕꯗ ꯁꯥꯇ꯭ꯔ 80 ꯑꯃꯗꯤ ꯃꯅꯤꯄꯨꯔꯤ ꯃꯦꯗꯤꯌꯝ ꯊꯥꯏ, ꯁꯥꯇ꯭ꯔ 20 ꯑꯃꯅ ꯏꯪꯂꯤꯁ ꯃꯦꯗꯤꯌꯝ ꯊꯥꯏ꯫ ꯍꯧꯖꯤꯛꯇꯤ ꯃꯤꯁꯤꯡ ꯏꯊꯔꯛꯏ꯫ ꯃꯇꯝ ꯑꯃꯗ ꯆꯍꯤ 10ꯒꯤ ꯃꯇꯨꯡꯗ, ꯆꯍꯤ 20ꯒꯤ ꯃꯇꯨꯡꯗ, ꯃꯇꯝꯗ ꯌꯨꯝ ꯑꯃꯗ, ꯃꯩꯇꯩꯒꯤ ꯌꯨꯝ ꯑꯃꯗ ꯃꯆꯤꯟ ꯃꯅꯥꯎ ꯃꯔꯤ ꯂꯩꯔꯦ, ꯃꯉꯥ ꯑꯗꯨꯝ ꯑꯔꯤꯛꯄꯗ ꯑꯃ ꯄꯣꯛꯄꯁꯨ ꯌꯥꯎꯗꯕ ꯅꯠꯇꯦ꯫ ꯃꯔꯤ ꯃꯉꯥ, ꯑꯩꯒꯤ ꯏꯄꯥꯒꯤ ꯏꯆꯤꯟ ꯏꯅꯥꯎꯁꯨ ꯇꯔꯨꯛ ꯇꯔꯦꯠ ꯄꯣꯛꯏ꯫ ꯑꯗꯨ ꯃꯇꯝꯗꯨꯒ ꯃꯆꯤꯟ ꯃꯅꯥꯎ ꯑꯍꯟ ꯅꯠꯇ꯭ꯔꯒ ꯑꯇꯣꯝꯕ ꯃꯌꯥꯝ ꯃꯃꯥ ꯃꯄꯥꯅ ꯌꯥꯝ ꯅꯨꯡꯁꯤꯕꯗꯣ, ꯑꯗꯨꯗꯤ ꯄ꯭ꯔꯥꯏꯚꯦꯠ ꯏꯪꯂꯤꯁ ꯃꯦꯗꯤꯌꯝꯗ ꯊꯥ ꯇꯥꯔꯁꯨ, ꯑꯇꯩꯁꯤꯡꯗꯨꯗꯤ ꯈꯨꯔꯣꯁ ꯍꯨꯟꯕ ꯉꯝꯗꯕꯅꯤꯅ ꯃꯅꯤꯄꯨꯔ ꯃꯦꯗꯤꯌꯝ ꯊꯥꯏꯌꯦꯕ꯫ ꯍꯧꯖꯤꯛꯇꯤ ꯌꯨꯝ ꯑꯃꯗ, ꯃꯩꯇꯩꯒꯤ ꯌꯨꯝ ꯑꯃꯗ ꯃꯆꯤꯟ ꯃꯅꯥꯎ ꯑꯃ ꯅꯠꯇ꯭ꯔꯒ ꯑꯅꯤ, ꯑꯗꯨꯁꯨ ꯂꯣꯏ ꯄꯩꯁꯥ ꯄꯥꯏꯅꯔꯦ꯫ ꯑꯗꯨꯅ ꯃꯣꯏ ꯈꯨꯔꯣꯁ ꯄꯤ ꯀꯔꯤꯝ ꯈꯟꯗꯦꯕ, ꯃꯅꯤꯄꯨꯔ ꯃꯦꯗꯤꯌꯝ ꯇꯝꯕꯁꯨ ꯌꯥꯏ, ꯏꯪꯂꯤꯁ ꯃꯦꯗꯤꯌꯝ ꯂꯣꯏ ꯊꯥꯏꯌꯦꯕ꯫ ꯑꯗꯨ ꯁꯤ ꯀꯃꯥꯏꯅ ꯇꯧꯗꯣꯏꯅꯣ? ꯑꯗꯒꯤ ꯑꯩꯈꯣꯏꯗꯤ ꯆꯥꯎꯈꯠꯂꯦ, ꯄꯩꯁꯥ ꯄꯥꯏꯔꯦ, ꯃꯇꯝ ꯆꯥꯎꯈꯠꯂꯛꯄꯒꯤ ꯃꯇꯨꯡ ꯏꯟꯅ ꯑꯩꯈꯣꯏꯗꯤ ꯄꯩꯁꯥ ꯄꯥꯏꯔꯦ, ꯑꯩꯈꯣꯏ ꯃꯩꯇꯩꯒꯤ ꯍꯧꯅꯕꯤ, ꯑꯩꯈꯣꯏ ꯌꯨꯝꯗ ꯑꯃ ꯂꯩꯇꯦ꯫ ꯑꯩꯒꯤ ꯁꯤꯡꯒꯥꯄꯨꯔꯗ ꯑꯩꯒꯤ ꯄꯩꯁꯥ ꯄꯥꯏꯕ ꯃꯌꯥꯝ ꯂꯩ꯫ ꯑꯩꯈꯣꯏ ꯁꯤꯡꯒꯥꯄꯨꯔꯗ ꯀꯅꯥꯝ ꯂꯩꯇꯦ꯫ ꯒꯧꯍꯥꯇꯤꯗ, ꯕꯣꯔꯣꯇꯣꯗ, ꯁꯤꯜꯆꯔꯗ ꯃꯣꯏꯒꯤ ꯃꯆꯥ, ꯃꯣꯏꯅ ꯃꯣꯏꯒꯤ ꯌꯨꯝ ꯐꯪꯉꯛꯄ ꯅꯠꯇ꯭ꯔꯒ ꯍꯥꯏꯗꯤ ꯃꯥꯒꯤ ꯊꯕꯛꯀꯤ ꯃꯇꯨꯡ ꯏꯟꯅ ꯂꯥꯛꯄꯅꯤ꯫ ꯑꯗꯨꯒꯤꯁꯤꯡꯗꯨꯅꯕꯨ ꯃꯥꯅ ꯁꯤꯜꯆꯔꯗ, ꯃꯥꯅ ꯒꯧꯍꯥꯇꯤ ꯂꯥꯛꯑꯒ, ꯃꯥꯅ ꯒꯧꯍꯥꯇꯤꯗ ꯂꯥꯛꯑꯒ ꯀꯩꯅꯣ ꯇꯧꯍꯟꯒꯗꯕ, ꯍꯥꯏꯗꯤ ꯃꯅꯤꯄꯨꯔ ꯃꯦꯗꯤꯌꯝ ꯊꯥꯒꯗꯕ꯫ ꯁꯤꯜꯆꯔꯗꯒꯤ ꯁꯤꯡꯒꯥꯄꯨꯔꯗ ꯇꯝꯒꯗꯕ, ꯀꯩꯅꯣ ꯇꯧꯒꯗꯕꯗꯣ, ꯃꯅꯤꯄꯨꯔ ꯃꯦꯗꯤꯌꯝꯗ ꯇꯝꯒꯗꯕ, ꯃꯅꯤꯄꯨꯔꯗ ꯂꯩꯒꯗꯕꯗꯣ, ꯁꯤꯜꯆꯔꯗ ꯑꯩꯒꯤ ꯚꯔꯥꯒꯤ ꯅꯠꯇ꯭ꯔꯒ ꯑꯩꯒꯤ ꯊꯕꯛꯀꯤ ꯃꯇꯨꯡ ꯏꯟꯅ ꯁꯤꯜꯆꯔꯗ, ꯒꯨꯋꯥꯍꯥꯇꯤꯗ ꯇꯝꯃꯒ ꯑꯩ ꯃꯅꯤꯄꯨꯔ ꯃꯦꯗꯤꯌꯝ ꯇꯝꯒꯗꯕꯅꯤ꯫ ꯑꯗꯨꯒ ꯁꯤꯒꯤ ꯂꯩꯗ, ꯁꯤꯒꯤ ꯑꯩꯅ ꯁꯤ ꯃꯣꯁꯟꯗ ꯑꯥꯎꯠ ꯐꯖꯅ ꯑꯩ ꯈꯔ ꯌꯥꯝ ꯑꯩ ꯍꯥꯏꯖꯔꯤ꯫ ꯊꯥꯒꯠꯆꯔꯤ꯫ ꯏꯟꯀꯔꯤꯡ ꯉꯥꯡꯕꯁꯤꯡꯗꯣ, ꯏꯟꯀꯔꯤꯡ ꯉꯥꯡꯕꯁꯤ, Undergraduate Political Science, ꯑꯗꯨ ꯅꯣꯏ 400 ꯆꯥꯔꯅꯤ꯫ ꯅꯪ ꯏꯟꯗꯤꯔꯥ ꯒꯥꯟꯙꯤ ꯅꯦꯁꯅꯦꯜ ꯑꯣꯄꯟ ꯌꯨꯅꯤꯚꯔꯁꯤꯇꯤꯗ, ꯑꯗꯨꯒ ꯑꯟꯗꯔꯒ꯭ꯔꯦꯖꯨꯋꯦꯠꯇ ꯂꯩꯕ ꯄꯣꯂꯤꯇꯤꯀꯦꯜ ꯁꯥꯏꯟꯁ ꯑꯣꯅꯔꯁ ꯂꯧꯔꯤꯕꯀꯣ꯫ ꯃꯥ ꯏꯟꯗꯤꯔꯥ ꯒꯥꯟꯙꯤ ꯅꯦꯁꯅꯦꯜ, ꯍꯥꯏꯗꯤ ꯏꯒꯅꯧꯗꯒꯤꯅꯤ, ꯏꯒꯅꯧꯗ, ꯏꯒꯅꯧꯒꯤ ꯃꯍꯩꯔꯣꯏꯅꯤ꯫ ꯑꯗꯣ ꯃꯥꯅ ꯑꯄꯣꯛꯄꯒꯤ ꯃꯤꯡꯅ ꯁꯤꯉꯥꯝ ꯕꯂꯥ ꯁꯤꯡꯍ, ꯑꯗꯨꯒ ꯃꯥꯒꯤ ꯂꯩꯐꯝꯅ ꯈꯃꯪꯒ ꯄꯥꯔꯠ 1, ꯏꯕꯨꯡꯉꯣ, ꯆꯤꯡꯈꯩ ꯉꯥꯟꯕ ꯍꯧꯕ ꯌꯥꯔꯅꯤ, ꯃꯇꯝ ꯄꯤꯖꯔꯦ꯫ With the permission of the respected Mr. Speaker, sir, ꯉꯁꯤꯒꯤ ꯍꯥꯎꯁꯅ ꯃꯨꯚ ꯇꯧꯕꯤꯔꯤꯕ ꯃꯣꯁꯟ, ꯍꯧꯖꯤꯛ ꯂꯩꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯦꯗꯤꯌꯝ ꯀꯟꯕꯅ ꯑꯃꯅꯤ ꯍꯥꯏꯔꯤꯕ ꯃꯣꯁꯟ ꯑꯁꯤ ꯑꯗꯨꯛꯀꯤ ꯃꯇꯤꯛ ꯆꯨꯝꯃꯤ꯫ So, I do hereby stand in support of motion. ꯑꯗꯨꯒꯤ ꯃꯊꯪ ꯇꯥꯕꯗ ꯑꯩ ꯊꯝꯖꯒꯦ, ꯉꯁꯤꯒꯤ ꯉꯁꯥꯏꯗꯒꯤ ꯈꯥꯏꯔꯛꯂꯤꯕ ꯑꯩꯈꯣꯏꯒꯤ ꯃꯅꯤꯄꯨꯔꯤ ꯐ꯭ꯔꯤꯗꯝ ꯑꯣꯐ ꯄꯣꯄꯨꯂꯦꯁꯟ ꯑꯁꯤꯗ ꯋꯦꯠ ꯇꯧꯗꯨꯅ ꯉꯥꯡꯂꯤꯕꯁꯤꯡ ꯑꯩ ꯆꯥꯎꯊꯣꯛꯆꯕ ꯃꯇꯦꯡ ꯑꯃꯇꯪ ꯊꯝꯖꯒꯦ꯫ ꯑꯩꯈꯣꯏꯒꯤ ꯀꯩꯅꯣꯗ, ꯃꯅꯤꯄꯨꯔꯤ ꯈꯨꯟꯅꯥꯏꯁꯤꯕꯨ ꯉꯥꯏꯍꯥꯛꯇꯒꯤ ꯆꯥꯎꯈꯠ ꯆꯥꯎꯊꯗ ꯑꯩꯈꯣꯏ ꯃꯦꯖꯔꯃꯦꯟ ꯑꯣꯏꯅ ꯑꯩꯈꯣꯏꯒꯤ ꯁꯤꯖꯤꯟꯅꯔꯤꯕ ꯀꯩꯅꯣ ꯅꯥꯏꯕꯔꯤꯡ ꯀꯝꯃ꯭ꯌꯨꯅꯤꯇꯤ ꯍꯥꯏꯔꯒꯗꯤ ꯕꯦꯡꯒꯂꯤ ꯀꯝꯃ꯭ꯌꯨꯅꯤꯇꯤ꯫ ꯉꯁꯤꯒꯤ ꯕꯦꯡꯒꯂꯤ ꯀꯝꯃ꯭ꯌꯨꯅꯤꯇꯤꯒꯤ ꯄꯣꯄꯨꯂꯦꯁꯟ ꯑꯁꯤ ꯑꯁꯥꯝꯗ ꯑꯗꯨꯛꯀꯤ ꯃꯇꯤꯛ ꯆꯥꯎꯏ꯫ ꯑꯁꯥꯝꯗ ꯃꯣꯏꯒꯤ ꯄꯣꯄꯨꯂꯦꯁꯟ ꯑꯁꯤ 90 ꯂꯥꯛꯁꯅꯤ, ꯑꯗꯨꯒ ꯑꯣꯟꯂꯤ ꯕꯔꯥꯛ ꯚꯦꯂꯤꯗ 30 ꯂꯥꯛꯁꯅꯤ꯫ ꯑꯗꯨꯒ according to 2011 census, Manipuri population ꯑꯁꯤ 1.6 ꯂꯥꯛꯁ, ꯑꯗꯨꯒ ꯕꯔꯥꯛ ꯚꯦꯂꯤꯗꯅ ꯑꯣꯟꯂꯤ 90,000 ꯃꯨꯛ ꯂꯩ꯫ ꯑꯁꯤꯅ 30 ꯂꯥꯛꯁ ꯄꯣꯄꯨꯂꯦꯁꯟ ꯂꯩꯕ ꯕꯔꯥꯛ ꯚꯦꯂꯤꯗ 30 ꯂꯥꯛꯁ ꯄꯣꯄꯨꯂꯦꯁꯟ ꯂꯩꯕ ꯀꯩꯅꯣ ꯑꯁꯤꯅ ꯀꯝꯃ꯭ꯌꯨꯅꯤꯇꯤ ꯑꯁꯤꯒꯤ ꯁ꯭ꯇꯨꯗꯦꯟꯠꯁꯤꯡꯅ ꯀꯩꯅꯣꯗ ꯒꯣꯚꯔꯟꯃꯦꯟꯠ ꯁ꯭ꯀꯨꯜꯗ ꯇꯝꯕꯗ ꯃꯁꯤꯡ ꯌꯥꯝꯅ ꯍꯦꯟꯒꯗ꯭ꯔꯥ, ꯅꯠꯇ꯭ꯔꯒ 90 ꯂꯥꯛ, 90, ꯁꯣꯔꯤ, 90,000 ꯈꯛ ꯂꯩꯕ ꯑꯩꯈꯣꯏꯅ ꯇꯝꯕꯅ ꯍꯦꯟꯒꯗ꯭ꯔꯥ? ꯃꯗꯨꯒꯤ ꯈꯨꯗꯝ ꯑꯣꯏꯅ ꯍꯟꯗꯛꯇ ꯀꯩꯅꯣꯗ ꯑꯥꯝꯁꯨ ꯑꯃꯗꯤ MLTCꯅ ꯑꯁꯥꯝꯒꯤ ꯑꯣꯅꯔꯦꯕꯜ ꯏꯗꯨꯀꯦꯁꯟ ꯃꯤꯅꯤꯁꯇꯔ ꯔꯃꯦꯁ ꯄꯦꯒꯨꯒ ꯐꯪꯅꯕ ꯃꯇꯝꯗ ꯃꯣꯏꯒꯤ ꯃꯦꯃꯣꯔꯦꯟꯗꯝꯗ ꯁꯦꯡꯅ ꯅꯤꯡꯁꯤꯡꯈꯤ, ꯑꯩꯈꯣꯏꯗꯤ ꯂꯤꯁꯤꯡ ꯂꯤꯛꯄ ꯀꯝꯃ꯭ꯌꯨꯅꯤꯇꯤꯅꯤ, ꯃꯔꯝ ꯑꯗꯨꯅ ꯁ꯭ꯀꯨꯜ ꯑꯦꯗꯃꯤꯅꯤꯁꯇ꯭ꯔꯦꯁꯟꯒꯤ ꯃꯇꯥꯡꯗ ꯑꯩꯈꯣꯏꯗ ꯑꯀꯛꯅꯕ ꯃꯌꯥꯝꯒꯤ ꯔꯤꯂꯦꯛꯁꯦꯁꯟ ꯈꯔ ꯊꯝꯕꯤꯌꯨ ꯍꯥꯏꯗꯨꯅ ꯃꯣꯏꯒꯤ ꯃꯦꯃꯣꯔꯦꯟꯗꯝ ꯑꯗꯨꯗ ꯏꯈꯤ꯫ ꯑꯗꯨꯒ ꯂꯣꯏꯅꯅ ꯉꯁꯤ ꯑꯩꯈꯣꯏ ꯁꯤꯗ ꯍꯥꯎꯁꯀꯤ ꯃꯣꯁꯟ ꯑꯁꯤꯗ ꯄꯟꯕꯤꯔꯤꯕ ꯈꯨꯟꯅꯥꯏꯒꯤ ꯐꯤꯕꯝ ꯍꯥꯏꯔꯤꯕ ꯈꯨꯟꯅꯥꯏꯒꯤ ꯐꯤꯕꯝ ꯑꯃꯗꯤ ꯉꯁꯤ ꯃꯦꯗꯤꯌꯝ ꯑꯁꯤ ꯀꯟꯕ ꯉꯝꯒꯅꯤ ꯅꯠꯇ꯭ꯔꯒ ꯉꯝꯃꯣꯏ, ꯑꯗꯨꯕꯨ ꯁꯤꯗꯗꯤ ꯍꯥꯎꯁꯅ ꯄꯤꯔꯗꯤ ꯉꯝꯒꯅꯤ ꯍꯥꯏꯅ ꯄꯤꯔꯤ꯫ ꯑꯗꯨꯅ ꯑꯩ ꯍꯥꯏꯖꯒꯦ, ꯉꯁꯤ ꯏꯖꯨꯀꯦꯁꯟ ꯁꯦꯛꯇꯔ ꯑꯃꯗꯤ ꯑꯩꯈꯣꯏꯒꯤ ꯁꯣꯁꯥꯏꯇꯤꯒꯤ ꯂꯩꯔꯤꯕ ꯁ꯭ꯇꯦꯇꯁ ꯑꯅꯤꯁꯦ ꯑꯗꯨꯛꯀꯤ ꯃꯇꯤꯛ ꯃꯅꯨꯡꯗ ꯏꯟꯇꯔꯔꯤꯂꯦꯇꯤꯡ ꯂꯩ꯫ ꯑꯗꯨꯅ ꯍꯥꯏꯔꯤꯕ ꯀꯩꯅꯣꯁꯦ ꯑꯩꯈꯣꯏ ꯉꯁꯤ ꯃꯅꯤꯄꯨꯔꯤ ꯀꯝꯃ꯭ꯌꯨꯅꯤꯇꯤ ꯑꯁꯤꯁꯦ ꯏꯀꯣꯅꯣꯃꯤꯛꯁꯦ ꯊꯣꯏꯅ ꯍꯦꯟꯅ ꯋꯥꯡ ꯂꯩꯇꯦ꯫ ꯑꯗꯨꯅꯃꯛ ꯏꯀꯣꯅꯣꯃꯤꯛ ꯗꯤꯄ꯭ꯔꯥꯏꯚꯦꯁꯟ ꯑꯣꯏꯔꯦ ꯍꯥꯏꯕꯁꯤꯗꯤ ꯂꯥꯟꯒꯅꯤ꯫ ꯑꯗꯨꯒ ꯂꯣꯏꯅꯅ ꯑꯩꯈꯣꯏ ꯄꯣꯂꯤꯇꯤꯀꯦꯜꯂꯤ ꯗꯤꯄ꯭ꯔꯥꯏꯚ ꯑꯣꯏꯔꯦ ꯍꯥꯏꯕꯁꯤ ꯆꯨꯝꯃꯤ꯫ ꯑꯗꯣ ꯉꯁꯥꯏ ꯑꯩꯈꯣꯏꯒꯤ ꯑꯣꯄꯣꯖꯤꯁꯟ ꯕꯦꯟꯆꯇꯒꯤ ꯊꯝꯕꯤꯔꯛꯈꯤꯕ ꯀꯩꯅꯣꯒꯤ ꯂꯛꯈꯤꯄꯨꯔ MLAꯒꯤ ꯃꯇꯥꯡꯗ ꯌꯨꯅꯤꯇꯤ ꯑꯣꯏꯔꯤꯕꯗꯒꯤ ꯚꯣꯠ ꯀꯥꯕꯅꯤ ꯍꯥꯏꯕꯁꯤ ꯁꯣꯏꯗꯅ ꯂꯥꯟꯒꯅꯤ꯫ ꯃꯔꯝꯗꯤ ꯂꯛꯈꯤꯄꯨꯔ ꯀꯣꯟꯁꯇꯤꯇ꯭ꯋꯦꯟꯁꯤꯗ ꯂꯩꯔꯤꯕ ꯃꯤꯇꯩ ꯄꯣꯄꯨꯂꯦꯁꯟ ꯑꯁꯤ only 1,20,000, ꯑꯗꯨꯒ ꯑꯣꯏꯔꯤꯕ ꯃꯤꯇꯩ ꯄꯣꯄꯨꯂꯦꯁꯟꯅ 25,000 and plus Manipuri ꯃꯨꯁꯂꯤꯝ ꯄꯨꯜꯂꯒ near about 48 to 50,000꯫ ꯑꯗꯨꯒ ꯉꯁꯤ ꯑꯩꯈꯣꯏꯅ ꯂꯩꯔꯤꯕ ꯂꯩꯕꯥꯛꯁꯦ ꯗꯦꯃꯣꯀ꯭ꯔꯦꯁꯤꯅꯤ, ꯑꯁꯤꯗ ꯃꯤꯁꯤꯡ ꯌꯥꯝꯕꯅ ꯚꯣꯠ ꯀꯥꯒꯅꯤ꯫ ꯑꯗꯨꯒ ꯌꯨꯅꯤꯇꯤ ꯂꯩ ꯂꯩꯇꯦꯒꯤ ꯋꯥꯐꯝ ꯑꯁꯤꯗ ꯚꯣꯠꯁꯤꯗ ꯂꯩꯇꯦ꯫ ꯑꯗꯨꯒ ꯃꯊꯪ ꯁ꯭ꯇꯦꯠꯃꯦꯟ ꯄꯤꯔꯛꯄ ꯃꯇꯝꯗ ꯐꯦꯛꯆꯨꯋꯦꯜ ꯁ꯭ꯇꯦꯠꯃꯦꯟ ꯄꯤꯅꯕ ꯍꯥꯏꯖꯔꯤ, instead of giving the assumption statement꯫ ꯑꯗꯨꯒ ꯅꯦꯛꯁ ꯄꯣꯏꯟꯠꯇ ꯑꯩꯈꯣꯏꯒꯤ ꯉꯁꯤ ꯁꯣꯁꯥꯏꯇꯤꯁꯤꯗ ꯌꯥꯝꯅ ꯕꯤꯒꯦꯁ ꯕ꯭ꯂꯟꯗꯔ ꯑꯣꯏꯕ ꯁ꯭ꯇꯤꯔꯤꯑꯣꯇꯥꯏꯞ ꯑꯃ ꯂꯩꯔꯤ꯫ ꯑꯗꯨꯗꯤ ꯀꯩꯅꯣ ꯍꯥꯏꯕꯗ, ꯏꯪꯂꯤꯁ ꯃꯦꯗꯤꯌꯝꯗ ꯇꯝꯃꯒꯅ ꯏꯆꯥꯁꯦ ꯐꯅꯤ, ꯂꯥꯏꯔꯤꯛ ꯍꯩꯅꯤ, ꯑꯗꯨꯒ ꯃꯅꯤꯄꯨꯔꯤ ꯃꯦꯗꯤꯌꯝꯗ ꯇꯝꯃꯒꯅ ꯍꯟꯊꯕ ꯃꯤ ꯑꯃ ꯌꯦꯡꯕꯤ ꯁ꯭ꯇꯤꯔꯤꯑꯣꯇꯥꯏꯞ ꯑꯃ ꯂꯩ꯫ ꯑꯁꯤꯒꯤ ꯁ꯭ꯇꯤꯔꯤꯑꯣꯇꯥꯏꯞ ꯑꯁꯦ ꯃꯇꯝ ꯂꯩꯔꯤꯉꯩꯗ ꯃꯁꯤ ꯅꯝꯊꯍꯧꯗ꯭ꯔꯒꯗꯤ ꯇꯨꯡꯗ ꯑꯃꯨꯛ ꯍꯦꯟꯅ ꯁꯣꯏꯔꯛꯀꯅꯤ ꯍꯥꯏꯖꯅꯤꯡꯉꯤ꯫ ꯑꯗꯨꯒ ꯉꯁꯥꯏ ꯍꯥꯏꯕꯤꯈꯤꯕ ꯑꯩꯈꯣꯏꯒꯤ ꯀꯩꯅꯣꯗ, ꯏꯪꯂꯤꯁ ꯃꯦꯗꯤꯌꯝ ꯂꯣꯝꯗ ꯆꯠꯈꯤꯕ, ꯑꯇꯣꯞꯄ ꯄ꯭ꯔꯥꯏꯚꯦꯠ ꯁ꯭ꯀꯨꯜꯗ ꯆꯠꯈꯤꯕꯗꯒꯤ ꯑꯩꯈꯣꯏ ꯃꯅꯤꯄꯨꯔꯤ ꯃꯦꯗꯤꯌꯝꯁꯦ ꯀ꯭ꯋꯥꯂꯤꯇꯤ ꯂꯩꯇꯕꯒꯨꯝ ꯎꯍꯜꯂꯤ꯫ ꯃꯗꯨꯗꯤ ꯑꯩ ꯍꯥꯏꯖꯒꯦ, ꯉꯁꯤ ꯅꯦꯄꯥꯂꯤ ꯀꯝꯃ꯭ꯌꯨꯅꯤꯇꯤꯅ ꯃꯁꯥꯒꯤ ꯃꯦꯗꯤꯌꯝ ꯂꯩꯅ ꯂꯩꯅ ꯉꯁꯤ ꯃꯣꯏꯒꯤ ꯃꯦꯗꯤꯌꯝ ꯃꯨꯠꯈꯤꯕꯁꯦ ꯑꯩꯈꯣꯏ ꯑꯣꯄꯣꯖꯤꯁꯟ ꯕꯦꯟꯆꯇ ꯐꯝꯕꯤꯔꯤꯕ ꯏꯆꯤꯟ ꯏꯅꯥꯎꯁꯤꯡꯁꯤꯒꯤ ꯋꯥꯈꯜꯂꯣꯟꯁꯤ ꯆꯦꯟꯕ ꯃꯤ ꯃꯁꯤꯡꯅ ꯌꯥꯝꯕꯗꯒꯤ ꯃꯣꯏꯒꯤ ꯃꯦꯗꯤꯌꯝ ꯃꯨꯠꯈꯤꯕꯅꯤ ꯍꯥꯏꯁꯦ ꯑꯩ ꯍꯥꯏꯖꯒꯦ꯫ ꯑꯗꯨꯒ ꯑꯩꯈꯣꯏꯒꯤ PhDꯒꯤ ꯊꯥꯛ ꯌꯧꯅ ꯂꯤꯇꯔꯦꯆꯔꯒꯤ ꯊꯥꯛꯇ ꯇꯝꯂꯕ ꯑꯩꯈꯣꯏꯒꯤ ꯃꯅꯤꯄꯨꯔꯤ ꯂꯤꯇꯔꯦꯆꯔ ꯑꯁꯤꯕꯨ ꯉꯥꯏꯍꯥꯛꯇꯒꯤ ꯀꯟꯕ ꯉꯝꯂꯣꯏ ꯍꯥꯏꯅ ꯐꯨꯜ ꯁꯄꯣꯔꯠ ꯇꯧꯕꯤꯔꯝꯂꯤꯕ ꯏꯆꯤꯟ ꯏꯅꯥꯎꯁꯤꯡꯒꯤ ꯃꯐꯝꯗ ꯂꯥꯏꯔꯤꯛ ꯑꯆꯥꯄꯣꯠ ꯑꯃꯇꯪ ꯊꯝꯖꯔꯝꯒꯦ꯫ 2017ꯗ ꯁꯥꯍꯤꯇ꯭ꯌ ꯑꯦꯀꯥꯗꯃꯤ ꯌꯨꯕ ꯄꯨꯔꯁꯀꯥꯔ ꯑꯦꯋꯥꯔꯗ ꯐꯪꯈꯤꯕ ꯏꯌꯥꯝꯕ ꯈꯥꯡꯕꯥꯛꯄꯝ ꯀ꯭ꯔꯤꯁꯅ ꯃꯣꯍꯟ ꯑꯁꯤ ꯃꯍꯥꯛ ꯃꯅꯤꯄꯨꯔꯤ ꯃꯦꯗꯤꯌꯝꯗꯒꯤ ꯍꯧꯔꯛꯈꯤꯕꯅꯤ ꯍꯥꯏꯕꯁꯤ ꯑꯩ ꯃꯌꯥꯝꯒꯤ ꯃꯐꯝꯗ ꯑꯃꯨꯛ ꯍꯟꯅ ꯅꯤꯡꯁꯤꯡꯖꯔꯝꯒꯦ꯫ ꯑꯗꯨꯒ ꯑꯃꯨꯛꯁꯨ ꯍꯥꯏꯔꯤ, ꯃꯅꯤꯄꯨꯔꯤ ꯃꯦꯗꯤꯌꯝꯅ ꯁ꯭ꯇꯨꯗꯦꯟ ꯃꯁꯤꯡ ꯂꯤꯛꯊꯔꯛꯄ ꯍꯥꯏꯕ ꯉꯁꯤ ꯑꯩꯒꯤ ꯈꯨꯟ ꯀꯃꯔꯒꯥꯗ 1891ꯗ ꯂꯤꯡꯈꯤꯕ ꯕꯦꯡꯒꯂꯤ ꯃꯦꯗꯤꯌꯝ ꯑꯣꯏꯅ ꯂꯤꯡꯈ꯭ꯔꯕꯁꯨ 1956ꯀꯤ ꯃꯇꯨꯡꯗ ꯃꯅꯤꯄꯨꯔ ꯃꯦꯗꯤꯌꯝ ꯑꯣꯟꯈ꯭ꯔꯕ 71 ꯅꯝꯕꯔ LP school ꯑꯁꯤ ꯁꯤꯗ ꯂꯩꯔꯤꯕ ꯇꯣꯇꯦꯜ ꯅꯝꯕꯔ ꯑꯣꯐ ꯁ꯭ꯇꯨꯗꯦꯟ ꯑꯁꯤ 67꯫ ꯑꯩ ꯏꯁꯥꯃꯛ ꯍꯧꯖꯤꯛꯀꯤ ꯀꯩꯅꯣꯁꯤꯗ ꯁꯔꯚꯦ ꯆꯠꯆꯔꯨꯏ꯫ ꯑꯗꯨꯕꯨ ꯂꯩꯔꯤꯕ LP school ꯑꯅꯤꯁꯦ, ꯕꯦꯊꯦꯜ ꯏꯪꯂꯤꯁ ꯁ꯭ꯀꯨꯜ ꯑꯃꯗꯤ ꯃꯍꯥꯔꯥꯖꯥ ꯄꯕ꯭ꯂꯤꯛ ꯁ꯭ꯀꯨꯜ ꯑꯅꯤꯒꯤ ꯍꯦꯛ ꯊꯪꯅꯕ 100 ꯃꯤꯇꯔꯒꯤ ꯔꯦꯗꯤꯌꯁ ꯃꯅꯨꯡꯗ ꯂꯩꯕ, ꯃꯌꯥꯏꯗ ꯂꯩꯕ ꯃꯅꯤꯄꯨꯔ LP school ꯑꯁꯤꯅ ꯂꯩꯔꯤꯕ ꯏꯪꯂꯤꯁ ꯁ꯭ꯀꯨꯜ ꯑꯅꯤꯃꯛꯇꯒꯤ ꯇꯣꯇꯦꯜ ꯑꯣꯏꯕ ꯁ꯭ꯇꯨꯗꯦꯟ ꯃꯁꯤꯡ ꯃꯅꯤꯄꯨꯔꯤꯒꯤ LP school ꯑꯁꯤꯅ ꯍꯦꯜꯂꯤ꯫ ꯑꯁꯤꯅ ꯀꯃꯥꯏꯅꯅꯣ? ꯉꯁꯤ ꯑꯩꯒꯤ ꯈꯨꯟꯒꯤ ꯍꯥꯏ ꯁ꯭ꯀꯨꯜ ꯀꯃꯔꯒꯥ ꯗꯦꯕꯅꯥꯔꯥꯌꯟ ꯄꯕ꯭ꯂꯤꯛ ꯃꯅꯤꯄꯨꯔ ꯍꯥꯏ ꯁ꯭ꯀꯨꯜꯒꯤ ꯍꯦꯗ ꯃꯥꯁꯇꯔꯒꯤ ꯃꯆꯥ ꯃꯉꯥ ꯄꯣꯛꯄꯗ ꯃꯉꯥꯃꯛ ꯃꯁꯥꯒꯤ ꯁ꯭ꯀꯨꯜꯗ ꯇꯝꯈꯤ꯫ None of them study in the English medium. ꯑꯗꯨꯒ ꯑꯩꯈꯣꯏꯒꯤ ꯍꯧꯖꯤꯛ ꯅꯦꯁꯅꯦꯜ ꯏꯖꯨꯀꯦꯁꯟ ꯄꯣꯂꯤꯁꯤ 2020 ꯑꯁꯤ 2023ꯗ ꯏꯝꯄ꯭ꯂꯤꯃꯦꯟ ꯇꯧꯒꯅꯤ ꯍꯥꯏꯔꯤ꯫ ꯑꯗꯨ ꯃꯁꯤꯅ ꯏꯝꯄ꯭ꯂꯤꯃꯦꯟ ꯇꯧꯔꯕ ꯇꯥꯔꯒꯗꯤ ꯉꯁꯤ ꯑꯩꯈꯣꯏꯒꯤ ꯃꯣꯁꯟꯗ ꯄꯨꯈꯠꯂꯤꯕ ꯑꯁꯤ ꯁꯣꯏꯗꯅ ꯆꯨꯝꯒꯅꯤ ꯍꯥꯏꯕ ꯑꯩ ꯍꯥꯏꯖꯔꯝꯒꯦ꯫ ꯑꯗꯨꯒꯤ ꯃꯇꯤꯛ ꯆꯥꯕ ꯔꯤꯖꯟꯁꯦ ꯄꯤꯖꯔꯝꯒꯦ꯫ ꯃꯁꯤꯗꯤ ꯄꯜꯂꯤ, ꯄꯦꯔꯥ 4.11ꯗ ꯌꯦꯡꯕꯤꯌꯨ꯫ ꯑꯗꯨꯒ ꯍꯥꯏꯔꯤ ꯀ꯭ꯂꯥꯁ 5 ꯐꯥꯎꯕꯗꯤ ꯀꯝꯄꯜꯁꯔꯤ ꯃꯃꯥꯂꯣꯟꯗ ꯇꯝꯒꯗꯕꯅꯤ, ꯑꯗꯨꯒ ꯍꯦꯟꯒꯠꯂꯒꯅ ꯀ꯭ꯂꯥꯁ 8 ꯐꯥꯎꯕ ꯒ꯭ꯔꯦꯗ ꯄꯤꯔꯛꯄꯒꯤ ꯑꯌꯥꯕꯗꯨ ꯐꯪꯒꯅꯤ꯫ ꯑꯗꯨ ꯃꯇꯝꯗ home language, mother tongue, local language and regional language, ꯑꯗꯨꯒ ꯑꯩꯈꯣꯏꯒꯤ ꯃꯦꯗꯤꯌꯝ ꯏꯁꯥꯒꯤ ꯂꯩꯕꯅꯤꯅ ꯑꯩꯈꯣꯏ ꯃꯅꯤꯄꯨꯔꯤ ꯃꯦꯗꯤꯌꯝꯗ ꯁꯣꯏꯗꯅ ꯇꯝꯒꯅꯤ꯫ ꯑꯗꯨꯒ ꯂꯣꯏꯅꯅ ꯑꯩꯈꯣꯏ ꯏꯪꯂꯤꯁ ꯃꯦꯗꯤꯌꯝ ꯑꯁꯤ ꯂꯤꯡꯈꯠꯂꯛꯄꯗ ꯑꯩꯈꯣꯏ ꯃꯗ ꯌꯦꯠꯄ ꯊꯤꯡꯉꯥꯏ ꯏꯟꯗꯤꯌꯥꯟ ꯀꯣꯟꯁꯇꯤꯇ꯭ꯌꯨꯁꯟ ꯑꯥꯔꯇꯤꯀꯜ 19ꯒꯤ ꯃꯈꯥꯗ 1Gꯗ ꯑꯌꯥꯕ ꯄꯤꯔꯝꯃꯤ꯫ ꯑꯗꯨꯒ ꯃꯇꯝ ꯂꯣꯏꯔꯦ꯫ ꯑꯣꯀꯦ ꯁꯥꯔ, ꯑꯗꯣ ꯉꯁꯥꯏꯒꯤ ꯃꯣꯁꯟ ꯑꯁꯤ ꯑꯩꯈꯣꯏ ꯑꯣꯄꯣꯖꯤꯡ ꯃꯦꯝꯕꯔꯅ ꯋꯤꯗ꯭ꯔꯣ ꯇꯧꯅꯕ ꯍꯥꯏ, ꯑꯗꯨꯕꯨ ꯅꯦꯛꯁ ꯁꯦꯁꯟꯗ ꯃꯣꯁꯟ ꯑꯁꯤ ꯑꯃꯨꯛ ꯍꯟꯅ ꯍꯥꯎꯁꯇ ꯃꯨꯚ ꯇꯧꯕꯤꯔꯛꯅꯕ ꯑꯩ ꯑꯃꯨꯛ ꯍꯟꯅ ꯑꯄꯤꯜ ꯇꯧꯖꯔꯤ꯫ H ꯃꯇꯝꯉꯥꯟꯕꯤ, ꯏꯕꯦꯝꯃ ꯑꯁꯤ PDC first ꯁꯦꯃꯤꯁꯇꯔꯒꯤꯅꯤ, ꯅꯦꯍꯔꯨ ꯀꯣꯂꯦꯖ ꯀꯣꯏꯔꯥꯄꯨꯔꯒꯤꯅꯤ꯫ ꯃꯤꯡꯅ H ꯕꯣꯂꯦꯟꯗ꯭ꯔꯣ ꯑꯃꯁꯨꯡ ꯃꯥꯒꯤ ꯂꯩꯐꯝꯅ ꯅꯤꯡꯊꯦꯝꯈꯨꯜ, ꯂꯈꯤꯄꯨꯔꯒꯤꯅꯤ꯫ ꯏꯕꯦꯝꯃꯗ ꯍꯧꯖꯤꯛ ꯃꯇꯝ ꯄꯤꯖꯔꯤ꯫ ꯍꯧꯕ ꯌꯥꯔꯒꯅꯤ꯫ ꯁ꯭ꯇꯥꯔꯠ꯫ ꯑꯍꯥꯟꯕꯗ ꯖꯖꯀꯤ ꯐꯝꯐꯝ ꯃꯥꯡꯗ ꯂꯦꯡꯁꯤꯟꯕꯤꯔꯤꯕ ꯑꯣꯖꯥꯁꯤꯡꯕꯨ ꯏꯀꯣꯛ ꯅꯣꯟꯅ ꯈꯨꯔꯨꯝꯖꯔꯤ ꯑꯃꯗꯤ ꯃꯐꯝ ꯑꯁꯤꯗ ꯇꯤꯟꯕꯤꯔꯤꯕ ꯏꯆꯤꯟ ꯏꯅꯥꯎ, ꯑꯣꯖꯥ ꯂꯥꯏ ꯒꯨꯔꯨ ꯑꯃꯗꯤ ꯃꯔꯨꯞ ꯃꯄꯥꯡꯁꯤꯡꯕꯨ ꯏꯀꯥꯏ ꯈꯨꯝꯅꯕ ꯎꯠꯆꯔꯤ꯫ ꯉꯁꯤꯒꯤ ꯗꯤꯕꯦꯠ ꯀꯝꯄꯤꯇꯤꯁꯟ ꯑꯁꯤꯒꯤ ꯃꯔꯨꯑꯣꯏꯕ ꯇꯣꯄꯤꯛ ꯑꯣꯏꯔꯤꯕ ꯍꯧꯖꯤꯛ ꯂꯩꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯤꯗꯤꯌꯝ ꯀꯟꯕ ꯉꯝꯒꯅꯤ ꯍꯥꯏꯕꯁꯤ ꯈꯔ ꯌꯥꯅꯤꯡꯕ ꯋꯥꯠꯂꯤ꯫ ꯃꯔꯝꯗꯤ ꯍꯧꯖꯤꯛꯀꯤ ꯁꯦꯟꯖꯥꯎ ꯄꯥꯏꯔꯕ, ꯂꯥꯏꯔꯤꯛ ꯂꯥꯏꯁꯨ ꯍꯩꯔꯕ ꯏꯃꯨꯡ ꯃꯅꯨꯡꯅ ꯃꯥꯒꯤ ꯃꯥꯒꯤ ꯃꯆꯥꯁꯤꯡꯗꯨ ꯏꯪꯂꯤꯁ ꯁ꯭ꯀꯨꯜꯗ ꯂꯥꯏꯔꯤꯛ ꯇꯝꯍꯜꯂꯤ꯫ ꯑꯗꯨꯒ ꯑꯩꯈꯣꯏ ꯃꯅꯤꯄꯨꯔ, ꯑꯗꯨꯅ ꯃꯔꯝ ꯑꯣꯏꯔꯒ ꯑꯩꯈꯣꯏꯒꯤ ꯁꯔꯀꯥꯔꯒꯤ ꯁ꯭ꯀꯨꯜ, ꯃꯅꯤꯄꯨꯔꯤ ꯁ꯭ꯀꯨꯜꯁꯤꯡꯗ ꯁꯥꯇ꯭ꯔ ꯋꯥꯊꯔꯛꯄꯒꯤ ꯃꯔꯝꯅ ꯁ꯭ꯀꯨꯜ ꯀꯌꯥ ꯍꯧꯖꯤꯛ ꯃꯨꯠꯊꯔꯛꯂꯤ꯫ ꯍꯧꯖꯤꯛ ꯃꯨꯠꯊꯔꯛꯄꯁꯦ ꯃꯁꯤ ꯑꯆꯧꯕ ꯈꯨꯗꯝ ꯑꯃꯅꯤ ꯑꯩꯈꯣꯏꯒꯤ ꯃꯅꯤꯄꯨꯔꯤ ꯃꯦꯗꯤꯌꯝ ꯃꯥꯡꯊꯔꯛꯄꯒꯤ꯫ ꯑꯗꯨꯒ ꯁꯔꯀꯥꯔꯅꯁꯨ ꯃꯁꯤ, ꯍꯥꯏꯗꯤ, ꯁꯔꯀꯥꯔꯅꯁꯨ ꯃꯁꯤꯒꯤ ꯈꯨꯗꯣꯡꯆꯥꯗꯕꯁꯤꯡ ꯑꯁꯤ ꯀꯣꯛꯅꯕ ꯁꯔꯀꯥꯔꯒꯤ ꯁ꯭ꯇꯨꯗꯦꯟꯠꯁꯤꯡꯗ, ꯁꯔꯀꯥꯔ ꯁ꯭ꯀꯨꯜꯗ ꯇꯝꯕ ꯁ꯭ꯇꯨꯗꯦꯟꯠꯁꯤꯡꯗ ꯆꯥꯅꯕ ꯁꯦꯠꯅꯕ ꯑꯃꯗꯤ ꯂꯥꯏꯔꯤꯛ ꯐ꯭ꯔꯤꯗ ꯆꯦꯜꯂꯤ꯫ ꯑꯗꯨꯝ ꯑꯣꯏꯔꯁꯨ ꯃꯣꯏꯅ ꯏꯪꯂꯤꯁ ꯁ꯭ꯀꯨꯜꯗ ꯁꯨꯝ, ꯏꯪꯂꯤꯁ ꯁ꯭ꯀꯨꯜꯗ ꯇꯝꯕꯅ ꯐꯩ ꯍꯥꯏꯅ ꯃꯆꯥꯁꯤꯡꯗꯣ ꯊꯥꯔꯤꯅꯦꯕ꯫ ꯑꯗꯨꯒ ꯍꯥꯏꯗꯤ ꯑꯁꯨꯃꯥꯏꯅ ꯁꯨꯝ ꯇꯧ ꯂꯩꯔꯒꯗꯤ ꯍꯧꯖꯤꯛ ꯑꯣꯏꯔꯤꯕ ꯐꯤꯕꯝ ꯑꯁꯤꯒꯗꯤ ꯃꯅꯤꯄꯨꯔꯤꯁꯦ ꯆꯥꯎꯈꯠꯄ ꯉꯝꯃꯣꯏ꯫ ꯑꯗꯨꯅ ꯑꯩꯈꯣꯏ ꯆꯥꯎꯈꯠꯅꯕꯒꯤ ꯍꯣꯠꯅꯕ ꯇꯥꯕꯅꯦꯕ꯫ ꯆꯥꯎꯈꯠꯅꯕ ꯍꯣꯠꯅꯕꯁꯦ ꯑꯩꯈꯣꯏꯅ ꯍꯥꯏꯗꯤ ꯀꯔꯤ, ꯑꯃꯅ ꯑꯃ ꯑꯩꯈꯣꯏꯒꯤ ꯁꯃꯥꯖ ꯑꯃꯅ ꯑꯃ ꯍꯨꯟꯗꯨꯅ ꯉꯥꯡꯅꯔꯣꯏꯗꯕꯅꯦꯕ꯫ ꯍꯥꯏꯗꯤ ꯑꯁ ꯃꯥꯒꯤꯁꯤꯅ ꯑꯩꯈꯣꯏꯁꯨ, ꯑꯩꯈꯣꯏ ꯍꯧꯖꯤꯛ ꯑꯩꯈꯣꯏꯅ ꯕꯪꯂꯥ, ꯑꯩꯈꯣꯏꯒꯤ ꯂꯣꯟ ꯑꯁꯤꯗꯁꯨ ꯕꯪꯂꯥ ꯃꯌꯦꯛ, ꯃꯩꯇꯩ ꯃꯌꯦꯛ ꯍꯥꯏꯅ ꯂꯩꯌꯦꯕ꯫ ꯑꯗꯣ ꯑꯩꯈꯣꯏꯒꯤ ꯍꯧꯖꯤꯛ ꯕꯪꯂꯥ ꯃꯌꯦꯛꯅ ꯏꯅꯔꯦꯕ ꯑꯩꯈꯣꯏ ꯑꯌꯥꯝꯕꯗꯤ꯫ ꯑꯗꯨꯒꯤ ꯑꯩꯈꯣꯏ ꯍꯥꯏꯗꯤ ꯕꯪꯂꯥ ꯃꯌꯦꯛꯅ ꯏꯅꯕꯒꯤ ꯃꯔꯝꯅ ꯁꯨꯃꯥꯏꯅ ꯆꯌꯦꯠꯅꯕ ꯂꯩꯕꯁꯦ, ꯃꯩꯇꯩ ꯃꯌꯦꯛ, ꯕꯪꯂꯥ ꯃꯌꯦꯛꯅ ꯁꯤ ꯈꯔ ꯍꯥꯏꯗꯤ ꯁꯤꯁꯦ ꯑꯍꯥꯟꯕꯗ ꯁ꯭ꯇꯦꯖꯇ ꯉꯥꯡꯖꯕꯅꯤꯅ ꯈꯔ ꯁꯣꯏ꯫ ꯍꯥꯏꯗꯤ ꯁꯨꯃꯥꯏꯅ ꯍꯥꯏꯗꯤ ꯑꯩꯈꯣꯏꯅ ꯕꯪꯂꯥ ꯃꯌꯦꯛꯇ ꯍꯩꯅꯈꯤꯕꯁꯤꯅ ꯃꯩꯇꯩ ꯃꯌꯦꯛꯀ ꯀꯣꯏꯆꯦꯟꯅꯕ ꯂꯩꯕꯁꯤꯁꯨ ꯑꯆꯧꯕ, ꯍꯥꯏꯗꯤ, ꯁ꯭ꯀꯨꯜ, ꯑꯩꯈꯣꯏ ꯃꯅꯤꯄꯨꯔꯤ ꯃꯦꯗꯤꯌꯝ ꯁ꯭ꯀꯨꯜ ꯁꯣꯠꯊꯔꯛꯄꯒꯤ ꯑꯆꯧꯕ ꯃꯔꯝ ꯑꯃꯅꯤ ꯍꯥꯏꯖꯅꯤꯡꯉꯤ꯫ ꯑꯗꯨꯒ ꯑꯩꯈꯣꯏꯒꯤ ꯃꯤꯁꯤꯡꯁꯤꯅ ꯍꯧꯖꯤꯛ ꯑꯃꯅ ꯑꯃ ꯍꯨꯟꯗꯨꯅ, ꯍꯥꯏꯗꯤ ꯑꯁꯤꯅ ꯆꯨꯝꯃꯤ, ꯑꯁꯤꯅ ꯆꯨꯝꯃꯤ, ꯍꯥꯏꯗꯤ ꯃꯔꯣꯟꯁꯦ ꯑꯁꯤꯅ ꯆꯨꯝꯃꯤ, ꯑꯁꯤꯅ ꯂꯥꯜꯂꯦ ꯍꯥꯏꯅ ꯍꯥꯏꯅꯔꯤꯁꯦ꯫ ꯑꯁꯤ ꯑꯗꯨꯝ ꯁꯨꯃꯥꯏꯅ ꯇꯧ ꯂꯩꯔꯗꯤ ꯀꯃꯥꯏꯅ ꯆꯥꯎꯈꯠꯇꯣꯔꯤꯅꯣ? ꯑꯗꯨꯒꯤ, ꯍꯥꯏꯗꯤ ꯑꯔꯦꯞꯄ ꯐꯤꯔꯦꯞ ꯑꯃꯗꯅꯦ ꯂꯦꯞꯄꯒꯗꯤ ꯑꯩꯈꯣꯏꯁꯨ ꯆꯥꯎꯈꯠꯄ ꯉꯝꯒꯅꯦꯅ ꯈꯜꯂꯤ꯫ ꯑꯗꯨꯒ ꯃꯇꯥꯡ ꯑꯁꯤꯗ ꯂꯣꯏꯁꯤꯟꯖꯔꯒꯦ꯫ CH ꯀꯪꯂꯩꯃ, ꯃꯍꯥꯛ ꯑꯁꯦ PGC first ꯌꯥꯔꯒꯤ ꯃꯍꯩꯔꯣꯏꯅꯤ꯫ ꯃꯍꯥꯛꯁꯤꯁꯨ ꯅꯦꯍꯔꯨ ꯀꯣꯂꯦꯖꯀꯤ ꯃꯍꯩꯔꯣꯏꯅꯤ꯫ ꯑꯗꯨꯒ ꯃꯍꯥꯛꯀꯤ ꯑꯄꯣꯛꯄꯒꯤ ꯃꯤꯡꯅ CH ꯑꯔꯨꯡꯕ, ꯑꯗꯨꯒ ꯃꯍꯥꯛꯀꯤ ꯂꯩꯐꯝꯅ ꯅꯌꯥꯒ꯭ꯔꯥꯝ, ꯅꯌꯥꯒ꯭ꯔꯥꯝ ꯍꯥꯏꯁꯦ ꯂꯈꯤꯄꯨꯔ ꯅꯠꯇ꯭ꯔꯣ? ꯂꯈꯤꯄꯨꯔ ꯈꯨꯅꯧꯒꯤꯅꯤ꯫ ꯏꯕꯦꯝꯃ, ꯃꯇꯝ ꯄꯤꯕ ꯍꯧꯖꯔꯦ꯫ ꯑꯍꯥꯟꯕꯗ ꯉꯁꯤꯒꯤ ꯗꯥꯏꯁꯁꯤꯗ ꯂꯦꯡꯁꯤꯟꯕꯤꯔꯤꯕ ꯑꯣꯖꯥ ꯒꯨꯔꯨꯁꯤꯡ ꯑꯃꯗꯤ ꯃꯌꯥꯝꯕꯨ ꯏꯀꯣꯛ ꯅꯣꯟꯅ ꯈꯨꯔꯨꯝꯖꯔꯤ꯫ ꯑꯩꯒꯤ ꯃꯤꯡ CH ꯀꯪꯂꯩꯃ ꯗꯦꯕꯤ, DBC first semester Nehru college ꯄꯣꯏꯔꯥꯕꯨꯜꯗ ꯇꯝꯖꯔꯤꯕꯤ ꯃꯍꯩꯔꯣꯏ ꯑꯃꯅꯤ꯫ ꯑꯍꯥꯟꯕꯗ ꯁꯤꯒꯤ ꯇꯣꯄꯤꯛ, ꯍꯧꯖꯤꯛ ꯂꯩꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯤꯗꯤꯌꯝ ꯀꯟꯕ ꯉꯝꯒꯅꯤ ꯍꯥꯏꯕꯒꯤ ꯃꯔꯝꯗ ꯉꯥꯡꯖꯒꯦ꯫ ꯑꯩꯈꯣꯏ ꯃꯩꯇꯩ ꯃꯆꯥ ꯑꯃ ꯑꯣꯏꯅ ꯃꯩꯇꯩꯂꯣꯟꯗ ꯉꯥꯡꯕ ꯑꯃꯗꯤ ꯏꯕ ꯇꯝꯕ, ꯃꯍꯩ ꯃꯁꯤꯡ ꯇꯝꯕ ꯍꯥꯏꯕꯁꯦ ꯑꯩꯈꯣꯏꯒꯤ ꯇꯧꯐꯝ ꯊꯣꯛꯇ꯭ꯔꯕ ꯊꯧꯗꯥꯡꯅꯦ ꯍꯥꯏꯅ, ꯍꯥꯏꯗꯤ ꯇꯧꯐꯝ ꯊꯣꯛꯄ ꯊꯧꯗꯥꯡꯅꯦ ꯍꯥꯏꯅ ꯈꯟꯖꯩ꯫ ꯑꯩꯈꯣꯏꯅ ꯍꯧꯖꯤꯛ ꯃꯅꯤꯄꯨꯔꯤ ꯃꯤꯗꯤꯌꯝꯁꯤꯡꯗ ꯁꯥꯇ꯭ꯔꯒꯤ ꯃꯁꯤꯡ ꯋꯥꯠꯁꯤꯜꯂꯛꯂꯤꯕ ꯑꯁꯤꯁꯦ ꯀꯟꯕ ꯉꯝꯅꯕꯒꯤꯗꯃꯛꯇ ꯑꯩꯈꯣꯏꯅ ꯈꯨꯟꯅꯥꯏꯗ ꯂꯩꯔꯤꯕ ꯃꯤꯌꯥꯝꯁꯤꯡꯁꯤꯅ ꯋꯥꯈꯜ ꯃꯨꯟꯅ ꯈꯟꯊꯕꯤꯕ ꯑꯃꯗꯤ ꯃꯃꯥ ꯃꯄꯥ ꯑꯣꯏꯕꯁꯤꯡꯅꯁꯨ ꯒ꯭ꯌꯥꯟ ꯇꯥꯊꯗꯨꯅ, ꯍꯥꯏꯗꯤ ꯃꯅꯤꯄꯨꯔꯤ ꯃꯤꯗꯤꯌꯝꯗ ꯇꯝꯍꯟꯕꯤꯗꯨꯅꯀꯣ, ꯃꯅꯤꯄꯨꯔꯤ ꯃꯤꯗꯤꯌꯝꯒꯤ, ꯍꯥꯏꯗꯤ ꯃꯩꯇꯩ ꯏꯃꯥꯂꯣꯟꯒꯤ ꯑꯣꯏꯕ ꯃꯔꯨꯑꯣꯏꯕ ꯃꯅꯨꯡꯒꯤ ꯑꯣꯏꯕ ꯋꯥꯍꯩ ꯋꯥꯇꯥ ꯍꯥꯏꯗꯤ ꯀꯩꯀꯥ ꯈꯪꯕ ꯉꯝꯒꯅꯤ꯫ ꯃꯅꯤꯄꯨꯔꯤ ꯃꯤꯗꯤꯌꯝꯁꯦ ꯍꯥꯏꯗꯤ ꯍꯧꯖꯤꯛ ꯃꯇꯝꯗꯗꯤ ꯑꯌꯥꯝꯕꯅ ꯃꯨꯠꯊꯔꯛꯄꯒꯤ ꯆꯥꯡ ꯂꯩ꯫ ꯑꯗꯣ ꯃꯨꯠꯊꯔꯦ ꯍꯥꯏꯅ ꯑꯩꯈꯣꯏ ꯌꯦꯡꯗꯨꯅ ꯂꯩꯕ ꯃꯇꯝ ꯅꯠꯇꯦ꯫ ꯑꯁꯤ ꯑꯩꯈꯣꯏꯅ ꯀꯟꯕ ꯉꯝꯅꯕꯒꯤꯗꯃꯛꯇ ꯃꯌꯥꯝꯅ ꯒ꯭ꯌꯥꯟ ꯇꯥꯃꯤꯟꯅꯕ ꯑꯃ ꯆꯪꯉꯤ꯫ ꯃꯇꯥꯡꯁꯤ ꯂꯣꯏꯁꯤꯟꯖꯔꯦ꯫ ꯑꯦ ꯑꯅꯨꯔꯥꯙꯥ, ꯃꯥꯒꯁꯦ ꯇꯤꯗꯤꯁꯤ ꯃꯥꯁꯨ ꯐꯣꯔꯠ ꯁꯦꯝ ꯍꯥꯏꯇꯥꯔꯦ, ꯐꯣꯔꯠ ꯏꯌꯥꯔ ꯍꯥꯏꯅ ꯏꯔꯝꯃꯤ꯫ ꯅꯠꯇ꯭ꯔ ꯅꯪ ꯑꯁꯥꯝ ꯌꯨꯅꯤꯚꯔꯁꯤꯇꯤ, ꯃꯥꯁꯨ ꯑꯁꯥꯝ ꯌꯨꯅꯤꯚꯔꯁꯤꯇꯤ꯫ ꯏꯟꯇꯤꯒ꯭ꯔꯦꯇꯦꯗ ꯀꯣꯔꯁꯀꯤꯅꯤ ꯃꯥ, ꯑꯗꯨꯅ ꯃꯥ ꯐꯣꯔꯠ ꯏꯌꯥꯔꯅꯤ꯫ ꯃꯥ ꯑꯁꯥꯝ ꯌꯨꯅꯤꯚꯔꯁꯤꯇꯤꯒꯤ ꯃꯍꯩꯔꯣꯏꯅꯤ꯫ ꯑꯗꯨ ꯃꯥ ꯇꯥꯛꯄ ꯅꯤꯡꯁꯤꯡꯉꯣ꯫ ꯑꯗꯨꯅ ꯃꯥꯒꯤ ꯂꯩꯐꯝꯅ ꯅꯦꯁꯅꯦꯜ ꯍꯥꯏꯋꯦꯗꯒꯤꯅꯤ꯫ Time starts now. Respected speaker, sir, judges, and ꯃꯌꯥꯝ ꯇꯤꯟꯕꯤꯔꯤ ꯄꯨꯝꯅꯃꯛꯇ ꯑꯩ ꯈꯨꯔꯨꯝꯖꯔꯤ꯫ ꯉꯁꯤ ꯑꯩꯈꯣꯏ ꯄꯨꯝꯅꯃꯛ ꯇꯤꯜꯂꯤꯁꯦ ꯇꯣꯄꯤꯛ, ꯗꯤꯕꯦꯠꯁꯤꯒꯤ ꯇꯣꯄꯤꯛ, ꯍꯧꯖꯤꯛ ꯂꯩꯔꯤꯕ ꯃꯐꯝꯁꯤꯒ ꯑꯩꯈꯣꯏꯅ ꯃꯅꯤꯄꯨꯔꯤ ꯃꯤꯗꯤꯌꯝꯁꯤꯕꯨ ꯀꯟꯕ ꯉꯝꯒꯅꯤ ꯍꯥꯏꯕꯒꯤ ꯇꯣꯄꯤꯛꯁꯤꯅꯤ꯫ ꯑꯗꯨꯒ ꯑꯩꯒꯤ ꯋꯥꯈꯜꯗꯗꯤ ꯍꯧꯖꯤꯛ ꯂꯩꯔꯤꯕ ꯐꯤꯕꯝꯁꯤꯗ ꯃꯩꯇꯩ ꯃꯤꯗꯤꯌꯝꯁꯦ ꯀꯟꯒꯅꯤ ꯍꯥꯏꯔꯗꯤ ꯋꯥꯒꯅꯤ꯫ ꯀꯩꯒꯤꯅꯣ ꯍꯥꯏꯕꯗ ꯃꯩꯇꯩꯅ ꯃꯅꯤꯄꯨꯔꯤ ꯃꯤꯗꯤꯌꯝ ꯀꯟꯒꯦ ꯍꯥꯏꯔꯗꯤ ꯈ꯭ꯋꯥꯏꯗꯒꯤ ꯑꯍꯥꯟꯕꯗ ꯃꯩꯇꯩꯅ ꯃꯩꯇꯩ ꯃꯁꯛ ꯈꯪ ꯇꯥꯏ, ꯃꯩꯇꯩꯅ ꯑꯩꯈꯣꯏ ꯃꯩꯇꯩ ꯀꯅꯥꯅꯣ ꯍꯥꯏꯕ ꯈꯪ ꯇꯥꯏ꯫ ꯁꯤꯗ ꯑꯩ ꯇꯨ the speaker ꯁꯔꯗ ꯍꯪꯅꯤꯡꯉꯤ ꯀꯤ ꯑꯩꯈꯣꯏ ꯃꯌꯥꯝꯁꯤꯗ ꯇꯤꯜꯂꯤꯁꯤꯡꯁꯦ ꯃꯩꯇꯩꯒꯤ ꯄꯥꯁ, ꯑꯩꯈꯣꯏꯒꯤ ꯍꯤꯁꯇ꯭ꯔꯤ, ꯑꯩꯈꯣꯏꯒꯤ ꯋꯥꯔꯤ ꯈꯪꯕ꯭ꯔꯣ? ꯃꯌꯥꯝꯒꯤꯗꯤ ꯈꯪꯅꯔꯝꯃꯣꯏ꯫ ꯑꯩꯈꯣꯏꯁꯦ ꯀꯥꯏꯗꯒꯤ ꯊꯣꯛꯂꯛꯏꯅꯣ? ꯃꯩꯇꯩ ꯑꯩꯈꯣꯏꯁꯦ ꯀꯅꯥꯅꯣ? ꯀꯥꯏꯗꯒꯤ ꯊꯣꯛꯂꯛꯏꯅꯣ? ꯀꯔꯝꯕ ꯃꯐꯝꯗꯒꯤ ꯊꯣꯛꯂꯛꯏꯅꯣ? ꯑꯗꯨ ꯋꯥꯈꯜ ꯈꯟꯗꯦ꯫ ꯀꯥꯏꯗꯒꯤ ꯊꯣꯛꯂꯛꯏꯅꯣ ꯍꯥꯏꯕ ꯈꯪꯗꯕꯁꯤꯅ ꯀꯥꯏꯗ ꯆꯠꯇꯣꯏꯅꯣ ꯍꯥꯏꯕꯁꯤ ꯑꯩꯈꯣꯏ ꯈꯪꯗꯦ꯫ ꯑꯗꯨꯅ ꯈ꯭ꯋꯥꯏꯗꯒꯤ ꯃꯔꯨ ꯑꯣꯏꯕꯗꯅꯗꯤ ꯃꯩꯇꯩꯁꯦ ꯃꯩꯇꯩ ꯀꯅꯥꯅꯣ ꯍꯥꯏꯕ ꯈꯪꯕ ꯇꯥꯏ꯫ ꯑꯣꯔ ꯑꯗꯨꯁꯦ ꯈꯪꯗ꯭ꯔꯦ ꯀꯩꯒꯤꯅꯣ? ꯃꯤꯗꯤꯌꯝ ꯑꯃꯕꯨ ꯀꯟꯒꯦ ꯍꯥꯏꯔꯗꯤ ꯈ꯭ꯋꯥꯏꯗꯒꯤ ꯏꯝꯄꯣꯔꯇꯦꯟ ꯂꯤꯇꯔꯦꯆꯔ ꯀꯟ ꯇꯥꯏ꯫ ꯑꯗꯨꯒꯤ ꯃꯩꯇꯩꯒꯤ ꯂꯤꯇꯔꯦꯆꯔ ꯍꯥꯟꯅ ꯀꯟ ꯇꯥꯏ꯫ ꯇꯣ ꯃꯩꯇꯩꯒꯤ ꯋꯥꯔꯤ, ꯑꯗꯨꯒꯤ ꯄꯥꯎꯈꯣꯡ, ꯑꯗꯨꯒꯤ ꯁ꯭ꯇꯣꯔꯤꯁ, ꯄꯣꯌꯝꯁ, ꯑꯗꯨꯁꯤꯡꯗꯣ ꯂꯩꯕ꯭ꯔꯣ? ꯑꯩꯅ ꯏꯁꯥꯒꯤ ꯑꯦꯛꯁꯄꯤꯔꯤꯌꯦꯟꯁꯇ ꯍꯥꯏꯒꯦ, ꯑꯩ ꯏꯪꯂꯤꯁ ꯃꯤꯗꯤꯌꯝꯒꯤ ꯁ꯭ꯇꯨꯗꯦꯟꯠꯅꯤ꯫ ꯇꯣ ꯑꯩꯅ ꯏꯪꯂꯤꯁ ꯃꯤꯗꯤꯌꯝ ꯄꯥꯔꯁꯨ ꯑꯩ ꯃꯩꯇꯩꯂꯣꯟ ꯄꯥꯅꯤꯡꯉꯤ, ꯑꯩ ꯃꯩꯇꯩꯒꯤ ꯃꯔꯝꯗ ꯈꯪꯅꯤꯡꯉꯤ꯫ ꯕꯠ ꯑꯩꯅ ꯈꯪꯉꯛꯄ ꯃꯇꯝꯗ, ꯑꯩꯅ ꯃꯩꯇꯩꯂꯣꯟꯒꯤ ꯊꯤꯔꯛꯄ ꯃꯇꯝꯗ ꯃꯩꯇꯩꯒꯤ ꯍꯥꯏꯅꯤ ꯍꯥꯏꯅ ꯂꯥꯏꯔꯤꯛꯁꯦ ꯐꯪꯗꯦ꯫ ꯁꯤꯜꯆꯔꯗ ꯍꯥꯏꯔꯣ, ꯃꯩꯇꯩꯒꯤꯅꯤ ꯍꯥꯏꯅ ꯂꯥꯏꯕ꯭ꯔꯦꯔꯤ ꯂꯩꯕ꯭ꯔꯣ? ꯋꯥꯔꯤ ꯂꯩꯕ꯭ꯔꯣ? ꯑꯩꯈꯣꯏ ꯑꯩꯈꯣꯏꯒꯤ ꯕꯨꯛꯁ ꯂꯩꯕ꯭ꯔꯣ? ꯑꯩꯈꯣꯏꯒꯤ ꯂꯤꯇꯔꯦꯆꯔꯒꯤ ꯃꯔꯝꯗ ꯂꯩꯕ꯭ꯔꯣ? ꯂꯩꯇꯦ꯫ ꯑꯩꯅ ꯊꯤꯅꯕꯁꯤꯗꯤ ꯑꯦꯃꯥꯖꯣꯟꯗ ꯊꯤꯔꯦ, ꯑꯦꯃꯥꯖꯣꯟꯗꯁꯨ ꯂꯥꯏꯔꯤꯛ ꯐꯪꯕ ꯃꯌꯥꯝ ꯐꯪꯉꯤ, ꯐꯪꯗꯦ, ꯑꯣꯔ ꯃꯌꯥꯝ ꯃꯦꯛꯁꯤꯃꯝ ꯂꯥꯏꯔꯤꯛꯇꯤ 1000 ꯑꯗꯨꯒꯤ ꯃꯊꯛꯇ꯫ ꯁꯣ ꯑꯩꯅ ꯉꯁꯤꯐꯥꯎ ꯃꯩꯇꯩꯒꯤ ꯄꯥꯔꯛꯄ ꯍꯥꯏꯁꯦ, ꯑꯩ ꯑꯁꯥꯝ ꯌꯨꯅꯤꯚꯔꯁꯤꯇꯤꯒꯤ ꯁ꯭ꯇꯨꯗꯦꯟꯠꯅꯤ, ꯁꯣ ꯑꯩꯅ ꯌꯨꯅꯤꯚꯔꯁꯤꯇꯤꯗ ꯆꯠꯂꯒ, ꯌꯨꯅꯤꯚꯔꯁꯤꯇꯤꯒꯤ ꯂꯥꯏꯕ꯭ꯔꯦꯔꯤꯗ ꯆꯠꯂꯒ ꯑꯩꯅ ꯄꯥꯖꯔꯛꯄꯅꯤ꯫ ꯁꯣ ꯑꯩꯒꯤ ꯑꯦꯛꯁꯄꯤꯔꯤꯌꯦꯟꯁꯇ ꯍꯥꯏꯖꯒꯦ, ꯂꯥꯏꯕ꯭ꯔꯦꯔꯤꯗ ꯑꯩꯈꯣꯏꯒꯤ ꯌꯨꯅꯤꯚꯔꯁꯤꯇꯤꯗ ꯃꯤ ꯄꯨꯝꯅꯃꯛ ꯈꯪꯉꯤ, ꯃꯅꯤꯄꯨꯔꯤꯒꯤ ꯑꯩꯈꯣꯏꯒꯤ ꯗꯤꯄꯥꯔꯠꯃꯦꯟꯠꯁꯨ ꯂꯩ, ꯕꯠ ꯑꯟꯐꯣꯔꯆꯨꯅꯦꯠꯂꯤ ꯃꯩꯇꯩ ꯃꯌꯥꯝꯁꯨ ꯇꯝꯃꯤ, ꯕꯠ ꯃꯣꯏꯁꯤꯡꯁꯦ ꯆꯠꯂꯒ ꯃꯩꯇꯩꯒꯤ ꯂꯦꯡꯒ꯭ꯋꯦꯖꯀꯤ ꯍꯥꯏꯅ ꯂꯥꯏꯔꯤꯛ ꯊꯥꯡꯒꯠꯂꯒ ꯄꯥꯅꯗꯦ꯫ ꯑꯩꯅ ꯕꯨꯛ ꯌꯦꯡꯉꯤ, ꯉꯁꯤꯐꯥꯎ ꯏꯁꯨ ꯇꯧꯅꯗꯦ꯫ ꯑꯥꯗ ꯂꯩꯔꯤꯁꯦ ꯔꯦꯛ ꯑꯅꯤꯗꯪꯅꯤ ꯂꯥꯏꯔꯤꯛ ꯃꯩꯇꯩꯒꯤꯅꯤ ꯍꯥꯏꯅ ꯂꯩꯔꯤꯁꯦ꯫ ꯃꯩꯇꯩ ꯃꯌꯦꯛ, ꯃꯩꯇꯩꯂꯣꯟꯕꯨ ꯀꯟꯒꯦ ꯍꯥꯏꯔꯗꯤ ꯐꯥꯔꯁꯇ ꯃꯩꯇꯩ ꯂꯥꯏꯔꯤꯛꯇꯣ ꯑꯩꯈꯣꯏ ꯁ꯭ꯇꯨꯗꯦꯟꯠꯅ ꯍꯥꯟꯅ ꯄꯥꯔꯨꯗꯣꯏꯅꯤ꯫ ꯑꯥꯏ ꯅꯣ ꯔꯤꯁꯣꯔꯁꯦꯁ ꯂꯩꯇꯦ, ꯑꯩꯈꯣꯏꯗ ꯑꯣꯄꯣꯔꯆꯨꯅꯤꯇꯤ ꯂꯩꯇꯦ, ꯃꯌꯥꯝ ꯂꯩꯇꯦ, ꯕꯠ ꯑꯗꯨ ꯔꯤꯁꯣꯔꯁꯦꯁ ꯑꯣꯄꯣꯔꯆꯨꯅꯤꯇꯤ ꯀꯩꯒꯤ ꯂꯩꯇ꯭ꯔꯤꯅꯣ? ꯑꯩꯈꯣꯏ ꯁ꯭ꯇꯨꯗꯦꯟꯠꯅ ꯆꯠꯂꯒ ꯄꯥꯗꯣꯏꯅꯤ꯫ ꯍꯧꯖꯤꯛ ꯉꯁꯤ ꯑꯥꯝꯁꯨꯅ ꯗꯤꯕꯦꯠ ꯑꯣꯔꯒꯅꯥꯏꯖ ꯇꯧꯔꯦ, ꯌꯥꯝ ꯐꯕ ꯋꯥꯔꯤꯅꯤꯁꯦ꯫ But maybe after this week, ꯉꯁꯤ ꯋꯤꯛꯁꯦ ꯂꯣꯏꯈ꯭ꯔ ꯃꯇꯨꯡꯗ ꯑꯩꯈꯣꯏ ꯀꯥꯎꯅꯔꯅꯤ, ꯌꯨꯝ ꯍꯟꯅꯔꯅꯤ, ꯃꯤ ꯄꯨꯝꯅꯃꯛ ꯀꯥꯎꯅꯔꯅꯤ꯫ ꯃꯩꯇꯩꯂꯣꯟꯒꯤ ꯑꯩꯈꯣꯏ ꯉꯁꯤ ꯂꯥꯛꯑꯒ ꯂꯦꯞꯄꯤꯁꯦ ꯀꯔꯤꯒꯤꯅꯣ ꯍꯥꯏꯕꯁꯨ ꯀꯥꯎꯅꯔꯅꯤ꯫ ꯇꯣ ꯁꯤꯁꯦ ꯁꯨꯃꯥꯏꯅ ꯇꯧꯍꯟꯒꯦ ꯍꯥꯏꯔꯗꯤ ꯃꯩꯇꯩ ꯃꯌꯦꯛꯁꯦ ꯍꯤꯡꯍꯟꯕ ꯉꯝꯃꯣꯏ꯫ ꯇꯧꯒꯦ ꯍꯥꯏꯔꯗꯤ ꯑꯩꯈꯣꯏ ꯄꯨꯝꯅꯃꯛꯁꯦ ꯁꯤꯁꯦ ꯔꯤꯚꯣꯂꯨꯁꯟ ꯑꯃꯈꯛ ꯄꯨꯔꯛ ꯇꯥꯏ꯫ ꯂꯦꯞꯇꯅ ꯂꯦꯞꯇꯅ ꯑꯩꯈꯣꯏ ꯁꯤꯒꯤꯁꯦ ꯄꯨꯟꯅ ꯆꯠ ꯇꯥꯏ꯫ ꯕꯥꯔ ꯕꯥꯔ ꯁꯤꯒꯤꯗꯃꯛꯇ ꯐꯝ ꯇꯥꯏ꯫ ꯑꯗꯨꯒꯤ ꯋꯥꯈꯜꯗ ꯑꯩꯒꯤ ꯑꯣꯄꯤꯅꯤꯌꯟꯗꯗꯤ ꯕꯨꯛ ꯀ꯭ꯂꯕ, ꯃꯅꯤꯄꯨꯔꯤꯒꯤ ꯕꯨꯛ ꯀ꯭ꯂꯕ ꯑꯃꯈꯛ ꯍꯧꯒꯗꯕꯅꯤ ꯁꯤꯜꯆꯔꯗ, ꯖꯍꯥ ꯑꯩꯈꯣꯏꯒꯤ ꯑꯣꯖꯥꯁꯤꯡ ꯃꯌꯥꯝꯅ ꯆꯪꯉꯒ ꯄꯨꯜꯂꯒ ꯐꯝꯃꯒ ꯑꯦꯠꯂꯤꯁ ꯌꯔꯂꯤ ꯄꯕ꯭ꯂꯤꯀꯦꯁꯟ ꯇꯧꯒꯗꯕꯅꯤ꯫ ꯌꯔꯂꯤ ꯉꯝꯃꯒ ꯑꯩꯈꯣꯏꯒꯤ ꯋꯤꯛꯂꯤ ꯅꯠꯇ꯭ꯔꯁꯨ ꯃꯟꯠꯂꯤ ꯄꯕ꯭ꯂꯤꯀꯦꯁꯟ ꯇꯧꯒꯗꯕꯅꯤ꯫ ꯑꯗꯨꯃꯥꯏꯅ ꯄꯨꯜꯂ ꯐꯝꯃꯒ ꯋꯥꯔꯤ ꯄꯨꯊꯣꯛꯀꯗꯕꯅꯤ ꯑꯩꯈꯣꯏꯅ ꯃꯩꯇꯩ ꯄꯨꯊꯣꯛꯄ ꯉꯝꯃꯤꯁꯦ꯫ ꯁꯦꯀꯦꯟꯂꯤ, ꯑꯩꯈꯣꯏꯒꯤ ꯁꯤꯗ ꯃꯌꯥꯝ ꯃꯤꯅ ꯍꯥꯏꯅꯩ ꯏꯪꯂꯤꯁ ꯃꯤꯗꯤꯌꯝꯗ ꯇꯝꯅꯩ, ꯃꯅꯤꯄꯨꯔꯤ ꯃꯤꯗꯤꯌꯝꯗ ꯇꯝꯅꯗꯦ꯫ ꯃꯅꯤꯄꯨꯔꯤ ꯃꯤꯗꯤꯌꯝꯗ ꯇꯝꯅꯗ꯭ꯔꯤꯁꯦ ꯑꯁꯤꯒꯤ ꯔꯤꯖꯟ ꯍꯥꯟꯅ ꯈꯪ ꯇꯥꯏ꯫ ꯑꯩꯈꯣꯏꯅ ꯁꯨꯛ ꯌꯥꯝ ꯐꯖꯅ ꯂꯥꯏꯔꯤꯛ ꯇꯝꯃꯒ ꯑꯩꯈꯣꯏꯒꯤ ꯏꯆꯥꯁꯤꯡꯗꯨꯒ ꯑꯐꯕ ꯁ꯭ꯀꯨꯜꯗ ꯇꯝꯍꯟꯅꯤꯡꯒꯅꯤ꯫ ꯊ꯭ꯔꯨ ꯗ ꯁ꯭ꯄꯤꯀꯔꯁꯦ ꯑꯩꯁꯨ ꯍꯪꯍꯟꯅꯤꯡꯉꯤ, ꯁꯤꯗ ꯂꯥꯏꯔꯤꯛ ꯍꯩꯕ ꯃꯌꯥꯝ ꯌꯥꯎꯔꯤ꯫ ꯇꯣ ꯃꯣꯏ ꯀꯅꯥꯝꯅꯁꯨ ꯃꯆꯥꯒꯤ ꯃꯆꯥꯁꯤꯡꯗꯣ ꯀꯔꯤꯒꯤꯅꯣ ꯃꯅꯤꯄꯨꯔꯤ ꯃꯤꯗꯤꯌꯝꯗ ꯇꯝꯍꯟꯗ꯭ꯔꯤꯁꯦ? ꯅꯣꯠ ꯕꯤꯀꯣꯁ ꯃꯅꯤꯄꯨꯔꯤ ꯇꯝꯃꯒ ꯏꯀꯥꯏꯅꯤ꯫ ꯃꯣꯏꯅ ꯇꯝꯍꯟꯗ꯭ꯔꯤꯁꯦ ꯑꯦꯖꯨꯀꯦꯁꯟ ꯐꯠꯇꯦ ꯑꯥꯗ꯫ ꯑꯩꯈꯣꯏꯒꯤ ꯌꯨꯝ ꯊꯣꯡꯒꯥꯟ ꯃꯃꯥꯡꯗꯁꯨ ꯑꯩꯈꯣꯏꯒꯤ ꯃꯩꯇꯩ ꯃꯤꯗꯤꯌꯝ ꯑꯩꯈꯣꯏꯒꯤ ꯄꯨꯄꯨ ꯃꯃꯤꯡꯗꯁꯨ ꯁ꯭ꯀꯨꯜ ꯂꯩ꯫ ꯕꯠ ꯑꯗꯨꯒ ꯆꯠꯇ꯭ꯔꯤ ꯀꯩꯒꯤꯅꯣ? ꯔꯤꯖꯟꯁꯦ ꯑꯣꯖꯥ ꯐꯠꯇꯦ꯫ ꯍꯥꯏꯗꯤ ꯍꯥꯏꯅꯤꯡꯗꯦ, ꯕꯠ ꯑꯦꯛꯆꯨꯋꯦꯂꯤꯗꯅꯤ ꯑꯣꯖꯥ ꯐꯠꯇꯦ꯫ ꯂꯥꯏꯔꯤꯛ ꯇꯝꯍꯟꯕꯗ ꯂꯥꯏꯔꯤꯛ ꯇꯥꯛꯇꯦ, ꯐꯖꯅ ꯇꯥꯛꯇꯦ, ꯁ꯭ꯇꯨꯗꯦꯟꯠꯗꯣ ꯐꯖꯅ ꯑꯦꯖꯨꯀꯦꯁꯟ ꯄꯤꯗꯦ꯫ ꯁꯣ ꯑꯦꯖꯨꯀꯦꯁꯟꯗꯣ ꯐꯖꯕ ꯄꯤꯗ꯭ꯔꯗꯤ ꯀꯔꯝꯕ ꯃꯃꯥ ꯃꯄꯥꯅ ꯑꯗꯨꯒ ꯁ꯭ꯀꯨꯜꯗ ꯊꯥꯅꯤꯡꯒꯅꯤ? ꯃꯅꯤꯄꯨꯔꯤ ꯃꯤꯗꯤꯌꯝꯗ ꯇꯝꯍꯟꯅꯤꯡꯗꯦ ꯍꯥꯏꯕꯒꯤ ꯋꯥꯁꯦ ꯅꯠꯇꯦ꯫ ꯃꯅꯤꯄꯨꯔꯤ ꯃꯤꯗꯤꯌꯝꯒꯤ ꯑꯣꯖꯥꯁꯤꯡꯗꯣ ꯐꯖꯅ ꯇꯥꯛꯄꯤꯗꯦ, ꯁꯤꯒꯤ ꯔꯤꯖꯟꯁꯦ꯫ ꯑꯗꯣ ꯃꯅꯤꯄꯨꯔꯤ ꯃꯤꯗꯤꯌꯝꯒꯤ ꯑꯣꯖꯥꯁꯤꯡ ꯐꯍꯟꯒꯦ ꯍꯥꯏꯔꯗꯤ ꯈ꯭ꯋꯥꯏꯗꯒꯤ ꯃꯔꯨ ꯑꯣꯏꯕꯅ ꯁ꯭ꯇꯨꯗꯦꯟꯠꯁ, ꯑꯩꯈꯣꯏ ꯍꯧꯖꯤꯛ ꯂꯩꯔꯤꯕ ꯁ꯭ꯇꯨꯗꯦꯟꯠꯁꯤꯡꯁꯤꯅ ꯈꯟꯒꯗꯕꯅꯤ ꯀꯤ ꯌꯦꯁ, ꯑꯩꯈꯣꯏ ꯃꯩꯇꯩ ꯂꯦꯡꯒ꯭ꯋꯦꯖꯁꯦ ꯇꯝꯗꯣꯏꯅꯤ, ꯑꯗꯨ ꯄꯥꯗꯣꯏꯅꯤ ꯈꯣꯠꯇꯣꯏꯅꯤ ꯍꯥꯏꯅ ꯃꯅꯤꯄꯨꯔꯤ ꯃꯤꯗꯤꯌꯝꯗ ꯈꯟꯒꯅꯤ ꯍꯥꯏꯕꯗꯨꯅꯤ꯫ ꯑꯗꯣ ꯍꯧꯖꯤꯛ ꯃꯌꯥꯝ ꯁ꯭ꯇꯨꯗꯦꯟꯠꯁꯤꯡꯁꯦ ꯃꯅꯤꯄꯨꯔꯤ ꯃꯤꯗꯤꯌꯝ ꯑꯩꯈꯣꯏ ꯍꯧꯖꯤꯛꯀꯤ ꯑꯩꯈꯣꯏꯒꯨꯝꯕ ꯑꯉꯥꯡꯁꯤꯡ, ꯑꯩꯈꯣꯏꯗꯤ ꯃꯩꯇꯩꯂꯣꯟ ꯇꯝꯃꯛꯇ꯭ꯔꯦ, ꯃꯃꯥꯡꯗ ꯂꯥꯛꯏꯕ ꯁ꯭ꯇꯤꯜ ꯑꯩꯈꯣꯏ ꯃꯩꯇꯩꯂꯣꯟ ꯈꯪꯅꯤꯡꯉꯤ꯫ ꯑꯗꯣ ꯑꯗꯨꯒꯤ ꯃꯊꯛꯇ ꯀꯩ ꯇꯝꯃꯛꯇꯣꯏꯅꯣ ꯍꯥꯟꯅꯗꯤ, ꯀꯩ ꯇꯝꯃꯛꯇꯣꯏꯅꯣ ꯍꯥꯟꯅꯗꯤ, ꯑꯗꯨ ꯈꯟꯅꯕꯒꯤ ꯃꯍꯨꯠꯇ ꯃꯔꯨ ꯑꯣꯏꯕꯗꯤ ꯃꯩꯇꯩꯂꯣꯟꯒꯤꯅꯤ ꯍꯥꯏꯅ ꯗꯤꯄ꯭ꯂꯣꯃꯥ ꯀꯣꯔꯁ ꯑꯃ ꯍꯥꯡꯒꯗꯕꯅꯤ꯫ ꯕꯦꯡꯒꯣꯂꯤꯒꯤꯅꯤ ꯍꯥꯏꯅ ꯗꯤꯄ꯭ꯂꯣꯃꯥ ꯀꯣꯔꯁ ꯂꯩ, ꯕꯪꯒꯥꯕꯟꯗ ꯃꯌꯥꯝ ꯑꯩꯒꯤ ꯐ꯭ꯔꯦꯟꯁ ꯇꯧꯅ ꯂꯩ꯫ ꯃꯣꯏꯁꯨ ꯏꯪꯂꯤꯁ ꯃꯤꯗꯤꯌꯝꯒꯤꯅꯤ, ꯕꯠ ꯃꯣꯏꯅꯁꯨ ꯗꯤꯄ꯭ꯂꯣꯃꯥ ꯀꯣꯔꯁ ꯇꯧꯅꯩ꯫ ꯑꯗꯣ ꯀꯔꯤꯒꯤꯅꯣ ꯃꯩꯇꯩꯒꯤꯅꯤ ꯍꯥꯏꯅ ꯗꯤꯄ꯭ꯂꯣꯃꯥ ꯀꯣꯔꯁ ꯑꯃꯈꯛ ꯂꯩꯇ꯭ꯔꯤꯁꯦ? ꯑꯗꯨ ꯑꯣꯏꯔꯗꯤ ꯍꯧꯖꯤꯛꯄꯨ ꯇꯝꯃꯛꯇꯕ ꯃꯩꯇꯩ ꯃꯆꯥꯁꯤꯡꯗꯣ ꯆꯠꯂꯒ ꯃꯣꯏ ꯗꯤꯄ꯭ꯂꯣꯃꯥ ꯀꯣꯔꯁꯇꯣ ꯇꯝꯕ ꯌꯥꯏ, ꯍꯥꯟꯅ ꯍꯩꯍꯧꯗꯕꯗꯣ ꯍꯧꯖꯤꯛ ꯍꯩꯍꯧꯕ ꯌꯥꯏ꯫ ꯑꯗꯨꯃꯥꯏꯅꯒꯨꯝꯕ ꯑꯩꯈꯣꯏꯅ ꯄꯨꯊꯣꯛꯑꯒꯗꯅꯤ ꯑꯩꯈꯣꯏꯒꯤ ꯃꯩꯇꯩꯂꯣꯟꯁꯦ ꯍꯤꯡꯒꯅꯤ ꯍꯥꯏꯁꯦ꯫ Then last ꯑꯩ ꯁꯤ ꯍꯥꯏꯅꯤꯡꯉꯤꯁꯦ ꯀꯤ ꯄꯟꯆꯇꯟꯇ꯭ꯔ ꯖꯥꯇꯛ ꯀꯊꯥ ꯍꯥꯏ, ꯑꯩꯈꯣꯏ ꯃꯌꯥꯝ ꯁꯤ ꯋꯥꯁꯦ ꯇꯥꯔꯦꯀꯣ꯫ ꯁꯤꯁꯦ ꯑꯩꯈꯣꯏ ꯄꯤꯛꯏꯉꯩꯗꯁꯨ ꯄꯥꯔꯛꯑꯦ ꯁꯤꯒꯤꯁꯦ꯫ ꯄꯟꯆꯇꯟꯇ꯭ꯔ ꯋꯒꯦꯔꯥꯁꯤꯡꯁꯦ꯫ ꯇꯣ ꯃꯩꯇꯩꯒꯤꯁꯨ ꯁꯨꯃꯥꯏꯅ ꯁ꯭ꯇꯣꯔꯤꯁ ꯂꯩꯔꯝꯒꯅꯤ, ꯑꯗꯨꯒꯤꯁꯨ ꯋꯥꯔꯤ ꯃꯌꯥꯝ ꯂꯩꯔꯝꯒꯅꯤ꯫ ꯇꯣ ꯑꯗꯨꯁꯤꯡꯗꯣ ꯀꯔꯤꯒꯤꯅꯣ ꯄꯕ꯭ꯂꯤꯁ ꯇꯧꯗ꯭ꯔꯤꯁꯦ? ꯃꯩꯇꯩꯒꯤ ꯑꯍꯩꯕ ꯃꯤ ꯃꯌꯥꯝ ꯂꯩ, ꯑꯩꯁꯨ ꯈꯪꯉꯤ, ꯕꯠ ꯃꯣꯏꯅ ꯆꯪꯁꯤꯜꯂꯒ ꯀꯔꯤꯒꯤꯅꯣ ꯁꯤꯒꯨꯝꯕꯁꯦ ꯄꯕ꯭ꯂꯤꯁ ꯇꯧꯗ꯭ꯔꯤꯁꯦ? ꯃꯣꯏꯅ ꯆꯪꯉꯒ ꯕ꯭ꯌꯨꯇꯤꯐꯨꯜꯂꯤ ꯄ꯭ꯔꯤꯟꯠ ꯇꯧꯔꯒ ꯑꯉꯥꯡꯁꯤꯡꯗꯨꯒ ꯆꯦꯜꯂꯕ, ꯑꯗꯨ ꯑꯣꯏꯔꯒꯗꯤ ꯑꯉꯥꯡꯁꯤꯡꯅ ꯄꯥꯅꯤꯡꯗꯣꯏꯁꯦ꯫ ꯄ꯭ꯂꯁ ꯍꯧꯖꯤꯛ ꯃꯩꯇꯩꯒꯤ ꯂꯥꯏꯔꯤꯛ ꯑꯃꯈꯛ ꯂꯧꯕꯗ ꯃꯃꯜꯁꯤꯡꯗꯨꯁꯨ ꯇꯥꯡꯉꯤ, ꯐꯪꯁꯨ ꯐꯪꯗꯦ, ꯈꯪꯁꯨ ꯈꯪꯗꯦ ꯑꯩꯈꯣꯏ ꯀꯥꯏꯗ ꯐꯪꯒꯅꯤ꯫ ꯇꯣ ꯑꯗꯨꯒꯤꯁꯤꯡꯗꯣ ꯇꯧꯅꯕꯒꯤꯗꯃꯛꯇ ꯈ꯭ꯋꯥꯏꯗꯒꯤ ꯃꯔꯨ ꯑꯣꯏꯕꯗ ꯑꯗꯨꯗꯣ ꯆꯤꯞ ꯄ꯭ꯔꯥꯏꯁꯇ ꯑꯉꯥꯡꯁꯤꯡꯗ ꯂꯩꯍꯟꯒꯗꯕꯅꯤ, ꯁ꯭ꯀꯨꯜ ꯀꯣꯂꯦꯖꯦꯁꯇ ꯄꯤꯍꯟꯒꯗꯕꯅꯤ꯫ ꯑꯗꯨꯒꯨꯝꯕꯗꯣ ꯄꯥꯔ ꯄꯥꯔꯒꯗꯅꯤ ꯑꯉꯥꯡꯁꯤꯡꯗꯨꯅ ꯏꯟꯇꯔꯦꯁ ꯀꯥꯔꯛꯇꯣꯏꯁꯦ꯫ ꯑꯗꯨ ꯅꯠꯇ꯭ꯔꯗꯤ ꯏꯟꯇꯔꯦꯁ ꯂꯥꯛꯇ꯭ꯔꯗꯤ ꯀꯃꯥꯏꯅ ꯃꯣꯏꯁꯨ ꯄꯥꯅꯤ? ꯑꯣꯔ ꯅꯦꯁꯅꯦꯜ ꯑꯦꯖꯨꯀꯦꯁꯟ ꯄꯣꯂꯤꯁꯤꯗ ꯃꯤ ꯃꯌꯥꯝꯅ ꯋꯥ ꯌꯥꯝ ꯍꯥꯏꯅꯔꯤ꯫ ꯑꯗꯣ ꯑꯩ ꯀ꯭ꯋꯦꯁꯆꯟ ꯑꯃꯇꯪ ꯍꯥꯏꯅꯤꯡꯉꯤ ꯀꯤ ꯅꯦꯁꯅꯦꯜ ꯑꯦꯖꯨꯀꯦꯁꯟ ꯄꯣꯂꯤꯁꯤ ꯏꯝꯄ꯭ꯂꯤꯃꯦꯟ ꯇꯧꯕꯗ ꯅꯦꯛꯁ 5 ꯇꯨ 6 ꯌꯔꯁ ꯌꯥ ꯏꯚꯟ 10 ꯌꯔꯁꯄꯨ ꯆꯪꯕ ꯌꯥꯏ꯫ ꯑꯗꯨ ꯃꯇꯨꯡꯗ ꯍꯧꯖꯤꯛ ꯂꯩꯔꯤꯕ ꯑꯣꯖꯥꯁꯤꯡꯗꯤ ꯆꯪꯅꯈ꯭ꯔꯅꯤ꯫ ꯇꯣ ꯑꯗꯨ ꯃꯇꯝꯗ ꯑꯣꯖꯥꯗꯣ ꯀꯅꯥ ꯑꯣꯏꯗꯣꯏꯅꯣ? ꯑꯗꯨ ꯃꯇꯨꯡꯒꯤ ꯑꯣꯖꯥꯁꯤꯡꯗꯨꯅꯤ ꯃꯊꯧ ꯇꯥꯔꯤꯁꯦ꯫ ꯑꯗꯨ ꯃꯇꯝꯗ ꯑꯣꯖꯥ ꯃꯊꯧ ꯇꯥꯔꯤ꯫ ꯑꯗꯨꯁꯤꯡꯒꯤ ꯑꯣꯖꯥꯁꯤꯡꯒꯤꯗꯃꯛꯇ Time's up. ꯑꯗꯨꯒ ꯑꯣꯖꯥ ꯃꯊꯧ ꯇꯥꯔꯤꯅꯤ꯫ ꯑꯗꯨꯁꯤꯡꯒꯤ ꯑꯣꯖꯥꯗꯣ ꯍꯧꯖꯤꯛ ꯑꯩꯈꯣꯏꯒꯤ ꯑꯉꯥꯡꯁꯤꯡꯁꯤꯅ ꯊꯣꯛꯂꯛꯑꯒ ꯑꯣꯏꯗꯣꯏꯅꯤ꯫ ꯁꯣ ꯁꯤꯗꯅꯦ ꯑꯩꯅ ꯍꯥꯏꯅꯤꯡꯉꯤꯁꯦ, ꯃꯅꯤꯄꯨꯔꯤ ꯃꯤꯗꯤꯌꯝ ꯀꯟꯒꯦ ꯍꯥꯏꯔꯗꯤ ꯈ꯭ꯋꯥꯏꯗꯒꯤ ꯃꯔꯨ ꯑꯣꯏꯕꯅ ꯃꯩꯇꯩꯅ ꯃꯩꯇꯩ ꯃꯁꯛ ꯈꯪ ꯇꯥꯏ꯫ ꯃꯣꯍꯤꯅꯤꯃꯂꯥ ꯁꯔꯃꯥ, ꯑꯗꯨꯒ ꯃꯍꯥꯛ ꯑꯁꯦ ꯔꯥꯝꯅꯒꯔ ꯂꯩꯀꯥꯏꯒꯤꯅꯤ꯫ Time start. ꯑꯍꯥꯟꯕꯃꯛꯇꯗ ꯉꯁꯤꯒꯤ ꯗꯤꯕꯦꯠ ꯀꯝꯄꯤꯇꯤꯁꯟꯒꯤ ꯄ꯭ꯔꯣꯒ꯭ꯔꯥꯝ ꯑꯁꯤꯗ ꯂꯥꯛꯂꯤꯕ ꯑꯣꯖꯥꯁꯤꯡ ꯑꯃꯗꯤ ꯇꯤꯟꯕꯤꯔꯤꯕ ꯄꯨꯝꯅꯃꯛꯄꯨ ꯑꯩꯍꯥꯛꯅ ꯈꯨꯔꯨꯝꯖꯔꯤ꯫ ꯑꯩꯒꯤ ꯃꯤꯡ ꯔꯣꯍꯟ ꯁꯔꯃ꯫ ꯉꯁꯤꯒꯤ ꯗꯤꯕꯦꯠꯀꯤ ꯇꯣꯄꯤꯛ, ꯍꯧꯖꯤꯛ ꯂꯩꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯤꯗꯤꯌꯝ ꯀꯟꯕ ꯉꯝꯒꯅꯤ? ꯃꯁꯤꯗ ꯑꯩꯅ ꯁꯄꯣꯔꯇꯔ ꯑꯣꯏꯗꯨꯅ ꯇꯣꯄꯤꯛ ꯈꯔ ꯊꯝꯖꯒꯦ꯫ ꯑꯍꯥꯟꯕ, ꯃꯌꯥꯝ ꯍꯥꯏꯈ꯭ꯔꯦ, ꯑꯗꯨ ꯑꯣꯏꯔꯁꯨ ꯃꯅꯤꯄꯨꯔꯤ ꯅꯠꯇ꯭ꯔꯒ ꯃꯩꯇꯩ ꯍꯥꯏꯔꯤꯕ ꯋꯥꯍꯩꯁꯤꯅ ꯂꯣꯟ ꯑꯃꯁꯨꯡ ꯁꯥꯒꯩ ꯑꯅꯤꯃꯛ ꯈꯪꯍꯜꯂꯤ꯫ ꯏꯪ ꯀꯨꯝꯖꯥ 1992ꯒꯤ ꯑꯥꯒꯁꯀꯤ ꯇꯥꯡ 30ꯗꯒꯤ ꯃꯅꯤꯄꯨꯔꯤ ꯂꯣꯟ ꯑꯁꯤ ꯚꯥꯔꯠ ꯁꯪꯕꯤꯙꯥꯟꯒꯤ ꯅꯤꯄꯥꯟꯁꯨꯕ ꯁꯦꯗꯨꯜꯗ ꯆꯟꯈꯤ꯫ ꯚꯥꯔꯠ ꯁꯪꯕꯤꯙꯥꯟꯗ ꯆꯜꯂꯕ ꯂꯣꯟ ꯑꯁꯤꯕꯨ ꯇꯝꯕꯗ ꯅꯠꯇ꯭ꯔꯒ ꯉꯥꯡꯕꯗ ꯏꯀꯥꯏꯔꯤꯕ ꯀꯔꯤꯒꯤꯅꯣ? ꯏꯃꯥꯒꯤ ꯂꯣꯟꯕꯨ ꯉꯥꯡꯕ ꯅꯠꯇ꯭ꯔꯒ ꯇꯝꯕꯗ ꯏꯀꯥꯏꯐꯝ ꯊꯣꯛꯇꯦ, ꯃꯁꯤ ꯆꯥꯎꯊꯣꯛꯆꯅꯤꯡꯉꯥꯏꯅꯤ꯫ ꯑꯩꯈꯣꯏꯅ ꯄꯣꯛꯄꯗꯒꯤ ꯌꯥꯎꯔꯕ ꯏꯗ ꯆꯦꯟꯅꯔꯕ ꯂꯣꯟꯕꯨ ꯃꯨꯊꯠꯀꯦ ꯅꯠꯇ꯭ꯔꯒ ꯃꯥꯡꯍꯟꯒꯦ ꯈꯜꯂꯤꯕ ꯑꯁꯤ ꯌꯥꯅꯤꯡꯗꯦ, ꯃꯔꯝꯗꯤ ꯃꯁꯤ ꯑꯩꯈꯣꯏꯒꯤ ꯁꯛꯇꯥꯛꯅꯤ꯫ ꯑꯩꯈꯣꯏꯅ ꯑꯩꯈꯣꯏꯒꯤ ꯁꯛꯇꯥꯛꯄꯨ ꯃꯨꯊꯠꯄ ꯍꯧꯅꯗꯦ꯫ ꯑꯩꯈꯣꯏꯅ ꯏꯁꯥꯒꯤ ꯂꯣꯟꯕꯨ ꯃꯨꯊꯠꯄ ꯍꯥꯏꯕꯗꯤ ꯑꯩꯈꯣꯏꯅ ꯏꯁꯥꯒꯤ ꯏꯃꯥꯕꯨ ꯍꯥꯠꯄ ꯍꯥꯏꯕꯅꯤ꯫ ꯏꯁꯥꯒꯤ ꯏꯃꯥꯕꯨ ꯍꯥꯠꯄ ꯍꯧꯅꯕ꯭ꯔꯥ? ꯏꯪꯂꯤꯁ ꯈꯪꯗꯦ, ꯍꯤꯟꯗꯤ ꯈꯪꯗꯦ, ꯑꯇꯩ ꯑꯇꯩ ꯂꯣꯟꯁꯤꯡ ꯑꯁꯤ ꯉꯥꯡꯕ ꯍꯩꯔꯒ ꯏꯁꯥꯒꯤ ꯏꯃꯥ ꯂꯣꯟꯕꯨ ꯉꯥꯡꯕ ꯍꯩꯇꯕ ꯅꯠꯇ꯭ꯔꯒ ꯉꯥꯡꯕ ꯏꯀꯥꯏꯔꯤꯕ ꯀꯔꯤꯒꯤꯅꯣ? ꯃꯁꯤꯗ ꯑꯩꯈꯣꯏꯅ ꯏꯀꯥꯏꯐꯝ ꯊꯣꯛꯇꯦ꯫ ꯃꯅꯤꯄꯨꯔꯤ ꯃꯤꯗꯤꯌꯝꯒꯤ ꯁꯥꯔꯇꯤꯐꯤꯀꯦꯠꯄꯨ ꯔꯦꯁꯄꯦꯛ ꯇꯧꯗ꯭ꯔꯕꯗꯤ ꯁꯔꯀꯥꯔꯒꯤ ꯃꯊꯛꯇ ꯑꯆꯧ ꯑꯁꯥꯡꯁꯤꯡꯅ ꯀꯣꯔꯠꯇ ꯋꯥꯀꯠ ꯊꯝꯕꯤꯒꯗꯕꯅꯤ꯫ ꯋꯥꯍꯩ ꯑꯃ ꯂꯧꯔꯒꯦ꯫ ꯀ꯭ꯂꯥꯁ ꯍꯥꯏꯕ ꯋꯥꯍꯩꯁꯦ ꯂꯧꯔꯦ꯫ ꯀ꯭ꯂꯥꯁ ꯍꯥꯏꯕ ꯀ꯭ꯂꯥꯁ ꯑꯁꯦ ꯃꯩꯇꯩꯂꯣꯟꯗꯤ ꯅꯠꯇꯦ꯫ ꯑꯗꯨ ꯑꯣꯏꯔꯕꯁꯨ ꯃꯌꯥꯝꯅ ꯈꯪꯉꯤ, ꯀ꯭ꯂꯥꯁ ꯍꯥꯏꯕꯁꯤ ꯑꯩꯈꯣꯏꯅ ꯑꯌꯥꯝꯕ ꯃꯇꯝꯗ ꯑꯩꯈꯣꯏꯗꯒꯤ ꯑꯉꯥꯡ ꯅꯠꯇ꯭ꯔꯒ ꯑꯩꯈꯣꯏꯗꯒꯤ ꯊꯛ ꯊꯣꯡꯕꯁꯤꯡꯗ ꯑꯁꯨꯝ ꯍꯪꯕ ꯌꯥꯎꯏ, "ꯅꯍꯥꯛ ꯀ꯭ꯂꯥꯁ ꯀꯌꯥ ꯀꯥꯔꯒꯦ?" ꯑꯁꯨꯝ ꯍꯪꯕ ꯌꯥꯎꯏ꯫ ꯀ꯭ꯂꯥꯁ ꯍꯥꯏꯕ ꯀ꯭ꯂꯥꯁ ꯑꯁꯤ ꯃꯩꯇꯩꯂꯣꯟ ꯅꯠꯇ꯭ꯔꯒꯁꯨ ꯑꯩꯈꯣꯏ ꯃꯤꯄꯨꯝ ꯈꯨꯗꯤꯡꯃꯛꯅ ꯈꯪꯉꯤ꯫ ꯀ꯭ꯂꯥꯁ ꯍꯥꯏꯕ ꯀ꯭ꯂꯥꯁ ꯑꯁꯤ ꯑꯁꯤꯒꯨꯝꯕ ꯃꯐꯝꯗ ꯁꯤꯖꯤꯟꯅꯩ, ꯀ꯭ꯂꯥꯁ ꯍꯥꯏꯕꯁꯤ ꯀꯩꯅꯣ ꯍꯥꯏꯅ ꯈꯪꯉꯤ꯫ ꯑꯗꯨ ꯑꯣꯏꯔꯒꯁꯨ ꯃꯩꯇꯩꯂꯣꯟꯗ ꯀ꯭ꯂꯥꯁ ꯍꯥꯏꯕꯁꯤ ꯀꯔꯤꯅꯣ ꯍꯥꯏꯅ ꯈꯪꯗꯕ ꯃꯤꯌꯥꯝ ꯀꯌꯥ ꯑꯃ ꯂꯩꯔꯤ꯫ ꯀ꯭ꯂꯥꯁ ꯍꯥꯏꯕ ꯀ꯭ꯂꯥꯁ ꯍꯥꯏꯕꯗꯤ ꯀꯥꯡꯂꯨꯞ ꯍꯥꯏꯕꯅꯤ꯫ ꯀꯥꯡꯂꯨꯞ ꯍꯥꯏꯕꯅꯤ꯫ ꯀ꯭ꯂꯥꯁꯇꯁꯨ ꯅꯠꯇꯦ, ꯑꯩꯅꯁꯨ ꯀ꯭ꯂꯥꯁ ꯂꯧꯖꯕ ꯌꯥꯎꯏ, ꯀ꯭ꯂꯥꯁꯇꯁꯨ ꯅꯠꯇꯦ, ꯑꯇꯣꯞꯄ ꯂꯣꯟ ꯃꯌꯥꯝ ꯑꯃꯁꯨ ꯑꯩꯈꯣꯏ ꯃꯩꯇꯩ ꯏꯁꯥꯅ ꯃꯩꯇꯩ ꯑꯃ ꯑꯣꯏꯔꯒ ꯃꯁꯤꯒꯤ ꯄꯣꯠ ꯑꯁꯦ ꯃꯩꯇꯩꯂꯣꯟꯗ ꯀꯔꯤ ꯀꯧꯏ ꯍꯥꯏꯅ ꯈꯪꯕ ꯉꯝꯗꯕꯁꯦ ꯑꯩꯈꯣꯏꯒꯤ ꯌꯥꯝꯅ ꯏꯀꯥꯏꯕ, ꯌꯥꯝ ꯆꯥꯎꯕꯅꯤ꯫ ꯃꯩꯇꯩ ꯑꯃ ꯑꯣꯏꯅ ꯃꯩꯇꯩꯂꯣꯟꯒꯤ ꯁ꯭ꯀꯨꯜꯗ ꯇꯝꯕ ꯐꯪꯕ ꯍꯥꯏꯕꯁꯦ ꯑꯩꯈꯣꯏꯒꯤ ꯂꯥꯏꯕꯛ ꯐꯕꯅꯤ꯫ ꯃꯔꯝꯗꯤ ꯃꯤꯒꯤ ꯂꯣꯟꯗ ꯇꯥꯟꯖꯗꯨꯅ ꯍꯤꯡꯕꯒꯤ ꯃꯍꯨꯠꯇ ꯏꯁꯥꯒꯤ ꯂꯣꯟꯗ ꯇꯝꯕꯅ ꯍꯦꯟꯅ ꯐꯅꯤ, ꯒ꯭ꯌꯥꯟ ꯇꯥꯕꯁꯨ ꯍꯦꯟꯒꯅꯤ ꯑꯃꯁꯨꯡ ꯆꯥꯎꯊꯣꯛꯆꯅꯤꯡꯉꯥꯏꯅꯤ꯫ ꯍꯧꯖꯤꯛꯀꯤ ꯃꯇꯝꯗ ꯏꯪꯂꯤꯁ ꯅꯠꯇ꯭ꯔꯒ ꯍꯤꯟꯗꯤ ꯍꯩꯇꯕ ꯌꯥꯗ꯭ꯔꯦ, ꯍꯩꯐꯝ ꯊꯣꯛꯏ꯫ ꯃꯔꯝꯗꯤ ꯍꯧꯖꯤꯛꯀꯤ ꯃꯇꯝꯗ, ꯃꯇꯝ ꯑꯁꯤꯗ ꯍꯤꯟꯗꯤ ꯅꯠꯇ꯭ꯔꯒ ꯏꯪꯂꯤꯁ ꯈꯪꯗꯅ ꯏꯟꯗꯤꯌꯥꯗꯒꯤ ꯃꯄꯥꯟ ꯊꯣꯛꯄ ꯉꯝꯗꯦ, ꯉꯝꯁꯨ ꯉꯝꯃꯣꯏ꯫ ꯑꯗꯨꯕꯨ ꯃꯅꯤꯄꯨꯔꯤ ꯃꯤꯗꯤꯌꯝꯗ ꯇꯝꯂꯦ ꯍꯥꯏꯅ ꯏꯪꯂꯤꯁ ꯍꯤꯟꯗꯤ ꯌꯥꯎꯗꯕ ꯅꯠꯇꯦ꯫ ꯏꯪꯂꯤꯁꯁꯨ ꯌꯥꯎꯏ, ꯍꯤꯟꯗꯤꯁꯨ ꯌꯥꯎꯏ꯫ ꯃꯁꯤꯕꯨ ꯁ꯭ꯀꯨꯜꯒꯤ ꯑꯣꯖꯥꯁꯤꯡꯅ ꯑꯇꯣꯞꯄ ꯄꯕ꯭ꯂꯤꯛ ꯁ꯭ꯀꯨꯜꯗ ꯅꯨꯡꯇꯤꯒꯤ ꯆꯞ ꯃꯥꯟꯅꯕ ꯄꯤꯔꯤꯌꯣꯗ ꯈꯥꯏꯗꯨꯅ ꯐꯖꯅ ꯂꯥꯏꯔꯤꯛ ꯇꯥꯛꯄꯤꯕ ꯑꯁꯨꯝꯅ ꯑꯩꯈꯣꯏꯒꯤ ꯁ꯭ꯀꯨꯜꯁꯤꯡꯗꯁꯨ ꯄꯤꯔꯤꯌꯣꯗ ꯈꯥꯏꯗꯨꯅ, ꯍꯥꯏꯕꯗꯤ ꯁꯕꯖꯦꯛ ꯅꯥꯏꯅ ꯐꯥꯔꯁ ꯄꯤꯔꯤꯌꯣꯗꯇ ꯏꯪꯂꯤꯁ, ꯁꯦꯀꯦꯟ ꯄꯤꯔꯤꯌꯣꯗꯇ ꯍꯤꯟꯗꯤ, ꯊꯥꯔꯠ ꯄꯤꯔꯤꯌꯣꯗꯇ ꯃꯦꯊ, ꯑꯁꯨꯝꯅ ꯃꯅꯤꯄꯨꯔꯤ ꯃꯤꯗꯤꯌꯝꯒꯤ ꯀ꯭ꯂꯥꯁꯇ ꯇꯥꯛꯄꯤꯗꯦ꯫ ꯑꯗꯨꯒꯤ ꯃꯊꯛꯇ ꯃꯩꯇꯩꯅ ꯀꯠꯄ ꯁ꯭ꯀꯨꯜꯗꯨꯁꯨ ꯍꯧꯖꯤꯛꯇꯤ ꯃꯌꯥꯡꯒꯤ ꯁ꯭ꯀꯨꯜ ꯑꯣꯏꯈ꯭ꯔꯦ꯫ ꯃꯩꯇꯩ ꯁꯥꯇ꯭ꯔ ꯂꯤꯛꯏ ꯍꯥꯏꯅ ꯀ꯭ꯂꯥꯁ ꯑꯃꯗ ꯁꯥꯇ꯭ꯔ ꯑꯃ ꯑꯅꯤꯗꯒꯤ ꯍꯦꯟꯗꯦ ꯍꯥꯏꯅ ꯀ꯭ꯂꯥꯁ ꯑꯍꯨꯝ ꯃꯔꯤ ꯄꯨꯟꯁꯤꯟꯗꯨꯅ ꯇꯥꯛꯂꯦ꯫ ꯃꯗꯨꯅ ꯁꯕꯖꯦꯛꯀꯤ ꯄꯤꯔꯤꯌꯣꯗꯁꯨ ꯅꯥꯏꯗ꯭ꯔꯦ, ꯀ꯭ꯂꯥꯁꯁꯨ ꯅꯥꯏꯗ꯭ꯔꯦ꯫ ꯑꯗꯨꯕꯨ ꯁꯕꯖꯦꯛꯀꯤ ꯃꯇꯨꯡ ꯏꯟꯅ ꯄꯤꯔꯤꯌꯣꯗ ꯅꯥꯏꯅ, ꯑꯗꯨꯒꯤ ꯃꯊꯛꯇ ꯏꯪꯂꯤꯁ ꯀ꯭ꯂꯥꯁꯇ ꯏꯪꯂꯤꯁ ꯉꯥꯡꯕꯤꯕ, ꯍꯤꯟꯗꯤ ꯀ꯭ꯂꯥꯁꯇ ꯍꯤꯟꯗꯤ ꯉꯥꯡꯕꯤꯕ, ꯃꯩꯇꯩꯂꯣꯟ ꯀ꯭ꯂꯥꯁꯇ ꯃꯩꯇꯩꯂꯣꯟ ꯉꯥꯡꯗꯨꯅ ꯑꯁꯨꯝꯅ ꯐꯖꯅ ꯇꯥꯛꯄꯤꯔꯒꯗꯤ ꯑꯣꯖꯥꯁꯤꯡꯗꯨꯅ ꯏꯪꯂꯤꯁ ꯈꯪꯕ ꯅꯠꯇ꯭ꯔꯒ ꯉꯥꯡꯕ ꯀꯔꯤꯒꯤ ꯉꯝꯂꯣꯏꯗꯣꯏꯅꯣ? ꯃꯅꯤꯄꯨꯔꯤ ꯃꯤꯗꯤꯌꯝꯗ ꯇꯝꯕ ꯁꯥꯇ꯭ꯔ ꯀꯌꯥ ꯑꯃ ꯀꯝꯄꯤꯇꯤꯇꯤꯚ ꯑꯦꯛꯖꯥꯝꯗ ꯃꯥꯏ ꯄꯥꯛꯄ ꯌꯥꯎꯏ꯫ ꯍꯟꯗꯛꯀꯤ ꯄꯨꯂꯤꯁ ꯈꯟꯈꯤꯕ ꯑꯁꯤꯗꯁꯨ ꯃꯩꯇꯩꯂꯣꯟ ꯇꯝꯂꯛꯄ ꯃꯩꯇꯩ ꯃꯆꯥ ꯀꯌꯥ ꯑꯃ ꯄꯨꯂꯤꯁ ꯈꯟꯈꯤ, ꯈꯟꯈꯤꯗꯕꯗꯤ ꯅꯠꯇꯦ, ꯃꯌꯥꯝ ꯎꯕꯤꯔꯝꯒꯅꯤ꯫ ꯃꯅꯤꯄꯨꯔꯤ ꯃꯤꯗꯤꯌꯝꯗ ꯇꯝꯗ꯭ꯔꯒꯁꯨ, ꯍꯣꯏ, ꯇꯝꯕꯅꯗꯤ ꯐꯩ, ꯑꯗꯣ ꯁ꯭ꯀꯨꯜ ꯂꯩꯇꯕꯅ ꯇꯝꯗ꯭ꯔꯒꯁꯨ ꯏꯪꯂꯤꯁ ꯁ꯭ꯀꯨꯜ ꯅꯠꯇ꯭ꯔꯒ ꯁꯔꯀꯥꯔꯒꯤ ꯁ꯭ꯀꯨꯜ ꯀꯌꯥ ꯑꯃꯗ ꯑꯩꯈꯣꯏꯒꯤ ꯏꯃꯥ ꯂꯣꯟꯕꯨ ꯁꯕꯖꯦꯛ ꯑꯃ ꯑꯣꯏꯅ ꯊꯝꯕꯤꯔꯤ꯫ ꯏꯁꯥꯒꯤ ꯂꯣꯟ ꯑꯁꯤ ꯂꯧꯕꯤꯗꯨꯅ ꯊꯝꯕꯤꯔꯒꯗꯤ ꯏꯃꯥ ꯂꯣꯟꯕꯨ ꯃꯨꯠꯂꯣꯏ, ꯃꯨꯠꯄꯁꯨ ꯉꯝꯃꯣꯏ꯫ ꯏꯁꯥꯅ ꯏꯁꯥꯒꯤ ꯂꯣꯟꯕꯨ ꯀꯟꯈꯠꯀꯗꯕꯅꯤ꯫ ꯏꯪꯂꯤꯁ ꯉꯥꯡꯕ ꯈꯛꯇꯅ ꯂꯥꯏꯔꯤꯛ ꯍꯩꯕ ꯁꯛꯄ ꯅꯠꯇꯦ, ꯃꯁꯤꯗꯤ ꯅꯣꯂꯦꯖ ꯋꯥꯡꯕꯅꯅꯤ꯫ ꯃꯇꯥꯡ ꯑꯁꯤꯗ ꯍꯥꯏꯖꯅꯤꯡꯏ ꯃꯗꯨꯗꯤ ꯏꯪꯂꯤꯁ ꯉꯥꯡꯕ ꯈꯛꯇꯅ ꯂꯥꯏꯔꯤꯛ ꯍꯩꯕ ꯁꯛꯂꯗꯤ ꯐꯣꯔꯦꯟꯗ ꯂꯩꯕ ꯐꯣꯔꯦꯅꯔ ꯗ꯭ꯔꯥꯏꯚꯔꯁꯤꯡꯁꯤꯅ ꯑꯩꯈꯣꯏ ꯏꯟꯗꯤꯌꯥꯗ ꯂꯩꯔꯤꯕ ꯄ꯭ꯔꯣꯐꯦꯁꯔꯁꯤꯡꯗꯒꯤ ꯂꯥꯏꯔꯤꯛ ꯍꯩꯕ ꯅꯠꯇꯦ꯫ ꯑꯩꯈꯣꯏꯅ ꯐꯅ ꯏꯪꯂꯤꯁ ꯉꯥꯡꯕ ꯍꯩꯔꯕꯁꯨ ꯐꯣꯔꯦꯅꯔꯅꯗꯤ ꯍꯦꯟꯒꯅꯤ, ꯃꯔꯝꯗꯤ ꯃꯈꯣꯏꯒꯤ ꯃꯃꯥ ꯂꯣꯟꯅꯤ꯫ ꯑꯩꯈꯣꯏꯁꯨ ꯑꯩꯈꯣꯏꯒꯤ ꯂꯣꯟꯕꯨ ꯆꯥꯎꯈꯠꯅꯕ ꯍꯣꯠꯅꯁꯤ꯫ ꯂꯣꯟ ꯃꯨꯊꯠꯂꯕꯗꯤ ꯖꯥꯇꯤ ꯃꯨꯠꯀꯅꯤ, ꯖꯥꯇꯤ ꯃꯨꯠꯂꯕꯗꯤ ꯑꯩꯈꯣꯏ ꯁꯤꯔꯅꯤ꯫ ꯃꯗꯨꯗ ꯂꯣꯟ ꯍꯥꯏꯕ ꯂꯣꯟ ꯑꯁꯤ ꯑꯩꯈꯣꯏ ꯌꯥꯝꯅ ꯂꯨꯅ ꯈꯟꯒꯗꯕꯅꯤ, ꯌꯥꯝꯅ ꯂꯥꯏꯅ ꯂꯧꯔꯦ ꯑꯣꯖꯥꯁꯤꯡꯅꯁꯨ, ꯄꯦꯔꯦꯟꯁꯁꯤꯡꯅꯁꯨ꯫ ꯑꯗꯨꯒꯤ ꯃꯊꯛꯇ ꯑꯁꯣꯝꯗ ꯂꯥꯏꯔꯤꯛ ꯇꯥꯡꯕ ꯍꯥꯏꯅ ꯑꯃ ꯍꯥꯏꯕꯤꯈꯤ꯫ ꯂꯥꯏꯔꯤꯛ ꯇꯥꯡꯕ ꯍꯥꯏꯕꯁꯤ ꯂꯥꯏꯔꯤꯛ ꯑꯇꯥꯡꯕ ꯂꯩꯕ ꯉꯝꯗꯅ ꯕꯖꯥꯔꯗ ꯐꯝꯃꯒ ꯄꯤꯖꯥ ꯆꯥꯕꯒ ꯌꯦꯡꯉꯝꯃꯤꯔꯣ? ꯌꯥꯝ ꯅꯨꯡꯉꯥꯏ꯫ ꯆꯦ ꯁꯨꯇꯤꯗꯤ ꯃꯥꯁꯨ ꯍꯥꯌꯔ ꯁꯦꯀꯦꯟꯗꯔꯤ ꯃꯥꯅꯤ꯫ ꯃꯥ ꯍꯣꯂꯤ ꯀ꯭ꯔꯣꯁ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏꯅꯤ꯫ ꯑꯄꯣꯛꯄꯒꯤ ꯃꯤꯡꯅ ꯀꯦ ꯁꯨꯇꯤꯇꯥ ꯆꯟꯗ꯭ꯔ ꯁꯤꯡꯍ꯫ ꯃꯥꯒꯤ ꯂꯩꯐꯝꯅ ꯀꯄꯥꯟꯄꯨꯔ ꯄꯥꯔꯠ 16꯫ ꯃꯥ ꯑꯃꯤꯔꯒꯥꯠꯀꯤ ꯃꯤꯆꯥꯅꯤ꯫ Time starts. With the permission of the respected Mr. Speaker, sir, ꯉꯁꯤꯒꯤ ꯍꯥꯎꯁꯇ ꯄꯤꯕꯤꯔꯤꯕ ꯃꯣꯁꯟ, ꯍꯧꯖꯤꯛ ꯂꯩꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯦꯗꯤꯌꯝ ꯀꯟꯕ ꯉꯝꯒꯅꯤ ꯍꯥꯏꯔꯤꯕ ꯃꯣꯁꯟ ꯑꯁꯤꯃꯛ ꯑꯆꯨꯝꯕ ꯑꯣꯏꯕꯅ ꯑꯩ ꯏꯁꯥꯃꯛ ꯊꯋꯥꯏ ꯍꯛꯆꯥꯡ ꯌꯥꯎꯅ ꯁꯧꯒꯠꯆꯔꯤ꯫ ꯑꯃꯗꯤ ꯃꯣꯁꯟ ꯑꯁꯤꯕꯨ ꯑꯆꯨꯝꯕꯅꯤ ꯎꯠꯅꯕꯒꯤꯗꯃꯛ ꯑꯩ ꯏꯁꯥꯒꯤ ꯑꯣꯏꯕ ꯑꯣꯄꯤꯅꯤꯌꯟ ꯈꯔ ꯃꯤꯁꯇꯔ ꯁ꯭ꯄꯤꯀꯔ ꯁꯥꯔꯒꯤ ꯃꯐꯝꯗ ꯊꯝꯖꯒꯦ꯫ ꯃꯤꯁꯇꯔ ꯁ꯭ꯄꯤꯀꯔ ꯁꯥꯔ, ꯑꯁꯥꯝꯗ ꯃꯅꯤꯄꯨꯔꯤ ꯂꯣꯟꯅ ꯃꯍꯩ ꯇꯝꯕ ꯌꯥꯕꯒꯤ ꯏꯍꯧ ꯑꯁꯤ ꯈ꯭ꯔꯤꯁꯇ ꯀꯨꯝꯖꯥ 1950ꯗ NGO ꯀꯌꯥꯒꯤ ꯂꯨꯆꯤꯡ ꯃꯈꯥꯗ ꯍꯥꯏꯔꯤꯕ ꯏꯍꯧ ꯑꯁꯤ ꯍꯧꯈꯤ꯫ NGOꯁꯤꯡ ꯈꯔꯒꯤ ꯃꯤꯡ ꯑꯣꯏꯅ ꯄꯟꯖꯔꯕꯗ ꯅꯍꯥ ꯃꯔꯨꯞ ꯂꯈꯤꯄꯨꯔ, ꯊꯧꯒꯜ ꯃꯔꯤꯡ ꯇꯥꯔꯤꯕꯣꯟ ꯍꯥꯏꯔꯤꯕ ꯂꯨꯞꯁꯤꯡ ꯑꯁꯤꯅ ꯍꯥꯏꯔꯤꯕ ꯏꯍꯧ ꯑꯁꯤꯕꯨ ꯁꯧꯒꯠꯈꯤ꯫ ꯂꯣꯏꯅ ꯂꯣꯏꯅꯅ ꯏꯍꯧ ꯑꯁꯤꯕꯨ ꯁꯧꯒꯠꯄꯤꯕ ꯑꯃꯗꯤ NGOꯁꯤꯡ ꯑꯁꯤꯕꯨ ꯂꯨꯆꯤꯡꯕꯤꯈꯤꯕ ꯑꯣꯖꯥ ꯈꯔꯒꯤ ꯃꯤꯡ ꯑꯣꯏꯅ ꯄꯟꯖꯔꯕꯗ ꯁ꯭ꯔꯤ ꯍꯥꯎꯕꯝ ꯒꯧꯔꯍꯔꯤ ꯁꯤꯡꯍ, ꯄ꯭ꯔꯦꯁꯤꯗꯦꯟꯠ ꯑꯣꯐ ꯅꯍꯥ ꯃꯔꯨꯞ, ꯁ꯭ꯔꯤ ꯑꯣꯏꯅꯥꯝ ꯅꯔꯦꯟꯗ꯭ꯔ ꯁꯤꯡꯍ, ꯁ꯭ꯔꯤ ꯁꯂꯥꯎ ꯑꯁꯤꯅꯆꯤꯡꯕ ꯑꯣꯖꯥꯁꯤꯡ ꯑꯁꯤꯅ ꯍꯥꯏꯔꯤꯕ ꯏꯍꯧ ꯑꯁꯤꯕꯨ ꯁꯧꯒꯠꯄꯤꯈꯤ꯫ ꯂꯣꯏꯅ ꯂꯣꯏꯅꯅ ꯍꯥꯏꯔꯤꯕ ꯑꯣꯖꯥꯁꯤꯡ ꯑꯁꯤꯅ ꯃꯇꯝ ꯑꯗꯨꯗ ꯑꯁꯥꯝ ꯒꯣꯚꯔꯟꯃꯦꯟꯠꯀꯤ Deputy Minister of Education ꯑꯣꯏꯅ ꯊꯧ ꯄꯨꯕꯤꯔꯝꯕ ꯁ꯭ꯔꯤ ꯔꯥꯙꯤꯀꯥꯔꯥꯝ ꯗꯥꯁꯇ ꯑꯁꯥꯝꯗ ꯂꯩꯔꯤꯕ ꯃꯅꯤꯄꯨꯔꯤꯁꯤꯡꯒꯤ ꯃꯐꯝꯁꯤꯡ ꯑꯁꯤꯗ ꯀꯣꯏꯅ ꯆꯠꯇꯨꯅ ꯌꯦꯡꯕꯒꯤꯗꯃꯛ ꯍꯥꯏꯖꯔꯨꯕꯗ, ꯃꯍꯥꯛꯅ ꯂꯥꯛꯄ ꯃꯇꯝꯗ ꯃꯅꯤꯄꯨꯔꯤ ꯂꯣꯟꯅ ꯑꯁꯥꯝꯒꯤ ꯂꯣꯋꯔ ꯄ꯭ꯔꯥꯏꯃꯥꯔꯤ ꯁ꯭ꯀꯨꯜꯁꯤꯡꯗ ꯇꯝꯕ ꯌꯥꯕꯒꯤ ꯑꯌꯥꯕ ꯄꯤꯕꯤꯅꯕ ꯃꯉꯣꯟꯗ ꯔꯤꯀ꯭ꯋꯦꯁ ꯀꯌꯥ ꯇꯧꯖꯈꯤ꯫ ꯃꯁꯤꯒꯤ ꯃꯍꯩ ꯑꯣꯏꯅ ꯃꯇꯝ ꯑꯗꯨꯒꯤ ꯆꯤꯐ ꯃꯤꯅꯤꯁꯇꯔ ꯑꯣꯏꯅ ꯄꯨꯕꯤꯔꯝꯕ ꯁ꯭ꯔꯤ ꯕꯤꯁꯅꯨꯔꯥꯝ ꯃꯦꯙꯤꯅ ꯈ꯭ꯔꯤꯁꯇ ꯀꯨꯝꯖꯥ 1956ꯀꯤ ꯖꯨꯟꯒꯤ ꯇꯥꯡ 7ꯇ ꯐꯝꯈꯤꯕ ꯀꯦꯕꯤꯅꯦꯠ ꯑꯃꯒꯤ ꯃꯤꯐꯝꯗ ꯍꯥꯏꯔꯤꯕ ꯃꯅꯤꯄꯨꯔꯤ ꯂꯣꯟꯅ LPꯒꯤ ꯊꯥꯛꯇ ꯑꯁꯥꯝꯗ ꯇꯝꯕ ꯌꯥꯕꯒꯤ ꯑꯌꯥꯕꯁꯦ ꯄꯤꯕꯤꯈꯤ ꯑꯃꯗꯤ ꯇꯝꯕ ꯍꯧꯅꯔꯛꯈꯤ꯫ ꯃꯤꯁꯇꯔ ꯁ꯭ꯄꯤꯀꯔ ꯁꯔ, ꯃꯁꯤꯒꯤ ꯃꯇꯨꯡꯗ ꯈ꯭ꯔꯤꯁꯇ ꯀꯨꯝꯖꯥ 1960ꯗ ꯑꯃꯨꯛ MAꯒꯤ ꯊꯥꯛꯇ ꯇꯝꯕ ꯌꯥꯕꯒꯤ ꯏꯍꯧ, ꯃꯅꯤꯄꯨꯔꯤ ꯂꯣꯟꯅ ꯇꯝꯕ ꯌꯥꯅꯕꯒꯤ ꯏꯍꯧ ꯑꯃ ꯍꯧꯈꯤ꯫ ꯃꯁꯤꯒꯤ ꯃꯇꯨꯡꯗ ꯑꯃꯨꯛ ꯈ꯭ꯔꯤꯁꯇ ꯀꯨꯝꯖꯥ 1963ꯗ ꯂꯣꯋꯔ ꯄ꯭ꯔꯥꯏꯃꯥꯔꯤ ꯂꯦꯚꯦꯜ ꯇꯝꯕ ꯂꯣꯏꯔꯕ ꯃꯍꯩꯔꯣꯏꯁꯤꯡ ꯑꯁꯤꯅ ꯃꯁꯥꯒꯤ ꯄꯣꯀꯦꯠ ꯈꯣꯔꯁ ꯄꯨꯊꯣꯛꯇꯨꯅ MA school ꯀꯌꯥ ꯑꯁꯥꯝꯒꯤ ꯃꯐꯝ ꯃꯐꯝ ꯀꯌꯥꯗ ꯁꯤꯡꯒꯠꯇꯨꯅ ꯃꯍꯩ ꯇꯝꯕ ꯍꯧꯈꯤ꯫ ꯃꯁꯤꯒꯤ ꯃꯇꯨꯡꯗ ꯈ꯭ꯔꯤꯁꯇ ꯀꯨꯝꯖꯥ 1976ꯇ ꯍꯥꯏ ꯁ꯭ꯀꯨꯜꯒꯤ ꯊꯥꯛꯇ ꯇꯝꯕ ꯌꯥꯕꯒꯤ ꯑꯌꯥꯕ ꯄꯤꯔꯛꯇꯨꯅ ꯍꯥꯏ ꯁ꯭ꯀꯨꯜ ꯂꯦꯚꯦꯜ ꯊꯥꯛ ꯐꯥꯎꯕ ꯇꯝꯅꯔꯛꯈꯤ ꯑꯃꯗꯤ ꯈ꯭ꯔꯤꯁꯇ ꯀꯨꯝꯖꯥ 1979ꯗ ꯑꯁꯥꯝꯗ ꯃꯅꯤꯄꯨꯔꯤ ꯂꯣꯟꯅ ꯑꯍꯥꯟꯕ ꯑꯣꯏꯅ ꯃꯦꯇ꯭ꯔꯤꯛ ꯄꯔꯤꯈꯥ ꯊꯥꯕ ꯌꯥꯕꯒꯤ ꯑꯌꯥꯕ ꯆꯍꯤ 5ꯒꯤ ꯑꯣꯏꯅ ꯁꯦꯀꯦꯟꯗꯔꯤ ꯑꯦꯖꯨꯀꯦꯁꯟ ꯕꯣꯔꯗ ꯑꯣꯐ ꯑꯁꯥꯝꯅ ꯄꯤꯔꯛꯈꯤꯕ ꯂꯣꯏꯅꯅ ꯆꯍꯤ 5ꯒꯤ ꯑꯣꯏꯅ ꯃꯦꯇ꯭ꯔꯤꯛ ꯄꯔꯤꯈꯥ ꯊꯥꯅꯔꯛꯈꯤ꯫ ꯍꯥꯏꯔꯤꯕ ꯆꯍꯤ ꯈ꯭ꯔꯤꯁꯇ ꯀꯨꯝꯖꯥ 1979 ꯑꯁꯤꯗ ꯄꯨꯟꯅ ꯃꯍꯩꯔꯣꯏ 1073ꯅ ꯄꯔꯤꯈꯥ ꯑꯁꯤꯕꯨ ꯊꯥꯗꯨꯅ ꯄꯔꯤꯈꯥ ꯑꯁꯤ ꯊꯥꯈꯤ꯫ ꯃꯁꯤꯒꯤ ꯃꯇꯨꯡꯗ ꯍꯥꯌꯔ ꯁꯦꯀꯦꯟꯗꯔꯤ ꯑꯁꯥꯝ ꯌꯨꯅꯤꯚꯔꯁꯤꯇꯤ, ꯒꯨꯋꯥꯍꯥꯇꯤ ꯌꯨꯅꯤꯚꯔꯁꯤꯇꯤꯒꯤ ꯊꯥꯛ ꯐꯥꯎꯕ ꯇꯝꯅꯔꯛꯈꯤ꯫ ꯍꯥꯏꯔꯤꯕ ꯏꯍꯧꯁꯤꯡ ꯑꯁꯤꯒꯤ ꯃꯇꯨꯡꯗ ꯑꯁꯥꯝꯒꯤ ꯃꯅꯤꯄꯨꯔꯤꯁꯤꯡꯅ ꯃꯇꯝ ꯑꯗꯨꯗ ꯃꯪꯖꯔꯝꯕ ꯃꯪꯂꯥꯟ, ꯑꯁꯥꯝꯗ ꯃꯅꯤꯄꯨꯔꯤ ꯂꯣꯟꯅ ꯂꯥꯏꯔꯤꯛ ꯇꯝꯕ ꯌꯥꯕꯒꯤ ꯍꯥꯏꯔꯤꯕ ꯃꯪꯂꯥꯟ ꯑꯗꯨ ꯃꯪꯐꯥꯎꯅꯔꯛꯈꯤ꯫ ꯍꯥꯏꯔꯤꯕ ꯏꯍꯧꯁꯤꯡ ꯑꯁꯤꯗ ꯃꯔꯨꯑꯣꯏꯅ ꯊꯧꯗꯥꯡ ꯂꯧꯕꯤꯈꯤꯕ ꯂꯨꯞꯁꯤꯡ ꯈꯔꯒꯤ ꯃꯃꯤꯡ ꯑꯣꯏꯅ ꯄꯟꯖꯔꯕꯗ, ꯅꯤꯈꯤꯜ ꯍꯤꯟꯗꯨ ꯃꯅꯤꯄꯨꯔꯤ ꯃꯍꯥꯁꯚꯥ, ꯅꯍꯥ ꯃꯔꯨꯞ ꯂꯈꯤꯄꯨꯔ, ꯊꯧꯒꯜ ꯃꯔꯨꯞ ꯖꯥꯔꯤꯕꯣꯠ, All Assam Manipuri Student Union ꯍꯥꯏꯔꯤꯕ ꯂꯨꯞꯁꯤꯡ ꯑꯁꯤꯅ ꯃꯔꯨꯑꯣꯏꯕ ꯊꯧꯗꯥꯡꯁꯤꯡ ꯂꯧꯈꯤ꯫ ꯃꯤꯁꯇꯔ ꯁ꯭ꯄꯤꯀꯔ ꯁꯔ, ꯆꯍꯤ ꯂꯤꯁꯤꯡ ꯀꯌꯥ ꯈꯥ ꯅꯣꯡꯄꯣꯛ ꯑꯦꯁꯤꯌꯥꯗ ꯃꯅꯤꯡ ꯃꯈꯥ ꯇꯝꯅ ꯍꯥꯏꯅ ꯍꯨꯝꯅ ꯄꯥꯟꯖꯔꯝꯕ ꯏꯁꯥꯒꯤ ꯄꯨꯋꯥꯔꯤ ꯂꯩꯖꯔꯛꯄ ꯚꯥꯔꯠ ꯂꯩꯉꯥꯛꯂꯣꯟꯒꯤ ꯅꯤꯄꯥꯟꯁꯨꯕ ꯁꯦꯗꯨꯜꯗ ꯐꯤꯗꯥ ꯄꯤꯗꯨꯅ ꯏꯁꯥꯒꯤ ꯂꯣꯟ ꯏꯌꯦꯛ ꯁꯨꯞꯅ ꯂꯩꯖꯔꯤꯕꯅꯤ꯫ ꯃꯇꯝ ꯑꯗꯨꯒꯤ ꯑꯍꯜ ꯂꯃꯟꯁꯤꯡ ꯑꯗꯨꯒꯤ ꯀꯠꯊꯣꯛꯄ ꯉꯝꯕꯒꯤ ꯈꯣꯜꯂꯥꯎꯗꯅ ꯃꯁꯤꯡ ꯌꯥꯝꯂꯕ ꯑꯁꯥꯝꯒꯤ ꯃꯅꯤꯄꯨꯔꯤꯁꯤꯡ ꯂꯥꯏꯔꯤꯛ ꯂꯥꯏꯁꯨꯒꯤ ꯃꯉꯥꯜ ꯐꯪꯅꯔꯛꯈꯤ, ꯊꯕꯛ ꯆꯪꯅꯔꯛꯈꯤ ꯑꯃꯗꯤ ꯁꯦꯟꯃꯤꯠꯂꯣꯟꯗ ꯑꯉꯛꯄ ꯐꯪꯅ ꯑꯍꯣꯡꯕ ꯂꯥꯛꯈꯤ꯫ ꯑꯗꯨꯕꯨ ꯂꯥꯏꯕꯛ ꯊꯤꯕꯗꯤ ꯉꯛ ꯂꯤꯈꯠꯂꯛꯄꯗ ꯍꯧꯔꯛꯐꯝ ꯀꯥꯎꯊꯣꯛꯄꯒꯤ ꯃꯇꯥꯒꯨꯝ ꯒ꯭ꯂꯣꯕꯦꯂꯥꯏꯖꯦꯁꯟꯒꯤ ꯑꯍꯣꯡꯕ ꯂꯥꯛꯄ ꯑꯃꯗꯤ ꯏꯪꯂꯤꯁ ꯃꯦꯗꯤꯌꯝꯒꯤ ꯑꯀꯟꯕ ꯁꯥꯐꯨ ꯀꯟꯁꯤꯜꯂꯛꯄꯅ ꯏꯪꯂꯤꯁ ꯃꯦꯗꯤꯌꯝꯗ ꯃꯍꯩ ꯇꯝꯅꯔꯛꯄ ꯑꯁꯤꯅ ꯃꯅꯤꯄꯨꯔꯤ ꯃꯦꯗꯤꯌꯝ ꯁꯣꯟꯊꯔꯛꯄꯒꯤ ꯃꯔꯝ ꯑꯃꯗꯤ ꯑꯣꯏꯔꯤ꯫ ꯑꯗꯨꯕꯨ ꯃꯤꯁꯇꯔ ꯁ꯭ꯄꯤꯀꯔ ꯁꯔ, ꯃꯅꯤꯄꯨꯔꯤ ꯃꯦꯗꯤꯌꯝ, ꯑꯗꯨꯕꯨ ꯃꯤꯁꯇꯔ ꯁ꯭ꯄꯤꯀꯔ ꯁꯔ, ꯃꯅꯤꯄꯨꯔꯤ ꯃꯦꯗꯤꯌꯝ ꯏꯪꯂꯤꯁ ꯃꯦꯗꯤꯌꯝꯗ ꯇꯝꯕ ꯃꯅꯤꯄꯨꯔꯤ ꯃꯦꯗꯤꯌꯝ ꯁꯣꯟꯊꯔꯛꯏ ꯍꯥꯏꯕꯁꯤ ꯇꯁꯦꯡꯅꯃꯛꯀꯤ ꯂꯥꯟꯒꯅꯤ꯫ ꯃꯤꯁꯇꯔ ꯁ꯭ꯄꯤꯀꯔ ꯁꯔ, ꯃꯔꯝꯗꯤ ꯏꯪꯂꯤꯁ ꯃꯦꯗꯤꯌꯝꯗ ꯇꯝꯕ ꯑꯣꯖꯥ ꯀꯌꯥꯒꯤ ꯃꯆꯥꯁꯤꯡꯁꯨ ꯏꯪꯂꯤꯁ ꯃꯦꯗꯤꯌꯝꯗ ꯇꯝꯕ ꯇꯥꯔꯕꯁꯨ ꯃꯈꯣꯏ ꯃꯅꯤꯄꯨꯔꯤ ꯂꯣꯟ ꯑꯃꯗꯤ ꯃꯈꯣꯏ MIL subject ꯑꯣꯏꯅ ꯂꯧꯕ ꯀꯌꯥ ꯑꯃꯁꯨ ꯌꯥꯎꯔꯤ꯫ ꯃꯔꯝ ꯑꯗꯨꯅ ꯑꯣꯖꯥꯁꯤꯡꯗ ꯁꯤꯊꯕꯤꯕꯁꯤ ꯃꯁꯤ ꯇꯁꯦꯡꯅꯃꯛ ꯂꯥꯟꯒꯅꯤ꯫ ꯃꯤꯁꯇꯔ ꯁ꯭ꯄꯤꯀꯔ ꯁꯔ, ꯍꯧꯈꯤꯕ ꯆꯍꯤ 2020ꯗ ꯊꯣꯛꯈꯤꯕ ꯅ꯭ꯌꯨ ꯑꯦꯖꯨꯀꯦꯁꯟ ꯄꯣꯂꯤꯁꯤꯒꯤ ꯆꯦꯔꯣꯜ ꯑꯃꯒꯤ ꯃꯇꯨꯡ ꯏꯟꯅ ꯑꯉꯥꯡ ꯑꯃꯅ ꯌꯥꯝꯗ꯭ꯔꯕꯗ ꯀ꯭ꯂꯥꯁ 5 ꯐꯥꯎꯕ ꯃꯁꯥꯒꯤ ꯃꯃꯥꯂꯣꯟꯗ ꯂꯥꯏꯔꯤꯛ ꯇꯝꯕ ꯌꯥꯕꯒꯤ ꯑꯌꯥꯕ ꯄꯤꯔꯤ꯫ ꯍꯥꯏꯔꯤꯕ ꯆꯦꯔꯣꯜ ꯑꯁꯤꯅ ꯏꯃꯥꯂꯣꯟ ꯀꯟꯕꯒꯤ ꯑꯆꯧꯕ ꯈꯨꯗꯣꯡꯆꯥꯕ ꯑꯃ ꯄꯤꯔꯤ꯫ ꯃꯤꯁꯇꯔ ꯁ꯭ꯄꯤꯀꯔ ꯁꯔ, ꯃꯃꯥꯡꯗ ꯑꯣꯄꯣꯖꯔ ꯕꯦꯟꯆꯀꯤ ꯆꯦꯌꯔꯃꯦꯟ ꯑꯣꯏꯕꯤꯈꯤꯕ ꯁꯨꯁꯃꯤꯇꯥ ꯆꯅꯨꯒꯤ ꯃꯤꯡ ꯑꯣꯏꯅ ꯄꯟꯖꯔꯕꯗ, ꯊꯕꯛ ꯐꯪꯗꯕꯗꯒꯤ ꯃꯅꯤꯄꯨꯔꯤ ꯃꯦꯗꯤꯌꯝ ꯇꯝꯕꯗꯒꯤ ꯊꯕꯛ ꯐꯪꯗꯕꯅꯤ ꯍꯥꯏꯕꯁꯤ ꯇꯁꯦꯡꯅꯃꯛ ꯂꯥꯟꯒꯅꯤ꯫ ꯃꯔꯝꯗꯤ ꯑꯁꯥꯝ ꯒꯣꯚꯔꯟꯃꯦꯟꯠꯅ ꯊꯕꯛ ꯄꯤꯔꯤꯕꯁꯤ ꯃꯦꯗꯤꯌꯝ ꯌꯦꯡꯂꯒ ꯄꯤꯕ ꯂꯩꯇꯦ, ꯑꯗꯨꯕꯨ ꯑꯇꯣꯞꯄ ꯅꯣꯂꯦꯖ ꯌꯦꯡꯉ ꯄꯤꯕꯅꯤ꯫ ꯑꯗꯨꯕꯨ ꯑꯇꯣꯞꯄ ꯃꯦꯗꯤꯌꯝꯗ ꯇꯝꯕ ꯃꯍꯩꯔꯣꯏ ꯈꯨꯗꯤꯡꯃꯛ ꯊꯕꯛ ꯐꯪꯒꯅꯤ ꯍꯥꯏꯕꯁꯨ ꯂꯩꯇꯦ꯫ ꯑꯁꯨꯛ ꯌꯥꯝꯅ ꯁꯣꯠꯊꯔꯕ ꯃꯇꯝ ꯑꯁꯤ ꯌꯧꯔꯕ ꯐꯥꯎꯕꯗ ꯉꯁꯤꯒꯤ ꯍꯥꯎꯁꯀꯤ ꯑꯣꯄꯣꯖꯤꯠ ꯕꯦꯟꯆꯇ ꯐꯝꯕꯤꯔꯤꯕ ꯏꯆꯤꯜ ꯏꯅꯥꯎꯁꯤꯡ ꯇꯁꯦꯡꯅ ꯉꯛꯇꯕ ꯉꯝꯖꯗꯦ꯫ ꯃꯤꯁꯇꯔ ꯁ꯭ꯄꯤꯀꯔ ꯁꯥꯔ, ꯍꯥꯏꯔꯤꯕ ꯉꯁꯤꯒꯤ ꯃꯣꯁꯟ, ꯍꯧꯖꯤꯛ ꯂꯩꯔꯤꯕ ꯈꯨꯟꯅꯥꯏꯒꯤ ꯐꯤꯕꯝ ꯑꯁꯤꯗ ꯃꯅꯤꯄꯨꯔꯤ ꯃꯦꯗꯤꯌꯝ ꯀꯟꯕ ꯉꯝꯒꯅꯤ꯫ ꯍꯥꯏꯔꯤꯕ ꯃꯣꯁꯟ ꯑꯁꯤ ꯑꯩꯈꯣꯏ ꯃꯌꯥꯝ ꯄꯨꯟꯅ ꯍꯣꯠꯅꯗꯨꯅ ꯂꯩꯔꯤꯕ ꯏꯗꯨꯀꯦꯁꯟ ꯁꯤꯁꯇꯦꯝꯁꯤꯡ, ꯃꯅꯤꯄꯨꯔꯤ ꯃꯦꯗꯤꯌꯝꯗ ꯂꯩꯔꯤꯕ ꯏꯗꯨꯀꯦꯁꯟ ꯁꯤꯁꯇꯦꯝꯁꯤꯡ ꯑꯁꯤ ꯑꯩꯈꯣꯏꯒꯤ ꯂꯩꯔꯤꯕ ꯑꯣꯔꯒꯅꯥꯏꯖꯦꯁꯟꯁꯤꯡ ꯑꯃꯗꯤ ꯑꯩꯈꯣꯏ ꯃꯌꯥꯝ ꯄꯨꯟꯅ ꯆꯪꯁꯤꯟꯅꯔꯒ ꯍꯥꯏꯔꯤꯕ ꯏꯗꯨꯀꯦꯁꯟꯁꯤꯡ ꯑꯁꯤꯒꯤ ꯁꯤꯁꯇꯦꯝ ꯑꯁꯤ ꯆꯨꯝꯊꯣꯛꯍꯟꯕ ꯑꯃ ꯆꯪꯉꯤ꯫ ꯃꯤꯁꯇꯔ ꯁ꯭ꯄꯤꯀꯔ ꯁꯥꯔ, ꯍꯥꯏꯔꯤꯕ ꯄꯣꯏꯟꯠꯁꯤꯡ ꯑꯁꯤ ꯊꯝꯖꯔꯒ ꯉꯁꯤꯒꯤ ꯃꯣꯁꯟ, ꯍꯧꯖꯤꯛ ꯂꯩꯔꯤꯕ ꯈꯨꯟꯅꯥꯏꯒꯤ ꯃꯅꯤꯄꯨꯔꯤ ꯃꯦꯗꯤꯌꯝ ꯀꯟꯕ ꯉꯝꯒꯅꯤ ꯍꯥꯏꯕ ꯑꯁꯤꯃꯛ ꯍꯥꯎꯁꯇꯒꯤ ꯄꯥꯁ ꯇꯧꯕꯤꯅꯕ ꯃꯤꯁꯇꯔ ꯁ꯭ꯄꯤꯀꯔ ꯁꯥꯔꯒꯤ ꯄꯨꯛꯅꯤꯡ ꯆꯤꯡꯁꯤꯟꯖꯔꯤ꯫ ꯌꯥꯝ ꯅꯨꯡꯉꯥꯏ꯫